ꯄꯨꯊꯣꯛꯈꯤꯕ ꯃꯅꯤꯄꯨꯔꯒꯤ ꯄꯨꯋꯥꯔꯤꯗꯁꯨ ꯂꯦꯡꯗꯅ ꯂꯩꯔꯤꯕ ꯑꯦꯡꯒ꯭ꯂꯣ ꯃꯅꯤꯄꯨꯔꯤ ꯂꯥꯟꯖꯥꯎ 1891ꯒꯤ ꯂꯥꯟꯐꯝ ꯑꯃ ꯑꯣꯏꯈꯤꯕ ꯈꯣꯡꯖꯣꯝ ꯂꯥꯟꯐꯝ ꯑꯁꯤꯗ ꯕ꯭ꯔꯤꯇꯤꯁꯀꯤ ꯇꯃꯨ ꯀꯂꯝꯗꯒꯤ ꯆꯪꯁꯤꯜꯂꯛꯈꯤꯕ ꯕ꯭ꯔꯤꯇꯤꯁ ꯁꯤꯐꯥꯏꯁꯤꯡꯒ ꯂꯥꯟꯊꯦꯡꯅꯕꯗ ꯂꯝꯗꯝꯁꯤꯒꯤ ꯇꯥꯡꯂꯕ ꯑꯊꯧꯕ ꯃꯄꯥꯔꯤ ꯆꯤꯡꯂꯦꯟ ꯁꯅꯥ, ꯍꯩꯔꯥꯡ ꯈꯣꯡꯖꯥꯕ, ꯍꯨꯏꯔꯦꯟ ꯂꯩꯈꯣꯝꯕ, ꯍꯨꯏꯔꯦꯟ ꯂꯩꯁꯪ, ꯅꯤꯡꯊꯧꯈꯣꯝꯕ ꯈꯣꯡꯅꯦꯝ, ꯁꯥꯐꯔ ꯁꯨꯟꯗꯔꯅꯆꯤꯡꯕ ꯀꯌꯥ ꯂꯥꯟꯐꯝ ꯑꯁꯤꯗ ꯃꯊ꯭ꯋꯥꯏ ꯀꯠꯈꯤ꯫ ꯍꯥꯏꯔꯤꯕ ꯈꯣꯡꯖꯣꯝ ꯂꯥꯟꯐꯝ ꯑꯁꯤꯗ ꯊꯋꯥꯏ ꯀꯠꯈ꯭ꯔꯕ ꯑꯃꯗꯤ ꯌꯥꯎꯈꯤꯕ ꯁꯛꯈꯪꯂꯕ ꯑꯃꯗꯤ ꯁꯛꯈꯪꯗ꯭ꯔꯤꯕ ꯃꯅꯤꯄꯨꯔ ꯏꯃꯥꯒꯤ ꯑꯊꯧꯕ ꯃꯄꯥꯔꯤꯁꯤꯡ ꯑꯗꯨꯒꯤ ꯃꯐꯝꯗ ꯏꯀꯥꯏ ꯈꯨꯝꯅꯖꯕꯒ ꯂꯣꯏꯅꯅ ꯍꯩꯀꯠ ꯂꯩꯀꯠ ꯇꯝꯖꯕꯒꯤ ꯊꯧꯔꯝ ꯑꯁꯤꯅꯤ ꯉꯁꯤ ꯄꯥꯡꯊꯣꯛꯆꯔꯤꯕ ꯑꯁꯤ꯫ ꯉꯁꯤꯒꯤ ꯊꯧꯔꯝ ꯑꯁꯤꯒꯤ ꯐꯝꯕꯥꯛ ꯊꯛꯇ ꯂꯦꯡꯁꯤꯟꯕꯤꯔꯛꯅꯕꯒꯤꯗꯃꯛ ꯑꯍꯥꯟꯕꯃꯛꯇꯗ ꯀꯧꯁꯤꯟꯖꯔꯤ ꯖꯁꯇꯤꯁ ꯀꯃꯤꯇꯤꯒꯤ ꯆꯤꯌꯔꯃꯦꯟꯁꯨ ꯑꯣꯏꯕꯤꯔꯤꯕ ꯑꯗꯨꯒ ꯉꯁꯤꯒꯤ ꯊꯧꯔꯝ ꯑꯁꯤꯒꯤ ꯊꯧꯕꯨ ꯀꯀꯥ ꯖꯣꯏꯆꯟꯗ꯭ꯔ ꯀꯣꯟꯊꯧꯖꯝꯕꯨ ꯉꯁꯤꯒꯤ ꯂꯦꯡꯕꯤꯔꯛꯂꯤꯕ ꯁꯛꯅꯥꯏꯔꯕꯁꯤꯡꯅ ꯐꯝꯕꯥꯛ ꯊꯛꯇ ꯂꯦꯡꯈꯠꯂꯛꯄꯗ ꯃꯥꯌꯣꯛꯅꯕꯤꯅꯕꯒꯤꯗꯃꯛꯇ ꯅꯣꯜꯂꯨꯛꯅ ꯅꯤꯡꯁꯤꯡꯖꯔꯤ꯫ ꯃꯊꯪꯗ ꯉꯁꯤꯒꯤ ꯊꯧꯔꯝ ꯑꯁꯤꯒꯤ ꯆꯤꯐ ꯒꯦꯁ꯭ꯠꯀꯤ ꯐꯝꯐꯝ ꯂꯥꯡꯗ ꯂꯦꯡꯁꯤꯟꯕꯤꯅꯕꯒꯤꯗꯃꯛ ꯀꯧꯁꯤꯟꯖꯔꯤ ꯍꯧꯖꯤꯛ ꯍꯧꯖꯤꯛ ꯕꯕꯤꯅꯥ ꯒ꯭ꯔꯨꯞꯀꯤ ꯆꯤꯌꯔꯃꯦꯟ ꯑꯦꯟ ꯃꯦꯅꯦꯖꯤꯡ ꯗꯤꯔꯦꯛꯇꯔ ꯑꯣꯏꯕꯤꯔꯤꯕ ꯗꯥꯛꯇꯔ ꯊꯥꯡꯖꯝ ꯗꯕ꯭ꯂꯤꯁꯨ ꯅꯣꯜꯂꯨꯛꯆꯔꯤ꯫ ꯃꯊꯪꯗ ꯒꯦꯁ꯭ꯠ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯛꯅꯕꯒꯤꯗꯃꯛ ꯀꯧꯁꯤꯟꯖꯔꯤ ꯏꯕꯨꯙꯧ ꯅꯥꯔꯦꯡꯕ ꯄꯣꯏꯂꯥꯒꯤ ꯃꯁꯨꯁꯨꯊꯥꯡ ꯗꯥꯛꯇꯔ ꯔꯥꯖꯤꯕ ꯀꯨꯃꯥꯔ ꯅꯥꯔꯦꯡꯕꯝꯕꯨ ꯅꯣꯜꯂꯨꯛꯆꯔꯤ꯫ ꯃꯊꯪꯗ ꯒꯦꯁ꯭ꯠ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯛꯅꯕꯒꯤ ꯀꯧꯁꯤꯟꯖꯔꯤ ꯁꯒꯣꯜꯁꯦꯝ ꯏꯃꯣ, ꯑꯦꯗꯤꯇꯔ, ꯄ꯭ꯔꯦꯁ ꯄꯤꯄꯜꯁ ꯀ꯭ꯔꯣꯅꯤꯀꯜ꯫ ꯃꯊꯪꯗ ꯒꯦꯁ꯭ꯠ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯛꯅꯕꯒꯤꯗꯃꯛ ꯀꯧꯁꯤꯟꯖꯔꯤ ꯑꯥꯝꯖꯨꯒꯤ ꯐꯣꯔꯃꯔ ꯄ꯭ꯔꯁꯤꯗꯦꯟꯠ ꯑꯗꯨꯒ ꯀꯪꯂꯩꯄꯥꯛ ꯃꯩꯔꯥꯒꯤ ꯆꯤꯐ ꯑꯦꯗꯤꯇꯔ ꯋꯥꯡꯈꯦꯝꯆꯥ ꯁꯝꯖꯥꯏꯕꯨ ꯅꯣꯜꯂꯨꯛꯆꯔꯤ꯫ ꯃꯊꯪꯗ ꯒꯦꯁ꯭ꯠ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯛꯅꯕꯒꯤꯗꯃꯛ ꯀꯧꯁꯤꯟꯖꯔꯤ ꯁꯉꯥꯏ ꯑꯦꯛꯁꯄ꯭ꯔꯦꯁꯀꯤ ꯑꯦꯗꯤꯇꯔ ꯈꯣꯒꯦꯟꯗ꯭ꯔ ꯈꯣꯝꯗꯥꯝꯕꯨ ꯅꯣꯜꯂꯨꯛꯆꯔꯤ꯫ ꯃꯊꯪꯗ ꯀꯧꯁꯤꯟꯖꯔꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯛꯅꯕꯒꯤꯗꯃꯛ ꯏꯝꯄꯦꯛ ꯇꯤꯚꯤꯒꯤ ꯑꯦꯗꯤꯇꯔ ꯌꯨꯝꯅꯥꯝ ꯔꯨꯄꯆꯟꯗ꯭ꯔꯕꯨ ꯅꯣꯜꯂꯨꯛꯆꯔꯤ꯫ ꯃꯊꯪꯗ ꯀꯧꯁꯤꯟꯖꯔꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯛꯅꯕꯒꯤꯗꯃꯛ ꯂꯝꯗꯝꯁꯤꯒꯤ ꯁꯣꯁꯤꯌꯦꯜ ꯑꯦꯛꯇꯤꯚꯤꯁ ꯃꯤꯁꯇꯔ ꯋꯨꯡ ꯅꯥꯎꯁꯥꯡ ꯑꯁꯥꯡ ꯀꯁꯥꯔꯕꯨ ꯅꯣꯜꯂꯨꯛꯅ ꯅꯤꯡꯁꯤꯡꯖꯔꯤ꯫ ꯏꯀꯥꯏ ꯈꯨꯝꯅꯖꯔꯤꯕꯁꯤꯡꯅ ꯐꯝꯐꯝ ꯂꯥꯡꯗ ꯂꯦꯡꯁꯤꯟꯕꯤꯕꯒꯤꯗꯃꯛ ꯊꯥꯒꯠꯆꯔꯤ꯫ ꯂꯣꯏꯅꯅ ꯁꯤꯟꯖ ꯂꯥꯡꯖꯔꯤꯕ ꯃꯥꯏꯀꯩꯗꯒꯤ ꯑꯆꯝꯕ ꯈꯨꯗꯣꯜ ꯇꯝꯖꯅꯕꯒꯤ ꯇꯥꯟꯖꯥ ꯑꯗꯨ ꯂꯧꯖꯔꯤ꯫ ꯈꯨꯗꯣꯜ ꯇꯝꯕꯤꯅꯕꯒꯤꯗꯃꯛ ꯅꯤꯡꯁꯤꯡꯖꯔꯤ꯫ ꯊꯧꯔꯝꯒꯤ ꯃꯈꯥ ꯆꯠꯊꯖꯔꯛꯄꯗ ꯗꯥꯏꯁꯇ ꯂꯦꯡꯁꯤꯟꯕꯤꯔꯤꯕ ꯗꯤꯒꯅꯤꯇꯔꯤꯁꯤꯡꯅ ꯊꯧꯔꯝ ꯑꯁꯤꯕꯨ ꯃꯁꯦꯛ ꯃꯉꯥꯜ ꯅꯥꯏꯅ ꯄꯥꯡꯊꯣꯛꯄꯤꯅꯕꯒꯤꯗꯃꯛ ꯃꯩꯕꯤ ꯃꯩꯔꯥ ꯆꯨꯈꯠꯄꯤꯅꯕ ꯅꯣꯜꯂꯨꯛꯆꯔꯤ꯫ ꯊꯧꯔꯝꯒꯤ ꯃꯈꯥ ꯆꯠꯊꯖꯔꯛꯄꯗ ꯗꯥꯏꯁꯇ ꯂꯦꯡꯁꯤꯟꯕꯤꯔꯤꯕ ꯗꯤꯒꯅꯤꯇꯔꯤꯁꯤꯡꯅ ꯊꯧꯔꯝ ꯑꯁꯤꯕꯨ ꯃꯁꯦꯛ ꯃꯉꯥꯜ ꯅꯥꯏꯅ ꯄꯥꯡꯊꯣꯛꯄꯤꯅꯕꯒꯤꯗꯃꯛ ꯃꯩꯕꯤ ꯃꯩꯔꯥ ꯆꯨꯈꯠꯄꯤꯅꯕ ꯅꯣꯜꯂꯨꯛꯆꯔꯤ꯫ ꯃꯩꯕꯤ ꯃꯩꯔꯥ ꯆꯨꯈꯠꯄꯤꯕꯒ ꯏꯔꯣꯏꯅꯅ ꯑꯦꯡꯒ꯭ꯂꯣ ꯃꯅꯤꯄꯨꯔꯤ ꯋꯥꯔ 1891ꯗ ꯌꯥꯎꯈꯤꯕ ꯂꯝꯗꯝꯁꯤꯒꯤ ꯑꯊꯧꯕ ꯏꯄꯥ ꯏꯄꯨꯁꯤꯡꯒꯤ ꯃꯐꯝꯗ ꯃꯤꯀꯨꯞ ꯈꯔꯗꯪ ꯇꯨꯃꯤꯟꯅ ꯂꯦꯞꯃꯤꯟꯅꯗꯨꯅ ꯏꯀꯥꯏ ꯈꯨꯝꯅꯕ ꯎꯠꯃꯤꯟꯅꯁꯤ꯫ ꯍꯧꯕꯤꯔꯁꯤ꯫ ꯂꯣꯏꯁꯤꯟꯕꯤꯔꯁꯤ꯫ ꯃꯌꯥꯝ ꯄꯨꯝꯅꯃꯛꯄꯨ ꯐꯝꯕꯤꯅꯕ ꯅꯤꯡꯁꯤꯡꯖꯔꯤ꯫ ꯉꯁꯤꯒꯤ ꯊꯧꯔꯝꯒꯤ ꯃꯈꯥ ꯆꯠꯊꯖꯔꯛꯄꯗ ꯂꯥꯛꯄꯤꯔꯤꯕ ꯃꯌꯥꯝ ꯄꯨꯝꯅꯃꯛ, ꯊꯧꯔꯝꯒꯤ ꯃꯈꯥ ꯆꯠꯊꯖꯔꯛꯄꯗ, ꯍꯜꯂꯣ, ꯍꯜꯂꯣ꯫ Hello, hello. ꯊꯧꯔꯝꯒꯤ ꯃꯈꯥ ꯆꯠꯊꯖꯔꯛꯄꯗ ꯉꯁꯤꯒꯤ ꯇꯤꯟꯕꯤꯔꯤꯕ ꯃꯌꯥꯝ ꯄꯨꯝꯅꯃꯛꯅ ꯑꯊꯧꯕꯁꯤꯡꯒꯤ ꯃꯐꯝꯗ ꯍꯩꯀꯠ ꯂꯩꯀꯠ ꯇꯝꯕꯤꯅꯕ ꯅꯤꯡꯁꯤꯡꯖꯔꯤ꯫ Hello, hello. Hello, hello. Hello, hello. Hello, hello, hello. Hello, check, hello. ꯑꯍꯥꯟꯕꯃꯛꯇꯗ ꯂꯦꯡꯁꯤꯟꯕꯤꯔꯤꯕ ꯄꯨꯝꯅꯃꯛꯄꯨ ꯁꯣꯅꯤꯌꯥ ꯃꯨꯇꯨꯝꯅ ꯏꯀꯣꯛ ꯅꯣꯟꯅ ꯈꯨꯔꯨꯝꯖꯔꯤ꯫ ꯉꯁꯤ ꯖꯁꯇꯤꯁ ꯀꯃꯤꯇꯤ ꯑꯃꯗꯤ FEMC ꯈꯣꯡꯖꯣꯝ ꯕꯖꯥꯔ ꯑꯅꯤꯅ ꯈꯨꯠꯁꯝꯅꯅ ꯄꯥꯡꯊꯣꯛꯆꯔꯤꯕ ꯊꯧꯔꯝ The Commemoration of Khongjom Lanpham by Paying Floral Tribute to Martyrs, Freedom Fighters and Unsung Heroes of the Anglo-Manipuri War 1891 and Journalist Award for their service in e-Pau and Intellectual ꯍꯥꯏꯔꯤꯕ ꯊꯧꯔꯝ ꯑꯁꯤꯒꯤ ꯂꯦꯡꯁꯤꯟ ꯋꯥꯔꯣꯜ ꯄꯤꯕꯤꯅꯕꯒꯤꯗꯃꯛ ꯖꯁꯇꯤꯁ ꯀꯃꯤꯇꯤꯒꯤ ꯚꯥꯏꯁ ꯆꯦꯌꯔꯃꯦꯟ ꯑꯣꯏꯕꯤꯔꯤꯕ ꯏꯕꯨꯡ ꯈꯦꯇ꯭ꯔꯤꯃꯌꯨꯝ ꯁꯣꯃꯦꯟꯗ꯭ꯔꯣꯕꯨ ꯅꯣꯜꯂꯨꯛꯅ ꯅꯤꯡꯁꯤꯡꯖꯔꯤ꯫ ꯉꯁꯤ Justice Committee on Anglo-Manipuri War 1891, Martyr and Freedom Fighter of Kangleipak, Manipur and FPMC Khongjom Bazar ꯑꯅꯤꯅ ꯄꯨꯟꯅ ꯁꯤꯟꯗꯨꯅ ꯄꯥꯡꯊꯣꯛꯂꯤꯕ The Commemoration of Khongjom Lanpham by the paying floral tribute to the martyr, freedom fighter and unsung hero of Anglo-Manipur War 1891 and Journalist Award from their service in e-Pau and Electoral. ꯁꯤꯒꯤ ꯊꯧꯔꯝꯁꯤꯗ ꯌꯥꯎꯕꯤꯔꯤꯕ, ꯂꯥꯛꯄꯤꯔꯤꯕ ꯈ꯭ꯋꯥꯏ ꯈꯨꯗꯤꯡꯃꯛꯄꯨ ꯖꯁꯇꯤꯁ ꯀꯃꯤꯇꯤꯒꯤ ꯃꯥꯏꯀꯩꯗꯒꯤ ꯏꯀꯣꯛ ꯅꯣꯟꯅ ꯈꯨꯔꯨꯝꯖꯕꯒ ꯂꯣꯏꯅꯅ ꯄꯨꯝꯅꯃꯛꯄꯨ ꯇꯔꯥꯝꯅ ꯑꯣꯛꯆꯔꯤ꯫ ꯑꯃꯗꯤ ꯉꯁꯤꯒꯤ ꯊꯧꯔꯝꯁꯤꯗ ꯗꯥꯏꯁꯇ ꯂꯦꯡꯁꯤꯟꯕꯤꯔꯤꯕ ꯏꯀꯥꯏ ꯈꯨꯝꯅꯖꯔꯕ ꯗꯥꯛꯇꯔ ꯊꯥꯡꯖꯝ ꯗꯥꯕꯂꯤ, Chairman and Managing Director of Babina Groupꯄꯨꯁꯨ ꯏꯀꯣꯛ ꯅꯣꯟꯅ ꯈꯨꯔꯨꯝꯖꯕꯒ ꯂꯣꯏꯅꯅ ꯇꯔꯥꯝꯅ ꯑꯣꯛꯆꯔꯤ꯫ ꯃꯊꯪꯗ ꯑꯩꯈꯣꯏ ꯖꯁꯇꯤꯁ ꯀꯃꯤꯇꯤꯒꯤ ꯆꯤꯌꯥꯔꯃꯦꯟ ꯑꯣꯏꯅ ꯊꯧ ꯄꯨꯕꯤꯔꯤꯕ ꯖꯣꯏꯆꯟꯗ꯭ꯔ ꯀꯣꯟꯊꯧꯖꯝꯕꯨꯁꯨ ꯏꯀꯣꯛ ꯅꯣꯟꯅ ꯈꯨꯔꯨꯝꯖꯕꯒ ꯂꯣꯏꯅꯅ ꯇꯔꯥꯝꯅ ꯑꯣꯛꯆꯔꯤ꯫ ꯃꯊꯪꯗ ꯗꯥꯛꯇꯔ ꯔꯥꯖꯤꯕ ꯀꯨꯃꯥꯔ ꯅꯥꯔꯦꯡꯕꯝ, descendant of Narendra ꯄꯣꯏꯂꯥ, ꯅꯥꯔꯦꯡꯕ ꯄꯣꯏꯂꯥꯕꯨꯁꯨ ꯏꯀꯣꯛ ꯅꯣꯟꯅ ꯈꯨꯔꯨꯝꯖꯕꯒ ꯂꯣꯏꯅꯅ ꯇꯔꯥꯝꯅ ꯑꯣꯛꯆꯔꯤ꯫ ꯃꯊꯪꯗ ꯁꯒꯣꯜꯁꯦꯝ ꯏꯃꯣ, Editor, People Chronicle English Editionꯒꯤ ꯑꯦꯗꯤꯇꯔꯕꯨꯁꯨ ꯉꯁꯤꯒꯤ ꯊꯧꯔꯝꯁꯤꯗ ꯌꯥꯎꯕꯤꯕꯒꯤꯗꯃꯛꯇ ꯇꯔꯥꯝꯅ ꯑꯣꯛꯆꯕꯒ ꯂꯣꯏꯅꯅ ꯇꯔꯥꯝꯅ ꯑꯣꯛꯆꯔꯤ꯫ ꯃꯊꯪꯗ ꯑꯩꯈꯣꯏ ꯋꯥꯡꯈꯦꯝꯆꯥ ꯁꯝꯖꯥꯏ, ꯆꯤꯐ ꯑꯦꯗꯤꯇꯔ, ꯀꯪꯂꯩꯄꯥꯛꯀꯤ ꯃꯩꯔꯥ, ꯏꯌꯥꯝꯕꯕꯨꯁꯨ ꯉꯁꯤꯒꯤ ꯊꯧꯔꯝꯁꯤꯗ ꯌꯥꯎꯕꯤꯕꯒꯤꯗꯃꯛꯇ, ꯂꯥꯛꯄꯤꯕꯒꯤꯗꯃꯛꯇ ꯇꯔꯥꯝꯅ ꯑꯣꯛꯆꯔꯤ꯫ ꯃꯊꯪꯗ ꯁꯉꯥꯏ ꯑꯦꯛꯁꯄ꯭ꯔꯦꯁ ꯃꯅꯤꯄꯨꯔ ꯑꯦꯗꯤꯁꯟꯒꯤ ꯑꯦꯗꯤꯇꯔ ꯑꯣꯏꯕꯤꯔꯤꯕ ꯏꯌꯥꯝꯕ ꯈꯣꯒꯦꯟꯗ꯭ꯔ ꯈꯣꯝꯗ꯭ꯔꯥꯝꯕꯨꯁꯨ ꯇꯔꯥꯝꯅ ꯑꯣꯛꯆꯕꯒ ꯂꯣꯏꯅꯅ ꯊꯥꯒꯠꯄ ꯐꯣꯡꯗꯣꯛꯆꯔꯤ꯫ ꯃꯊꯪꯗ ꯏꯌꯥꯝꯕ ꯌꯨꯝꯅꯥꯝ ꯔꯨꯄꯆꯟꯗ꯭ꯔ, ꯆꯤꯐ ꯑꯦꯗꯤꯇꯔ, ꯏꯝꯄꯦꯛ TVꯕꯨꯁꯨ ꯇꯔꯥꯝꯅ ꯑꯣꯛꯆꯕꯒ ꯂꯣꯏꯅꯅ ꯉꯁꯤꯒꯤ ꯄ꯭ꯔꯣꯒꯥꯝꯁꯤ ꯌꯥꯎꯕꯒꯤꯗꯃꯛꯇ ꯊꯥꯒꯠꯄ ꯐꯣꯡꯗꯣꯛꯆꯔꯤ꯫ ꯃꯊꯪꯗ ꯍꯧꯖꯤꯛ ꯐꯥꯎꯗꯤ ꯂꯥꯛꯈꯤꯗ꯭ꯔꯕ ꯑꯩꯈꯣꯏꯒꯤ ꯃꯔꯨꯞ ꯂꯨꯅꯨꯡꯁꯨꯡ ꯑꯁꯥꯡ ꯀꯁꯥꯔ, ꯁꯣꯁꯤꯌꯦꯜ ꯑꯦꯛꯇꯤꯚꯤꯁꯄꯨꯁꯨ ꯉꯁꯤꯒꯤ ꯊꯧꯔꯝꯁꯤꯗ ꯕꯥꯔꯇꯣꯟꯗ ꯌꯥꯎꯕꯒꯤꯗꯃꯛꯇ ꯃꯍꯥꯛꯄꯨꯁꯨ ꯇꯔꯥꯝꯅ ꯑꯣꯛꯆꯕꯒ ꯂꯣꯏꯅꯅ ꯊꯥꯒꯠꯄ ꯐꯣꯡꯗꯣꯛꯆꯔꯤ꯫ ꯑꯃꯗꯤ ꯇꯣꯉꯥꯟ ꯇꯣꯉꯥꯟꯕ ꯉꯁꯤꯒꯤ ꯖꯁꯇꯤꯁ ꯀꯃꯤꯇꯤꯅ ꯆꯍꯤ ꯈꯨꯗꯤꯡꯒꯤ ꯁꯤꯟꯗꯨꯅ ꯄꯥꯡꯊꯣꯛꯆꯕ ꯑꯗꯨꯒꯨꯝꯕ ꯈꯣꯡꯖꯣꯝ ꯂꯥꯟꯐꯝꯗ ꯂꯩꯈꯤꯗ꯭ꯔꯕ ꯃꯁꯛ ꯈꯪꯕ ꯑꯃꯁꯨꯡ ꯈꯪꯗꯕ ꯍꯦꯔꯣꯁꯤꯡꯒꯤ ꯃꯐꯝꯗ ꯑꯩꯈꯣꯏꯒꯤ ꯇꯔꯄꯣꯟ ꯀꯠꯄ, ꯂꯩ ꯀꯠꯄꯒꯤ ꯊꯧꯔꯝ ꯆꯍꯤ ꯈꯨꯗꯤꯡꯒꯤ ꯑꯩꯈꯣꯏ ꯑꯗꯨꯝ ꯄꯥꯡꯊꯣꯛꯇꯨꯅ ꯂꯥꯛꯂꯤ꯫ ꯁꯤꯒꯤ ꯄꯥꯡꯊꯣꯛꯄꯁꯤꯗ ꯖꯁꯇꯤꯁ ꯀꯃꯤꯇꯤꯗ ꯌꯥꯎꯕꯤꯕ ꯇꯣꯉꯥꯟ ꯇꯣꯉꯥꯟꯕ ꯂꯨꯞꯀꯤ ꯂꯤꯗꯔꯁꯤꯡ, ꯏꯃꯥꯁꯤꯡ ꯈꯨꯗꯤꯡꯃꯛꯄꯨꯁꯨ ꯉꯁꯤꯒꯤ ꯊꯧꯔꯝꯁꯤꯗ ꯌꯥꯎꯕꯤꯕꯒꯤꯗꯃꯛꯇ ꯇꯔꯥꯝꯅ ꯑꯣꯛꯆꯔꯤ꯫ ꯑꯃꯗꯤ ꯇꯣꯉꯥꯟ ꯇꯣꯉꯥꯟꯕ ꯃꯥꯏꯀꯩꯒꯤ ꯃꯐꯝꯁꯤꯒꯤ ꯑꯀꯣꯏꯕꯒꯤ ꯂꯥꯛꯄꯤꯔꯤꯕ ꯁꯥꯇ꯭ꯔꯒꯤ ꯑꯃꯗꯤ ꯃꯩꯔꯥ ꯄꯥꯏꯕꯤꯒꯤ ꯑꯃꯗꯤ ꯑꯍꯜ ꯂꯃꯟꯁꯤꯡ ꯑꯃꯗꯤ ꯂꯩꯈꯤꯗ꯭ꯔꯕ ꯑꯊꯧꯕ ꯑꯍꯜ ꯂꯃꯟꯁꯤꯡꯒꯤ ꯃꯔꯨꯞꯁꯤꯡ, ꯃꯈꯣꯏꯒꯤ ꯏꯃꯨꯡ ꯃꯅꯨꯡꯁꯤꯡ, ꯃꯈꯣꯏꯒꯤ ꯗꯤꯁꯦꯟꯗꯦꯟ, ꯃꯈꯣꯏꯒꯤ ꯐꯦꯃꯤꯂꯤꯁꯤꯡ, ꯃꯈꯣꯏꯒꯤ ꯇꯣꯉꯥꯟ ꯇꯣꯉꯥꯟꯕ ꯃꯈꯣꯏꯒꯤ ꯏꯃꯨꯡꯒꯤ ꯑꯣꯏꯕ, ꯑꯗꯨꯒ ꯇꯣꯉꯥꯟ ꯇꯣꯉꯥꯟꯕ ꯇ꯭ꯔꯁꯁꯤꯡ, ꯃꯈꯣꯏ ꯈ꯭ꯋꯥꯏ ꯈꯨꯗꯤꯡꯃꯛꯄꯨꯁꯨ ꯑꯩꯈꯣꯏꯅ ꯖꯁꯇꯤꯁ ꯀꯃꯤꯇꯤꯒꯤ ꯃꯥꯏꯀꯩꯗꯒꯤ ꯊꯥꯒꯠꯆꯕ ꯐꯣꯡꯗꯣꯛꯆꯔꯤ ꯑꯃꯗꯤ ꯇꯔꯥꯝꯅ ꯑꯣꯛꯆꯔꯤ꯫ ꯑꯃꯗꯤ ꯇꯣꯉꯥꯟ ꯇꯣꯉꯥꯟꯕ ꯉꯁꯤꯒꯤ ꯊꯧꯔꯝꯁꯤꯗ ꯂꯥꯛꯄꯤꯔꯤꯕ ꯄ꯭ꯔꯦꯁ, ꯏꯂꯦꯛꯇ꯭ꯔꯣꯅꯤꯛ ꯃꯤꯗꯤꯌꯥꯒꯤ ꯏꯆꯤꯟ ꯏꯅꯥꯎꯁꯤꯡ ꯑꯃꯗꯤ ꯑꯩꯈꯣꯏ ꯐꯦꯁꯕꯨꯛꯀꯤ ꯂꯥꯏꯚ ꯊꯥꯕꯤꯕ ꯇꯣꯉꯥꯟ ꯇꯣꯉꯥꯟꯕ ꯌꯨꯇ꯭ꯌꯨꯕꯔꯁꯤꯡ, ꯂꯥꯛꯄꯤꯔꯤꯕ ꯈ꯭ꯋꯥꯏ ꯈꯨꯗꯤꯡꯃꯛꯄꯨꯁꯨ ꯖꯁꯇꯤꯁ ꯀꯃꯤꯇꯤꯒꯤ ꯃꯥꯏꯀꯩꯗꯒꯤ ꯊꯥꯒꯠꯄ ꯑꯃꯗꯤ ꯇꯔꯥꯝꯅ ꯑꯣꯛꯆꯕꯗꯨ ꯐꯣꯡꯗꯣꯛꯆꯔꯤ꯫ ꯑꯃꯗꯤ ꯉꯁꯤꯒꯤ ꯊꯧꯔꯝ ꯑꯁꯤꯗ ꯂꯥꯛꯄꯤꯔꯤꯕ, ꯌꯥꯎꯕꯤꯔꯤꯕ ꯑꯩꯈꯣꯏꯒꯤ ꯖꯔꯅꯦꯂꯤꯁ ꯑꯦꯋꯥꯔꯗ ꯐꯪꯒꯗꯕ ꯃꯤꯑꯣꯏ ꯈ꯭ꯋꯥꯏ ꯈꯨꯗꯤꯡꯃꯛꯄꯨꯁꯨ ꯖꯁꯇꯤꯁ ꯀꯃꯤꯇꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯊꯥꯒꯠꯆꯕ ꯐꯣꯡꯗꯣꯛꯆꯔꯤ꯫ ꯄꯨꯝꯅꯃꯛꯄꯨ ꯈꯨꯔꯨꯝꯖꯔꯤ꯫ Thank you all. ꯊꯥꯒꯠꯆꯔꯤ꯫ ꯉꯁꯤꯒꯤ ꯊꯧꯔꯝ ꯑꯁꯤꯒꯤ ꯃꯈꯥ ꯇꯥꯔꯛꯄ ꯑꯣꯏꯅ ꯑꯩꯈꯣꯏꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯁꯣꯁꯤꯌꯦꯜ ꯑꯦꯛꯇꯤꯚꯤꯁ ꯋꯨꯡꯁꯥꯎꯁꯪ ꯑꯁꯪꯀ ꯁꯥꯔꯕꯨ ꯊꯥꯒꯠꯄ ꯐꯣꯡꯗꯣꯛꯆꯔꯤ, ꯂꯣꯏꯅꯅ ꯏꯀꯥꯏ ꯈꯨꯝꯅꯕ ꯎꯠꯆꯕ ꯑꯣꯏꯅ ꯂꯦꯡꯌꯥꯟ ꯐꯤ ꯑꯃ ꯇꯝꯕꯤꯔꯅꯕ ꯅꯤꯡꯁꯤꯡꯖꯔꯤ꯫ ꯉꯥꯛꯄꯤꯒꯅꯤ꯫ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯑꯣꯖꯥꯒꯤ ꯃꯐꯝꯗ ꯆꯝꯂꯕ ꯈꯨꯗꯣꯜꯄꯣꯠ ꯑꯃ ꯇꯝꯕꯤꯅꯅꯕ ꯅꯤꯡꯁꯤꯡꯖꯔꯤ꯫ ꯊꯥꯒꯠꯆꯔꯤ꯫ ꯍꯧꯖꯤꯛ ꯊꯧꯔꯝ ꯑꯁꯤꯒꯤ ꯃꯈꯥ ꯇꯥꯔꯛꯄ ꯑꯣꯏꯅ ꯑꯩꯈꯣꯏꯒꯤ ꯊꯧꯔꯝ ꯄꯥꯡꯊꯣꯛꯆꯔꯤꯕ ꯊꯧꯔꯝ ꯑꯁꯤꯒꯤ ꯅꯨꯡꯒꯤ ꯋꯥꯔꯣꯜ ꯊꯝꯕꯤꯔꯅꯕꯒꯤꯗꯃꯛ ꯀꯧꯁꯤꯟꯖꯔꯤ ꯖꯁꯇꯤꯁ ꯀꯃꯤꯇꯤꯒꯤ ꯄꯕ꯭ꯂꯤꯁꯤꯇꯤ ꯀꯟꯚꯦꯅꯔ ꯑꯣꯏꯕꯤꯔꯤꯕꯤ ꯏꯁꯦꯝ ꯁꯤ ꯁꯅꯥꯇꯣꯝꯕꯤꯕꯨ ꯅꯣꯜꯂꯨꯛꯅ ꯅꯤꯡꯁꯤꯡꯖꯔꯤ꯫ ꯑꯍꯥꯟꯕꯃꯛꯇꯗ ꯂꯝꯗꯝꯁꯤꯕꯨ ꯀꯣꯟꯕꯤꯔꯤꯕ ꯈꯣꯡꯖꯣꯝ ꯅꯤꯡꯊꯧꯕꯨ ꯑꯃꯗꯤ ꯏꯕꯦꯟꯗꯧ ꯑꯅꯤꯕꯨ ꯈꯨꯔꯨꯝꯖꯔꯤ꯫ ꯉꯁꯤꯒꯤ ꯊꯧꯔꯝ ꯑꯁꯤꯒꯤ ꯐꯝꯕꯥꯛꯊꯛꯇ ꯂꯦꯡꯁꯤꯟꯕꯤꯔꯤꯕꯁꯤꯡꯕꯨꯁꯨ ꯑꯋꯥꯡꯕ ꯊꯥꯛꯇ ꯏꯀꯥꯏ ꯈꯨꯝꯅꯖꯕꯒ ꯂꯣꯏꯅꯅ ꯇꯤꯟꯕꯤꯔꯤꯕ ꯈ꯭ꯋꯥꯏ ꯄꯨꯝꯅꯃꯛꯄꯨꯁꯨ ꯏꯀꯣꯛ ꯅꯣꯟꯅ ꯈꯨꯔꯨꯝꯖꯔꯤ꯫ Justice Committee on Anglo-Manipuri War 1891, Martyrs and the Freedom Fighters of Kangleipak ꯃꯅꯤꯄꯨꯔꯅ ꯀꯨꯝꯖꯥ 2018ꯒꯤ ꯃꯥꯔꯆꯀꯤ ꯇꯥꯡ 7ꯇ ꯁꯥꯄꯣꯡꯂꯛꯄꯗꯒꯤ ꯂꯦꯞꯇꯅ ꯆꯪꯁꯤꯜꯂꯛꯄ ꯈꯣꯡꯆꯠꯀꯤ ꯃꯅꯨꯡ ꯆꯟꯅ ꯉꯁꯤ ꯄꯥꯡꯊꯣꯛꯆꯔꯤꯕ ꯊꯧꯔꯝ ꯑꯦꯡꯒ꯭ꯂꯣ ꯃꯅꯤꯄꯨꯔꯤ ꯂꯥꯟꯖꯥꯎ 1891ꯒꯤ ꯂꯥꯟꯐꯝ ꯑꯃ ꯑꯣꯏꯈꯤꯕ ꯈꯣꯡꯖꯣꯝ ꯂꯥꯟꯐꯝꯒꯤ ꯅꯤꯡꯁꯤꯡ ꯊꯧꯔꯝ ꯑꯁꯤꯒꯤ ꯅꯨꯡꯒꯤ ꯑꯣꯏꯕ ꯁꯝꯂꯞꯄ ꯋꯥꯔꯣꯜ ꯃꯤꯌꯥꯝꯗ ꯊꯝꯖꯔꯤ꯫ ꯑꯦꯄ꯭ꯔꯤꯜ ꯊꯥ ꯑꯁꯤꯗ ꯉꯁꯤꯗꯒꯤ ꯆꯍꯤ 135ꯒꯤ ꯃꯃꯥꯡꯗ ꯊꯣꯛꯈꯤꯕ ꯑꯦꯡꯒ꯭ꯂꯣ ꯃꯅꯤꯄꯨꯔꯤ ꯂꯥꯟꯖꯥꯎ 1891ꯕꯨ ꯅꯧꯍꯧꯅꯅ ꯅꯤꯡꯁꯤꯡꯅꯔꯤ꯫ ꯀꯨꯝꯖꯥ 1891ꯒꯤ ꯃꯥꯔꯆꯀꯤ ꯑꯔꯣꯏꯕ ꯆꯌꯣꯜꯗꯒꯤ ꯑꯦꯄ꯭ꯔꯤꯜꯒꯤ ꯑꯔꯣꯏꯕ ꯆꯌꯣꯜ ꯐꯥꯎꯕꯗ ꯕ꯭ꯔꯤꯇꯤꯁ ꯏꯟꯗꯤꯌꯥ ꯒꯣꯚꯔꯟꯃꯦꯟꯠ ꯑꯃꯗꯤ ꯃꯅꯤꯄꯨꯔ ꯑꯅꯤꯒꯤ ꯃꯔꯛꯇ ꯁꯣꯛꯅꯈꯤꯕ ꯂꯥꯟꯐꯝꯁꯤꯡꯗ ꯂꯝꯗꯝ ꯑꯁꯤꯗ ꯄꯨꯟꯅ ꯈꯨꯟꯗꯥꯃꯤꯟꯅꯔꯤꯕ ꯃꯩꯇꯩ, ꯃꯩꯇꯩ ꯕꯥꯃꯣꯟ, ꯇꯥꯡꯈꯨꯜ, ꯃꯌꯥꯡꯈꯥꯡ ꯊꯪꯒꯥꯜ, ꯅꯨꯡꯉꯧꯔꯣꯛ ꯃꯔꯤꯡ ꯑꯃꯗꯤ ꯃꯩꯇꯩ ꯄꯥꯉꯜꯁꯤꯡꯅ ꯆꯥꯎꯔꯕ ꯊꯧꯗꯥꯡꯁꯤꯡ ꯂꯧꯈꯤ ꯑꯃꯁꯨꯡ ꯃꯔꯝꯗꯝꯒꯤ ꯅꯤꯡꯇꯝꯕꯕꯨ ꯀꯜꯍꯧꯅꯕꯒꯤꯗꯃꯛ ꯃꯊ꯭ꯋꯥꯏ ꯐꯥꯎꯕ ꯀꯠꯊꯣꯛꯂꯝꯈꯤ꯫ ꯅꯤꯡꯁꯤꯡꯕ ꯌꯥꯏ, ꯃꯥꯡꯂꯝꯆꯠꯇ ꯃꯅꯤꯄꯨꯔꯒ ꯌꯨꯝꯊꯪꯅꯔꯤꯕ ꯕ꯭ꯔꯃꯥ ꯂꯩꯕꯥꯛꯅ ꯏꯔꯝꯗꯝ ꯑꯁꯤꯗ ꯌꯥꯝꯅ ꯇꯣꯏꯅ ꯂꯥꯟꯗꯥꯔꯛꯄꯅ ꯃꯔꯝ ꯑꯣꯏꯗꯨꯅ ꯃꯄꯥꯡꯒꯜ ꯀꯟꯕ ꯂꯩꯄꯥꯛꯁꯤꯡꯒ ꯃꯔꯨꯞ ꯃꯄꯥꯡ ꯑꯣꯏꯅꯗꯨꯅ ꯃꯇꯦꯡ ꯏꯇꯦꯡ ꯄꯥꯡꯅꯕꯒꯤ ꯄꯥꯟꯗꯝꯗ ꯀꯨꯝꯖꯥ 1762ꯗ ꯃꯩꯗꯤꯡꯉꯨ ꯆꯤꯡꯊꯪꯈꯣꯝꯕꯅ ꯃꯥꯒꯤ ꯔꯥꯖꯗꯨꯠ ꯍꯔꯤꯗꯥꯁ ꯒꯣꯁꯥꯏꯕꯨ ꯆꯤꯇꯥꯒꯣꯟ ꯐꯦꯛꯇꯔꯤꯗ ꯊꯥꯗꯨꯅ ꯕ꯭ꯔꯤꯇꯤꯁꯀꯤ ꯆꯤꯐ ꯍꯦꯔꯤꯛ ꯕꯦꯁꯦꯜꯒ ꯈꯨꯌꯦꯛ ꯄꯤꯅꯗꯨꯅ ꯃꯔꯨꯞ ꯃꯄꯥꯡꯒꯤ ꯃꯔꯤ ꯁꯥꯒꯠꯈꯤ꯫ ꯃꯇꯥꯡ ꯑꯁꯤꯗ ꯏꯍꯥꯟ ꯍꯥꯟꯅ ꯕ꯭ꯔꯤꯇꯤꯁꯅ ꯃꯅꯤꯄꯨꯔꯕꯨ ꯁꯛꯈꯪꯈꯤꯕꯅꯤ꯫ ꯕ꯭ꯔꯤꯇꯤꯁꯀꯤ ꯏꯁ ꯏꯟꯗꯤꯌꯥ ꯀꯝꯄꯅꯤꯅ ꯚꯥꯔꯠꯇ ꯈꯣꯡꯗꯥꯔꯛꯈꯤꯕꯗꯤ ꯀꯨꯝꯖꯥ 1612 ꯖꯍꯥꯡꯒꯤꯔ ꯅꯤꯡꯊꯧꯅ ꯄꯥꯟꯕ ꯃꯇꯝꯗꯅꯤ꯫ ꯀꯨꯝꯖꯥ 1600ꯀꯤ ꯗꯤꯁꯦꯝꯕꯔ 31ꯗ ꯕꯤꯂꯥꯏꯠꯀꯤ ꯔꯥꯅꯤ ꯏꯂꯤꯖꯥꯕꯦꯠꯅ ꯑꯌꯥꯕ ꯄꯤꯗꯨꯅ ꯕ꯭ꯔꯤꯇꯤꯁꯀꯤ ꯏꯁ ꯏꯟꯗꯤꯌꯥ ꯀꯝꯄꯅꯤꯅ ꯂꯂꯣꯟ ꯏꯇꯤꯛꯀꯤ ꯊꯕꯛꯇ ꯈꯣꯡꯗꯥꯔꯛꯈꯤ꯫ ꯀꯝꯄꯅꯤ ꯑꯁꯤꯒꯤ ꯈꯨꯠꯄꯨ ꯑꯃ ꯁꯦꯝꯃꯤ, ꯒꯕꯔꯅꯔꯅ ꯃꯀꯣꯛ ꯑꯣꯏ꯫ ꯂꯥꯟ ꯇꯧꯕ, ꯁꯟꯗꯥꯏꯕ, ꯑꯥꯏꯟ ꯁꯦꯝꯕ, ꯃꯈꯣꯏꯒꯤ ꯃꯊꯛꯇ ꯌꯩꯈꯥꯏ ꯊꯤꯟꯈꯥꯏꯕ ꯑꯄꯟꯕ ꯄꯤꯔꯛꯄꯁꯤꯡꯕꯨ ꯃꯈꯣꯏꯅ ꯆꯩꯔꯥꯛ ꯄꯤꯕ ꯉꯝꯕꯒꯤ ꯑꯌꯥꯕꯁꯨ ꯕꯤꯂꯥꯏꯠꯀꯤ ꯔꯥꯅꯤꯅ ꯀꯝꯄꯅꯤ ꯑꯁꯤꯗ ꯄꯤꯊꯣꯛꯏ꯫ ꯀꯝꯄꯅꯤ ꯑꯁꯤꯅ ꯃꯈꯣꯏꯒꯤ ꯐꯪꯂꯛꯄ ꯁꯦꯟꯗꯣꯡꯗꯒꯤ 100ꯗ ꯂꯨꯄꯥ 1ꯒꯤ ꯆꯥꯡ ꯕ꯭ꯔꯤꯇꯤꯁꯀꯤ ꯔꯥꯅꯤꯗ ꯄꯤ꯫ ꯕ꯭ꯔꯤꯇꯤꯁꯀꯤ ꯏꯁ ꯏꯟꯗꯤꯌꯥ ꯀꯝꯄꯅꯤꯅ ꯒꯨꯖꯔꯥꯠꯀꯤ ꯁꯨꯔꯠ ꯍꯤꯊꯥꯡꯐꯝꯗ ꯍꯦꯛ ꯊꯨꯡꯂꯕꯒ ꯅꯤꯡꯊꯧ ꯖꯍꯥꯡꯒꯤꯔꯗ ꯈꯨꯗꯣꯜꯄꯣꯠ ꯀꯌꯥ ꯀꯠꯁꯤꯜꯂꯒ ꯍꯥꯏꯖꯗꯨꯅ ꯃꯈꯣꯏꯒꯤ ꯂꯂꯣꯟꯄꯣꯠ ꯊꯝꯐꯝ ꯅꯤꯗꯨꯅ ꯂꯩꯔꯛꯄꯅ ꯇꯞꯅ ꯇꯞꯅ ꯁꯟꯗꯣꯔꯛꯇꯨꯅ ꯃꯁꯥ ꯃꯔꯦꯡ ꯐꯟꯗꯣꯔꯛꯈꯤ꯫ ꯀꯨꯝꯖꯥ 1661ꯗ ꯕ꯭ꯔꯤꯇꯤꯁ ꯃꯆꯥ ꯆꯥꯔꯜꯁ 2ꯅ ꯚꯥꯔꯠꯀꯤ ꯅꯤꯡꯉꯣꯜ ꯂꯧꯈꯤ, ꯑꯎꯟꯄꯣꯠ ꯑꯣꯏꯅ ꯂꯝ ꯈꯔ ꯐꯪꯖꯈꯤ꯫ 1618ꯗ ꯆꯥꯔꯜꯁ 2ꯅ ꯂꯝꯁꯤꯡ ꯑꯗꯨ ꯏꯁ ꯏꯟꯗꯤꯌꯥ ꯀꯝꯄꯅꯤꯗ ꯄꯤꯊꯣꯛꯈꯤ꯫ ꯀꯝꯄꯅꯤ ꯑꯁꯤꯅ ꯚꯥꯔꯠꯇ ꯆꯥꯎꯔꯕ ꯂꯝ ꯑꯗꯨꯒꯤ ꯃꯄꯨ ꯑꯣꯏꯗꯨꯅ ꯌꯨꯝ ꯗꯥꯡꯕꯅ ꯀꯩ ꯅꯥꯏꯕꯒꯤ ꯐꯤꯕꯝꯗ ꯇꯥꯈꯤ꯫ ꯕ꯭ꯔꯤꯇꯤꯁꯀꯤ ꯂꯣꯏꯂꯝ ꯁꯟꯗꯣꯛꯄꯒꯤ ꯑꯍꯥꯟꯕ ꯈꯣꯡꯊꯥꯡꯗꯤ ꯈꯣꯡꯗꯥꯐꯝ ꯊꯤꯕ, ꯈꯣꯡꯗꯥꯒꯦ ꯈꯜꯂꯤꯕ ꯂꯩꯕꯥꯛ ꯑꯗꯨꯒꯤ ꯅꯤꯡꯊꯧꯗ ꯈꯨꯗꯣꯜꯄꯣꯠ ꯑꯊꯦꯟꯄꯣꯠ ꯀꯠꯄ, ꯑꯋꯥꯏꯃꯟ ꯄꯤꯗꯅ ꯂꯂꯣꯟꯄꯣꯠ ꯊꯝꯐꯝ ꯂꯝ ꯅꯤꯕ, ꯂꯂꯣꯟꯄꯣꯠ ꯉꯥꯛꯅꯕ ꯃꯈꯣꯏꯒꯤ ꯁꯤꯐꯥꯏ ꯊꯝꯖꯤꯟꯕ, ꯑꯗꯨꯒ ꯂꯝꯗꯝ ꯑꯗꯨꯒꯤ ꯅꯤꯡꯊꯧ ꯃꯆꯥꯁꯤꯡꯗ ꯐꯝꯕꯥꯜ ꯂꯥꯜ ꯊꯣꯛꯅꯕ ꯏꯟꯁꯤꯟꯕ ꯑꯃꯁꯨꯡ ꯀꯝꯄꯅꯤ ꯑꯁꯤꯗ ꯇꯦꯡꯕꯥꯡ ꯅꯤꯔꯛꯄ ꯃꯥꯏꯀꯩꯗ ꯇꯣꯡꯁꯤꯟꯗꯨꯅ ꯃꯈꯣꯏꯅ ꯄꯥꯝꯕ ꯃꯑꯣꯡꯗ ꯂꯥꯛꯅꯅꯕ ꯁꯤꯟꯕ ꯑꯃꯁꯨꯡ ꯂꯩꯉꯥꯛꯂꯣꯟꯗ ꯈꯨꯠ ꯊꯤꯡꯖꯤꯟꯗꯨꯅ ꯂꯣꯏ ꯆꯟꯁꯤꯟꯕ ꯑꯁꯤꯅꯤ꯫ ꯑꯁꯨꯝꯅ ꯇꯞꯅ ꯇꯞꯅ ꯚꯥꯔꯠ ꯄꯨꯝꯕ ꯕ꯭ꯔꯤꯇꯤꯁꯅ ꯌꯣꯠꯁꯤꯜꯂꯛꯂꯕ ꯃꯇꯝꯗ ꯃꯈꯣꯏꯅ ꯀꯁꯥꯔꯒꯤ ꯅꯣꯡꯄꯣꯛ ꯊꯪꯕ ꯁꯔꯨꯛꯁꯤꯡ ꯂꯣꯏ ꯆꯟꯅꯅꯕ ꯍꯣꯠꯅꯔꯛꯄꯗ ꯑꯦꯡꯒ꯭ꯂꯣ ꯕ꯭ꯔꯃꯤꯁ ꯋꯥꯔ ꯑꯍꯥꯟꯕ ꯑꯃꯁꯨꯡ ꯑꯅꯤꯁꯨꯕ ꯊꯣꯛꯈꯤ꯫ ꯂꯥꯟ ꯑꯗꯨꯗ ꯕ꯭ꯔꯃꯥꯅ ꯕ꯭ꯔꯤꯇꯤꯁ ꯑꯣꯐꯤꯁꯥꯔ ꯈꯔ ꯐꯥꯗꯨꯅ ꯇꯤꯂꯥꯏꯟ ꯂꯥꯟꯕꯟꯒꯤ ꯆꯤꯡꯗꯣꯜꯗ ꯎꯆꯨꯛꯅ ꯈꯥꯖꯤꯟꯗꯨꯅ ꯊꯝꯈ꯭ꯔꯕꯗ ꯃꯅꯤꯄꯨꯔꯒꯤ ꯅꯤꯡꯊꯧ ꯃꯆꯥ ꯒꯝꯚꯤꯔ ꯁꯤꯡꯍ ꯑꯃꯗꯤ ꯅꯔꯁꯤꯡꯍ ꯑꯅꯤꯅ ꯂꯥꯟꯗꯥꯗꯨꯅ ꯕ꯭ꯔꯤꯇꯤꯁ ꯑꯣꯐꯤꯁꯥꯔꯁꯤꯡ ꯑꯗꯨꯕꯨ ꯀꯟꯕꯤꯈꯤ꯫ ꯃꯁꯤꯒꯤ ꯃꯍꯩ ꯑꯣꯏꯅ ꯀꯨꯝꯖꯥ 1824ꯗ ꯃꯅꯤꯄꯨꯔ ꯂꯦꯚꯤ ꯁꯦꯝꯕ ꯉꯝꯈꯤ ꯑꯃꯁꯨꯡ ꯃꯅꯤꯄꯨꯔꯗꯒꯤ ꯑꯋꯥꯁꯤꯡ ꯇꯥꯟꯊꯣꯛꯇꯨꯅ ꯆꯍꯤ 7 ꯈꯨꯟꯇꯥꯛꯄꯒꯤ ꯇꯥꯡꯀꯛ ꯂꯣꯏꯁꯤꯟꯈꯤ꯫ ꯃꯁꯣꯡ ꯐꯟꯕ ꯕ꯭ꯔꯍ꯭ꯃꯅ ꯑꯁꯥꯝ ꯌꯧꯅ ꯇꯛꯁꯤꯜꯂꯛꯄ ꯃꯇꯝꯗ ꯕ꯭ꯔꯤꯇꯤꯁꯁꯤꯡ ꯈꯣꯡꯐꯝ ꯍꯜꯂꯤꯕꯅꯤ꯫ ꯕ꯭ꯔꯤꯇꯤꯁꯅ ꯄꯥꯏꯁꯤꯜꯂꯕ ꯚꯥꯔꯠ ꯑꯃꯁꯨꯡ ꯕ꯭ꯔꯤꯇꯤꯁꯅ ꯄꯥꯏꯁꯤꯟꯕ ꯉꯝꯗ꯭ꯔꯤꯕ ꯕ꯭ꯔꯍ꯭ꯃ ꯑꯅꯤꯒꯤ ꯃꯔꯛꯇ ꯕ꯭ꯔꯍ꯭ꯃꯒ ꯃꯇꯝ ꯆꯨꯞꯄꯗ ꯌꯦꯛꯅꯗꯨꯅ ꯂꯩꯕ ꯃꯅꯤꯡꯇꯝꯕ ꯃꯅꯤꯄꯨꯔꯅ ꯁꯝꯕꯜ ꯑꯣꯏꯗꯨꯅ ꯂꯩꯕ ꯑꯁꯤ ꯕ꯭ꯔꯤꯇꯤꯁ ꯏꯟꯗꯤꯌꯥ ꯒꯣꯚꯔꯟꯃꯦꯟꯠꯗꯗꯤ ꯌꯥꯝꯅ ꯁꯥꯐꯔꯤꯕꯅꯤ꯫ ꯑꯍꯨꯝꯁꯨꯕ ꯑꯦꯡꯒ꯭ꯂꯣ ꯕ꯭ꯔꯃꯤꯁ ꯋꯥꯔꯗ ꯕ꯭ꯔꯤꯇꯤꯁꯅ ꯕ꯭ꯔꯍ꯭ꯃꯕꯨ ꯅꯤꯡꯊꯤꯅ ꯈꯨꯗꯨꯝ ꯆꯜꯂꯕ ꯃꯇꯝ 1890ꯒꯤ ꯃꯇꯥꯡ ꯑꯁꯤꯗ ꯕ꯭ꯔꯤꯇꯤꯁꯅ ꯄꯥꯏꯁꯤꯜꯂꯕ ꯂꯩꯕꯥꯛ ꯑꯅꯤꯒꯤ ꯃꯔꯛꯇ ꯁꯝꯕꯜ ꯑꯣꯏꯔꯤꯕ ꯃꯅꯤꯄꯨꯔ ꯑꯁꯤꯁꯨ ꯂꯣꯏ ꯆꯟꯅꯅꯕꯒꯤ ꯃꯤꯇꯥꯕ ꯍꯧꯔꯛꯈꯤ ꯑꯃꯁꯨꯡ ꯑꯁꯦꯡꯕ ꯇꯥꯟꯖꯥ ꯉꯥꯏꯗꯨꯅ ꯂꯩꯕ ꯃꯇꯥꯡꯅꯤ꯫ ꯃꯥꯡꯂꯝꯆꯠꯇ ꯐ꯭ꯔꯥꯟꯁꯀꯤ ꯅꯤꯡꯊꯧ ꯆꯥꯔꯜꯁ ꯁꯤꯛꯁꯅ ꯕ꯭ꯔꯍ꯭ꯃꯒꯤ ꯅꯤꯡꯊꯧ ꯑꯂꯪꯄꯌꯥꯗ ꯏꯟꯁꯤꯟꯗꯨꯅ ꯏꯔꯥꯕꯇꯤ ꯇꯨꯔꯦꯜ ꯏꯇꯤꯟꯐꯝꯗ ꯂꯩꯕ ꯕ꯭ꯔꯤꯇꯤꯁꯀꯤ ꯐꯦꯛꯇꯔꯤ ꯃꯌꯥꯝ ꯅꯥꯒꯔꯤꯟ ꯆꯤꯊꯠꯄꯨ ꯃꯩꯅ ꯇꯨꯝꯅ ꯊꯥꯗꯣꯛꯍꯟꯈꯤ꯫ ꯕ꯭ꯔꯤꯇꯤꯁꯅ ꯂꯃꯟ ꯈꯨꯝꯅꯤꯡꯂꯕꯁꯨ ꯖꯣꯒ꯭ꯔꯥꯐꯤꯀꯦꯂꯤ ꯆꯪꯁꯤꯟꯐꯝ ꯂꯩꯔꯝꯗꯕ ꯑꯗꯨ ꯃꯅꯤꯄꯨꯔꯕꯨ ꯈꯨꯗꯨꯝ ꯆꯜꯂꯕꯗꯤ ꯂꯃꯟ ꯈꯨꯝꯕꯒꯤ ꯆꯪꯁꯤꯟꯐꯝ ꯂꯝꯕꯤ ꯂꯩꯔꯒꯅꯤ ꯍꯥꯏꯕꯁꯦ ꯇꯨꯡꯒꯤ ꯄꯣꯔꯝꯕꯨ ꯁꯥꯟꯅ ꯎꯔꯕ ꯕ꯭ꯔꯤꯇꯤꯁ ꯏꯟꯗꯤꯌꯥꯅ ꯀꯨꯞꯅ ꯈꯪꯂꯕ ꯋꯥꯐꯝꯅꯤ꯫ ꯃꯔꯨꯞ ꯃꯄꯥꯡ ꯑꯣꯏꯕꯒꯤ ꯃꯇꯦꯡ ꯏꯇꯦꯡ ꯄꯥꯡꯅꯕꯅꯤ ꯍꯥꯏꯕ ꯀꯥꯎꯊꯣꯛꯇꯨꯅ ꯃꯅꯤꯄꯨꯔꯕꯨ ꯃꯈꯣꯏꯅ ꯅꯧꯅ ꯁꯦꯝꯕ ꯂꯩꯕꯥꯛꯀꯨꯝ ꯈꯟꯗꯨꯅ ꯅꯤꯡꯊꯧ ꯒꯝꯚꯤꯔ ꯁꯤꯡꯍ ꯃꯁꯥ ꯇꯥꯛꯂꯝꯗꯅ ꯀꯤꯌꯥꯝꯄꯣꯛ ꯂꯝꯖꯥꯎ ꯀꯕꯣ ꯚꯦꯂꯤꯕꯨ ꯃꯇꯝ ꯀꯛꯇꯅ ꯕ꯭ꯔꯍ꯭ꯃꯗ ꯁꯥꯟꯗꯣꯛꯂꯝꯕ ꯑꯁꯤꯗꯁꯨ ꯅꯠꯇꯅ ꯕ꯭ꯔꯤꯇꯤꯁꯀꯤ ꯏꯁ ꯏꯟꯗꯤꯌꯥ ꯀꯝꯄꯅꯤꯒꯤ ꯁꯨꯄ꯭ꯔꯤꯝ ꯀꯥꯎꯟꯁꯤꯜꯅ ꯃꯊꯧ ꯇꯥꯗꯕꯗ ꯑꯍꯦꯟꯕ ꯆꯥꯗꯤꯡ ꯇꯧꯔꯦ ꯍꯥꯏꯗꯨꯅ ꯃꯅꯤꯄꯨꯔ ꯂꯦꯚꯤꯗ ꯄꯤꯔꯝꯕ ꯃꯇꯦꯡꯁꯨ ꯀꯨꯝꯖꯥ 1835ꯇꯒꯤ ꯂꯦꯞꯈꯤ꯫ ꯅꯨꯡꯗ ꯃꯈꯣꯏꯒꯤ ꯂꯂꯣꯟ ꯏꯇꯤꯛꯇ ꯈꯨꯗꯣꯡ ꯆꯥꯅꯕ ꯑꯗꯨꯒ ꯄꯥꯟꯗꯅ ꯃꯅꯤꯄꯨꯔꯒꯤ ꯋꯥꯕꯤꯕ ꯁꯥꯗꯨꯅ ꯀꯦꯞꯇꯦꯟ ꯖꯣꯔꯖ ꯒꯣꯔꯗꯣꯟꯕꯨ ꯑꯍꯥꯟꯕ ꯑꯣꯏꯅ ꯃꯅꯤꯄꯨꯔꯗ ꯄꯣꯂꯤꯇꯤꯀꯦꯜ ꯑꯦꯖꯦꯟ ꯑꯣꯏꯅ ꯊꯝꯖꯤꯜꯂꯛꯈꯤ꯫ ꯇꯞꯅ ꯇꯞꯅ ꯃꯔꯨꯞ ꯃꯄꯥꯡ ꯑꯣꯏꯅꯕꯒꯤ ꯃꯔꯨꯝꯗ ꯈꯨꯗꯣꯡꯆꯥꯕ ꯂꯧꯗꯨꯅ ꯃꯅꯤꯄꯨꯔꯒꯤ ꯂꯩꯉꯥꯛꯂꯣꯟꯗ ꯈꯨꯠ ꯊꯤꯡꯖꯤꯜꯂꯛꯈꯤ꯫ ꯀꯨꯝꯖꯥ 1890ꯒꯤ ꯁꯦꯞꯇꯦꯝꯕꯔ ꯊꯥꯗ ꯃꯅꯤꯄꯨꯔꯒꯤ ꯅꯤꯡꯊꯧꯀꯣꯜꯗ ꯅꯥꯛꯄꯥꯛ ꯇꯥꯟꯅꯔꯛꯄꯗ ꯑꯁꯣꯟꯕ ꯅꯤꯡꯊꯧ ꯁꯨꯔꯆꯟꯗ꯭ꯔꯅ ꯕ꯭ꯔꯤꯇꯤꯁ ꯏꯟꯗꯤꯌꯥꯗ ꯆꯦꯟꯁꯤꯟꯗꯨꯅ ꯃꯇꯦꯡ ꯅꯤꯔꯨꯕꯗꯒꯤ ꯕ꯭ꯔꯤꯇꯤꯁ ꯏꯟꯗꯤꯌꯥꯅ ꯉꯥꯏꯖꯔꯛꯄ ꯈꯨꯗꯣꯡꯆꯥꯕ ꯑꯗꯨ ꯐꯪꯈꯤ꯫ ꯃꯅꯤꯄꯨꯔꯒꯤ ꯅꯨꯡꯗ ꯊꯣꯛꯂꯤꯕ ꯋꯥꯊꯣꯛꯄꯨ ꯃꯨꯟꯅ ꯈꯪꯗꯣꯛꯂꯒ ꯂꯣꯏ ꯆꯟꯅꯕꯒꯤ ꯑꯔꯣꯟꯕ ꯂꯥꯂꯣꯡꯁꯤꯡ ꯇꯥꯛꯇꯨꯅ ꯑꯁꯥꯝꯒꯤ ꯆꯤꯐ ꯀꯃꯤꯁꯅꯔ ꯃꯤꯁꯇꯔ J.W. ꯀ꯭ꯋꯤꯟꯇꯟꯕꯨ ꯕ꯭ꯔꯤꯇꯤꯁ ꯏꯟꯗꯤꯌꯥꯒꯤ ꯚꯥꯏꯁꯔꯣꯏ ꯂꯣꯔꯗ ꯂꯦꯟꯁꯗꯥꯎꯟꯅ ꯀꯨꯝꯖꯥ 1891ꯒꯤ ꯃꯥꯔꯆ ꯊꯥꯗ ꯃꯅꯤꯄꯨꯔꯗ ꯊꯥꯔꯛꯈꯤ꯫ ꯑꯍꯥꯟꯕꯗ ꯃꯅꯤꯄꯨꯔꯕꯨ ꯂꯣꯏ ꯆꯟꯕꯗ ꯈ꯭ꯋꯥꯏꯗꯒꯤ ꯑꯌꯦꯠꯄ ꯄꯤꯔꯛꯀꯗꯕ ꯖꯨꯕꯔꯥꯖ ꯇꯤꯀꯦꯟꯗ꯭ꯔꯖꯤꯠꯄꯨ ꯐꯥꯗꯨꯅ ꯃꯅꯤꯄꯨꯔꯒꯤ ꯋꯥꯡꯃꯗ ꯂꯣꯏ ꯊꯥꯗꯣꯛꯈꯤꯅꯕꯒꯤꯗꯃꯛꯇ ꯃꯤꯁꯇꯔ ꯀ꯭ꯋꯤꯟꯇꯟꯅ ꯂꯥꯂꯣꯡ ꯀꯌꯥ ꯆꯠꯊꯔꯛꯈꯤ꯫ ꯑꯔꯣꯏꯕ ꯂꯥꯂꯣꯡ ꯑꯣꯏꯅ ꯀꯨꯝꯖꯥ 1891ꯒꯤ ꯃꯥꯔꯆꯀꯤ ꯇꯥꯡ 24ꯗ ꯃꯅꯤꯄꯨꯔꯒꯤ ꯁꯅꯥ ꯀꯣꯅꯨꯡꯗ ꯍꯨꯔꯥꯟ ꯂꯥꯂꯣꯡꯗ ꯂꯥꯟꯗꯥꯁꯜꯂꯛꯈꯤ ꯑꯃꯁꯨꯡ ꯃꯅꯤꯄꯨꯔꯅ ꯌꯥꯝꯅ ꯂꯥꯛꯆꯅ ꯃꯥꯏ ꯄꯥꯛꯇꯨꯅ ꯕ꯭ꯔꯤꯇꯤꯁꯀꯤ ꯑꯣꯐꯤꯁꯥꯔ ꯁꯛꯅꯥꯏꯔꯕ ꯃꯉꯥ ꯑꯃꯗꯤ ꯒꯨꯔꯈꯥ ꯁꯤꯐꯥꯏ ꯕꯒꯂꯔ ꯒꯨꯅꯔꯥꯝ ꯌꯥꯎꯅ ꯃꯅꯤꯄꯨꯔꯒꯤ ꯃꯤꯂꯤꯇꯔꯤ ꯀꯣꯔꯠꯅ ꯋꯥꯌꯦꯜ ꯇꯥꯗꯨꯅ ꯁꯪꯅꯤꯡꯕꯅ ꯃꯉꯛ ꯀꯛꯇꯨꯅ ꯍꯥꯠꯈꯤ ꯑꯃꯁꯨꯡ ꯑꯦꯡꯒ꯭ꯂꯣ ꯃꯅꯤꯄꯨꯔ ꯂꯥꯟꯖꯥꯎꯒꯤ ꯃꯔꯨ ꯍꯨꯟꯈꯤ꯫ ꯃꯅꯤꯄꯨꯔꯒꯤ ꯅꯤꯡꯊꯧ ꯀꯨꯂꯆꯟꯗ꯭ꯔꯅ ꯀꯨꯝꯖꯥ 1891ꯒꯤ ꯃꯥꯔꯆꯀꯤ ꯇꯥꯡ 25ꯗ ꯕ꯭ꯔꯤꯇꯤꯁꯀꯤ ꯃꯊꯛꯇ ꯂꯥꯟ ꯇꯧꯔꯦ ꯍꯥꯏꯅ ꯂꯥꯎꯊꯣꯛꯇꯨꯅ ꯕ꯭ꯔꯤꯇꯤꯁꯁꯤꯡ ꯃꯅꯤꯄꯨꯔꯒꯤ ꯂꯩꯃꯥꯏꯗꯒꯤ ꯇꯥꯛꯊꯣꯛꯈꯤ ꯑꯃꯁꯨꯡ ꯂꯦꯝꯍꯧꯕꯁꯤꯡꯕꯨꯅ ꯐꯥꯖꯤꯟꯗꯨꯅ ꯊꯝꯈꯤ꯫ ꯏꯀꯥꯟ ꯀꯥꯟꯅꯗꯅ ꯕ꯭ꯔꯤꯇꯤꯁ ꯏꯟꯗꯤꯌꯥ ꯒꯚꯔꯟꯃꯦꯟꯠꯅ ꯃꯥꯔꯆꯀꯤ ꯇꯥꯡ 31ꯗ ꯃꯅꯤꯄꯨꯔꯒꯤ ꯃꯊꯛꯇ ꯂꯥꯟ ꯇꯧꯔꯦ ꯍꯥꯏꯅ ꯂꯥꯎꯊꯣꯔꯛꯇꯨꯅ ꯃꯅꯤꯄꯨꯔꯗ ꯃꯥꯏꯀꯩ ꯑꯍꯨꯝꯗꯒꯤ, ꯍꯥꯏꯕꯗꯤ ꯀꯣꯍꯤꯃꯥ ꯀꯂꯝ, ꯁꯤꯜꯆꯔ ꯀꯂꯝ ꯑꯃꯗꯤ ꯇꯥꯃꯨ ꯀꯂꯝ ꯑꯍꯨꯝ ꯊꯣꯛꯅ ꯃꯅꯤꯄꯨꯔꯒꯤ ꯑꯋꯥꯡ ꯅꯣꯡꯆꯨꯞ ꯑꯃꯗꯤ ꯈꯥ ꯅꯣꯡꯄꯣꯛ ꯃꯩꯔꯝꯂꯣꯝꯗꯒꯤ ꯂꯥꯟꯗꯥꯁꯜꯂꯛꯈꯤ꯫ ꯕ꯭ꯔꯤꯇꯤꯁꯅ ꯃꯥꯏꯀꯩ ꯑꯍꯨꯝꯗꯒꯤ ꯂꯥꯟꯗꯥꯔꯛꯂꯤꯕ ꯑꯁꯤꯗꯒꯤ ꯉꯥꯛꯊꯣꯛꯅꯕ ꯃꯅꯤꯄꯨꯔꯒꯤ ꯃꯇꯤꯛ ꯆꯥꯕ ꯑꯉꯝ ꯑꯊꯧ ꯑꯀꯟ ꯑꯔꯤꯡꯒꯤ ꯃꯈꯥꯗ ꯃꯅꯤꯄꯨꯔꯒꯤ ꯂꯥꯟꯃꯤ ꯊꯥꯗꯨꯅ ꯃꯥꯏꯀꯩ ꯃꯥꯏꯀꯩꯒꯤ ꯑꯣꯏꯅ ꯂꯥꯟꯒꯤ ꯊꯧꯔꯥꯡ ꯁꯅꯥ ꯀꯣꯅꯨꯡꯅ ꯂꯧꯈꯠꯈꯤ꯫ ꯃꯅꯤꯄꯨꯔꯒꯤ ꯑꯋꯥꯡ ꯀꯣꯍꯤꯃꯥꯒꯤꯅ ꯁꯅꯈ꯭ꯌꯥ ꯈꯨꯔꯥꯏ ꯂꯥꯛꯄ ꯍꯧꯖꯥꯎ ꯁꯅꯥꯅ ꯂꯥꯡꯖꯤꯡꯂꯦꯟ ꯄꯨꯔꯦꯜ ꯑꯣꯏꯗꯨꯅ ꯂꯩꯁ꯭ꯔꯥꯕ ꯖꯝꯕꯨꯕꯥ, ꯃꯥꯏꯕꯤꯌꯥ ꯇꯃꯥꯔꯥꯅꯆꯤꯡꯕꯅ ꯂꯥꯟ ꯉꯥꯛꯈꯤ꯫ ꯅꯣꯡꯆꯨꯞ ꯁꯤꯜꯆꯔ ꯀꯂꯝꯒꯤꯅ ꯁꯅꯈ꯭ꯌꯥ ꯀꯂꯥꯁꯅꯥ ꯁꯒꯣꯜ ꯍꯟꯖꯕ ꯑꯃꯗꯤ ꯃꯅꯥꯎ ꯏꯕꯨꯡꯉꯣ ꯁꯅꯈ꯭ꯌꯥ ꯁꯅꯥ ꯉꯥꯡꯕ ꯂꯧꯔꯣꯡ ꯄꯨꯔꯦꯜ ꯑꯅꯤꯅ ꯂꯥꯡꯖꯤꯡꯂꯦꯟ ꯑꯣꯏꯗꯨꯅ ꯂꯥꯟ ꯉꯥꯛꯈꯤ꯫ ꯈꯥ ꯅꯣꯡꯄꯣꯛ ꯃꯩꯔꯝ ꯇꯥꯃꯨ ꯀꯂꯝꯒꯤꯅ ꯁꯅꯈ꯭ꯌꯥ ꯂꯣꯀꯦꯟꯗ꯭ꯔ ꯕ꯭ꯔꯤꯖꯤꯠ ꯋꯥꯡꯈꯩꯔꯥꯛꯄꯅ ꯑꯣꯚꯔꯑꯣꯜ ꯀꯃꯥꯟꯗꯔ ꯑꯣꯏꯗꯨꯅ ꯂꯥꯟꯃꯤ 700 ꯄꯨꯗꯨꯅ ꯊꯧꯕꯥꯜꯗ ꯂꯥꯟ ꯉꯥꯛꯈꯤ꯫ ꯃꯅꯤꯄꯨꯔꯒꯤ ꯀꯩꯔꯣꯏ ꯂꯩꯀꯥꯏ ꯈꯨꯗꯤꯡꯗ ꯂꯥꯟꯒꯤ ꯃꯩꯁ꯭ꯔꯥꯡ ꯄꯥꯏꯅꯔꯤꯕ ꯂꯥꯟꯐꯝ ꯑꯍꯨꯝ ꯑꯁꯤꯗꯒꯤ ꯂꯥꯟꯒꯤ ꯃꯩꯁꯥ ꯈ꯭ꯋꯥꯏꯗꯒꯤ ꯍꯦꯟꯅ ꯀꯜꯂꯤꯕꯁꯤ ꯇꯥꯃꯨ ꯀꯂꯝꯗꯒꯤ ꯂꯥꯛꯄ ꯈꯥ ꯅꯣꯡꯄꯣꯛ ꯃꯩꯔꯝꯒꯤ ꯂꯥꯟꯁꯤꯡ ꯑꯁꯤꯅꯤ꯫ ꯈꯨꯃꯥꯡ ꯌꯥꯟꯕ ꯕ꯭ꯔꯤꯇꯤꯁꯀꯤ ꯂꯥꯟꯃꯤ ꯑꯦꯗꯚꯥꯟꯁ ꯄꯥꯏꯑꯣꯅꯤꯌꯔ ꯀꯂꯝꯒꯤ ꯂꯥꯟꯃꯤ ꯇꯦꯡꯒꯣꯜ ꯑꯃ ꯃꯅꯤꯄꯨꯔꯒꯤ ꯂꯝꯈꯩ ꯃꯅꯨꯡ ꯄꯂꯦꯜꯗ ꯑꯦꯄ꯭ꯔꯤꯜ 17ꯇ ꯌꯧꯔꯛꯄꯒꯤ ꯂꯥꯟꯄꯥꯎ ꯁꯅꯥ ꯀꯣꯅꯨꯡꯗ ꯐꯪꯈꯤ꯫ ꯄꯂꯦꯜꯗ ꯇꯦꯡꯒꯣꯜ ꯁꯥꯗꯨꯅ ꯂꯩꯔꯤꯕ ꯕ꯭ꯔꯤꯇꯤꯁꯁꯤꯡꯕꯨ ꯃꯥꯏꯀꯩ ꯑꯅꯤꯗꯒꯤ ꯂꯥꯟꯗꯥꯁꯟꯗꯨꯅ ꯊꯨꯒꯥꯏꯔꯨꯅꯕ ꯃꯅꯤꯄꯨꯔꯒꯤ ꯂꯥꯜꯂꯝ ꯂꯥꯟꯆꯠ ꯑꯅꯤ ꯊꯣꯛꯅ ꯆꯪꯁꯤꯟꯅꯕ ꯁꯅꯥ ꯀꯣꯅꯨꯡꯅ ꯁꯦꯝ ꯁꯥꯈꯤ꯫ ꯃꯦꯖꯔ ꯆꯣꯡꯊꯥꯝꯌꯥꯅ ꯂꯨꯆꯤꯡꯗꯨꯅ ꯇꯣꯞ ꯃꯦꯖꯔ ꯕ꯭ꯔꯖꯕꯥꯁꯤꯅ ꯉꯝꯊꯪ ꯑꯣꯏꯔꯒ ꯆꯤꯡꯂꯦꯟ ꯁꯅꯥ, ꯍꯩꯔꯥꯡ ꯈꯣꯡꯖꯥꯕ, ꯂꯩꯔꯤꯈꯣꯝꯕ, ꯈꯨꯝꯕꯣꯡ ꯃꯦꯖꯣꯔꯅꯆꯤꯡꯕ ꯌꯥꯎꯅ ꯂꯥꯟꯃꯤ 400ꯒ ꯂꯣꯏꯅꯅ ꯑꯐꯣꯡꯕ ꯂꯥꯟꯃꯤ ꯕ꯭ꯔꯍꯃꯥ ꯔꯣꯗꯇ ꯑꯦꯄ꯭ꯔꯤꯜꯒꯤ ꯇꯥꯡ 20ꯒꯤ ꯅꯨꯃꯤꯠ ꯌꯨꯡꯕ ꯃꯇꯝꯗ ꯈꯣꯡꯁꯥꯟꯗꯨꯅ ꯂꯥꯟ ꯆꯠꯈꯤ꯫ ꯑꯗꯨꯒ ꯑꯔꯣꯟꯕ ꯂꯝꯕꯤꯗ ꯋꯥꯡꯈꯩ ꯃꯩꯔꯥꯕ ꯃꯦꯖꯔꯅ ꯂꯥꯟꯃꯤ 700 ꯄꯨꯗꯨꯅ ꯍꯥꯏꯔꯤꯕ ꯑꯦꯄ꯭ꯔꯤꯜ 20 ꯅꯨꯃꯤꯠ ꯑꯁꯤꯒꯤ ꯑꯍꯤꯡ ꯅꯣꯡꯌꯥꯏꯗꯒꯤ ꯈꯣꯡꯍꯧꯗꯨꯅ ꯄꯂꯦꯜꯒꯤ ꯕ꯭ꯔꯤꯇꯤꯁ ꯇꯦꯡꯒꯣꯜ ꯊꯨꯒꯥꯏꯔꯨꯅꯕꯒꯤ ꯈꯣꯡꯁꯥꯟꯈꯤ꯫ ꯃꯦꯖꯔ ꯆꯣꯡꯊꯥꯝꯃꯤꯌꯥꯒꯤ ꯀꯥꯡꯕꯨꯅ ꯃꯃꯥꯡꯂꯣꯝꯗꯒꯤ ꯑꯗꯨꯒ ꯋꯥꯡꯈꯩ ꯃꯩꯔꯥꯕ ꯃꯦꯖꯔꯒꯤ ꯀꯥꯡꯕꯨꯅ ꯃꯅꯤꯡꯂꯣꯝꯗꯒꯤ ꯃꯥꯡꯂꯝ ꯑꯃꯁꯨꯡ ꯇꯨꯝꯂꯪ ꯂꯥꯟꯊꯣꯡ ꯑꯅꯤ ꯑꯁꯤꯗ ꯑꯋꯥꯏ ꯑꯈꯨꯝ ꯃꯥꯟꯅꯅ, ꯈꯨꯊꯥ ꯆꯩꯊꯥ ꯃꯥꯟꯅꯅ ꯃꯅꯤꯄꯨꯔꯒꯤ ꯇꯦꯡꯒꯣꯜ ꯑꯅꯤ ꯑꯁꯤꯅ ꯅꯤꯡ ꯃꯥꯡ ꯆꯞꯇꯨꯅ ꯂꯥꯟꯗꯥꯁꯜꯂꯒ ꯕ꯭ꯔꯤꯇꯤꯁꯀꯤ ꯄꯂꯦꯜ ꯇꯦꯡꯒꯣꯜ ꯑꯁꯤ ꯊꯨꯒꯥꯏꯕ ꯍꯥꯏꯕꯁꯤꯒꯤ ꯄꯥꯟꯗꯝꯅꯤ꯫ ꯆꯣꯡꯊꯥꯝꯃꯤꯌꯥꯅ ꯂꯨꯆꯤꯡꯕ ꯂꯥꯟꯃꯤ 400 ꯑꯗꯨꯅ ꯊꯧꯕꯥꯜꯗ ꯁꯥꯔꯤꯕ ꯃꯅꯤꯄꯨꯔ ꯇꯦꯡꯒꯣꯜ ꯑꯗꯨꯗ ꯅꯨꯃꯤꯗꯥꯡ ꯄꯨꯡ 8 ꯇꯥꯕꯗ ꯊꯨꯡꯈꯤ꯫ ꯊꯧꯕꯥꯜ ꯇꯦꯡꯒꯣꯜ ꯑꯗꯨꯗ ꯑꯍꯤꯡ ꯑꯗꯨꯗ ꯂꯥꯂꯣꯡꯒꯤ ꯃꯔꯝꯗ ꯈꯟꯅꯔꯒ ꯄꯥꯟꯃꯥꯡ ꯇꯦꯡꯒꯣꯜ ꯑꯃ ꯋꯥꯡꯖꯤꯡꯗ ꯁꯥꯅꯅꯕ ꯑꯃꯁꯨꯡ ꯆꯣꯡꯊꯥꯝꯃꯤꯌꯥꯅ ꯂꯨꯆꯤꯡꯕ ꯂꯥꯟꯃꯤ 400 ꯑꯗꯨꯅ ꯄꯂꯦꯜ ꯇꯝꯅ ꯆꯠꯈꯤꯕ, ꯑꯗꯨꯒ ꯃꯦꯖꯔ ꯖꯦꯅꯦꯔꯦꯜ ꯌꯦꯡꯈꯣꯏꯕ ꯔꯨꯗ꯭ꯔ ꯑꯃꯗꯤ ꯑꯌꯥꯄꯨꯔꯦꯜ ꯃꯦꯖꯔ ꯅꯤꯂꯃꯅꯤ ꯑꯅꯤꯅ ꯂꯥꯟꯃꯤ 300 ꯄꯨꯗꯨꯅ ꯋꯥꯡꯖꯤꯡꯒꯤꯗꯃꯛꯇ ꯅꯣꯡꯉꯥꯟꯕ ꯑꯦꯄ꯭ꯔꯤꯜ 21ꯗ ꯈꯣꯡꯁꯥꯜꯂꯛꯈꯤ꯫ ꯋꯥꯡꯖꯤꯡꯗ ꯌꯦꯡꯈꯣꯏꯕ ꯔꯨꯗ꯭ꯔ ꯑꯃꯗꯤ ꯑꯌꯥꯄꯨꯔꯦꯜꯒꯤ ꯂꯥꯟꯃꯤ 300 ꯑꯗꯨꯒ ꯇꯦꯡꯒꯣꯜ ꯁꯥꯅꯕ ꯂꯩꯍꯧꯔꯒ ꯂꯥꯟꯃꯤ 400 ꯑꯗꯨꯅ ꯄꯂꯦꯜꯗ ꯂꯥꯟꯗꯥꯔꯨꯅꯕ ꯋꯥꯡꯖꯤꯡꯗꯒꯤ ꯑꯃꯨꯛ ꯈꯣꯡꯁꯥꯜꯂꯛꯈꯤ꯫ ꯆꯣꯡꯊꯥꯝꯃꯤꯌꯥꯒꯤ ꯀꯥꯡꯕꯨꯅ ꯁꯥꯄꯝ ꯈꯨꯜꯗꯒꯤ ꯕ꯭ꯔꯤꯇꯤꯁꯀꯤ ꯏ-ꯄꯥꯎ ꯂꯧꯕ ꯃꯇꯝꯗ ꯀꯛꯆꯤꯡ ꯈꯨꯜ ꯕ꯭ꯔꯤꯇꯤꯁꯅ ꯂꯧꯁꯤꯟꯈ꯭ꯔꯦ, ꯑꯗꯨꯒ ꯕ꯭ꯔꯤꯇꯤꯁꯀꯤ ꯁꯒꯣꯜ ꯇꯣꯡꯕ ꯂꯥꯟꯃꯤꯁꯤꯡꯅ ꯀꯛꯆꯤꯡ ꯈꯨꯜꯂꯛꯇ ꯀꯣꯏꯆꯠ ꯆꯠꯇꯨꯅ ꯂꯩꯔꯦ ꯍꯥꯏꯕꯒꯤ ꯂꯥꯟꯄꯥꯎ ꯑꯁꯤ ꯇꯥꯈꯤ꯫ ꯐꯪꯂꯤꯕ ꯂꯥꯟꯄꯥꯎ ꯑꯁꯤꯅ ꯂꯥꯟꯖꯪ ꯈꯣꯡꯖꯪꯐꯝꯗ ꯈꯨꯗꯣꯡ ꯆꯥꯅꯤꯡꯉꯥꯏ ꯑꯣꯏꯔꯔꯣꯏ ꯍꯥꯏꯕꯁꯤ ꯂꯨꯆꯤꯡꯂꯤꯕ ꯆꯣꯡꯊꯥꯝꯃꯤꯌꯥꯅ ꯈꯪꯈꯤ꯫ ꯃꯔꯝ ꯑꯁꯤꯅ ꯃꯥꯡꯂꯣꯝꯗ ꯆꯪꯁꯤꯟꯕꯒꯤ ꯃꯍꯨꯠꯇ ꯈꯣꯡꯖꯣꯝꯗ ꯇꯦꯡꯒꯣꯜ ꯁꯥꯗꯨꯅ ꯂꯥꯜ ꯉꯥꯛꯇꯨꯅ ꯂꯩꯕꯅ ꯐꯔꯒꯅꯤ ꯍꯥꯏꯗꯨꯅ ꯈꯣꯡꯆꯠ ꯑꯗꯨ ꯂꯦꯞꯊꯣꯛꯈꯤ꯫ ꯊꯤꯟꯊꯕ ꯇꯧꯗꯅ ꯇꯦꯡꯒꯣꯜ ꯂꯥꯟꯕꯟ ꯁꯥꯅꯅꯕ ꯊꯧꯔꯥꯡ ꯍꯧꯈ꯭ꯔꯦ ꯑꯃꯁꯨꯡ ꯈꯣꯡꯖꯣꯝꯒꯤ ꯃꯅꯤꯡꯗ ꯂꯩꯔꯤꯕ ꯋꯥꯡꯖꯤꯡ ꯇꯦꯡꯒꯣꯜꯒꯤ ꯂꯥꯟꯃꯤ 300 ꯑꯗꯨꯁꯨ ꯂꯥꯟꯕꯟ ꯂꯥꯟꯈꯣꯡ ꯂꯥꯟꯀꯣꯟ ꯇꯧꯅꯕ ꯃꯇꯦꯡ ꯄꯥꯡꯅꯅꯕ ꯄꯥꯎ ꯊꯥꯗꯨꯅ ꯈꯪꯍꯟꯈ꯭ꯔꯦ꯫ ꯑꯗꯨꯒ ꯂꯥꯂꯝꯁꯤꯡꯒꯤ ꯄꯟꯅꯤꯡ ꯇꯦꯡꯒꯣꯜꯗ ꯂꯩꯔꯤꯕ ꯂꯥꯂꯝꯒꯤ ꯂꯥꯟꯖꯤꯡꯂꯦꯟ ꯄꯨꯔꯦꯜ ꯁꯅꯥꯈ꯭ꯌꯥ ꯂꯣꯀꯦꯟꯗ꯭ꯔ ꯕ꯭ꯔꯤꯖꯤꯠ ꯋꯥꯡꯈꯩꯔꯥꯛꯄꯗꯁꯨ ꯄꯥꯎ ꯈꯪꯍꯟꯗꯨꯅ ꯑꯌꯥꯕ ꯌꯥꯊꯪ ꯂꯧꯅꯈꯤ꯫ ꯑꯦꯄ꯭ꯔꯤꯜꯒꯤ ꯇꯥꯡ 21ꯒꯤ ꯅꯨꯃꯤꯗꯥꯡꯗꯒꯤ ꯑꯦꯄ꯭ꯔꯤꯜꯒꯤ ꯇꯥꯡ 23ꯒꯤ ꯅꯨꯃꯤꯗꯥꯡ ꯐꯥꯎꯕ ꯂꯥꯟ ꯉꯥꯛꯅꯅꯕ ꯂꯥꯟꯕꯟ ꯁꯥꯈꯤ ꯑꯃꯁꯨꯡ ꯂꯥꯟ ꯉꯥꯛꯅꯅꯕ ꯉꯥꯏꯗꯨꯅ ꯂꯩꯈꯤ꯫ ꯄꯂꯦꯜꯒꯤ ꯕ꯭ꯔꯤꯇꯤꯁ ꯇꯦꯡꯒꯣꯜꯕꯨ ꯊꯨꯒꯥꯏꯔꯨꯅꯕꯒꯤꯗꯃꯛꯇ ꯑꯔꯣꯟꯕ ꯂꯥꯟꯖꯪ ꯑꯣꯏꯅ ꯆꯪꯈꯤꯕ ꯋꯥꯡꯈꯩ ꯃꯩꯔꯥꯕ ꯃꯦꯖꯔꯅ ꯑꯦꯄ꯭ꯔꯤꯜꯒꯤ ꯇꯥꯡ 23, ꯏꯪ ꯀꯨꯝꯖꯥ 1891ꯒꯤ ꯑꯌꯨꯛꯀꯤ ꯄꯨꯡ 11ꯃꯨꯛ ꯇꯥꯕꯗ ꯄꯂꯦꯜ ꯇꯦꯡꯒꯣꯟꯒꯤ ꯕ꯭ꯔꯤꯇꯤꯁ ꯂꯥꯟꯃꯤꯁꯤꯡꯗꯨꯒ ꯂꯥꯟꯊꯦꯡꯅꯕꯗ ꯀꯛꯆꯤꯡꯒꯤ ꯃꯅꯥꯎꯁꯤꯡꯗ ꯕ꯭ꯔꯤꯇꯤꯁ ꯂꯥꯟꯃꯤ ꯀꯌꯥ ꯍꯥꯠꯂꯝꯂꯒ ꯃꯩꯔꯥꯕ ꯃꯦꯖꯔ ꯌꯥꯎꯅ ꯃꯅꯤꯄꯨꯔꯒꯤ ꯑꯊꯧꯕ 20 ꯃꯊ꯭ꯋꯥꯏ ꯊꯥꯈꯤ꯫ ꯂꯦꯐꯇꯤꯅꯦꯟꯠ ꯀꯣꯛꯁꯅ ꯃꯍꯥꯛꯀꯤ ꯂꯩꯖꯔꯤꯕ ꯂꯥꯟꯃꯤ ꯈꯔ ꯑꯁꯤꯅ ꯈꯣꯡꯖꯣꯝ ꯇꯨꯔꯦꯜꯒꯤ ꯃꯄꯥꯟꯗ ꯁꯥꯔꯤꯕ ꯃꯅꯤꯄꯨꯔꯒꯤ ꯂꯥꯟꯕꯟꯗ ꯂꯥꯟꯗꯥꯔꯒꯦ ꯍꯥꯏꯅ ꯇꯃꯨ ꯀꯂꯝꯒꯤ ꯕ꯭ꯔꯤꯇꯤꯁ ꯂꯥꯂꯝꯒꯤ ꯂꯥꯟꯖꯤꯡꯂꯦꯟ ꯕ꯭ꯔꯤꯒꯦꯗꯤꯌꯔ ꯖꯦꯅꯦꯔꯦꯜ ꯇ꯭ꯔꯤ ꯒ꯭ꯔꯥꯍꯝ ꯁꯤꯕꯤꯒꯤ ꯃꯐꯝꯗꯒꯤ ꯑꯌꯥꯕ ꯋꯥꯐꯝ ꯅꯤꯈꯤ꯫ ꯃꯅꯤꯄꯨꯔꯒꯤ ꯈꯣꯡꯖꯣꯝ ꯇꯨꯔꯦꯜ ꯃꯄꯥꯟꯗ ꯁꯥꯔꯤꯕ ꯂꯥꯟꯕꯟꯁꯤꯒꯤ ꯃꯥꯏꯀꯩ ꯃꯔꯤꯃꯛꯇ ꯀꯣꯏꯁꯤꯟꯗꯨꯅ ꯕ꯭ꯔꯤꯇꯤꯁ ꯂꯥꯟꯃꯤꯁꯤꯡꯅ ꯃꯅꯤꯄꯨꯔꯒꯤ ꯂꯥꯟꯕꯟꯗꯒꯤ ꯒꯖ 1000ꯔꯣꯝꯒꯤ ꯑꯊꯥꯞꯄꯗ ꯂꯩꯗꯨꯅ ꯀꯣꯏꯁꯪ ꯁꯪꯕꯒꯨꯝ ꯇꯧꯔꯝꯃꯤ꯫ ꯕ꯭ꯔꯤꯇꯤꯁꯀꯤ ꯇꯃꯨ ꯀꯂꯝꯒꯤ ꯖꯦꯅꯦꯔꯦꯜ ꯀꯃꯥꯟꯗꯤꯡ ꯑꯣꯐꯤꯁꯔ ꯒ꯭ꯔꯥꯍꯝꯅ ꯑꯦꯄ꯭ꯔꯤꯜ 25ꯒꯤ ꯑꯌꯨꯛ ꯄꯨꯡ 8 ꯇꯥꯕꯒꯤ ꯑꯗꯨꯋꯥꯏꯗ ꯄꯂꯦꯜꯗ ꯊꯨꯡꯂꯈꯤ꯫ ꯃꯍꯥꯛ ꯍꯦꯛ ꯊꯨꯡꯂꯕꯒ ꯃꯅꯤꯄꯨꯔꯒꯤ ꯃꯊꯛꯇ ꯂꯥꯟꯗꯥꯅꯕꯒꯤ ꯌꯥꯊꯪ ꯐꯪꯂꯗꯨꯅ ꯍꯥꯟꯅꯅ ꯃꯅꯤꯄꯨꯔꯒꯤ ꯂꯥꯟꯕꯟꯗꯒꯤ ꯒꯖ 800 ꯑꯃꯁꯨꯡ ꯒꯖ 1000ꯔꯣꯝꯒꯤ ꯑꯔꯥꯞꯄꯗ ꯂꯩꯔꯕ ꯕ꯭ꯔꯤꯇꯤꯁ ꯁꯤꯐꯥꯏꯁꯤꯡꯅ ꯃꯅꯤꯄꯨꯔꯒꯤ ꯈꯣꯡꯖꯣꯝ ꯇꯨꯔꯦꯜꯒꯤ ꯇꯣꯔꯕꯥꯟꯗ ꯁꯥꯔꯤꯕ ꯂꯥꯟꯕꯟ ꯑꯗꯨꯗ ꯑꯋꯥꯡ, ꯅꯣꯡꯆꯨꯞ ꯑꯃꯁꯨꯡ ꯃꯈꯥꯔꯣꯝꯗꯒꯤ ꯈꯣꯡꯃꯤꯁꯤꯡꯅ ꯑꯃꯁꯨꯡ ꯅꯣꯡꯄꯣꯛꯂꯣꯝꯗꯒꯤ ꯅꯣꯡꯃꯩ ꯇꯣꯞ ꯀꯥꯞꯁꯤꯟꯗꯨꯅ ꯃꯥꯏꯀꯩ ꯄꯨꯝꯅꯃꯛ ꯊꯠꯇꯨꯅ ꯂꯥꯟꯗꯥꯁꯤꯜꯂꯛꯈꯤ꯫ ꯑꯁꯨꯝꯅ ꯄꯨꯡꯀꯣꯏ ꯀꯣꯏꯅ ꯀꯣꯏꯁꯤꯜꯂꯕ ꯁꯤꯒꯤ ꯃꯅꯨꯡꯗꯒꯤ ꯆꯦꯟꯊꯣꯔꯛꯄ ꯃꯅꯤꯄꯨꯔꯒꯤ ꯂꯥꯟꯃꯤꯁꯤꯡꯕꯨ ꯂꯦꯐꯇꯤꯅꯦꯟꯠ ꯀꯣꯛꯁꯀꯤ ꯁꯒꯣꯜ ꯂꯥꯟꯃꯤꯁꯤꯡꯅ ꯇꯥꯟꯅ ꯇꯥꯟꯅꯗꯨꯅ ꯀꯥꯞꯊꯔꯝꯃꯤ꯫ ꯆꯣꯡꯊꯥꯝ ꯃꯤꯌꯥꯅ ꯂꯨꯆꯤꯡꯕ ꯂꯥꯟꯃꯤ 400 ꯑꯗꯨꯒ ꯋꯥꯡꯖꯤꯡ ꯄꯟꯌꯥꯏ ꯇꯦꯡꯒꯣꯜꯒꯤ ꯂꯥꯟꯃꯤ 300 ꯑꯗꯨꯒꯅ ꯄꯨꯟꯗꯨꯅ ꯈꯣꯡꯖꯣꯝꯒꯤ ꯂꯝꯍꯥꯡ ꯂꯝꯄꯥꯛꯇ ꯃꯅꯤꯄꯨꯔ ꯂꯥꯟꯃꯤꯅ ꯃꯅꯨꯡ ꯃꯄꯥꯟ ꯑꯃꯁꯨꯡ ꯃꯅꯥꯛꯀꯤ ꯆꯤꯡꯗꯣꯜꯗ ꯄꯟꯌꯦꯟ ꯄꯟꯉꯥꯛꯄ ꯂꯥꯟꯃꯤꯁꯤꯡ ꯊꯝꯕ ꯈꯣꯡꯖꯣꯝ ꯂꯥꯟꯈꯣꯡ ꯂꯥꯟꯀꯣꯟ ꯑꯃꯁꯨꯡ ꯂꯩꯄꯥꯛ ꯂꯩꯔꯪ ꯄꯜꯂꯤꯗ ꯀꯣꯏꯁꯤꯟꯕ ꯃꯅꯤꯄꯨꯔꯒꯤ ꯂꯥꯂꯝ ꯂꯥꯟꯃꯤ 400ꯅ ꯃꯅꯨꯡꯗ ꯃꯄꯥꯟꯗ, ꯂꯥꯟꯃꯤ 100ꯅ ꯃꯄꯥꯟ ꯑꯃꯗꯤ ꯕ꯭ꯔꯍꯃꯥ ꯔꯣꯗꯇꯒꯤ ꯅꯣꯡꯄꯣꯛꯂꯣꯝꯗ ꯒꯖ 500ꯔꯣꯝ ꯂꯥꯞꯅ ꯆꯤꯡꯗꯨꯗ ꯆꯤꯡꯗꯨꯝ ꯆꯤꯡꯗꯣꯟꯗ ꯃꯅꯤꯄꯨꯔꯒꯤ ꯂꯥꯟꯃꯤ 200ꯅ ꯉꯥꯛꯈꯤ꯫ ꯀꯦꯞꯇꯦꯟ F.M. ꯗꯣꯔꯤꯠ 24 ꯒꯨꯔꯈꯥ ꯔꯦꯖꯤꯃꯦꯟꯠꯀꯤ ꯂꯥꯟꯃꯤ ꯒꯨꯔꯈꯥ ꯁꯤꯐꯥꯏ 50ꯒ ꯂꯣꯏꯅꯅ ꯃꯅꯤꯄꯨꯔ ꯂꯥꯟꯕꯟꯗꯒꯤ ꯒꯖ 1760ꯔꯣꯝ ꯑꯋꯥꯡ ꯅꯣꯡꯄꯣꯛꯇ ꯂꯥꯜꯂꯨꯝꯗꯨꯅ ꯂꯥꯟꯐꯝꯒꯤ ꯑꯋꯥꯡ ꯃꯥꯏꯀꯩꯗꯒꯤ ꯂꯥꯟꯗꯥꯔꯛꯈꯤ꯫ ꯀꯦꯞꯇꯦꯟ P.M. ꯀ꯭ꯔꯦꯅꯖꯤ 24 ꯒꯨꯔꯈꯥ ꯔꯦꯖꯤꯃꯦꯟꯠꯀꯤ ꯁꯤꯐꯥꯏ 50ꯒ ꯂꯣꯏꯅꯅ ꯃꯅꯤꯄꯨꯔ ꯂꯥꯟꯕꯟꯒꯤ ꯈꯥ ꯊꯪꯕꯗ ꯒꯖ 1500 ꯂꯥꯞꯅ ꯀꯨꯊꯕ ꯃꯐꯝꯗ ꯂꯥꯜꯂꯨꯝꯗꯨꯅ ꯈꯥ ꯃꯥꯏꯀꯩꯒꯤ ꯃꯅꯤꯄꯨꯔ ꯂꯥꯟꯕꯟꯗ ꯇꯛꯁꯤꯜꯂꯛꯈꯤ꯫ ꯂꯦꯐꯇꯦꯅꯦꯟꯠ F.W.A. Cox, 12ꯁꯨꯕ ꯃꯗ꯭ꯔꯥꯁ ꯏꯟꯐꯦꯟꯇꯔꯤꯒꯤ ꯁꯒꯣꯜ ꯂꯥꯟꯃꯤ ꯁꯤꯐꯥꯏ 35ꯒ ꯂꯣꯏꯅꯅ ꯃꯅꯤꯄꯨꯔꯒꯤ ꯂꯥꯟꯕꯟꯗꯒꯤ ꯈꯥ ꯅꯣꯡꯄꯣꯛ ꯀꯥꯆꯤꯟꯗ ꯂꯩꯔꯒ ꯅꯣꯡꯆꯨꯞ ꯃꯥꯏꯀꯩꯒꯤ ꯂꯝꯁꯤꯡ ꯐꯩꯊꯤꯡ ꯊꯤꯡꯁꯤꯟꯗꯨꯅ ꯅꯣꯡꯆꯨꯞ ꯃꯥꯏꯀꯩ ꯉꯥꯛꯁꯤꯜꯂꯛꯈꯤ꯫ ꯂꯦꯐꯇꯦꯅꯦꯟꯠ ꯄꯥꯔꯁꯤ ꯔꯣꯌꯦꯜ ꯑꯥꯔꯇꯤꯂꯔꯤꯅ ꯀꯦꯞꯇꯦꯟ ꯔꯨꯗꯦꯜꯒ ꯃꯍꯥꯛꯀꯤ ꯇꯣꯞ ꯁꯤꯐꯥꯏ 50 ꯁꯤꯈ ꯄꯟꯖꯥꯕꯤꯁꯤꯡꯒ ꯄꯨꯟꯅ ꯕꯣꯝꯕꯥꯔꯗꯤꯌꯔ 47ꯂꯛ ꯀꯥꯞꯁꯤꯜꯂꯛꯈꯤ꯫ ꯑꯍꯥꯟꯕꯒꯤ ꯑꯅꯤ ꯑꯍꯨꯝꯂꯛꯇꯤ ꯕꯣꯝꯕꯥꯔꯗꯤꯌꯔ ꯄꯣꯛꯈꯥꯏꯈꯤꯗꯦ꯫ ꯃꯔꯤꯁꯨꯕꯗꯤ ꯃꯅꯤꯄꯨꯔꯒꯤ ꯂꯥꯟꯕꯟ ꯃꯌꯥꯏꯃꯛꯇꯗ ꯇꯥꯗꯨꯅ ꯄꯣꯛꯈꯥꯏꯈꯤ꯫ ꯕ꯭ꯔꯤꯇꯤꯁꯀꯤ ꯅꯤꯡꯊꯤꯅ ꯇ꯭ꯔꯦꯟ ꯇꯧꯔꯕ ꯌꯥꯝꯂꯕ ꯂꯥꯟꯃꯤ ꯑꯃꯗꯤ ꯃꯇꯤꯛ ꯆꯥꯔꯕ ꯈꯨꯠꯂꯥꯏꯁꯤꯡ ꯑꯗꯨꯒ ꯃꯅꯤꯄꯨꯔꯒꯤ ꯃꯁꯤꯡ ꯌꯥꯝꯖꯗꯕ ꯈꯨꯠꯂꯥꯏꯁꯨ ꯃꯇꯤꯛ ꯆꯥꯗꯕ ꯂꯥꯟꯃꯤ ꯈꯔꯈꯛꯇꯨꯒ ꯂꯥꯟꯊꯦꯡꯅꯕꯗ ꯃꯥꯏꯊꯤꯔꯒꯅꯤ ꯈꯪꯅ ꯈꯪꯅ ꯃꯅꯤꯄꯨꯔꯒꯤ ꯑꯊꯧꯕꯁꯤꯡ ꯑꯗꯨꯅ ꯕ꯭ꯔꯤꯇꯤꯁꯀꯤ ꯂꯥꯟꯃꯤ ꯂꯥꯟꯕꯟ ꯃꯅꯨꯡꯗ ꯆꯪꯁꯤꯜꯂꯛꯄꯁꯤꯡ ꯑꯗꯨꯕꯨ ꯍꯛꯊꯦꯡꯅꯅ ꯊꯥꯡꯅ ꯌꯥꯟꯗꯨꯅ ꯍꯥꯠꯈꯤ꯫ ꯀꯌꯥ ꯑꯃꯅ ꯑꯁꯣꯛ ꯑꯄꯟ ꯅꯪꯍꯟꯈꯤ꯫ ꯂꯥꯟꯐꯝ ꯑꯁꯤꯗ ꯃꯅꯤꯄꯨꯔꯒꯤ ꯑꯊꯧꯕ ꯁꯅꯥꯀꯌꯥ ꯆꯤꯡꯂꯦꯟ ꯁꯅꯥ ꯐꯨꯡꯒꯥꯅꯥꯏ ꯁꯪꯂꯥꯛꯄꯅ ꯌꯦꯠ ꯊꯪꯕ ꯄꯥꯟꯃꯥꯡ ꯑꯗꯨꯒ ꯃꯦꯖꯔ ꯍꯩꯔꯥꯡ ꯈꯣꯡꯖꯥꯕꯅ ꯑꯣꯏ ꯊꯪꯕ ꯄꯥꯟꯃꯥꯡ ꯉꯥꯛꯈꯤ꯫ ꯑꯁꯤꯗꯁꯨ ꯅꯠꯇꯅ ꯃꯅꯤꯄꯨꯔꯒꯤ ꯑꯆꯪꯕ ꯃꯄꯥꯔꯤꯁꯤꯡ ꯍꯨꯏꯔꯦꯝ ꯂꯩꯔꯤꯈꯣꯡꯕ, ꯍꯨꯏꯔꯦꯝ ꯂꯩꯁꯪ, ꯅꯤꯡꯊꯧꯖꯝ ꯅꯤꯡꯊꯧꯈꯣꯝꯕ ꯀꯨꯠ, ꯅꯤꯡꯊꯧꯖꯝ ꯈꯣꯡꯖꯣꯝꯕ, ꯍꯤꯖꯝ ꯂꯩꯐꯣꯟ ꯄꯣꯏꯂꯥ, ꯂꯩꯁ꯭ꯔꯥꯕ ꯇꯕꯨꯡꯕ ꯀꯕꯤꯔꯥꯖ, ꯁꯂꯥꯝ ꯁꯨꯟꯗꯔꯅꯆꯤꯡꯕ ꯁꯛꯈꯪꯗ꯭ꯔꯤꯕ ꯑꯊꯧꯕ ꯀꯌꯥꯁꯨ ꯂꯥꯟꯐꯝ ꯑꯁꯤꯗ ꯃꯔꯩꯕꯥꯛꯀꯤ ꯅꯤꯡꯇꯝꯕ ꯀꯜꯍꯧꯅꯕꯒꯤꯗꯃꯛꯇ ꯂꯥꯟꯊꯦꯡꯅꯈꯤ ꯑꯃꯁꯨꯡ ꯉꯁꯤ ꯐꯥꯎꯕ ꯁꯛꯈꯪꯗꯅ ꯂꯩꯔꯤꯕ ꯏꯄꯥ ꯏꯄꯨ ꯀꯌꯥꯁꯨ ꯂꯥꯟꯐꯝ ꯑꯁꯤꯗ ꯃꯔꯩꯕꯥꯛꯀꯤ ꯅꯤꯡꯇꯝꯕ ꯑꯃꯁꯨꯡ ꯉꯝꯈꯩꯒꯤꯗꯃꯛꯇ ꯊꯋꯥꯏ ꯀꯠꯈꯤ ꯍꯥꯏꯕꯁꯤ ꯉꯁꯤꯒꯤ ꯃꯤꯔꯣꯜ ꯑꯩꯈꯣꯏꯅ ꯅꯤꯡꯁꯤꯡꯐꯝ ꯊꯣꯛꯏ ꯑꯃꯁꯨꯡ ꯏꯀꯥꯏ ꯈꯨꯝꯅꯕꯤꯐꯝ ꯊꯣꯛꯏ ꯍꯥꯏꯕꯒꯤ ꯄꯥꯟꯗꯝꯗ ꯖꯁꯇꯤꯁ ꯀꯃꯤꯇꯤꯅ ꯂꯦꯞꯇꯅ ꯆꯪꯁꯤꯜꯂꯛꯄ ꯑꯃꯁꯨꯡ ꯁꯛꯈꯪꯗ꯭ꯔꯤꯕ ꯑꯊꯧꯕ ꯏꯄꯥ ꯏꯄꯨꯁꯤꯡ ꯑꯗꯨꯒꯤ ꯃꯐꯝꯗ ꯍꯩꯀꯠ ꯂꯩꯀꯠ ꯇꯝꯖꯕ ꯑꯃꯁꯨꯡ ꯈꯣꯡꯒꯨꯜ ꯂꯤꯖꯕꯒꯤ ꯊꯧꯔꯝꯁꯤꯡ ꯂꯦꯞꯇꯅ ꯆꯠꯊꯖꯕꯅꯤ꯫ ꯑꯦꯡꯒ꯭ꯂꯣ ꯃꯅꯤꯄꯨꯔꯤ ꯋꯥꯔ 1891ꯒꯤ ꯈ꯭ꯋꯥꯏꯗꯒꯤ ꯃꯤꯁꯤ ꯃꯤꯅꯥ ꯌꯥꯝꯈꯤꯕ ꯑꯗꯨꯒ ꯃꯅꯤꯄꯨꯔꯒꯤ ꯅꯤꯡꯇꯝꯕ ꯀꯜꯍꯧꯕꯒꯤ ꯁꯣꯛꯅꯈꯤꯕ ꯑꯔꯣꯏꯕ ꯂꯥꯟꯐꯝꯁꯨ ꯈꯣꯡꯖꯣꯝꯒꯤ ꯂꯥꯟꯐꯝ ꯑꯁꯤꯅ ꯑꯣꯏꯈꯤ꯫ ꯃꯁꯤꯅꯤ ꯉꯁꯤꯒꯤ ꯊꯧꯔꯝ ꯑꯁꯤꯒꯤ ꯁꯝꯂꯞꯄ ꯅꯨꯡꯒꯤ ꯑꯣꯏꯕ ꯋꯥꯔꯣꯜ꯫ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯊꯥꯒꯠꯆꯔꯤ ꯏꯆꯦꯝꯁꯤ ꯁꯅꯥꯇꯣꯝꯕꯤꯕꯨ ꯉꯁꯤ ꯑꯦꯡꯒ꯭ꯂꯣ ꯃꯅꯤꯄꯨꯔꯤ ꯂꯥꯟꯖꯥꯎ 1891ꯒꯤ ꯑꯔꯣꯏꯕ ꯅꯤꯡꯇꯝ ꯂꯥꯟꯐꯝ ꯑꯣꯏꯈꯤꯕ ꯈꯣꯡꯖꯣꯝ ꯂꯥꯟꯐꯝꯒꯤ ꯅꯨꯡꯒꯤ ꯑꯣꯏꯕ ꯋꯥꯔꯣꯜ ꯊꯝꯕꯤꯔꯝꯕ ꯑꯁꯤꯒꯤꯗꯃꯛ꯫ ꯍꯧꯖꯤꯛ ꯊꯧꯔꯝ ꯑꯁꯤꯒꯤ ꯃꯈꯥ ꯆꯠꯊꯖꯔꯛꯄ ꯑꯣꯏꯅ ꯉꯁꯤꯒꯤ ꯒꯦꯁ ꯑꯣꯐ ꯑꯣꯅꯔꯒꯤ ꯑꯣꯏꯅ ꯂꯦꯡꯁꯤꯟꯕꯤꯔꯤꯕ ꯅꯥꯔꯦꯡꯕꯝ ꯄꯣꯏꯂꯥꯒꯤ ꯃꯁꯨ ꯁꯨꯊꯥꯡ ꯑꯣꯏꯕꯤꯔꯤꯕ, ꯃꯤꯡ ꯑꯣꯏꯅ ꯍꯪꯒꯠꯆꯔꯕꯗ ꯗꯣꯛꯇꯔ ꯔꯥꯖꯤꯕ ꯀꯨꯃꯥꯔ ꯅꯥꯔꯦꯡꯕꯝꯕꯨ ꯊꯧꯔꯝꯁꯤꯒ ꯃꯔꯤ ꯂꯩꯅꯕ ꯋꯥꯐꯝ ꯈꯔꯗꯪ ꯐꯣꯡꯗꯣꯛꯄꯤꯔꯛꯅꯕ ꯅꯣꯜꯂꯨꯛꯅ ꯅꯤꯡꯁꯤꯡꯖꯔꯤ꯫ ꯉꯁꯤ Justice Committee on Anglo-Manipuri War 1891, Martyrs and Freedom Fighters of Kangleipak, Manipur, ꯑꯃꯁꯨꯡ FPMC Khongjom Bazar ꯑꯅꯤꯅ ꯈꯨꯠꯁꯝꯅꯔꯒ ꯄꯥꯡꯊꯣꯛꯄꯤꯔꯤꯕ ꯉꯁꯤꯒꯤ ꯀꯣꯃꯦꯃꯣꯔꯦꯁꯟ ꯑꯣꯐ ꯈꯣꯡꯖꯣꯝ ꯂꯥꯟꯐꯝ ꯍꯥꯏꯕ ꯁꯤꯒꯨꯝꯂꯕ ꯌꯥꯝꯅ ꯆꯤꯡꯂꯦꯝꯂꯕ ꯊꯧꯔꯝ ꯑꯁꯤꯒꯤ ꯃꯌꯥꯏ ꯗꯥꯛꯐꯝꯗ ꯂꯦꯡꯁꯤꯟꯕꯤꯔꯤꯕ ꯉꯁꯤꯒꯤ ꯆꯤꯐ ꯒꯦꯁ, ꯃꯌꯥꯝꯅ ꯏꯀꯥꯏ ꯈꯨꯝꯅꯖꯔꯤꯕ ꯑꯩ ꯏꯌꯥꯝꯕ ꯗꯥꯛꯇꯔ ꯊꯥꯡꯖꯝ ꯗꯕꯂꯤ, Chairman and Managing Director, Babina Group, ꯂꯣꯏꯅ ꯂꯣꯏꯅꯅ ꯖꯁꯇꯤꯁ ꯀꯃꯤꯇꯤ ꯑꯁꯤꯒꯤ ꯆꯦꯌꯔꯃꯦꯟ ꯑꯣꯖꯥ ꯖꯣꯏꯆꯟꯗ꯭ꯔ ꯀꯣꯟꯊꯧꯖꯝ, ꯑꯦꯗꯤꯇꯔ ꯄꯤꯄꯜꯁ ꯀ꯭ꯔꯣꯅꯤꯀꯜ ꯏꯪꯂꯤꯁ ꯑꯦꯗꯤꯁꯟꯒꯤ ꯑꯣꯖꯥ ꯁꯒꯣꯜꯁꯦꯝ ꯏꯃꯣ, ꯋꯥꯡꯈꯦꯝꯆꯥ ꯁꯝꯖꯥꯏ, ꯑꯣꯖꯥ ꯁꯝꯖꯥꯏ, ꯆꯤꯐ ꯑꯦꯗꯤꯇꯔ ꯀꯪꯂꯩꯄꯥꯛꯀꯤ ꯃꯩꯔꯥ, ꯈꯣꯒꯦꯟꯗ꯭ꯔꯣ ꯈꯣꯝꯗ꯭ꯔꯥꯝ, ꯑꯦꯗꯤꯇꯔ ꯁꯉꯥꯏ ꯑꯦꯛꯁꯄ꯭ꯔꯦꯁ ꯃꯅꯤꯄꯨꯔꯤ ꯑꯦꯗꯤꯁꯟ, ꯑꯃꯗꯤ ꯌꯨꯝꯅꯥꯝ ꯔꯨꯄꯆꯟꯗ꯭ꯔ, ꯆꯤꯐ ꯑꯦꯗꯤꯇꯔ ꯏꯝꯄꯦꯛ TV, ꯑꯗꯨꯒ ꯑꯩꯒꯤ ꯃꯔꯨꯞ ꯑꯁꯥꯡ ꯀꯁꯔ, ꯁꯣꯁꯤꯌꯦꯜ ꯑꯦꯛꯇꯤꯚꯤꯁ, ꯃꯥꯡꯗ ꯂꯦꯡꯁꯤꯟꯕꯤꯔꯤꯕ ꯄ꯭ꯔꯦꯁ ꯑꯃꯁꯨꯡ ꯏꯂꯦꯛꯇ꯭ꯔꯣꯅꯤꯛ ꯃꯦꯗꯤꯌꯥꯒꯤ ꯑꯍꯟ, ꯑꯗꯒꯤ ꯏꯆꯤꯟ ꯏꯅꯥꯎꯁꯤꯡ ꯑꯃꯗꯤ ꯑꯍꯜ ꯂꯃꯟ, ꯏꯆꯦ ꯏꯆꯟ, ꯏꯃꯥ ꯏꯟꯗꯣꯟ ꯄꯨꯝꯅꯃꯛꯄꯨ ꯏꯀꯥꯏ ꯈꯨꯝꯅꯕ ꯎꯠꯆꯔꯤ꯫ ꯑꯩꯅ ꯉꯁꯤꯒꯤ ꯄ꯭ꯔꯣꯒ꯭ꯔꯥꯝ ꯑꯁꯤꯗ ꯌꯥꯎꯖꯕꯁꯤ ꯃꯔꯨꯑꯣꯏꯅ ꯅꯥꯔꯦꯡꯕꯝꯒꯤ ꯄꯣꯏꯂꯥ ꯍꯥꯏꯗꯅ 1891ꯒꯤ ꯂꯥꯟꯁꯤꯗ ꯕꯣꯝꯒꯤ ꯑꯦꯛꯁꯄꯥꯔꯠ ꯑꯣꯏꯕꯤꯔꯝꯕ ꯑꯍꯜ ꯑꯃꯈꯛꯀꯤ ꯃꯥꯒꯤ ꯁꯨꯊꯥꯡ ꯑꯣꯏꯅ ꯑꯩ ꯁꯔꯨꯛ ꯌꯥꯖꯕꯅꯤ꯫ ꯑꯊꯣꯛꯄꯝꯒꯤ ꯂꯥꯟꯐꯝꯗ ꯕꯣꯝꯅ ꯄꯥꯟꯗꯅ ꯁꯣꯛꯈ꯭ꯔꯕ ꯃꯇꯨꯡꯗ ꯃꯥꯒꯤ ꯂꯥꯟꯁꯤꯒꯤ ꯃꯅꯤꯄꯨꯔꯒꯤ ꯇꯣꯞ ꯑꯦꯛꯁꯄꯥꯔꯠ ꯃꯅꯨꯡꯗ ꯌꯥꯎꯕ ꯑꯍꯜ ꯑꯃꯈꯛꯀꯤ ꯀꯩꯅꯣꯅꯤ, ꯑꯗꯨꯒꯤ ꯁꯨꯊꯥꯡ ꯑꯣꯏꯅ ꯑꯩ ꯁꯔꯨꯛꯁꯤ ꯌꯥꯖꯕꯅꯤ꯫ ꯑꯗꯨꯒ ꯅꯥꯔꯦꯡꯕꯝ ꯅꯥꯎꯇꯣꯟ ꯀꯧꯕ ꯑꯩꯈꯣꯏꯒꯤ ꯅꯥꯔꯦꯡꯕꯝ ꯍꯥꯏꯔꯤꯕ ꯁꯥꯒꯩꯁꯤꯒꯤ ꯄꯥꯔꯠ ꯑꯃꯁꯨ ꯍꯟꯗꯛꯀꯤ 1891ꯒꯤ ꯂꯥꯟꯁꯤꯗ ꯌꯥꯝꯅ ꯁꯔꯨꯛ ꯆꯥꯎꯅ ꯌꯥꯈꯤꯕ, ꯑꯗꯨꯒ ꯀꯪꯂꯥꯒꯤ ꯐꯣꯔꯠꯁꯤꯗ ꯃꯥꯁꯦ ꯊꯋꯥꯏ ꯊꯥꯈꯤꯕ, ꯑꯗꯨꯒꯨꯝꯂꯕ ꯑꯍꯜ ꯑꯅꯤꯒꯤ ꯃꯤꯡꯊꯣꯜ ꯑꯩꯈꯣꯏ ꯐꯪꯖꯩ꯫ ꯑꯗꯨꯅ ꯖꯁꯇꯤꯁ ꯀꯃꯤꯇꯤꯅ ꯄꯥꯡꯊꯣꯔꯛꯄ ꯈꯨꯗꯤꯡꯃꯛꯇ ꯑꯩ ꯏꯁꯥꯃꯛ ꯌꯥꯎꯔꯒ ꯑꯗꯨꯝ ꯂꯥꯛꯆꯔꯤ꯫ ꯑꯗꯨꯕꯨ ꯉꯁꯤ ꯃꯔꯨꯑꯣꯏꯅ ꯗꯥꯏꯁꯇ ꯐꯝꯕꯒꯤ ꯇꯥꯟꯖꯥ ꯑꯃꯈꯛ ꯑꯩꯉꯣꯟꯗ ꯄꯤꯕꯤꯔꯛꯄꯒꯤꯗꯃꯛꯇ ꯁꯤꯟꯕꯤ ꯂꯥꯡꯕꯤꯔꯤꯕ ꯈ꯭ꯋꯥꯏ ꯇꯔꯥꯕꯨ ꯏꯀꯥꯏ ꯈꯨꯝꯅꯕ ꯎꯠꯆꯔꯤ꯫ ꯑꯩꯅ ꯇꯦꯟꯇꯛꯄ ꯋꯥꯍꯩ ꯑꯃꯈꯛꯇꯪ ꯍꯥꯏꯖꯅꯤꯡꯕꯁꯦ, 1891ꯒꯤ ꯂꯥꯟꯁꯦ ꯅꯤꯡꯁꯤꯡꯕꯒꯤ ꯑꯩꯈꯣꯏꯒꯤ ꯑꯣꯏꯒꯗꯕ ꯄꯥꯟꯗꯝ, ꯑꯩꯈꯣꯏꯅ ꯅꯨꯡꯗ ꯈꯟꯒꯗꯕ ꯋꯥꯈꯜꯂꯣꯟ, ꯑꯗꯨꯒ ꯏꯟꯈꯠꯂꯛꯏꯕ ꯁꯥꯇ꯭ꯔ ꯅꯍꯥꯔꯣꯜ, ꯑꯗꯒꯤ ꯏꯟꯈꯠꯂꯛꯏꯕ ꯀꯥꯡꯂꯨꯞ ꯈꯨꯗꯤꯡꯃꯛꯇ ꯑꯩꯈꯣꯏꯅ ꯑꯦꯋꯦꯔꯅꯦꯁ ꯄꯤꯕꯒꯤ ꯃꯤꯁꯟ ꯑꯃꯁꯨ ꯌꯥꯎꯔꯤ꯫ ꯁꯝꯅ ꯍꯥꯏꯔꯕꯗ, ꯂꯩꯄꯥꯛ ꯅꯤꯡꯕ ꯍꯥꯏꯕꯁꯤꯗꯩꯗ ꯆꯨꯝꯅꯒꯤ ꯍꯩꯀꯠ ꯂꯩꯀꯠ ꯌꯥꯎꯔꯨꯕꯗꯨ ꯅꯠꯇꯕ, ꯏꯄꯥ ꯏꯄꯨꯁꯤꯡꯁꯤꯅ ꯂꯝꯗꯝꯁꯤꯕꯨ ꯉꯥꯛꯅꯅꯕ ꯍꯣꯠꯅꯕ, ꯆꯤꯡꯅ ꯀꯣꯏꯅ ꯄꯟꯁꯥꯔꯒ ꯂꯩꯔꯤꯕ, ꯀꯣꯏꯔꯒ ꯉꯥꯛꯑꯒ ꯂꯩꯔꯝꯃꯤꯕ ꯀꯪꯂꯩꯄꯥꯛ ꯍꯥꯏꯔꯤꯕ ꯂꯝ, ꯃꯅꯤꯄꯨꯔ ꯍꯥꯏꯔꯤꯕ ꯂꯝꯁꯦ, ꯃꯁꯤ ꯀꯟꯅꯅꯕ ꯍꯣꯠꯅꯔꯝꯕ ꯃꯇꯝꯗ ꯑꯍꯜꯁꯤꯡꯗꯨꯅ ꯂꯧꯔꯝꯕ ꯊꯧꯗꯥꯡ ꯃꯌꯥꯝꯗꯣ ꯑꯩꯈꯣꯏ ꯅꯤꯡꯁꯤꯡꯉꯒ ꯑꯩꯈꯣꯏꯗꯁꯨ ꯃꯈꯣꯏꯒꯤ ꯃꯆꯥ ꯃꯁꯨ ꯑꯣꯏꯅ ꯁꯨꯊꯥꯡ ꯄꯨꯊꯥꯡ ꯃꯌꯥꯝꯁꯤꯡꯁꯦ ꯁꯤꯗ ꯊꯧꯅꯥ ꯂꯤꯡꯖꯦꯜꯗꯣ ꯆꯞ ꯃꯥꯟꯅꯅ ꯄꯤꯕꯤꯔꯝꯃꯨ ꯍꯥꯏꯕ ꯋꯥꯈꯜꯂꯣꯟꯗꯨꯅꯤ꯫ ꯅꯠꯇꯕꯤꯗ ꯃꯌꯥꯝꯒꯤ ꯃꯃꯥꯡꯗ ꯃꯥꯜꯍꯟꯕ, ꯇꯧꯁꯤꯟꯅꯕ, ꯑꯗꯒꯤ ꯃꯤꯅ ꯇꯧꯋꯦꯗꯅ ꯇꯧꯕ ꯃꯥꯟꯕ ꯑꯗꯨꯒꯨꯝꯕ ꯄꯣꯠꯇꯨ ꯅꯠꯇꯕ, ꯊꯃꯣꯏ ꯁꯦꯡꯅ ꯏꯃꯥ ꯂꯩꯕꯥꯛꯀꯤꯗꯃꯛꯇ ꯑꯩꯈꯣꯏ ꯀꯔꯤꯒꯨꯝꯕ ꯈꯔ ꯇꯧꯕ ꯃꯊꯧ ꯇꯥꯏ ꯍꯥꯏꯕꯗꯣ ꯊꯝꯖꯔꯒ, ꯉꯁꯤꯒꯤ ꯂꯥꯛꯄꯤꯔꯤꯕ ꯁꯥꯇ꯭ꯔ ꯁꯪꯁꯊꯥꯟ, ꯁꯥꯇ꯭ꯔꯒꯤ ꯑꯉꯥꯡꯁꯤꯡꯁꯨ ꯌꯥꯎꯕꯤꯕꯅꯤꯅ ꯑꯗꯨꯃꯥꯏꯅ ꯊꯝꯖꯒꯦ꯫ ꯑꯗꯣ ꯄꯨꯝꯅꯃꯛꯄꯨ ꯊꯥꯒꯠꯆꯔꯤ꯫ ꯑꯗꯨꯒ ꯁꯤꯟꯕꯤ ꯂꯥꯡꯕꯤꯔꯤꯕ ꯖꯁꯇꯤꯁ ꯀꯃꯤꯇꯤꯅ ꯁꯤꯒꯤ ꯈꯨꯗꯣꯡꯆꯥꯕ ꯄꯤꯕꯤꯕꯒꯤꯗꯃꯛꯇ ꯑꯃꯨꯛꯀꯁꯨ ꯍꯟꯅ ꯊꯥꯒꯠꯄ ꯐꯣꯡꯗꯣꯛꯆꯔꯤ꯫ ꯄꯨꯝꯅꯃꯛꯄꯨ ꯊꯥꯒꯠꯆꯔꯤ꯫ ꯊꯥꯒꯠꯆꯔꯤ꯫ ꯃꯤꯡ ꯑꯣꯏꯅ ꯍꯪꯒꯠꯆꯔꯕꯗ ꯗꯣꯛꯇꯔ ꯔꯥꯖꯀꯨꯃꯥꯔ ꯅꯔꯦꯡꯕꯝꯕꯨ ꯉꯁꯤꯒꯤ ꯊꯧꯔꯝ ꯑꯁꯤꯒꯤ ꯑꯣꯏꯕ ꯋꯥꯐꯝ ꯈꯔ ꯐꯣꯡꯗꯣꯛꯄꯤꯔꯝꯕ ꯑꯁꯤꯒꯤꯗꯃꯛ꯫ ꯍꯧꯖꯤꯛ ꯊꯧꯔꯝ ꯑꯁꯤꯒꯤ ꯃꯈꯥ ꯆꯠꯊꯖꯔꯛꯄꯗ ꯖꯔꯅꯦꯂꯤꯁ ꯑꯦꯋꯥꯔꯗ ꯄꯤꯕꯒꯤ ꯄꯨꯡꯖꯥ ꯑꯗꯨ ꯌꯧꯔꯛꯂꯦ꯫ ꯏꯆꯦꯝꯁꯤ ꯁꯅꯥꯇꯣꯝꯕꯤꯗ ꯁꯤꯟꯅꯖꯔꯤ꯫ ꯊꯥꯒꯠꯆꯔꯤ ꯁꯣꯅꯤꯌꯥ ꯃꯨꯇꯨꯝ꯫ Justice Committee on Anglo-Manipuri War 1891, Martyrs and the Freedom Fighters of Kangleipak, Manipurꯅ ꯏ-ꯄꯥꯎ ꯑꯃꯗꯤ ꯏꯟꯇꯦꯂꯦꯛꯆꯨꯋꯦꯜꯒꯤ ꯂꯝꯗ ꯃꯊꯧ ꯄꯥꯡꯊꯣꯛꯂꯤꯕ ꯂꯝꯗꯝ ꯑꯁꯤꯒꯤ ꯁꯛꯅꯥꯏꯔꯕ ꯃꯤꯑꯣꯏ ꯃꯉꯥꯗ ꯑꯈꯟꯅꯕ ꯈꯨꯗꯣꯜ ꯇꯝꯖꯗꯨꯅ ꯏꯀꯥꯏ ꯈꯨꯝꯅꯕ ꯎꯠꯆꯕꯒꯤ ꯇꯥꯟꯖꯥ ꯑꯗꯨ ꯂꯧꯖꯔꯤ꯫ ꯂꯝꯗꯝ ꯑꯁꯤꯒꯤ ꯏ-ꯄꯥꯎ ꯑꯃꯗꯤ ꯏꯟꯇꯦꯂꯦꯛꯆꯨꯋꯦꯜꯒꯤ ꯂꯝꯗ ꯂꯩꯕꯤꯔꯤꯕ ꯃꯤꯑꯣꯏꯁꯤꯡꯅ ꯈꯨꯟꯅꯥꯏꯁꯤꯗ ꯂꯧꯔꯤꯕ ꯊꯧꯗꯥꯡꯁꯤꯡ, ꯇꯣꯉꯥꯟ ꯇꯣꯉꯥꯟꯕ ꯍꯤꯔꯝꯁꯤꯡꯗ ꯃꯤꯌꯥꯝꯗ ꯃꯤꯠ ꯅꯥꯀꯣꯡ ꯑꯣꯏꯍꯟꯕꯤꯔꯤꯕ, ꯃꯈꯣꯏꯅ ꯃꯤꯌꯥꯝꯒꯤꯗꯃꯛ ꯀꯠꯊꯣꯛꯄꯤꯔꯤꯕ ꯑꯃꯗꯤ ꯃꯈꯣꯏꯅ ꯃꯤꯌꯥꯝꯗ ꯄꯤꯕꯤꯔꯤꯕ ꯀꯥꯟꯅꯕꯁꯤꯡ ꯑꯁꯤꯕꯨ ꯁꯤꯡꯊꯥꯅꯖꯗꯨꯅ ꯇꯝꯖꯕ ꯈꯨꯗꯣꯜꯅꯤ꯫ ꯈꯨꯗꯣꯜ ꯇꯝꯖꯕꯒꯤ ꯑꯍꯥꯟꯕꯃꯛꯇꯗ ꯏꯀꯥꯏ ꯈꯨꯝꯅꯖꯕꯒ ꯂꯣꯏꯅꯅ ꯀꯧꯁꯤꯟꯖꯔꯤ ꯁꯒꯣꯜꯁꯦꯝ ꯏꯃꯣ ꯁꯤꯡꯍ, ꯑꯦꯗꯤꯇꯔ, ꯄꯤꯄꯜꯁ ꯀ꯭ꯔꯣꯅꯤꯀꯜ꯫ ꯈꯨꯗꯣꯜ ꯇꯝꯕꯤꯅꯕꯒꯤꯗꯃꯛ ꯅꯣꯡꯂꯨꯛꯅ ꯅꯤꯡꯁꯤꯡꯖꯔꯤ ꯗꯥꯛꯇꯔ ꯊꯥꯡꯖꯝ ꯙꯅꯕꯤꯔ, ꯗꯕꯂꯤ, Chairman and Managing Director of the Babina Group. ꯗꯕꯂꯤ꯫ ꯊꯥꯒꯠꯆꯔꯤ ꯗꯣꯛꯇꯔ ꯗꯕꯂꯤꯕꯨ꯫ ꯃꯊꯪꯗ ꯀꯧꯁꯤꯟꯖꯔꯤ ꯋꯥꯡꯈꯦꯝꯆꯥ ꯁꯝꯖꯥꯏ, ꯆꯤꯐ ꯑꯦꯗꯤꯇꯔ, ꯀꯪꯂꯩꯄꯥꯛꯀꯤ ꯃꯩꯔꯥ꯫ ꯈꯨꯗꯣꯜ ꯇꯝꯕꯤꯅꯕꯒꯤꯗꯃꯛꯇ ꯅꯤꯡꯁꯤꯡꯖꯔꯤ ꯖꯁꯇꯤꯁ ꯀꯃꯤꯇꯤꯒꯤ ꯆꯤꯌꯔꯃꯦꯟ ꯖꯣꯏ ꯀꯣꯟꯊꯧꯖꯝꯕꯨ꯫ ꯊꯥꯒꯠꯆꯔꯤ ꯑꯣꯖꯥ ꯑꯃꯗꯤ ꯏꯕꯨꯡ ꯖꯣꯏꯕꯨ꯫ ꯃꯊꯪꯗ ꯀꯧꯁꯤꯟꯖꯔꯤ ꯈꯣꯒꯦꯟꯗ꯭ꯔꯣ ꯈꯣꯟꯗ꯭ꯔꯥꯝ, ꯑꯦꯗꯤꯇꯔ, ꯁꯉꯥꯏ ꯑꯦꯛꯁꯄ꯭ꯔꯦꯁ꯫ ꯈꯨꯗꯣꯜ ꯇꯝꯕꯤꯅꯕꯒꯤꯗꯃꯛꯇ ꯅꯤꯡꯁꯤꯡꯖꯔꯤ ꯗꯥꯛꯇꯔ ꯅꯥꯔꯦꯡꯕꯝ ꯔꯥꯖꯀꯨꯃꯥꯔ꯫ ꯊꯥꯒꯠꯆꯔꯤ ꯑꯣꯖꯥ ꯑꯅꯤꯕꯨ꯫ ꯃꯊꯪꯗ ꯀꯧꯁꯤꯟꯖꯔꯤ ꯌꯨꯝꯅꯥꯝ ꯔꯨꯄꯆꯟꯗ꯭ꯔ, ꯆꯤꯐ ꯑꯦꯗꯤꯇꯔ, ꯏꯝꯄꯦꯛ ꯇꯤꯚꯤ꯫ ꯈꯨꯗꯣꯜ ꯇꯝꯕꯤꯅꯕꯒꯤꯗꯃꯛꯇ ꯅꯤꯡꯁꯤꯡꯖꯔꯤ ꯈꯦꯇ꯭ꯔꯤꯃꯌꯨꯝ ꯁꯣꯃꯔꯦꯟꯗ꯭ꯔꯣ, ꯚꯥꯏꯁ ꯆꯦꯌꯔꯃꯦꯟ, ꯖꯁꯇꯤꯁ ꯀꯃꯤꯇꯤ꯫ ꯉꯥꯛꯄꯤꯒꯅꯤ, ꯃꯁꯥ ꯆꯠꯊꯣꯛꯈ꯭ꯔꯦ꯫ ꯈꯨꯗꯣꯜ ꯇꯝꯕꯤꯅꯕꯒꯤꯗꯃꯛꯇ ꯅꯤꯡꯁꯤꯡꯖꯔꯤ ꯖꯁꯇꯤꯁ ꯀꯃꯤꯇꯤꯒꯤ ꯆꯦꯌꯔꯃꯦꯟ ꯖꯣꯏ ꯀꯣꯟꯊꯧꯖꯝꯕꯨ꯫ ꯊꯥꯒꯠꯆꯔꯤ ꯑꯣꯖꯥ ꯑꯅꯤꯕꯨ꯫ ꯃꯊꯪꯗ ꯀꯧꯁꯤꯟꯖꯔꯤ ꯃꯤꯁꯇꯔ ꯋꯣꯡꯅꯥꯎꯁꯪ ꯀꯁꯥꯔ, ꯃꯤꯌꯥꯝꯒꯤ ꯑꯁꯥꯡ ꯀꯁꯥꯔ, ꯁꯣꯁꯤꯌꯦꯜ ꯑꯦꯛꯇꯤꯚꯤꯁ꯫ ꯈꯨꯗꯣꯜ ꯇꯝꯕꯤꯅꯕꯒꯤꯗꯃꯛꯇ ꯅꯤꯡꯁꯤꯡꯖꯔꯤ ꯔꯖꯤꯕ ꯀꯨꯃꯥꯔ ꯅꯥꯔꯦꯡꯕꯝ꯫ ꯗꯣꯛꯇꯔ ꯔꯖꯤꯕ ꯀꯨꯃꯥꯔ ꯅꯥꯔꯦꯡꯕꯝꯅ ꯈꯨꯗꯣꯜ ꯇꯝꯕꯤꯅꯕ ꯅꯣꯡꯂꯨꯛꯅ ꯅꯤꯡꯁꯤꯡꯖꯔꯤ꯫ ꯊꯥꯒꯠꯆꯔꯤ ꯑꯣꯖꯥ ꯑꯅꯤꯕꯨ꯫ ꯃꯊꯪꯗ ꯁꯣꯅꯤꯌꯥ ꯃꯣꯇꯨꯝꯗ ꯁꯤꯟꯅꯖꯔꯤ꯫ ꯊꯥꯒꯠꯆꯔꯤ꯫ ꯃꯈꯥ ꯇꯥꯔꯛꯄ ꯑꯣꯏꯅ ꯉꯁꯤꯒꯤ ꯑꯩꯈꯣꯏꯒꯤ ꯂꯥꯟꯊꯣꯛꯆꯔꯤꯕ ꯊꯧꯔꯝ ꯑꯁꯤꯒꯤ ꯃꯈꯥ ꯇꯥꯔꯛꯄ ꯊꯧꯔꯝꯒꯤ ꯋꯥꯔꯣꯜ ꯄꯤꯕꯤꯅꯕꯒꯤꯗꯃꯛ ꯀꯧꯁꯤꯟꯖꯒꯦ ꯄꯤꯄꯜ ꯀ꯭ꯔꯣꯅꯤꯀꯜꯒꯤ ꯑꯦꯗꯤꯇꯔ ꯑꯣꯏꯕꯤꯔꯤꯕ, ꯃꯤꯡ ꯑꯣꯏꯅ ꯍꯪꯒꯠꯆꯔꯕꯗ ꯁꯒꯣꯜꯁꯦꯝ ꯏꯃꯣ ꯁꯤꯡꯕꯨ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯑꯣꯖꯥꯕꯨ ꯉꯁꯤꯒꯤ ꯄꯥꯡꯊꯣꯛꯆꯔꯤꯕ ꯊꯧꯔꯝ ꯑꯁꯤꯒꯤ ꯑꯣꯏꯕ ꯋꯥꯐꯝ ꯈꯔꯇꯪ ꯊꯝꯕꯤꯅꯕ ꯀꯧꯁꯤꯟꯖꯔꯤ꯫ ꯗꯥꯏꯁꯇ ꯂꯦꯡꯁꯤꯟꯕꯤꯔꯤꯕ ꯑꯃꯁꯨꯡ ꯃꯥꯡꯗ ꯇꯤꯟꯕꯤꯔꯤꯕ ꯃꯌꯥꯝꯕꯨ ꯑꯩ ꯁꯝꯂꯞꯅ ꯑꯗꯨꯝ ꯀꯣꯛ ꯅꯣꯟꯕꯒꯤ ꯇꯥꯟꯖꯥꯁꯤ ꯂꯧꯖꯔꯤ꯫ ꯌꯥꯝ ꯁꯥꯡꯅ ꯊꯣꯏꯗꯣꯛꯄ ꯍꯥꯏꯅꯤꯡꯉꯥꯏ ꯂꯩꯇꯦ꯫ ꯍꯤꯁꯇ꯭ꯔꯤꯒꯤ ꯃꯔꯝꯗꯁꯨ ꯃꯌꯥꯝ ꯑꯃ ꯂꯤꯕꯤꯔꯝꯃꯦ꯫ ꯑꯩꯅ ꯍꯥꯏꯖꯅꯤꯡꯕꯗꯤ, ꯈꯣꯡꯖꯣꯝ ꯂꯥꯟꯒꯤ ꯊꯧꯔꯝ ꯇꯣꯉꯥꯟ ꯇꯣꯉꯥꯟꯅ ꯄꯥꯡꯊꯣꯛꯆꯔꯒꯁꯨ, ꯅꯨꯃꯤꯠ ꯇꯣꯉꯥꯟ ꯇꯣꯉꯥꯟꯕꯗ ꯄꯥꯡꯊꯣꯛꯆꯔꯒꯁꯨ, ꯃꯐꯝ ꯇꯣꯉꯥꯜꯂꯒꯁꯨ, ꯏꯄꯥ ꯏꯄꯨꯁꯤꯡꯒꯤ ꯊꯧꯅꯥ ꯑꯗꯨꯗꯤ ꯃꯌꯥꯛ ꯆꯝꯕ ꯅꯠꯇꯦ ꯀꯩꯁꯨ꯫ ꯑꯗꯨꯕꯨ ꯑꯩꯈꯣꯏꯒꯤ ꯂꯩꯕꯤꯔꯤꯕ ꯁꯤꯒꯤ ꯊꯧꯔꯝꯁꯤꯒꯤ ꯄꯥꯡꯊꯣꯛꯄꯤꯔꯤꯕ ꯏꯄꯥ ꯏꯄꯨꯒꯤꯅꯤ ꯍꯥꯏꯕꯒꯤꯗꯃꯛꯇ ꯆꯣꯡꯊꯣꯛꯄꯤꯔꯤꯕ ꯀꯃꯤꯇꯤꯁꯤꯅ ꯂꯩꯕꯥꯛꯀꯤ ꯏꯍꯧꯗꯁꯨ ꯑꯗꯨꯃꯛ ꯌꯥꯎꯕꯤꯌꯨ꯫ ꯃꯔꯝꯗꯤ ꯏꯄꯥ ꯏꯄꯨꯁꯤꯡ ꯀꯟꯅꯅꯕꯒꯤ ꯍꯣꯠꯅꯈꯤꯕꯒ ꯑꯩꯈꯣꯏꯒꯤ ꯊꯧꯅꯥ ꯎꯠꯄꯤꯈꯤꯕ ꯑꯩꯈꯣꯏꯒꯤ ꯏꯄꯥ ꯏꯄꯨꯁꯤꯡꯗꯣ, ꯃꯣꯏꯕꯨ ꯏꯀꯥꯏ ꯈꯨꯝꯅꯅꯕ ꯊꯣꯛꯄꯤꯔꯛꯏꯕ ꯅꯍꯥꯁꯤꯡꯁꯦ, ꯃꯣꯏꯁꯤꯕꯨꯁꯨ ꯑꯃꯨꯛ ꯂꯨꯆꯤꯡꯕꯤꯌꯣꯕ꯫ ꯍꯧꯖꯤꯛ ꯍꯧꯖꯤꯛ ꯂꯩꯔꯤꯕ ꯂꯩꯕꯥꯛꯀꯤ ꯏꯍꯧꯁꯤꯗꯁꯨ ꯇꯁꯦꯡꯅ ꯏꯟꯚꯣꯜꯚꯃꯦꯟ ꯗꯥꯏꯔꯦꯛ ꯇꯧꯗ꯭ꯔꯒꯁꯨ, ꯌꯥꯎꯕꯤꯗ꯭ꯔꯒꯁꯨ, ꯏꯍꯧꯁꯤꯕꯨ ꯂꯨꯆꯤꯡꯕꯤꯔꯤꯕ ꯁꯪꯁꯊꯥꯟꯁꯤꯡꯁꯤꯒꯤ ꯃꯇꯨꯡꯗ ꯂꯦꯞꯄꯤꯌꯨ, ꯃꯣꯏꯕꯨ ꯁꯖꯦꯁꯟ ꯄꯤꯕꯤꯌꯨ, ꯏꯍꯧꯁꯤ ꯀꯃꯥꯏꯅ ꯇꯧꯒꯗꯒꯦ ꯍꯥꯏꯕꯒꯤ ꯈꯤꯇꯪ ꯑꯁꯣꯏ ꯑꯉꯥꯝ ꯌꯥꯎꯗꯅꯕ ꯃꯄꯨꯡꯗꯤ ꯑꯣꯏꯍꯟꯕ꯫ ꯁꯤꯃꯇꯪ ꯍꯥꯏꯖꯒꯦ꯫ ꯑꯗꯨꯒ ꯅꯍꯥꯁꯤꯡꯗ ꯑꯩꯅ ꯍꯥꯏꯖꯅꯤꯡꯕꯗꯤ, ꯂꯩꯕꯥꯛꯀꯤ ꯏꯍꯧꯗ ꯌꯥꯎꯗꯕ ꯌꯥꯗꯕꯗꯤ ꯑꯗꯨꯝ ꯌꯥꯎꯕꯤꯌꯨ, ꯇꯧꯕꯇꯕꯨ ꯃꯍꯩ ꯇꯝꯕꯒꯤ ꯃꯥꯏꯔꯣꯝꯗ ꯑꯣꯏꯅ ꯑꯣꯟꯁꯤꯟꯅꯤꯡꯉꯤ ꯑꯩꯗꯤ꯫ ꯑꯩꯈꯣꯏꯒꯤ ꯃꯇꯝ ꯁꯥꯡꯅ ꯑꯉꯥꯡꯁꯤꯡ ꯂꯥꯏꯔꯤꯛ ꯇꯝꯕ ꯐꯪꯗꯕ ꯈꯣꯠꯇꯕ, ꯁꯤ ꯇꯁꯦꯡꯅ ꯅꯨꯡꯉꯥꯏꯇꯦ꯫ ꯁꯤꯅ ꯀꯩꯁꯨ ꯃꯣꯏꯗ ꯃꯥꯡꯕ ꯍꯥꯏꯁꯦ ꯑꯩꯈꯣꯏꯒꯤ ꯇꯨꯡꯒꯤ ꯌꯨꯝꯕꯤ ꯀꯩꯅꯣꯁꯤ ꯃꯥꯡꯉꯕꯅꯤ, ꯃꯇꯝ ꯌꯥꯝ ꯃꯥꯡꯉꯕꯅꯤ꯫ ꯑꯗꯣ ꯊꯧꯅꯥꯗꯤ ꯂꯩꯇꯕ ꯅꯠꯇꯦ꯫ ꯏꯄꯥ ꯏꯄꯨꯅ ꯂꯩꯔꯝꯕ ꯊꯧꯅꯥꯗꯣ ꯍꯧꯖꯤꯛ ꯅꯍꯥꯁꯤꯡꯗꯁꯨ ꯑꯗꯨꯃꯛ ꯆꯦꯜꯂꯦꯅ ꯂꯧꯖꯔꯤ꯫ ꯀꯩꯒꯤꯅꯣ ꯍꯥꯏꯕꯗ, ꯅꯥꯎꯔꯤꯅ ꯄꯥꯏꯔꯒ ꯁꯤꯐꯥꯏ ꯅꯣꯡꯃꯩ ꯄꯥꯏꯕ, ꯇꯤꯌꯔ ꯒ꯭ꯌꯥꯁ ꯄꯥꯏꯕ, ꯔꯕꯔ ꯕꯨꯂꯦꯠ ꯀꯥꯞꯄꯛꯀꯅꯤ ꯈꯪꯅ ꯈꯪꯅ ꯃꯥꯌꯣꯛꯅ ꯉꯝꯃꯤꯕ ꯅꯍꯥꯁꯤꯡꯁꯦ, ꯃꯣꯏ ꯊꯧꯅꯥꯁꯦ ꯏꯄꯥ ꯏꯄꯨꯁꯤꯡꯒꯤ ꯏꯗꯨ ꯈꯔ ꯌꯥꯎꯕꯒꯤꯅꯤ꯫ ꯑꯩ ꯁꯨꯃꯥꯏꯅ ꯊꯝꯖꯒꯦ꯫ ꯁꯤꯗꯪ ꯍꯥꯏꯔꯒ ꯑꯩ ꯂꯣꯏꯁꯤꯟꯖꯒꯦ꯫ ꯊꯥꯒꯠꯆꯔꯤ ꯑꯣꯖꯥ꯫ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯄꯤꯄꯜ ꯀ꯭ꯔꯣꯅꯤꯀꯜꯒꯤ ꯏꯗꯤꯇꯔ ꯑꯣꯏꯕꯤꯔꯤꯕ ꯑꯣꯖꯥ ꯁꯒꯣꯜꯁꯦꯝ ꯏꯃꯣ ꯁꯤꯡ ꯊꯧꯔꯝ ꯑꯁꯤꯒꯤ ꯃꯅꯨꯡ ꯆꯟꯕ ꯋꯥꯐꯝ ꯈꯔ ꯊꯝꯕꯤꯔꯝꯕ ꯑꯁꯤꯒꯤꯗꯃꯛ ꯍꯥꯏꯅꯤꯡꯉꯥꯏ ꯂꯩꯇꯅ ꯊꯥꯒꯠꯆꯔꯤ꯫ ꯃꯊꯪ ꯑꯁꯤꯗꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯀꯪꯂꯩꯄꯥꯛꯀꯤ ꯃꯩꯔꯥꯒꯤ ꯆꯤꯐ ꯏꯗꯤꯇꯔ ꯑꯣꯏꯕꯤꯔꯤꯕ, ꯃꯤꯡ ꯑꯣꯏꯅ ꯍꯪꯒꯠꯆꯔꯕꯗ ꯑꯣꯖꯥ ꯋꯥꯡꯈꯦꯝꯆꯥ ꯁꯝꯖꯥꯏ, ꯉꯁꯤꯒꯤ ꯊꯧꯔꯝ ꯑꯁꯤꯒꯤ ꯑꯣꯏꯕ ꯋꯥꯐꯝ ꯈꯔ ꯊꯝꯕꯤꯅꯕ ꯀꯧꯁꯤꯟꯖꯔꯤ꯫ ꯑꯍꯥꯟꯕꯃꯛꯇꯗ ꯉꯁꯤꯒꯤ ꯑꯁꯤꯒꯨꯝꯕ ꯊꯧꯔꯝ ꯑꯁꯤꯗ ꯁꯔꯨꯛ ꯌꯥꯕ ꯂꯥꯛꯄꯤꯔꯛꯂꯤꯕ ꯃꯥꯡꯗ ꯂꯦꯡꯁꯤꯟꯕꯤꯔꯤꯕ ꯑꯍꯜ ꯂꯃꯟ, ꯂꯥꯏ ꯒꯨꯔꯨ, ꯏꯃꯥ ꯁꯛꯂꯤꯕꯤ, ꯅꯨꯄꯤ ꯑꯣꯏꯕꯤꯁꯤꯡ, ꯑꯗꯨꯒ ꯇꯨꯡꯒꯤ ꯌꯨꯝꯕꯤꯔꯦꯟ ꯑꯣꯏꯒꯗꯧꯔꯤꯕ ꯑꯩꯈꯣꯏꯒꯤ ꯅꯍꯥꯔꯣꯜꯁꯤꯡ ꯄꯨꯝꯅꯃꯛꯄꯨ ꯑꯩꯅ ꯀꯣꯛꯂꯣꯟꯅ ꯑꯩꯅ ꯈꯨꯔꯨꯝꯖꯔꯤ꯫ ꯑꯗꯨꯒ ꯉꯁꯤꯒꯤ ꯊꯧꯔꯝ ꯑꯁꯤꯗ, ꯊꯧꯔꯝ ꯑꯁꯤꯕꯨ ꯆꯤꯐ ꯒꯦꯁ ꯑꯣꯏꯅ ꯂꯦꯡꯁꯤꯟꯕꯤꯔꯤꯕ, ꯃꯤꯡ ꯑꯣꯏꯅ ꯍꯪꯒꯠꯆꯔꯕꯗ, ꯗꯥꯛꯇꯔ ꯊꯥꯡꯖꯝ ꯗꯕꯂꯤ, Chairman and the Managing Director of Babina Group, ꯏꯌꯥꯝꯕꯕꯨꯁꯨ ꯑꯩꯅ ꯀꯣꯛꯂꯣꯟꯅ ꯏꯀꯥꯏ ꯈꯨꯝꯅꯕ ꯎꯠꯆꯔꯤ꯫ ꯑꯗꯨꯒ ꯉꯁꯤꯒꯤ ꯊꯧꯔꯝ ꯑꯁꯤꯕꯨ ꯄ꯭ꯔꯤꯁꯥꯏꯗ ꯇꯧꯕꯤꯔꯤꯕ ꯖꯁꯇꯤꯁ ꯀꯃꯤꯇꯤꯒꯤ ꯆꯤꯌꯥꯔꯃꯦꯟ ꯑꯣꯏꯅꯁꯨ ꯄꯨꯕꯤꯔꯤꯕ, ꯃꯤꯡ ꯑꯣꯏꯅ ꯍꯪꯒꯠꯆꯔꯕꯗ, ꯖꯣꯏꯆꯟꯗ꯭ꯔ ꯀꯣꯟꯊꯧꯖꯝꯕꯨꯁꯨ ꯑꯩꯅ ꯀꯣꯛꯂꯣꯟꯅ ꯑꯩꯅ ꯏꯀꯥꯏ ꯎꯠꯆꯔꯤ꯫ ꯑꯗꯨꯒ ꯑꯇꯩ ꯒꯦꯁ ꯑꯣꯐ ꯑꯣꯅꯔ ꯑꯣꯏꯅ ꯂꯦꯡꯁꯤꯟꯕꯤꯔꯤꯕ ꯑꯇꯩ ꯃꯌꯥꯝ ꯑꯩꯅ ꯑꯃꯃꯝꯇ ꯑꯣꯏꯅ ꯃꯤꯡ ꯄꯟꯖꯗ꯭ꯔꯒꯁꯨ ꯃꯌꯥꯝ ꯄꯨꯝꯅꯃꯛꯄꯨꯁꯨ ꯑꯩꯅ ꯆꯨꯞꯁꯤꯟꯅ ꯏꯀꯥꯏ ꯎꯠꯆꯔꯤ꯫ ꯌꯥꯔꯕ? ꯑꯩ ꯀꯩꯁꯨ ꯌꯥꯝ ꯁꯥꯡꯅ ꯑꯩꯈꯣꯏꯒꯤ ꯉꯥꯡꯖꯔꯣꯏ꯫ Justice Committee on Anglo-Manipur War 1891, Martyrs and the Freedom Fighter of Kangleipak, Manipur and the FEMC ꯈꯣꯡꯖꯣꯝ ꯕꯖꯥꯔꯅ ꯁꯤꯟꯕꯤꯔꯤꯕ ꯉꯁꯤꯒꯤ ꯊꯧꯔꯝ ꯑꯁꯤꯗꯤ ꯈ꯭ꯋꯥꯏꯗꯒꯤ ꯍꯦꯟꯅ ꯃꯔꯨ ꯑꯣꯏꯕꯅ ꯍꯥꯏꯅ ꯑꯩꯅ ꯈꯟꯖꯩ꯫ ꯑꯗꯨꯅ ꯑꯩꯈꯣꯏꯅ ꯉꯁꯤ ꯑꯩꯈꯣꯏꯅ ꯇꯧꯔꯤꯕꯁꯦ, ꯑꯩꯈꯣꯏꯒꯤ ꯏꯄꯥ ꯏꯄꯨꯁꯤꯡꯁꯤꯅ ꯑꯩꯈꯣꯏꯒꯤ ꯂꯧꯔꯝꯕ ꯊꯧꯗꯥꯡꯗꯨ ꯀꯔꯤꯅꯣ? ꯑꯩꯈꯣꯏꯒꯤ ꯃꯅꯤꯄꯨꯔ ꯅꯤꯡꯈꯥ ꯇꯝꯅ ꯂꯩꯕ ꯂꯩꯕꯥꯛ ꯑꯃꯅꯤ꯫ ꯃꯇꯝ ꯑꯗꯨꯗ ꯑꯩꯈꯣꯏꯒꯤ ꯃꯥꯂꯦꯝꯗ ꯅꯨꯃꯤꯠ ꯇꯥꯕ ꯂꯩꯇꯦ ꯍꯥꯏꯔꯤꯕ ꯕ꯭ꯔꯤꯇꯤꯁꯀꯤ ꯑꯗꯨꯒꯨꯝꯕ ꯀꯜꯂꯕ ꯊꯧꯔꯕ ꯃꯇꯝ ꯄꯥꯡꯒꯜ ꯀꯜꯂꯕ ꯑꯗꯨꯒ ꯑꯩꯈꯣꯏꯒ ꯂꯥꯟꯊꯦꯡꯅꯈꯤ꯫ ꯀꯅꯥ ꯀꯅꯥꯅꯣ? ꯑꯩꯈꯣꯏꯒꯤ ꯏꯄꯥ ꯏꯄꯨꯁꯤꯡ꯫ ꯀꯔꯤꯒꯤꯗꯃꯛꯇ ꯃꯔꯩꯕꯥꯛ ꯃꯅꯤꯄꯨꯔꯁꯦ ꯑꯩꯈꯣꯏꯒꯤ ꯃꯤꯈꯥ ꯄꯣꯟꯕ ꯌꯥꯔꯣꯏ, ꯑꯩꯈꯣꯏ ꯂꯩꯅ ꯂꯩꯅ ꯍꯥꯏꯗꯅ ꯆꯣꯡꯊꯣꯛꯑꯒ ꯑꯩꯈꯣꯏꯒꯤ ꯂꯥꯟꯐꯝ ꯊꯦꯡꯅꯈꯤꯕꯅꯤ꯫ ꯑꯗꯨꯒꯨꯝꯕ ꯂꯥꯟꯐꯝ ꯑꯗꯨꯒꯤ ꯈ꯭ꯋꯥꯏꯗꯒꯤ ꯃꯔꯨ ꯑꯣꯏꯕ ꯅꯨꯃꯤꯠ ꯑꯗꯨꯁꯤ ꯑꯩꯈꯣꯏ ꯉꯁꯤꯒꯤ ꯈꯣꯡꯖꯣꯝꯒꯤ ꯑꯩꯈꯣꯏꯒꯤ ꯅꯨꯃꯤꯠ, ꯉꯁꯤꯒꯤ ꯅꯨꯃꯤꯠ ꯑꯁꯤꯅꯤ ꯍꯥꯏꯅ ꯃꯌꯥꯝꯅ ꯑꯩꯈꯣꯏꯅ ꯂꯧꯅꯗꯅ ꯄꯨꯋꯥꯔꯤꯗ ꯃꯌꯥꯝ ꯑꯃ ꯂꯩꯕ ꯑꯩꯈꯣꯏꯅ ꯇꯧꯔꯤꯕꯅꯦ꯫ ꯑꯩꯈꯣꯏꯅꯁꯨ ꯑꯩꯈꯣꯏ ꯈꯪꯕ ꯇꯥꯏ꯫ ꯃꯤ ꯑꯣꯏꯅ ꯄꯣꯛꯑ ꯇꯥꯔꯒꯗꯤ ꯑꯩꯈꯣꯏ ꯏꯄꯥꯔꯣꯟꯗꯒꯤ ꯄꯨꯔꯣꯟ ꯇꯔꯦꯠ, ꯏꯃꯥꯔꯣꯟꯗꯒꯤ ꯄꯨꯔꯣꯟ ꯇꯔꯦꯠ, ꯑꯩꯈꯣꯏꯒꯤ ꯃꯁꯛ ꯈꯪꯕ ꯇꯥꯏ꯫ ꯃꯅꯤꯄꯨꯔꯁꯦ ꯀꯔꯤꯅꯣ, ꯃꯅꯤꯄꯨꯔꯒꯤ ꯄꯤꯁ ꯍꯤꯁꯇ꯭ꯔꯤ ꯀꯔꯤꯅꯣ, ꯀꯃꯥꯏꯅ ꯇꯧꯔꯛꯏ ꯈꯣꯠꯂꯛꯏ ꯍꯥꯏꯕ ꯑꯩꯈꯣꯏꯅ ꯈꯪꯕ ꯇꯥꯏ꯫ ꯑꯗꯣ ꯉꯁꯤꯗꯤ ꯑꯩꯈꯣꯏꯒꯤ ꯃꯁꯤ ꯑꯩꯈꯣꯏ ꯈꯪꯗꯕꯅ ꯑꯌꯥꯝꯕ ꯑꯣꯏꯔꯕ꯭ꯔꯥ ꯍꯥꯏꯕꯒꯤ ꯑꯃ ꯂꯥꯛꯑꯦꯕ꯫ ꯑꯗꯨꯅ ꯉꯁꯤꯒꯤ ꯊꯧꯔꯝ ꯑꯁꯤ ꯍꯧꯗꯣꯛꯄꯗ ꯑꯩꯈꯣꯏꯒꯤ ꯅꯨꯡꯒꯤ ꯋꯥꯔꯣꯜ ꯄꯤꯕꯤꯕꯗ ꯄꯥꯊꯣꯛꯄꯤꯈ꯭ꯔꯤꯕ ꯑꯩꯈꯣꯏꯅ ꯁꯛꯈꯪꯗ꯭ꯔꯕ, ꯈꯪꯍꯧꯕ ꯃꯌꯥꯝ ꯄꯨꯝꯅꯃꯛ, ꯂꯧꯔꯝꯕ ꯊꯧꯅꯥ ꯂꯤꯡꯖꯦꯜ ꯑꯃꯒꯤ ꯃꯌꯥꯝ ꯄꯨꯝꯅꯃꯛ ꯃꯌꯥꯝꯗꯣ ꯌꯥꯝ ꯐꯖꯅ ꯑꯩꯈꯣꯏꯒꯤ ꯃꯗꯨ ꯑꯩꯈꯣꯏꯅ ꯃꯅꯤꯄꯨꯔꯒꯤ ꯃꯌꯥꯝ ꯄꯨꯝꯅꯃꯛ, ꯇꯨꯡꯒꯤ ꯐ꯭ꯌꯨꯆꯔ ꯖꯦꯅꯦꯔꯦꯁꯟ ꯑꯣꯏꯗꯧꯔꯕ ꯅꯍꯥꯔꯣꯜꯁꯤꯡ ꯃꯌꯥꯝ ꯄꯨꯝꯅꯃꯛ ꯑꯩꯈꯣꯏꯅ ꯈꯪꯕ, ꯑꯩꯈꯣꯏꯒꯤ ꯈꯪꯍꯟꯕ ꯃꯊꯧ ꯇꯥꯏꯌꯦꯕ꯫ ꯈ꯭ꯋꯥꯏꯗꯒꯤ ꯊꯥꯒꯠꯆꯅꯤꯡꯕꯗꯤ ꯖꯁꯇꯤꯁ ꯀꯃꯤꯇꯤꯒꯤ ꯂꯤꯡꯁꯤꯟꯕꯤꯔꯤꯕ ꯆꯤꯌꯥꯔꯃꯦꯟ ꯑꯩꯒꯤ ꯏꯅꯥꯎ ꯖꯣꯏꯆꯟꯗ꯭ꯔ ꯀꯣꯟꯊꯧꯖꯝ, ꯃꯣꯏꯒꯤ ꯂꯨꯆꯤꯡꯒꯤ ꯃꯈꯥꯗ ꯑꯩꯈꯣꯏ ꯏꯄꯥ ꯏꯄꯨ ꯑꯩꯈꯣꯏꯒꯤ ꯂꯥꯟꯊꯦꯡꯅꯈꯤꯕ ꯑꯩꯈꯣꯏ ꯈꯣꯡꯖꯣꯝ ꯂꯥꯟꯗ ꯇꯧꯈ꯭ꯔ ꯃꯌꯥꯝ ꯀꯅꯥꯅꯣ ꯀꯩꯅꯣ ꯍꯥꯏꯅ ꯃꯣꯏꯒꯤ ꯋꯥꯔꯤ ꯋꯥꯈꯜ ꯂꯤꯗꯅ ꯈꯣꯠꯇꯅ ꯃꯣꯏꯅ ꯊꯤꯖꯤꯜꯂꯛꯏꯕ꯫ ꯃꯁꯛ ꯈꯪꯍꯧꯕ ꯀꯌꯥꯒꯤ ꯐꯣꯇꯣ ꯀꯌꯥ ꯁꯤꯗ ꯂꯩꯔꯤ꯫ ꯑꯩꯈꯣꯏꯅ ꯂꯩ ꯀꯠꯂꯤ꯫ ꯈꯪꯍꯧꯗꯕ ꯀꯌꯥ ꯑꯃꯒꯤ ꯃꯁꯛ ꯈꯪꯍꯧꯔꯒꯁꯨ ꯃꯣꯏꯒꯤ ꯐꯣꯇꯣꯅꯆꯤꯡꯕ ꯈꯪꯍꯧꯗꯕ ꯃꯌꯥꯝ ꯑꯃ ꯑꯩꯈꯣꯏ ꯎꯠꯂꯤ꯫ ꯑꯗꯨꯅ ꯑꯩꯈꯣꯏꯅ ꯃꯁꯤ ꯑꯩꯈꯣꯏꯅ ꯌꯥꯝ ꯂꯨꯅ ꯑꯩꯈꯣꯏꯅ ꯈꯟꯐꯝ ꯊꯣꯛꯑꯦꯕ꯫ ꯏꯄꯥ ꯏꯄꯨꯒꯤ ꯈꯣꯡꯒꯨꯜ ꯂꯤꯗ꯭ꯔꯒꯗꯤ ꯑꯩꯈꯣꯏꯅ ꯀꯃꯥꯏꯅ ꯇꯧꯗꯣꯔꯤꯕꯅꯣꯕ? ꯑꯗꯨꯅꯤꯁꯦ ꯑꯩꯈꯣꯏꯅ ꯈ꯭ꯋꯥꯏꯗꯒꯤ ꯂꯨꯔꯤ꯫ ꯑꯗꯨꯅ ꯇꯨꯡꯒꯤ ꯍꯧꯔꯛꯏꯕ ꯅꯍꯥꯔꯣꯜꯁꯤꯡ ꯃꯌꯥꯝ ꯄꯨꯝꯅꯃꯛꯁꯤꯗ ꯑꯩꯈꯣꯏꯅ ꯐꯖꯅ ꯑꯩꯈꯣꯏꯒꯤ ꯍꯤꯁꯇ꯭ꯔꯤ ꯁꯤ ꯑꯩꯈꯣꯏꯅ ꯈꯪꯍꯟꯕ ꯇꯥꯏꯌꯦꯕ꯫ ꯑꯗꯨꯅꯤ ꯌꯦꯡꯕꯤꯌꯨ, ꯉꯁꯤ ꯂꯩꯁꯨ ꯀꯠꯁꯤ ꯍꯥꯏꯅ ꯃꯌꯥꯝ ꯊꯣꯛꯂꯛꯏ꯫ ꯑꯁꯤ ꯅꯨꯡꯉꯥꯏ ꯌꯥꯝꯅ꯫ ꯑꯗꯨ ꯃꯤꯁꯦ ꯀꯌꯥꯝ ꯇꯤꯟꯒꯦ? ꯃꯤ 150 ꯐꯥꯗꯦ꯫ ꯑꯗꯨꯃꯥꯏꯅ ꯐꯥꯎ ꯅꯨꯡꯁꯤꯕꯒꯤ ꯆꯥꯡ ꯋꯥꯠꯄ꯭ꯔꯥ ꯍꯥꯏꯅ ꯈꯜꯂꯦꯕ꯫ ꯂꯣꯏꯅ ꯊꯣꯛꯀꯗꯕꯅꯤ, ꯃꯌꯥꯝ ꯄꯨꯝꯅꯃꯛ ꯂꯩꯁꯨ ꯀꯠꯀꯗꯕꯅꯤ, ꯋꯥꯔꯤ ꯋꯥꯈꯜ ꯊꯤꯒꯗꯕꯅꯤ ꯏꯔꯩꯕꯥꯛꯀꯤꯗꯃꯛꯇ꯫ ꯑꯗꯨ ꯃꯔꯩꯕꯥꯛ ꯅꯨꯡꯁꯤꯗꯕ ꯌꯥꯝꯕꯗꯤ ꯍꯧꯖꯤꯛ ꯃꯅꯤꯄꯨꯔ ꯃꯩ ꯆꯥꯛꯏꯗꯅ꯫ ꯆꯍꯤ 3 ꯃꯩ ꯆꯥꯛꯇꯅ ꯀꯥꯡꯈꯣꯡ ꯆꯥꯏꯗ ꯃꯅꯤꯄꯨꯔ ꯑꯣꯏꯕ ꯂꯩꯕꯁꯤꯗ ꯀꯅꯥꯅꯣ ꯑꯩꯈꯣꯏ ꯀꯟꯅꯕ ꯑꯩꯈꯣꯏꯒꯤ ꯂꯩꯉꯥꯛꯂꯣꯏ ꯑꯣꯏꯔꯤꯕ, ꯑꯩꯈꯣꯏꯒꯤ ꯑꯣꯏꯔꯤꯕ ꯑꯩꯈꯣꯏꯒꯤ MLA minister ꯐꯥꯎꯗ ꯑꯃꯠꯇ ꯑꯣꯏꯅ ꯄꯨꯟꯁꯤꯜꯂꯒꯅ ꯃꯅꯤꯄꯨꯔ ꯀꯟꯅꯕ ꯆꯣꯡꯊꯣꯛꯄ ꯉꯝꯗꯦ꯫ ꯆꯍꯤ 3000-4000ꯒꯤ ꯑꯩꯈꯣꯏꯒꯤ ꯏꯇꯤꯍꯥꯁ ꯂꯩꯔꯕ, ꯁꯤ ꯂꯩꯔꯕ ꯑꯗꯩ ꯍꯥꯏꯔꯀꯥꯟꯗ ꯃꯔꯩꯕꯥꯛ ꯃꯅꯤꯄꯨꯔꯕꯨ ꯅꯨꯡꯁꯤꯕ ꯉꯝꯗꯦ꯫ ꯑꯄꯣꯛꯄꯤ ꯃꯃꯥ ꯀꯅꯥꯅꯣ, ꯑꯄꯣꯛꯄ ꯃꯃꯥ ꯀꯅꯥꯅꯣ ꯍꯥꯏꯕ ꯈꯪꯕ ꯉꯝꯃꯛꯇ꯭ꯔꯦ꯫ ꯀꯪꯂꯥ ꯂꯥꯏꯐꯝꯂꯦꯟꯒꯤ ꯋꯥꯔꯤ ꯀꯔꯤꯅꯣ ꯈꯪꯗꯦ꯫ ꯑꯩꯈꯣꯏ ꯍꯧꯖꯤꯛ ꯑꯩꯈꯣꯏ ꯉꯝꯃꯛꯇ꯭ꯔꯦꯕ꯫ ꯈꯪꯉꯤ ꯑꯩꯈꯣꯏꯅ꯫ ꯃꯄꯥꯟ ꯂꯝꯒꯤ ꯑꯣꯏꯕ, ꯑꯩꯈꯣꯏ ꯚꯥꯔꯠꯀꯤ ꯑꯣꯏꯕ ꯑꯩꯈꯣꯏ ꯂꯨꯆꯤꯡꯕ ꯃꯌꯥꯝꯁꯦ ꯑꯩꯈꯣꯏꯅ ꯈꯪꯉꯦꯕ꯫ ꯂꯥꯜ ꯕꯍꯥꯗꯨꯔ ꯁꯥꯁꯇ꯭ꯔꯤ ꯀꯅꯥꯅꯣ, ꯃꯍꯥꯇꯃꯥ ꯒꯥꯟꯙꯤ ꯀꯅꯥꯅꯣ, ꯏꯟꯗꯤꯔꯥ ꯒꯥꯟꯙꯤ ꯀꯅꯥꯅꯣ, ꯂꯣꯏ ꯈꯪꯉꯤ ꯑꯩꯈꯣꯏ ꯈꯪꯉꯦꯕ꯫ ꯑꯩꯈꯣꯏ ꯕꯤ ꯇꯤꯀꯦꯟꯗ꯭ꯔꯖꯤꯠ ꯀꯅꯥꯅꯣ, ꯊꯪꯒꯥꯜ ꯖꯦꯅꯦꯔꯦꯜ ꯀꯅꯥꯅꯣ, ꯂꯥꯏꯑꯣꯗ ꯑꯩꯈꯣꯏ ꯃꯌꯥꯝ ꯄꯨꯝꯅꯃꯛ ꯀꯅꯥꯅꯣ, ꯃꯣꯏꯒꯤ ꯄ꯭ꯔꯤ ꯁꯤꯁꯇꯦꯝ ꯑꯣꯏꯒꯦꯔꯥ ꯑꯩꯈꯣꯏꯅ ꯈꯪꯗ꯭ꯔꯦꯕ ꯑꯩꯈꯣꯏꯅ꯫ ꯑꯗꯨ ꯃꯁꯤꯒꯤ ꯑꯁꯨꯛꯀꯤ ꯒꯦꯞ ꯑꯃ ꯂꯩꯔꯤꯁꯤ ꯀꯔꯤꯒꯤꯗꯃꯛꯇꯅꯣꯕ? ꯃꯤꯔꯣꯜ ꯑꯃꯕꯨ ꯃꯤꯔꯣꯜ ꯑꯃꯅ ꯃꯊꯪ ꯃꯊꯪ ꯑꯩꯈꯣꯏ ꯆꯤꯡꯈꯠꯀꯗꯕꯅꯤ꯫ ꯈ꯭ꯋꯥꯏꯗꯒꯤ ꯃꯔꯨ ꯑꯣꯏꯗꯤ ꯃꯤꯒꯤ ꯄ꯭ꯔꯤ ꯍꯤꯁꯇ꯭ꯔꯤ, ꯑꯩꯈꯣꯏꯒꯤ ꯀꯩꯅꯣ ꯑꯗꯨꯒꯤ ꯄꯨꯝꯅꯃꯛꯁꯦ ꯑꯩꯈꯣꯏ ꯇꯁꯦꯡ ꯇꯁꯦꯡꯅ ꯑꯩꯈꯣꯏꯅ ꯊꯝꯒꯗꯕꯅꯦꯕ꯫ ꯏꯇꯤꯍꯥꯁꯀꯤ ꯅꯩꯅꯔꯤꯕ ꯀꯥꯡꯕꯨ ꯀꯌꯥ ꯑꯃ, ꯑꯈꯪ ꯑꯍꯩ ꯀꯌꯥ ꯑꯃ, ꯑꯦꯀꯥꯗꯃꯤꯛꯁ ꯀꯌꯥ, ꯏꯗꯨꯀꯦꯁꯅꯤꯁ ꯀꯌꯥ ꯑꯃ ꯂꯩꯔꯤ ꯑꯩꯈꯣꯏ ꯁꯤꯗ꯫ ꯑꯗꯨꯅ ꯉꯁꯤꯒꯤ ꯂꯩ ꯀꯠꯄꯒꯤ ꯊꯧꯔꯝ ꯑꯁꯤꯐꯥꯎꯗ ꯑꯩꯗꯤ ꯆꯦꯠꯅ ꯆꯥꯏꯅꯕ ꯉꯝꯗꯅ ꯀ꯭ꯔꯤꯛ ꯀ꯭ꯔꯤꯛ ꯏꯟꯅꯗꯅ ꯄꯨꯜꯍꯟꯅꯤꯡꯉꯤ꯫ ꯑꯗꯨꯅ ꯖꯁꯇꯤꯁ ꯀꯃꯤꯇꯤꯅ ꯉꯁꯤꯒꯤ ꯅꯨꯡꯒꯤ ꯋꯥꯔꯣꯜꯗ ꯄꯥꯊꯣꯛꯄꯤꯈꯤꯕ ꯃꯌꯥꯝ ꯄꯨꯝꯅꯃꯛ ꯑꯗꯣ ꯐꯖꯅ ꯕꯨꯛ ꯐꯣꯝꯗ ꯄꯨꯊꯣꯛꯄꯤꯔꯀꯥꯟꯗ ꯈꯪꯕ ꯇꯥꯏ꯫ ꯑꯩꯈꯣꯏꯅ ꯑꯩꯈꯣꯏꯒꯤꯁꯦ, ꯑꯩꯈꯣꯏ ꯏꯄꯥ ꯏꯄꯨꯁꯤꯅꯤ ꯈꯣꯡꯖꯣꯝ ꯋꯥꯔꯗ 1980, 1991ꯗ ꯑꯗꯨꯗ ꯂꯧꯔꯝꯕ ꯊꯧꯗꯥꯡ ꯁꯤꯅꯤ, ꯁꯤꯅꯤ, ꯁꯤꯅꯤ ꯑꯩꯈꯣꯏꯅ ꯃꯁꯤ ꯈꯪꯕ ꯇꯥꯏꯌꯦꯕ꯫ ꯄꯣꯠ ꯂꯩꯔꯝꯗꯥꯏꯗ ꯑꯩꯈꯣꯏꯅ ꯑꯐꯕ ꯄꯣꯠ ꯂꯩꯕ, ꯆꯥꯔꯝꯗꯥꯏꯗ ꯑꯐꯕ ꯑꯍꯥꯎꯕ ꯆꯥꯕ, ꯑꯗꯨꯃꯥꯏꯅ ꯈꯟꯕꯗꯣ, ꯑꯗꯨꯃꯥꯏꯅ ꯑꯩꯈꯣꯏꯒꯤ ꯏꯔꯩꯕꯥꯛ ꯃꯅꯤꯄꯨꯔ ꯀꯅꯥꯅ ꯀꯟꯕꯤꯔꯛꯀꯅꯣ? ꯀꯅꯥꯅ ꯑꯩꯈꯣꯏꯒꯤ ꯊꯥꯡꯗꯅ ꯇꯦꯟꯗꯅ ꯑꯔꯥꯟꯕꯥꯏꯗꯅ ꯁꯒꯣꯜꯗꯅ ꯃꯣꯏꯅ ꯊꯦꯡꯅꯔꯛꯈꯤꯕꯗꯣ, ꯆꯍꯤ 7 ꯈꯨꯟꯇꯥꯛꯄꯗ ꯑꯋꯥꯕ ꯇꯥꯟꯊꯣꯛꯈꯤꯕ, ꯅꯤꯡꯊꯤ ꯇꯨꯔꯦꯟꯗ ꯊꯥꯡ ꯆꯥꯝꯃꯒ ꯍꯜꯂꯛꯈꯤꯕ ꯃꯥꯏ ꯄꯥꯛꯅ꯫ ꯉꯁꯤ ꯀꯗꯥꯏꯅꯣ? ꯑꯩꯈꯣꯏꯒꯤ ꯃꯥꯡꯒꯣꯜꯒꯤ ꯑꯃꯗ ꯐꯣꯇꯣ ꯑꯝꯇ ꯑꯩꯈꯣꯏ ꯊꯦꯠꯄ ꯎꯔꯕꯣ? ꯕꯤ ꯇꯤꯀꯦꯟꯗ꯭ꯔꯖꯤꯠꯀꯤ, ꯊꯪꯒꯥꯜ ꯖꯦꯅꯦꯔꯦꯜꯒꯤ ꯊꯦꯠꯄ ꯎꯔꯕꯣ? ꯊꯪꯒꯥꯜ ꯖꯦꯅꯦꯔꯦꯜꯒꯤ, ꯕꯤ ꯇꯤꯀꯦꯟꯗ꯭ꯔꯖꯤꯠꯀꯤ ꯃꯨꯔꯇꯤ ꯁꯥꯔ ꯁꯥꯔꯒ ꯈꯤꯜꯂꯒ ꯂꯩꯒꯅꯤ꯫ ꯎꯐꯨꯟ ꯕ꯭ꯔꯣꯡ ꯕ꯭ꯔꯣꯡ ꯍꯧꯔ ꯂꯝꯕꯤ ꯃꯌꯥꯏꯗ꯫ ꯃꯥꯒꯤ ꯀꯨꯝꯑꯣꯟ ꯂꯥꯛꯄ ꯅꯨꯃꯤꯠꯇꯗꯤ ꯑꯗꯨ ꯈꯛꯇꯅꯤ ꯑꯩꯈꯣꯏꯅ ꯂꯩ ꯀꯠꯂꯤꯕ꯫ ꯅꯨꯡꯇꯤꯒꯤ ꯂꯩ ꯀꯠꯇ꯭ꯔꯁꯨ ꯅꯨꯡꯇꯤꯒꯤ ꯊꯃꯣꯏꯗꯅ ꯑꯩꯈꯣꯏꯅ ꯐꯥꯎꯒꯗꯕꯅꯤ꯫ ꯏꯔꯩꯄꯥꯛꯁꯦ ꯃꯣꯏꯅ ꯁꯦꯝꯕꯤꯔꯝꯕꯗꯒꯤ, ꯀꯟꯕꯤꯔꯝꯕꯗꯒꯤ ꯑꯩꯈꯣꯏ ꯉꯁꯤ ꯂꯩꯔꯤꯕꯅꯤꯀꯣ ꯍꯥꯏꯕꯁꯦ꯫ ꯑꯗꯨꯅ ꯉꯁꯤ ꯂꯦꯡꯁꯤꯟꯕꯤꯔꯕ ꯑꯉꯥꯡꯁꯤꯡ ꯃꯌꯥꯝ ꯄꯨꯝꯅꯃꯛꯁꯨ ꯃꯣꯏꯁꯨ ꯑꯩꯈꯣꯏꯒꯤ ꯉꯁꯤꯒꯤ ꯑꯣꯏꯕ ꯅꯨꯡꯒꯤ ꯑꯣꯏꯕ ꯃꯔꯣꯟꯁꯦ ꯈꯪꯍꯟꯒꯗꯕꯅꯦꯕ꯫ ꯊꯥꯡꯒꯤ ꯁꯦꯂꯨꯠ ꯇꯧꯗꯅ ꯑꯩꯈꯣꯏ ꯂꯩ ꯇꯔꯄꯟ ꯀꯠꯇꯅ ꯑꯩꯈꯣꯏꯅ ꯀꯠꯂꯤꯑꯕ꯫ ꯃꯣꯏꯅ ꯀꯟꯕꯤꯔꯝꯕꯒꯤ ꯅꯠꯇꯅ ꯑꯩꯈꯣꯏꯁꯦ ꯑꯩꯈꯣꯏ ꯏꯔꯩꯕꯥꯛꯁꯤꯗ ꯑꯩꯈꯣꯏꯅ ꯆꯠꯇꯅ ꯆꯦꯟꯗꯅ ꯆꯣꯡꯗꯅ ꯁꯥꯟꯅ ꯏꯔꯩꯕꯥꯛꯁꯤꯗ ꯑꯩꯈꯣꯏꯅ ꯍꯤꯡꯖꯔꯤꯁꯤꯕꯣ꯫ ꯑꯗꯨꯅꯤ꯫ ꯑꯗꯨꯅ ꯉꯁꯤ ꯑꯩꯈꯣꯏꯅ, ꯑꯗꯨꯅ ꯑꯗꯨꯃꯛꯅ ꯑꯩꯅ ꯍꯥꯏꯖꯕꯗ ꯉꯁꯤꯒꯤ ꯖꯁꯇꯤꯁ ꯀꯃꯤꯇꯤꯅ ꯅꯨꯡꯒꯤ ꯋꯥꯔꯣꯜ ꯄꯤꯕꯗ ꯄꯥꯊꯣꯛꯄꯤꯔꯤꯕ ꯑꯩꯈꯣꯏꯒꯤ ꯃꯌꯥꯝ ꯄꯨꯝꯅꯃꯛꯇꯣ ꯌꯥꯝ ꯀꯨꯞꯅ ꯊꯤꯖꯤꯟꯕꯤ꯫ ꯖꯣꯏꯆꯟꯗ꯭ꯔ, ꯏꯅꯥꯎ ꯖꯣꯏꯆꯟꯗ꯭ꯔ, ꯖꯁꯇꯤꯁ ꯀꯃꯤꯇꯤꯒꯤ ꯆꯤꯌꯥꯔꯃꯦꯟ, ꯑꯩ ꯌꯥꯝ ꯊꯥꯒꯠꯂꯤ꯫ ꯑꯩꯈꯣꯏ ꯏꯔꯩꯕꯥꯛꯀꯤꯗꯃꯛꯇ ꯑꯩꯈꯣꯏ ꯍꯤꯡꯉꯤꯗ ꯑꯩꯈꯣꯏꯒꯤ ꯈꯔ ꯑꯩꯈꯣꯏ ꯇꯧꯔꯝꯕ ꯇꯥꯏ꯫ ꯑꯩꯈꯣꯏ ꯇꯧꯔꯝꯕ ꯇꯥꯏꯌꯦꯕ꯫ ꯇꯨꯡꯒꯤ ꯃꯤꯔꯣꯟꯗ ꯑꯩꯈꯣꯏ ꯈꯪꯍꯟꯕ ꯇꯥꯏ꯫ ꯑꯗꯨ ꯊꯤꯕꯤꯔꯣ꯫ ꯑꯗꯣ ꯉꯁꯤꯒꯤ ꯑꯗꯨꯃꯥꯏꯅ ꯄꯥꯊꯣꯛꯄꯤꯔꯣ ꯃꯌꯥꯝ ꯄꯨꯝꯅꯃꯛꯁꯤꯗꯒꯤ ꯊꯦꯠꯂꯤꯕ ꯐꯣꯇꯣ ꯅꯨꯡꯗꯣ ꯃꯌꯥꯝ ꯄꯨꯝꯅꯃꯛꯁꯦ ꯐꯖꯅ ꯑꯩꯈꯣꯏ ꯕꯨꯛ ꯐꯣꯝꯗ ꯅꯝꯃꯀꯥꯟꯗ ꯑꯩꯈꯣꯏꯒꯤ ꯏꯪꯂꯤꯁꯇ, ꯍꯤꯟꯗꯤꯗ, ꯃꯩꯇꯩꯂꯣꯟꯗ, ꯕꯪꯒꯥꯂꯤꯗ, ꯂꯣꯏꯅꯃꯛ ꯑꯩꯈꯣꯏꯅ ꯅꯝꯃꯀꯥꯟꯗ ꯈꯣꯠꯂꯀꯥꯟꯗ ꯑꯩꯈꯣꯏ ꯃꯤꯌꯥꯝ ꯄꯨꯝꯅꯃꯛꯁꯦ ꯑꯩꯈꯣꯏ ꯈꯪꯍꯟꯕ ꯇꯥꯏꯌꯦꯕ꯫ ꯑꯗꯨꯅ ꯑꯩꯈꯣꯏꯒꯤꯁꯦ ꯁꯤꯂꯦꯕꯁꯇ ꯍꯥꯞꯄꯀꯥꯟꯗ ꯂꯥꯏꯔꯤꯛ ꯇꯝꯕ ꯇꯥꯏꯕ꯫ ꯑꯩꯈꯣꯏꯅ ꯐꯥꯛꯇꯣꯛꯄ ꯇꯝꯕꯗꯣ ꯃꯍꯥꯠꯃꯥ ꯒꯥꯟꯙꯤ ꯍꯥꯏꯔꯒ ꯇꯝꯃꯤꯗꯅ, ꯑꯩꯈꯣꯏ ꯑꯗꯨꯃꯥꯏꯅ ꯑꯩꯈꯣꯏꯁꯨ ꯕꯤ ꯇꯤꯀꯦꯟꯗ꯭ꯔꯖꯤꯠ, ꯊꯪꯒꯥꯜ ꯖꯦꯅꯦꯔꯦꯜ, ꯄꯥꯎꯅꯥ ꯕ꯭ꯔꯖꯕꯥꯁꯤ ꯂꯣꯏꯅ ꯑꯩꯈꯣꯏꯅ ꯇꯝꯕ ꯇꯥꯏꯌꯦꯕ꯫ ꯁꯤꯒꯤ ꯂꯥꯟꯐꯝ ꯀꯔꯤꯅꯣ, ꯈꯣꯡꯖꯣꯝ ꯂꯥꯟꯐꯝ ꯀꯔꯤꯅꯣ, ꯑꯩꯈꯣꯏ ꯇꯝꯕ ꯇꯥꯏꯌꯦꯕ꯫ ꯑꯗꯨ ꯏꯄꯥ ꯏꯄꯨꯒꯤ ꯑꯩꯈꯣꯏ ꯈꯣꯡꯒꯨꯜ ꯂꯤꯁꯤ꯫ ꯑꯗꯨꯅ ꯉꯁꯤ ꯐꯥꯎꯗ ꯊꯧꯔꯝꯁꯦ ꯌꯥꯝ ꯐꯖꯅ ꯃꯤ ꯇꯤꯜꯍꯟꯅꯤꯡꯕꯅꯤ, ꯆꯤꯛꯅ ꯆꯥꯏꯅꯕ ꯉꯝꯗꯗꯧꯅ ꯇꯤꯜꯍꯟꯅꯤꯡꯉꯦꯕ꯫ ꯑꯗꯨꯅꯤ ꯑꯩꯈꯣꯏ ꯏꯔꯩꯕꯥꯛ ꯀꯟꯅꯕ ꯌꯥꯎꯗꯕꯗꯒꯤꯅꯤꯀꯣ ꯉꯁꯤ ꯑꯩꯈꯣꯏꯅ ꯆꯍꯤ 3 ꯑꯩꯈꯣꯏꯅ ꯉꯁꯤ ꯀꯥꯡꯈꯣꯡ ꯆꯥꯏꯗꯅ, ꯃꯤ 60,000ꯒꯤ ꯃꯊꯛꯇ ꯔꯤꯂꯤꯐ ꯀꯦꯝꯞꯇ ꯂꯩꯗꯅ, ꯏꯁꯥꯒꯤ ꯏꯔꯝꯗꯝ ꯑꯩꯈꯣꯏꯅ ꯆꯠꯄ ꯉꯝꯗꯗꯅ ꯀꯌꯥꯝ ꯇꯣꯟꯅ ꯂꯩꯈ꯭ꯔꯒꯦꯁꯦ? ꯀꯅꯥ ꯀꯟꯕꯤꯈꯤꯒꯦ? ꯏꯔꯩꯕꯥꯛ ꯀꯟꯅꯕ ꯍꯣꯠꯅꯔꯛꯄ ꯃꯇꯝꯗ ꯈꯨꯟ ꯉꯥꯛꯄꯅ ꯍꯥꯟꯅ ꯆꯣꯡꯊꯣꯔꯛꯑꯦ꯫ ꯑꯗꯒꯤ ꯑꯔꯥꯝꯕꯥꯏ ꯇꯦꯡꯒꯣꯏ ꯆꯣꯡꯊꯣꯔꯛꯑꯦ꯫ ꯃꯊ꯭ꯋꯥꯏꯗꯤ ꯃꯣꯏꯅ ꯍꯦꯟꯅ ꯀꯠꯂꯦ ꯌꯦꯡꯉꯨ꯫ ꯌꯦꯡꯉꯨ, ꯑꯩꯈꯣꯏ ꯌꯦꯡꯉꯨꯕ꯫ ꯑꯗꯨꯅ ꯃꯥꯡꯗ ꯂꯦꯡꯁꯤꯟꯕꯤꯔꯤꯕ ꯇꯨꯡꯒꯤ ꯌꯨꯝ ꯑꯣꯏꯕ ꯏꯆꯥ ꯏꯁꯨ ꯁꯥꯜ, ꯅꯣꯏ ꯑꯩꯈꯣꯏꯒꯤ ꯉꯁꯤꯒꯤ ꯃꯤꯔꯣꯟꯅ ꯅꯣꯏꯗ ꯇꯝꯕꯤꯒꯗꯕꯅꯤ꯫ ꯉꯁꯤꯒꯤ ꯃꯤꯔꯣꯟꯒꯤ ꯐꯖꯕ ꯂꯤꯆꯠ ꯁꯥꯖꯠ, ꯃꯔꯩꯕꯥꯛ ꯅꯨꯡꯁꯤꯕ, ꯗꯦꯗꯤꯀꯦꯁꯟ, ꯁꯤꯟꯁꯤꯌꯔꯤꯇꯤ, ꯑꯣꯅꯦꯁꯇꯤ, ꯃꯌꯥꯝ ꯄꯨꯝꯅꯃꯛ ꯇꯝꯕꯤꯒꯗꯕꯅꯦꯕ꯫ ꯑꯩ ꯐꯔꯒ ꯂꯣꯏꯔꯦ, ꯑꯩ ꯅꯨꯡꯉꯥꯏꯔꯒ ꯂꯣꯏꯔꯦ ꯍꯥꯏꯅ ꯆꯠꯄꯗꯨꯗꯤ ꯉꯁꯤ ꯀꯥꯡꯈꯣꯡ ꯆꯥꯏꯔꯤꯁꯤꯗꯤ ꯃꯤꯌꯥꯝꯒꯤ ꯃꯤꯍꯨꯠ ꯑꯣꯏꯔꯤꯕ ꯃꯌꯥꯝ ꯄꯨꯝꯅꯃꯛ ꯑꯃꯠꯇꯅ ꯄꯨꯟꯁꯤꯜꯂꯀꯥꯟꯗ ꯚꯥꯔꯠ ꯂꯩꯉꯥꯛꯇ ꯍꯥꯏꯖꯕ ꯉꯝꯗꯅ ꯃꯅꯤꯄꯨꯔ ꯊꯨꯒꯥꯏꯅꯕ ꯍꯣꯠꯅꯔꯤꯕ ꯃꯌꯥꯝ ꯄꯨꯝꯅꯃꯛꯁꯦ ꯃꯁꯛ ꯈꯪꯅꯁꯨ ꯈꯪꯁꯨ ꯈꯪꯅ ꯍꯧꯖꯤꯛ ꯀꯅꯥꯅ ꯀꯟꯕꯤꯔꯤꯒꯦ? ꯃꯔꯩꯕꯥꯛ ꯅꯨꯡꯁꯤꯕ ꯀꯅꯥ ꯌꯥꯎꯔꯤꯒꯦ ꯍꯧꯖꯤꯛ? ꯑꯗꯨꯅꯤ ꯑꯩꯅ ꯍꯥꯏꯖꯅꯤꯡꯕꯗꯤ꯫ ꯑꯗꯨꯅ ꯑꯩꯈꯣꯏ ꯉꯥꯛꯄꯤꯅꯕ ꯁꯦꯟꯕꯤꯅꯕ ꯂꯩꯇ꯭ꯔꯕꯅꯤ꯫ ꯏꯔꯝꯗꯝꯗ ꯑꯄꯣꯛꯄ ꯃꯃꯥꯁꯨ ꯂꯩꯕ, ꯃꯄꯥꯁꯨ ꯂꯩꯕ, ꯑꯗꯨꯒ ꯃꯆꯥ ꯃꯁꯨꯁꯤꯡꯅ ꯂꯝꯖꯥ ꯁꯔꯥ ꯑꯣꯏꯔꯒ ꯂꯩꯕ ꯍꯥꯏꯕꯗꯣ ꯃꯅꯤꯄꯨꯔ ꯑꯣꯏꯔꯕꯅꯤ꯫ ꯑꯗꯨꯅ ꯑꯩꯈꯣꯏ ꯃꯤꯀꯞ ꯊꯣꯛꯁꯤ꯫ ꯈꯣꯡꯖꯣꯝ ꯗꯦ ꯂꯥꯛꯄ ꯅꯨꯃꯤꯠꯇ ꯑꯗꯨꯗ ꯅꯤꯡꯁꯤꯡꯕ, 15 ꯑꯥꯒꯁ ꯂꯥꯛꯄ ꯅꯨꯃꯤꯠꯇ ꯅꯤꯡꯁꯤꯡꯕ, ꯑꯗꯨ ꯃꯇꯝꯗꯨꯗꯗꯤ ꯑꯩꯈꯣꯏ ꯏꯄꯥ ꯏꯄꯨ ꯀꯅꯥꯅꯣ ꯍꯥꯏꯕ ꯈꯪꯗꯕ꯫ ꯑꯗꯨꯅ ꯃꯌꯥꯝꯅ ꯑꯩ ꯁꯨꯃꯥꯏꯅ ꯑꯩ ꯊꯝꯖꯒꯦ꯫ ꯑꯗꯨꯅ ꯕꯨꯛ ꯐꯣꯝꯗ ꯅꯝꯃꯒ ꯄꯨꯊꯣꯛꯄꯤꯔꯒ ꯃꯌꯥꯝ ꯄꯨꯝꯅꯃꯛꯁꯦ ꯑꯩꯈꯣꯏꯅ ꯈꯪꯍꯟꯁꯤ꯫ ꯑꯗ ꯉꯁꯤ ꯂꯦꯡꯁꯤꯟꯕꯤꯔꯤꯕ ꯑꯩꯈꯣꯏꯒꯤ ꯆꯤꯐ ꯒꯦꯁ ꯑꯣꯏꯅ ꯂꯦꯡꯁꯤꯟꯕꯤꯔꯤꯕ ꯑꯩꯒꯤ ꯏꯌꯥꯝꯕ ꯗꯥꯛꯇꯔ ꯊꯥꯡꯒꯝ ꯙꯕꯂꯤ, ꯌꯥꯝ ꯅꯨꯡꯁꯤꯕꯅꯤ꯫ ꯃꯔꯩꯕꯥꯛꯀꯤꯗꯃꯛꯇ ꯑꯣꯏꯅ ꯀꯔꯤ ꯈꯔ ꯑꯩ ꯁꯝ ꯑꯩ ꯈꯔ ꯇꯧꯔꯝꯒꯦ ꯍꯥꯏꯗꯅ ꯍꯧꯖꯤꯛ ꯇꯧꯔꯤꯕ ꯑꯩꯈꯣꯏ ꯏꯟꯇꯔꯄ꯭ꯔꯤꯅꯔ ꯑꯃ ꯑꯣꯏꯅ ꯌꯦꯡꯉꯨ꯫ ꯃꯥꯅ ꯁꯦꯝꯒꯠꯄ ꯁꯤꯟꯁꯪ, ꯗꯥꯛꯇꯔ ꯁꯪ, ꯑꯗꯨ ꯁꯪ ꯃꯌꯥꯝ ꯄꯨꯝꯅꯃꯛ ꯑꯩꯈꯣꯏ ꯃꯌꯥꯝ ꯊꯕꯛ ꯄꯤꯔꯤ꯫ ꯃꯔꯩꯕꯥꯛꯀꯤꯗꯃꯛꯇ ꯑꯣꯏꯅ ꯑꯩꯈꯣꯏꯒꯤ ꯇꯧꯔꯤ꯫ ꯑꯁꯤꯒꯨꯝꯕ ꯑꯩꯈꯣꯏꯒꯤ ꯃꯤ ꯃꯔꯩꯕꯥꯛ ꯅꯤꯡꯕ ꯃꯌꯥꯝ, ꯅꯨꯡꯁꯤꯕ ꯃꯌꯥꯝ ꯑꯃ ꯊꯣꯛꯂꯛꯄ ꯇꯥꯔꯕꯗꯤ ꯁꯦꯛꯁꯟ ꯁꯦꯛꯁꯟ ꯈꯨꯗꯤꯡꯃꯛꯇ ꯑꯩꯈꯣꯏꯅ ꯃꯅꯤꯄꯨꯔ ꯆꯥꯎꯈꯠꯄ ꯂꯩꯕꯥꯛ ꯑꯃ ꯑꯣꯏꯒꯅꯤ꯫ ꯑꯩꯁꯨ ꯗꯦꯃꯣꯀ꯭ꯔꯦꯁꯤꯒꯤ ꯐꯣꯔꯊ ꯏꯁꯇꯦꯠ ꯍꯥꯏꯅ ꯖꯨꯗꯤꯁꯤꯌꯥꯔꯤ, ꯑꯦꯛꯖꯤꯀ꯭ꯌꯨꯇꯤꯚ, ꯂꯦꯖꯤꯁꯂꯦꯆꯔ, ꯄ꯭ꯔꯦꯁ ꯍꯥꯏꯅ ꯍꯥꯏꯌꯦ꯫ ꯗꯦꯃꯣꯀ꯭ꯔꯦꯁꯤꯒꯤ ꯐꯣꯔꯊ ꯏꯁꯇꯦꯠꯅꯦ ꯄ꯭ꯔꯦꯁ ꯍꯥꯏꯅ ꯉꯁꯤ ꯑꯩꯈꯣꯏꯗ ꯖꯁꯇꯤꯁ ꯀꯃꯤꯇꯤꯅ ꯑꯩꯈꯣꯏꯅ ꯂꯧꯖꯈꯤꯕ ꯄꯥꯎꯆꯦꯒꯤ ꯂꯝꯗ ꯂꯧꯖꯈꯤꯕ ꯊꯧꯗꯥꯡꯗꯒꯤ ꯑꯩꯈꯣꯏ ꯏꯀꯥꯏ ꯈꯨꯝꯅꯗꯅ ꯁꯥꯔꯇꯤꯐꯤꯀꯦꯠ ꯀꯩꯀꯩ ꯑꯩꯈꯣꯏꯒꯤ ꯄꯤꯕꯤꯔꯤ꯫ ꯑꯩꯈꯣꯏꯁꯨ ꯑꯩꯈꯣꯏꯒꯤ ꯏ-ꯄꯥꯎꯒꯤ ꯂꯝꯗ ꯑꯩꯈꯣꯏꯅ ꯂꯧꯔꯤꯕ ꯑꯩꯈꯣꯏꯒꯤ ꯏ-ꯄꯥꯎꯒꯤ ꯂꯝꯗ ꯅꯣ ꯑꯦꯅꯤꯃꯤ, ꯅꯣ ꯐ꯭ꯔꯦꯟ꯫ ꯄꯥꯎꯒꯤ ꯂꯝꯗ ꯌꯦꯛꯅꯕ ꯂꯩꯇꯦ, ꯃꯔꯨꯞ ꯂꯩꯇꯦ꯫ ꯌꯦꯡꯉꯨ꯫ ꯑꯗ ꯉꯁꯤꯗ ꯑꯩꯈꯣꯏ ꯐ꯭ꯔꯤꯗꯝ ꯑꯣꯐ ꯑꯦꯛꯁꯄ꯭ꯔꯦꯁꯟ, ꯁ꯭ꯄꯤꯆ ꯑꯩꯈꯣꯏ ꯃꯄꯨꯡ ꯐꯥꯅ ꯑꯩꯈꯣꯏ ꯉꯥꯛꯄ, ꯃꯣꯏꯅ ꯉꯥꯛ ꯉꯝꯃꯤꯕ꯭ꯔꯥ? ꯀꯣꯏꯇꯥꯟ ꯇꯥꯟꯅꯔꯒ ꯐꯥꯗꯅ ꯑꯗꯨ ꯆꯤꯟꯕꯥꯟꯗ ꯐꯤꯕꯨꯟ ꯃꯦꯟꯗꯅ ꯇꯧꯗꯣꯔꯤꯕ ꯃꯌꯥꯝ ꯄꯨꯝꯅꯃꯛ꯫ ꯑꯗꯨꯒꯨꯝꯕ ꯑꯩꯈꯣꯏꯒꯤ ꯌꯥꯝꯅ ꯑꯩꯈꯣꯏꯒꯤ ꯁꯤꯒꯨꯝꯕ ꯁꯥꯁꯟ ꯑꯃꯗ ꯑꯩꯈꯣꯏꯅ ꯂꯩꯔꯤꯕꯅꯤ꯫ ꯃꯔꯩꯕꯥꯛꯀꯤꯗꯃꯛꯇꯅꯦꯅ ꯑꯩꯈꯣꯏꯅ ꯃꯤꯌꯥꯝꯒꯤꯗꯃꯛꯇꯅꯦꯅ AC ꯑꯃꯃꯝꯗꯒꯤ ꯏꯂꯦꯛꯁꯟꯒꯤ ꯃꯇꯝꯗ ꯊꯥꯒꯠꯈꯤꯕ ꯑꯩꯈꯣꯏ MLA ꯃꯌꯥꯝ ꯄꯨꯝꯅꯃꯛ ꯑꯗꯨꯅ ꯄꯨꯟꯁꯤꯜꯂꯒ ꯃꯔꯩꯕꯥꯛ ꯉꯥꯛꯄ ꯉꯝꯗꯦ꯫ ꯃꯣꯏꯒꯤ ꯃꯃꯥꯡꯗ ꯑꯩꯈꯣꯏ ꯀꯥꯡꯈꯣꯡ ꯆꯥꯏꯗꯅ ꯀꯥꯞꯁꯤꯜꯂꯤ, ꯑꯉꯥꯡ ꯃꯆꯥ ꯍꯥꯠꯂꯤ, ꯊꯥꯗꯛꯀꯤ ꯃꯃꯥꯒꯤ ꯃꯊꯥꯗ ꯇꯨꯝꯖꯔꯤꯕ ꯌꯦꯅꯈꯥꯗꯒꯤ ꯕꯣꯝ ꯐꯤꯠ ꯇꯧꯔꯒ ꯀꯥꯞꯁꯤꯜꯂꯒ ꯁꯤꯍꯜꯂꯤ꯫ ꯑꯩꯈꯣꯏ ꯀꯟꯕꯤꯌꯨꯅ ꯀꯔꯤ ꯍꯥꯏꯔꯒ ꯆꯪꯉꯨꯕꯗ ꯅꯣꯡꯃꯩ ꯀꯥꯞꯊꯣꯔꯛꯏ꯫ ꯍꯧꯖꯤꯛ ꯀꯩꯗꯧꯔꯤ? ꯁꯤꯅꯥ ꯀꯩꯊꯦꯜ, ꯎꯈ꯭ꯔꯨꯜꯗ ꯀꯩꯗꯧꯔꯤ? ꯌꯦꯡꯕꯤꯌꯨꯁꯦ꯫ ꯑꯗꯨꯅ ꯑꯩꯈꯣꯏ ꯇꯁꯦꯡꯅ ꯍꯥꯏꯖꯕꯗ ꯑꯩꯈꯣꯏ ꯏꯔꯩꯕꯥꯛꯄꯨ ꯅꯨꯡꯁꯤꯁꯤ꯫ ꯏꯔꯩꯕꯥꯛ ꯅꯨꯡꯁꯤꯕꯁꯦ ꯁꯦꯟ ꯄꯤꯔꯒ ꯌꯥꯔꯣꯏꯀꯣ꯫ ꯄꯣꯛꯄꯗꯒꯤ ꯑꯩꯈꯣꯏ ꯌꯥꯎꯒꯗꯕꯅꯤ꯫ ꯑꯗꯨ ꯀꯩꯒꯤꯅꯣ? ꯋꯥꯔꯤ ꯋꯥꯈꯣꯡ ꯑꯩꯈꯣꯏꯅ ꯊꯤꯕ ꯇꯥꯏ꯫ ꯊꯤꯗ꯭ꯔꯒꯗꯤ ꯌꯥꯔꯣꯏꯀꯣ꯫ ꯆꯥꯛ ꯊꯣꯡꯗ꯭ꯔꯒꯗꯤ ꯆꯥꯕ ꯌꯥꯗꯦꯀꯣ꯫ ꯆꯠꯇ꯭ꯔꯒꯗꯤ ꯌꯧꯗꯦꯀꯣ꯫ ꯆꯤꯡꯒꯤ ꯆꯤꯡꯈꯣꯡ ꯂꯩ, ꯆꯤꯡꯗꯣꯜ ꯂꯩꯒꯅꯤꯀꯣ꯫ ꯑꯗ ꯑꯩꯈꯣꯏꯒꯤ ꯑꯊꯧꯕꯁꯤꯡ ꯂꯧꯔꯝꯕ ꯀꯅꯥꯅꯣ? ꯃꯣꯏꯒꯤ ꯃꯆꯥ ꯃꯁꯨꯅꯦꯕ ꯑꯩꯈꯣꯏꯁꯦ꯫ ꯑꯩꯈꯣꯏꯅ ꯃꯤꯈꯥ ꯄꯣꯟꯅ ꯁꯨꯝ ꯂꯩꯒꯗ꯭ꯔꯕ ꯑꯩꯈꯣꯏꯅ? ꯂꯩꯗꯤ ꯀꯠꯂꯨꯔꯦ ꯑꯩꯈꯣꯏꯅ ꯁꯤꯗ, ꯇꯔꯄꯣꯟ ꯀꯠꯂꯨꯔꯦ꯫ ꯁꯤ ꯀꯔꯤꯅꯣꯕ? ꯉꯁꯤ ꯇꯤꯜꯂꯤ ꯃꯌꯥꯝꯁꯤ ꯃꯤ 150 ꯐꯥꯗꯦ ꯌꯦꯡꯉꯨ꯫ ꯑꯩꯅ ꯅꯍꯥꯟ ꯍꯥꯏꯖꯈꯤꯕꯗꯣ, ꯁꯨꯃꯥꯡ ꯂꯤꯂꯥ ꯑꯃ ꯇꯧꯅꯤ, ꯏꯁꯩ ꯇꯧꯅꯤ ꯍꯥꯏꯇꯥꯔꯒꯗꯤ ꯄ꯭ꯔꯦꯛ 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 ꯃꯤꯁꯤ ꯏꯟꯅꯔꯒ ꯇꯧꯒꯅꯦꯕ꯫ ꯑꯗ ꯑꯀꯣꯏꯕꯗ ꯂꯩꯔꯤꯕ ꯃꯌꯥꯝ ꯄꯨꯝꯅꯃꯛ ꯉꯁꯤ ꯀꯔꯤ ꯅꯨꯃꯤꯠꯅꯣ ꯍꯥꯏꯕ ꯑꯣꯏꯔꯒꯗꯤ ꯂꯣꯏꯅꯃꯛ ꯏꯃꯥ ꯁꯛꯂꯕꯤ, ꯄꯥꯟꯊꯧ ꯁꯛꯂꯕꯤ, ꯇꯨꯡꯒꯤ ꯃꯣꯏ ꯃꯌꯥꯝ ꯄꯨꯝꯅꯃꯛ ꯂꯥꯛꯀꯅꯤ꯫ ꯌꯦꯡꯉꯣ, ꯑꯩꯈꯣꯏ ꯂꯥꯏꯕꯝꯗ ꯀꯠꯁꯤ ꯑꯩꯈꯣꯏꯒꯤ꯫ ꯃꯣꯏꯅꯅꯤꯀꯣ ꯉꯁꯤ ꯑꯩꯈꯣꯏꯅ ꯊꯝꯕꯤꯔꯤꯕ ꯑꯩꯈꯣꯏ ꯀꯪꯂꯩꯄꯥꯛ ꯃꯅꯤꯄꯨꯔ ꯁꯤ ꯑꯩꯈꯣꯏ ꯃꯣꯏꯒꯤꯅꯤꯀꯣ ꯍꯥꯏꯕꯁꯦ ꯑꯩꯈꯣꯏꯒꯤ ꯐꯥꯎꯍꯟꯕ ꯇꯥꯏꯌꯦꯕ꯫ ꯑꯗꯨꯅ ꯑꯩ ꯌꯥꯝ ꯁꯥꯡꯅ ꯉꯥꯡꯖꯔꯔꯣꯏ, ꯑꯩ ꯇꯦꯟꯅ ꯉꯥꯡꯖꯒꯦ ꯇꯧꯕꯅꯤ, ꯑꯗꯨꯕꯨ ꯈꯤꯇꯪ ꯑꯩꯈꯣꯏꯒꯤ ꯍꯥꯏꯅꯤꯡꯕ, ꯊꯝꯅꯤꯡꯕ ꯋꯥꯐꯝ ꯈꯔ ꯂꯩꯖꯕꯗꯒꯤ ꯑꯩꯅ ꯍꯥꯏꯕ ꯅꯠꯇꯦ, ꯇꯥꯏꯕꯪ ꯃꯄꯨꯅ ꯅꯪ ꯍꯥꯏꯌꯨꯅ ꯍꯥꯏꯔꯛꯄꯒꯤ ꯑꯗꯨ ꯍꯥꯏꯖꯕꯅꯤ ꯍꯥꯏꯅ ꯑꯩꯅ ꯈꯟꯖꯩ꯫ ꯑꯗꯣ ꯂꯦꯡꯁꯤꯟꯕꯤꯔꯕ ꯑꯩꯈꯣꯏꯒꯤ ꯈ꯭ꯋꯥꯏꯗꯒꯤ ꯅꯨꯡꯁꯤꯕꯗꯤ ꯖꯁꯇꯤꯁ ꯀꯃꯤꯇꯤꯒꯤ ꯂꯨꯆꯤꯡꯕ ꯍꯥꯏꯕ ꯑꯣꯏꯕꯤꯔꯤꯕ ꯑꯩꯈꯣꯏꯒꯤ ꯏꯅꯥꯎ ꯖꯣꯏꯆꯟꯗ꯭ꯔ, ꯂꯨꯆꯤꯡꯕꯁꯤꯅ ꯃꯌꯥꯝ ꯆꯤꯡꯉ ꯄꯨꯒꯗꯕꯅꯤꯀꯣ꯫ ꯅꯪ ꯂꯨꯆꯤꯡꯕ ꯑꯣꯏꯅ ꯇꯨꯡꯗ ꯏꯜꯂꯗꯤ ꯌꯥꯔꯣꯏꯀꯣ꯫ ꯂꯨꯆꯤꯡꯕ ꯇꯨꯔ ꯇꯣꯛꯑꯦ ꯑꯗꯨꯝ꯫ ꯂꯨꯆꯤꯡꯅ ꯃꯌꯥꯝ ꯆꯤꯡꯒꯗꯕ, ꯃꯥꯒꯤ ꯐꯖꯕ ꯂꯝꯆꯠ ꯐꯖꯕ ꯁꯥꯖꯠ, ꯊꯛꯁꯤ ꯈꯥꯁꯤ ꯍꯥꯏ, ꯁꯤꯟꯁꯤꯌꯔꯤꯇꯤ, ꯑꯣꯅꯦꯁꯇꯤ, ꯗꯦꯗꯤꯀꯦꯁꯟ, ꯃꯔꯩꯕꯥꯛꯀꯤꯗꯃꯛꯇ ꯀꯧꯔꯛꯄ ꯃꯌꯥꯝ ꯄꯨꯝꯅꯃꯛ ꯊꯕꯛ ꯎꯠꯂꯒ ꯎꯒꯗꯕꯅꯦ꯫ ꯑꯗꯨꯅ ꯃꯌꯥꯝꯗ ꯂꯦꯡꯁꯤꯟꯕꯤꯔꯤꯕ ꯏꯆꯥ, ꯏꯅꯥꯎꯁꯥ, ꯏꯁꯨꯁꯥ, ꯅꯣꯏ ꯃꯌꯥꯝ ꯄꯨꯝꯅꯃꯛ ꯅꯣꯏꯒꯤꯗꯃꯛꯇꯅꯦ ꯑꯩꯈꯣꯏꯅ ꯉꯁꯤꯒꯤ ꯃꯤꯔꯣꯟꯅ ꯇꯧꯒꯗꯧꯔꯤꯕ꯫ ꯑꯗ ꯉꯁꯤꯗꯤ ꯃꯣꯏꯒꯤ ꯃꯐꯝꯗ ꯂꯥꯏꯁꯨ ꯀꯠꯂꯦ꯫ ꯑꯗꯨꯅ ꯃꯣꯏ ꯀꯅꯥꯅꯣ, ꯃꯣꯏ ꯀꯃꯥꯏꯅ ꯇꯧꯔꯝꯃꯤ, ꯃꯣꯏ ꯂꯧꯔꯝꯕ ꯊꯧꯗꯥꯡ ꯀꯔꯤꯅꯣ, ꯄꯨꯝꯅꯃꯛꯁꯦ ꯑꯩꯈꯣꯏꯅ ꯈꯪꯉꯒ ꯑꯩꯈꯣꯏ ꯏꯔꯩꯕꯥꯛꯇ ꯍꯤꯡꯕ ꯇꯥꯏꯀꯣ꯫ ꯑꯗꯨ ꯅꯠꯇꯅ ꯑꯩꯒꯤꯗꯃꯛꯇ ꯂꯩꯔꯒ, ꯑꯩ ꯌꯨꯝ ꯋꯥꯡꯅ ꯁꯥꯔꯀꯥꯟꯗ, ꯀꯥꯔ ꯇꯣꯡꯉꯒ ꯇꯥꯏ ꯄꯨꯜꯂꯀꯥꯟꯗ, ꯍꯨꯏꯖꯥꯎ ꯂꯣꯏꯔꯀꯥꯟꯗ ꯃꯌꯥꯝ ꯁꯃꯨꯗ꯭ꯔ ꯂꯩꯕꯗꯣ, ꯑꯗꯨ ꯑꯣꯏꯔꯒꯗꯤ ꯌꯥꯔꯣꯏꯌꯦ, ꯌꯥꯔꯣꯏꯌꯦ, ꯌꯥꯔꯣꯏꯌꯦ꯫ ꯑꯗꯨ ꯑꯣꯏꯔꯒꯗꯤ ꯌꯥꯔꯣꯏꯌꯦꯕ꯫ ꯑꯗꯨꯅ ꯖꯁꯇꯤꯁ ꯀꯃꯤꯇꯤ ꯅꯨꯡꯁꯤ, ꯉꯁꯤꯗꯤ ꯅꯣꯏꯅ ꯃꯤꯀꯞ ꯊꯣꯛꯍꯜꯂꯦ꯫ ꯏꯄꯥ ꯏꯄꯨ ꯈꯣꯡꯒꯨꯜ ꯂꯤꯔꯦ ꯅꯣꯏꯅ꯫ ꯂꯤꯕꯤꯔꯦꯕ ꯅꯣꯏ ꯃꯌꯥꯝ ꯄꯨꯝꯅꯃꯛꯅ꯫ ꯂꯩ ꯀꯠꯇꯕ ꯃꯈꯨꯠꯇꯣ ꯉꯁꯤ ꯂꯩ ꯀꯠꯍꯜꯂꯦꯕ꯫ ꯇꯨ, ꯏꯄꯥ ꯏꯄꯨꯅꯦ ꯇꯥꯛꯄꯤꯔꯦꯕ꯫ ꯁꯤ ꯅꯨꯡꯁꯤꯗ꯭ꯔꯥ? ꯑꯗꯨꯅꯤ, ꯑꯗꯨꯅ ꯑꯩ ꯑꯦꯖ ꯑꯦ ꯖꯔꯅꯦꯂꯤꯁ ꯑꯃ ꯑꯣꯏꯅ ꯊꯦꯡꯅꯖꯔꯛꯄ ꯈꯔ, ꯑꯗꯨ ꯇꯧꯕ ꯈꯔ ꯑꯩꯅ ꯍꯥꯏꯖꯅꯤꯡꯕ ꯈꯤꯇꯪ ꯊꯝꯖꯕ ꯋꯥꯅꯤ꯫ ꯑꯩ ꯂꯣꯏꯁꯤꯟꯖꯔꯒꯦ꯫ ꯑꯗꯨ ꯏꯔꯩꯕꯥꯛꯀꯤꯗꯃꯛꯇ ꯊꯧꯗꯥꯡ ꯄꯨꯟꯅ ꯂꯧꯃꯤꯟꯅꯁꯤ꯫ ꯖꯁꯇꯤꯁ ꯀꯃꯤꯇꯤꯅ ꯄꯥꯏꯈꯠꯂꯛꯄ ꯊꯕꯛ ꯈꯨꯗꯤꯡꯃꯛꯇ ꯑꯩꯈꯣꯏ ꯃꯌꯥꯝ ꯄꯨꯝꯅꯃꯛ ꯑꯩꯈꯣꯏꯒꯤ ꯆꯣꯡꯊꯣꯛꯇꯨꯅ ꯑꯩꯈꯣꯏ ꯂꯩꯔꯤ ꯍꯥꯏꯕꯁꯤ ꯎꯠꯁꯤ꯫ ꯏꯔꯩꯕꯥꯛꯄꯨ ꯍꯦꯟꯕ ꯂꯩꯇꯦ꯫ ꯑꯗꯨ ꯏꯔꯩꯕꯥꯛ ꯀꯪꯂꯩꯄꯥꯛ ꯑꯩꯈꯣꯏꯒꯤ ꯏꯃꯥ ꯂꯩꯕꯥꯛꯁꯤꯅ ꯃꯍꯦꯜ ꯑꯩꯈꯣꯏ ꯍꯦꯟꯕ ꯂꯩꯇꯦ ꯍꯥꯏꯅ ꯏꯃꯥ ꯂꯩꯕꯥꯛꯅ ꯌꯥꯏꯐꯔꯦ ꯍꯥꯏꯕꯁꯤ ꯑꯩꯅ ꯊꯝꯖꯔꯒ ꯏꯔꯩꯕꯥꯛ ꯀꯟꯃꯤꯟꯅꯁꯤ, ꯊꯧꯗꯥꯡ ꯂꯧꯃꯤꯟꯅꯁꯤ, ꯃꯤꯈꯥ ꯄꯣꯜꯂꯒꯨꯝꯁꯤ ꯑꯩꯈꯣꯏ ꯍꯥꯏꯕꯁꯤ ꯑꯩ ꯊꯝꯖꯔꯒ ꯇꯦꯟꯁꯤꯟꯖꯒꯦ꯫ ꯊꯥꯒꯠꯆꯔꯤ꯫ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯀꯪꯂꯩꯄꯥꯛꯀꯤ ꯃꯩꯔꯥꯒꯤ ꯆꯤꯐ ꯑꯦꯗꯤꯇꯔꯒꯤ ꯐꯝ ꯄꯥꯏꯕꯤꯔꯤꯕ ꯃꯤꯡ ꯑꯣꯏꯅ ꯍꯪꯒꯠꯆꯔꯕꯗ ꯑꯣꯖꯥ ꯋꯥꯡꯈꯦꯝꯆꯥ ꯁꯝꯖꯥꯏ, ꯉꯁꯤꯒꯤ ꯊꯧꯔꯝ ꯑꯁꯤꯗ ꯐꯖꯔꯕ ꯋꯥꯔꯣꯜ ꯀꯌꯥ ꯊꯝꯕꯤꯔꯝꯕ ꯑꯁꯤꯒꯤꯗꯃꯛ ꯍꯥꯏꯅꯤꯡꯉꯥꯏ ꯂꯩꯇꯅ ꯊꯥꯒꯠꯆꯔꯤ꯫ ꯃꯊꯪꯗ ꯑꯃꯨꯛ ꯋꯥꯔꯣꯜ ꯊꯝꯕꯤꯅꯕ ꯀꯧꯁꯤꯟꯖꯔꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯁꯉꯥꯏ ꯑꯦꯛꯁꯄ꯭ꯔꯦꯁ ꯃꯅꯤꯄꯨꯔꯤ ꯑꯦꯗꯤꯁꯟꯒꯤ ꯑꯦꯗꯤꯇꯔ ꯑꯣꯏꯕꯤꯔꯤꯕ ꯃꯤꯡ ꯑꯣꯏꯅ ꯍꯪꯒꯠꯆꯔꯕꯗ ꯑꯣꯖꯥ ꯈꯣꯒꯦꯟꯗ꯭ꯔ ꯈꯣꯝꯗꯥꯝꯕꯨ ꯉꯁꯤꯒꯤ ꯊꯧꯔꯝ ꯑꯁꯤꯒꯤ ꯑꯣꯏꯕ ꯋꯥꯔꯣꯜ ꯈꯔ ꯊꯝꯕꯤꯅꯕ ꯀꯧꯁꯤꯟꯖꯔꯤ꯫ ꯑꯩ ꯃꯌꯥꯝ ꯄꯨꯝꯅꯃꯛꯄꯨ ꯈꯨꯔꯨꯝꯖꯔꯤ꯫ ꯑꯩ ꯃꯥꯡꯗ ꯐꯝꯕꯤꯔꯤꯕ ꯑꯍꯜ ꯂꯃꯟꯁꯤꯡ, ꯏꯆꯜ ꯏꯆꯦ, ꯑꯗꯒꯤ ꯃꯍꯩꯔꯣꯏꯁꯤꯡ, ꯗꯥꯏꯁꯇ ꯂꯦꯡꯁꯤꯟꯕꯤꯔꯤꯕ ꯄꯨꯝꯅꯃꯛꯄꯨ ꯁꯨꯞꯆꯤꯟꯅ ꯑꯩ ꯀꯣꯛꯅꯣꯅ ꯏꯀꯥꯏ ꯈꯨꯝꯅꯕ ꯎꯠꯆꯔꯤ꯫ ꯑꯩ ꯊꯣꯏꯗꯣꯛꯅ ꯑꯩ ꯁꯥꯡꯅ ꯍꯥꯏꯖꯔꯣꯏ꯫ ꯑꯗꯨꯕꯨ ꯉꯁꯤ ꯖꯁꯇꯤꯁ ꯀꯃꯤꯇꯤꯅ ꯑꯩꯈꯣꯏ ꯄꯥꯎꯃꯤ ꯑꯣꯏꯅ ꯊꯕꯛ ꯇꯧꯔꯤꯕ ꯃꯌꯥꯝꯒꯤ ꯃꯔꯛꯇꯒꯤ ꯑꯩꯈꯣꯏ ꯃꯔꯤꯕꯨ ꯏꯀꯥꯏ ꯈꯨꯝꯅꯕ ꯎꯠꯄꯤꯕ, ꯃꯁꯤ ꯑꯩꯈꯣꯏ ꯀꯥꯎꯖꯔꯣꯏ꯫ ꯏꯀꯥꯏ ꯈꯨꯝꯅꯕ ꯑꯩꯈꯣꯏꯕꯨ ꯎꯠꯄꯤꯕꯁꯤꯒꯤ ꯃꯇꯨꯡ ꯏꯟꯅ ꯏꯀꯥꯏ ꯈꯨꯝꯅꯕ ꯎꯠꯄꯤꯔꯤꯕꯁꯦ ꯉꯥꯛꯅ ꯑꯩꯈꯣꯏ ꯄꯥꯎꯃꯤ ꯑꯃ ꯑꯣꯏꯅ ꯑꯩꯈꯣꯏꯒꯤ ꯇꯧꯐꯝ ꯊꯣꯛꯄ ꯁꯤꯟꯐꯝꯗꯣ ꯑꯗꯨꯝ ꯑꯩꯗꯤ ꯇꯧꯖꯒꯦ꯫ ꯉꯁꯤꯒꯤ ꯄꯥꯡꯊꯣꯛꯏꯕ ꯊꯧꯔꯝꯁꯤꯒꯤ ꯃꯇꯥꯡꯗꯗꯤ ꯑꯩ ꯍꯤꯁꯇ꯭ꯔꯤꯒꯤ ꯁꯥꯇ꯭ꯔꯁꯨ ꯅꯠꯇꯦ꯫ ꯍꯣꯏ, ꯈꯔ ꯃꯈꯩ ꯃꯅꯤꯄꯨꯔꯗ ꯄꯣꯛꯄ ꯃꯆꯥꯅꯤ, ꯑꯩ ꯃꯅꯤꯄꯨꯔꯗ ꯆꯥꯎꯔꯛꯄꯅꯤ, ꯈꯔ ꯃꯈꯩ ꯑꯗꯨꯝ ꯈꯪꯉꯤ꯫ ꯑꯗꯒꯤ ꯃꯦꯗꯤꯌꯥꯒꯤ ꯁꯤꯟꯐꯝꯗ ꯂꯩꯔꯨꯕꯅꯤꯅ ꯈꯔ ꯃꯈꯩ ꯊꯦꯡꯅꯕꯗ ꯈꯪꯉꯤ꯫ ꯑꯗꯨꯕꯨ ꯃꯗꯨꯒꯤ ꯃꯇꯥꯡꯗꯗꯤ ꯑꯩ ꯊꯣꯏꯗꯣꯛꯄ ꯀꯔꯤꯝꯇ ꯍꯥꯏꯖꯔꯣꯏ꯫ ꯉꯁꯥꯏꯁꯨ ꯀꯤꯅꯣꯠ ꯑꯦꯗ꯭ꯔꯦꯁꯇ ꯃꯄꯨꯡ ꯐꯥꯅ ꯊꯝꯕꯤꯔꯝꯃꯦ ꯉꯁꯤꯒꯤ ꯊꯧꯗꯣꯛꯁꯤꯒꯤ ꯃꯇꯥꯡꯗ꯫ ꯑꯗ ꯑꯩꯅ ꯍꯥꯏꯖꯅꯤꯡꯕꯗꯤ, ꯃꯤ ꯈꯨꯗꯤꯡꯃꯛ, ꯇꯣꯉꯥꯟ ꯇꯣꯉꯥꯟꯕ ꯁꯤꯟꯐꯝꯗ ꯂꯩꯔꯤꯕ ꯃꯤ ꯈꯨꯗꯤꯡꯃꯛ, ꯃꯁꯤ ꯑꯃꯅ ꯑꯃꯕꯨ ꯍꯦꯛꯇ ꯍꯨꯟꯅꯕ, 2023ꯒꯤ ꯃꯦ 3ꯗꯒꯤ ꯍꯧꯔꯛꯏꯕ ꯏꯔꯥꯡꯁꯤꯗ ꯗꯥꯏꯔꯦꯛ ꯍꯛꯊꯦꯡꯅꯅ ꯅꯣꯡꯃꯩ ꯀꯥꯞꯄ ꯌꯥꯎꯔꯤꯕ, ꯌꯥꯎꯗꯕ ꯃꯌꯥꯝ ꯑꯃ ꯂꯩ꯫ ꯑꯗꯨꯕꯨ ꯃꯤ ꯈꯨꯗꯤꯡꯃꯛꯁꯦ ꯅꯣꯡꯃꯩ ꯀꯥꯞꯄ ꯌꯥꯎꯗꯦ ꯑꯗꯨꯅ ꯃꯔꯩꯕꯥꯛ ꯅꯨꯡꯁꯤꯗꯦꯅ ꯍꯥꯏꯕꯗꯤ ꯌꯥꯔꯣꯏ꯫ ꯃꯤ ꯈꯨꯗꯤꯡꯃꯛꯁꯦ ꯃꯥꯒꯤ ꯃꯥꯒꯤ ꯇꯣꯉꯥꯟ ꯇꯣꯉꯥꯟꯕ ꯁꯤꯟꯐꯝꯁꯤꯗ ꯑꯣꯖꯥ ꯑꯣꯏꯒꯦꯔꯥ, ꯗꯣꯛꯇꯔ ꯑꯣꯏꯒꯦꯔꯥ, ꯑꯣꯟꯇꯔꯄ꯭ꯔꯦꯅꯔ ꯑꯣꯏꯒꯦꯔꯥ, ꯑꯗꯒꯤ ꯁꯤꯚꯤꯜ ꯁꯣꯁꯥꯏꯇꯤ ꯑꯣꯔꯒꯅꯥꯏꯖꯦꯁꯟꯒꯤ ꯑꯣꯏꯒꯦꯔꯥ, ꯃꯥ ꯃꯥꯒꯤ ꯁꯤꯟꯐꯝꯁꯤꯗ ꯇꯧꯔꯀꯥꯟꯗ ꯂꯩꯕꯥꯛꯀꯤ ꯊꯕꯛ ꯇꯧꯔꯤꯕꯅꯤ꯫ ꯇꯧꯕꯇꯕꯨ ꯑꯩꯈꯣꯏꯒꯤ ꯃꯅꯤꯄꯨꯔꯁꯤꯗꯩꯁꯤꯗ ꯑꯗꯨꯃꯥꯏꯅ ꯃꯤ ꯈꯨꯗꯤꯡꯃꯛꯁꯦ ꯃꯔꯩꯕꯥꯛ ꯅꯨꯡꯁꯤ, ꯃꯔꯩꯕꯥꯛ ꯅꯨꯡꯁꯤꯗꯦꯕ ꯃꯤ ꯄꯨꯊꯣꯛꯄꯗꯤ ꯈꯔ ꯋꯥꯅꯤ꯫ ꯃꯔꯩꯕꯥꯛꯀꯤꯗꯃꯛꯇ ꯑꯩꯈꯣꯏ ꯁꯤꯕ ꯉꯝꯕ ꯉꯝꯗꯕꯗꯨꯅ ꯇꯣꯉꯥꯟꯕ ꯋꯥꯅꯤ, ꯑꯗꯨꯒ ꯃꯔꯩꯕꯥꯛ ꯅꯨꯡꯁꯤꯗꯦ ꯍꯥꯏꯕ ꯃꯤꯗꯤ ꯊꯤꯕꯗ ꯈꯔꯗꯤ ꯑꯗꯨꯝ ꯋꯥꯔꯛꯀꯅꯤ꯫ ꯐꯅ ꯍꯥꯏꯔꯁꯨ ꯑꯗꯨꯝ ꯍꯥꯏꯅꯕ ꯂꯩ, ꯑꯩꯈꯣꯏꯒꯤ "The last refuge of a scoundrel is a patriotism" ꯀꯥꯏꯅ ꯍꯥꯏꯕ꯫ ꯑꯗꯨꯅ ꯐꯅ ꯍꯥꯏꯔꯕ ꯑꯣꯏꯁꯨ ꯑꯗꯨꯝ ꯃꯔꯩꯕꯥꯛ ꯅꯨꯡꯁꯤꯗꯕꯗꯤ ꯂꯩꯔꯣꯏ꯫ ꯇꯧꯕꯇꯕꯨ ꯑꯩꯅ ꯍꯥꯏꯖꯅꯤꯡꯕꯗꯤ, ꯑꯩꯈꯣꯏ ꯇꯣꯉꯥꯟ ꯇꯣꯉꯥꯟꯕ ꯁꯤꯟꯐꯝꯗ ꯂꯩꯔꯤꯕ ꯑꯩꯈꯣꯏꯅ ꯑꯩꯈꯣꯏꯒꯤ ꯇꯧꯐꯝ ꯊꯣꯛꯄ ꯏꯊꯧꯗꯨ ꯇꯧꯔꯀꯥꯟꯗ ꯏꯔꯩꯕꯥꯛꯀꯤꯗꯃꯛꯇ ꯄꯤꯕ ꯉꯝꯕ ꯀꯟꯇ꯭ꯔꯤꯕ꯭ꯌꯨꯁꯟꯗꯣ ꯄꯤꯕꯗꯨ ꯃꯊꯧ ꯇꯥꯏ ꯍꯥꯏꯕ ꯋꯥꯐꯝꯗꯨ ꯑꯗꯨꯅꯦ ꯑꯩꯅ ꯊꯝꯖꯅꯤꯡꯉꯤꯁꯦ꯫ ꯑꯗꯨꯅ ꯑꯩ ꯉꯁꯤꯒꯤ ꯊꯧꯔꯝꯁꯤꯗ ꯈꯪꯗꯦ, ꯃꯍꯩꯔꯣꯏꯗꯤ ꯃꯌꯥꯝ ꯑꯃ ꯎꯏ, ꯑꯣꯖꯥꯁꯨ ꯉꯁꯥꯏ ꯈꯔ ꯌꯥꯎꯕ ꯃꯥꯜꯂꯦ꯫ ꯑꯗ ꯑꯩꯈꯣꯏꯒꯤ ꯃꯇꯝꯗ ꯑꯩꯈꯣꯏꯁꯨ ꯂꯥꯏꯔꯤꯛꯁꯦ ꯀꯥꯜꯂꯒ ꯂꯥꯛꯄ ꯅꯠꯇꯦ꯫ ꯑꯩꯈꯣꯏꯁꯨ ꯑꯩꯈꯣꯏꯒꯤ ꯃꯇꯝꯗꯗꯤ LP school ꯍꯧꯖꯤꯛ ꯂꯩꯔꯤ ꯁꯨꯃꯥꯏꯅ ꯂꯩ꯫ ꯑꯩꯈꯣꯏꯁꯨ ꯌꯨꯝꯗꯒꯤ ꯕꯣꯔꯥ ꯄꯨꯔꯒ ꯐꯝꯃꯒ ꯑꯗꯨꯃꯥꯏꯅ ꯇꯧꯔꯒ ꯂꯥꯏꯔꯤꯛ ꯇꯝꯕꯁꯦ ꯑꯩꯈꯣꯏꯁꯨ ꯍꯧꯔꯛꯄꯅꯦ꯫ ꯍꯥꯏ ꯍꯥꯏꯅ ꯑꯩꯈꯣꯏꯅ ꯑꯉꯥꯡ ꯑꯣꯏꯔꯤꯉꯩ ꯂꯥꯏꯔꯤꯛ ꯇꯝꯃꯛꯄ ꯃꯇꯝꯗꯨꯗꯗꯤ ꯃꯅꯤꯄꯨꯔꯒꯤ ꯍꯤꯁꯇ꯭ꯔꯤ, ꯃꯅꯤꯄꯨꯔꯒꯤ ꯂꯩꯕꯥꯛ ꯅꯤꯡꯕ ꯈꯪꯗꯦ, ꯑꯗꯒꯤ ꯃꯅꯤꯄꯨꯔꯒꯤ ꯃꯔꯝꯗ ꯈꯔ ꯃꯈꯩꯗꯤ ꯇꯝꯃꯝꯃꯤ꯫ ꯃꯇꯝꯗꯨꯗꯁꯨ ꯑꯩꯈꯣꯏꯁꯦ ꯍꯤꯁꯇ꯭ꯔꯤ ꯑꯣꯐ ꯒ꯭ꯔꯦꯠ ꯕ꯭ꯔꯤꯇꯦꯟ ꯀꯥꯏꯅ ꯇꯝꯃꯤ꯫ ꯑꯗꯒꯤ ꯇꯝꯃꯛꯄ ꯀꯥꯟꯗ ꯏꯟꯗꯤꯌꯥꯒꯤ ꯍꯤꯁꯇ꯭ꯔꯤꯁꯤꯁꯨ ꯐꯖꯅ ꯇꯝꯃꯛꯏ꯫ ꯑꯗꯨꯕꯨ ꯑꯉꯥꯡ ꯑꯣꯏꯔꯤꯉꯩꯗꯗꯤ ꯃꯅꯤꯄꯨꯔꯒꯤ ꯑꯊꯧꯕꯁꯤꯡꯒꯤ ꯃꯔꯝꯗ ꯈꯔ ꯃꯈꯩꯗꯤ ꯇꯝꯃꯛꯏ꯫ ꯑꯗꯣ ꯍꯧꯖꯤꯛꯀꯤ ꯑꯅꯧꯕ ꯁꯤꯂꯦꯕꯁꯁꯤꯗꯗꯤ ꯑꯩ ꯃꯗꯨ ꯀꯌꯥꯃꯨꯛ ꯌꯥꯝꯅ ꯌꯥꯎꯔꯤꯕꯅꯣ, ꯑꯩꯈꯣꯏ ꯂꯥꯏꯔꯤꯛꯇꯒꯤ ꯂꯥꯞꯊꯣꯛꯅꯔꯛꯄꯁꯨ ꯌꯥꯝ ꯀꯨꯏꯔꯦ, ꯀꯌꯥꯃꯨꯛ ꯌꯥꯝꯅ ꯌꯥꯎꯔꯤꯕꯅꯣ ꯈꯪꯗꯦ꯫ ꯑꯗꯨꯅ ꯑꯩꯅ ꯑꯣꯖꯥꯒꯨꯝꯕ ꯌꯥꯎꯕꯤꯔꯗꯤ ꯃꯤ ꯈꯨꯗꯤꯡꯃꯛ ꯃꯔꯩꯕꯥꯛ ꯅꯨꯡꯁꯤ ꯍꯥꯏꯔꯁꯨ, ꯉꯁꯤꯒꯤ ꯅꯍꯥ ꯑꯣꯏꯔꯤꯕꯁꯤꯡ ꯑꯁꯤ ꯃꯔꯩꯕꯥꯛ ꯅꯨꯡꯁꯤꯕꯒꯤ ꯏꯊꯤꯜ ꯑꯃ ꯄꯤꯕ ꯍꯥꯏꯁꯦ ꯌꯥꯝ ꯀꯟꯅ ꯗꯔꯀꯥꯔ ꯑꯣꯏ꯫ ꯃꯁꯤ ꯃꯔꯨꯑꯣꯏꯅ ꯃꯃꯥ ꯃꯄꯥꯁꯨ ꯗꯥꯏꯇ ꯂꯩ ꯍꯥꯏꯕꯕꯨ ꯑꯣꯖꯥꯁꯤꯡꯅꯤ꯫ ꯃꯃꯥ ꯃꯄꯥꯗꯒꯤꯗꯤ ꯑꯣꯖꯥꯅ ꯍꯦꯟꯅ ꯆꯥꯎꯏ꯫ ꯑꯣꯖꯥꯅ ꯇꯥꯛꯄ ꯄꯔꯥꯗ, ꯃꯁꯤ ꯍꯥꯏꯌꯦꯅ ꯋꯥꯔꯧꯕꯤꯅꯨ, ꯑꯩꯁꯨ ꯑꯣꯖꯥ ꯑꯣꯏꯅ ꯍꯧꯔꯛꯄꯅꯦ꯫ ꯑꯣꯖꯥꯅ ꯇꯥꯛꯄ ꯄꯔꯥꯁꯤ ꯈꯤꯇꯪ ꯁꯣꯏꯕ ꯌꯥꯎꯁꯦ, ꯃꯃꯥ ꯃꯄꯥꯅ "ꯅꯪꯒꯤꯁꯦ ꯁꯣꯏ" ꯍꯥꯏꯕꯁꯤꯗ ꯁꯥꯇ꯭ꯔꯗꯨꯅ "ꯑꯦ, ꯑꯩꯈꯣꯏ ꯑꯣꯖꯥꯅ ꯁꯤ ꯆꯨꯝꯃꯦꯅ ꯍꯥꯏꯔꯛꯄꯅꯦꯅ" ꯃꯃꯥ ꯃꯄꯥꯅ ꯍꯥꯏꯕ ꯌꯥꯗꯕ ꯌꯥꯎꯔꯤꯅꯦ꯫ ꯑꯗꯨꯅ ꯃꯁꯤ ꯍꯥꯏ ꯍꯥꯏꯗꯅ ꯑꯣꯖꯥ ꯈꯨꯗꯤꯡꯃꯛꯅ ꯑꯔꯥꯟꯕ ꯇꯧꯏ ꯍꯥꯏꯕ ꯅꯠꯇꯦ꯫ ꯑꯗꯨꯅ ꯁꯥꯇ꯭ꯔꯁꯤꯡꯅ ꯑꯣꯖꯥꯁꯤꯡꯕꯨ ꯀꯌꯥꯃꯨꯛ ꯌꯥꯝꯅ ꯂꯨꯝꯅ ꯂꯧꯕꯒꯦ ꯍꯥꯏꯕꯗꯨꯒꯤ ꯊꯝꯖꯕꯩ ꯋꯥꯅꯤ꯫ ꯑꯗꯨꯅ ꯁꯥꯇ꯭ꯔꯁꯤꯡꯁꯤꯗ ꯃꯔꯩꯕꯥꯛ ꯅꯨꯡꯁꯤꯕꯒꯤ ꯋꯥꯈꯜꯂꯣꯟꯁꯤ ꯃꯇꯝꯗꯗꯤ ꯄꯣꯛꯇꯤ ꯄꯣꯛꯆꯔꯛꯀꯅꯤ ꯍꯥꯏꯕ ꯃꯗꯨꯒꯤ ꯃꯔꯩꯕꯥꯛ ꯄꯣꯛꯍꯟꯅꯅꯕ ꯍꯣꯠꯅꯕꯁꯦ ꯑꯣꯖꯥꯁꯤꯡꯒꯤ ꯊꯧꯗꯥꯡ ꯌꯥꯝꯅ ꯆꯥꯎꯋꯦꯅ ꯑꯩ ꯈꯜꯂꯤ꯫ ꯑꯗꯒꯤ ꯉꯁꯤꯒꯤ ꯃꯍꯩꯔꯣꯏꯁꯤꯡꯅꯁꯨ ꯃꯍꯩ ꯇꯝꯕ ꯍꯥꯏꯁꯤꯗꯁꯨ ꯑꯗꯨꯝ ꯃꯔꯩꯕꯥꯛ ꯅꯨꯡꯁꯤꯕ ꯍꯥꯏꯁꯦ ꯌꯥꯎꯔꯛꯑꯗꯣꯏꯅꯤ꯫ ꯑꯗꯨꯅ ꯏꯔꯩꯕꯥꯛꯁꯦ, ꯏꯔꯩꯕꯥꯛꯄꯨ ꯅꯨꯡꯁꯤꯗꯕ ꯃꯤꯗꯨꯗꯤ ꯃꯤ ꯅꯠꯇ꯭ꯔꯦ꯫ ꯇꯧꯕꯇꯕꯨ ꯃꯔꯩꯕꯥꯛ ꯅꯨꯡꯁꯤꯗꯕ ꯃꯤꯗꯤ ꯂꯩꯗꯤ ꯂꯩꯔꯣꯏ ꯍꯥꯏꯕꯕꯨ, ꯃꯔꯩꯕꯥꯛ ꯅꯨꯡꯁꯤꯔꯤꯅꯤ ꯍꯥꯏꯔꯒ ꯃꯔꯩꯕꯥꯛ ꯃꯥꯡꯅꯅꯕ ꯇꯧꯕ ꯌꯥꯎꯕ꯭ꯔꯥ ꯀꯥꯏꯅ ꯍꯧꯖꯤꯛꯁꯤ ꯋꯥꯐꯝ ꯃꯌꯥꯝ ꯑꯃ ꯂꯥꯛꯑꯦ꯫ ꯑꯗꯨꯅ ꯑꯩꯅ ꯁꯝꯂꯞꯅ ꯑꯩꯅ ꯑꯔꯣꯏꯕ ꯑꯣꯏꯅ ꯍꯥꯏꯖꯕꯗꯤ, ꯉꯁꯤꯒꯤ ꯑꯁꯤꯒꯨꯝꯕ ꯃꯅꯤꯄꯨꯔꯒꯤ ꯅꯤꯡꯇꯝꯕ ꯃꯥꯡꯈꯤꯕ ꯃꯗꯨꯒꯤ ꯂꯥꯟꯐꯝꯁꯤꯡꯒꯤ ꯃꯅꯨꯡꯗ ꯑꯃ ꯑꯣꯏꯔꯤꯕ ꯂꯥꯟꯐꯝ ꯃꯌꯥꯝ ꯄꯨꯂꯞꯅ ꯑꯩꯈꯣꯏꯒꯤ ꯃꯅꯤꯄꯨꯔꯒꯤ ꯑꯦꯡꯒ꯭ꯂꯣ ꯃꯅꯤꯄꯨꯔꯤ ꯋꯥꯔ ꯍꯥꯏꯕꯅꯤ, ꯇꯣꯉꯥꯟ ꯇꯣꯉꯥꯟꯕ ꯕꯦꯇꯜ ꯃꯌꯥꯝ ꯑꯃ, ꯀꯛꯆꯤꯡ ꯈꯪꯗꯦ, ꯊꯧꯕꯥꯜ ꯈꯪꯗꯦ, ꯑꯗꯒꯤ ꯋꯥꯡꯖꯤꯡ ꯁ꯭ꯋꯥꯏꯗ ꯈꯪꯗꯦ, ꯇꯣꯉꯥꯟ ꯇꯣꯉꯥꯟꯕ ꯂꯣꯏꯅ ꯁꯣꯛꯅꯈ꯭ꯔꯤꯕ ꯂꯥꯟꯐꯝꯅꯦ꯫ ꯁꯤꯒꯨꯝꯕ ꯑꯩꯈꯣꯏ ꯃꯥꯏꯊꯤꯕ ꯐꯪꯅꯤ ꯍꯥꯏꯕ ꯈꯪꯅ ꯈꯪꯅ ꯏꯔꯩꯕꯥꯛꯀꯤ ꯅꯤꯡꯇꯝꯕ ꯉꯥꯛꯇꯕ ꯌꯥꯗꯦ, ꯅꯤꯡꯇꯝꯅ ꯍꯤꯡꯉꯣꯏꯗꯕꯒꯤ ꯁꯔꯨꯛ ꯁꯤꯈꯤꯕꯅ ꯐꯩ ꯍꯥꯏꯗꯅ ꯏꯄꯥ ꯏꯄꯨꯁꯤꯡꯁꯤꯒꯤ ꯆꯦꯜꯂꯤꯕ ꯋꯥꯈꯜꯂꯣꯟꯁꯤꯡ ꯑꯗꯣ ꯑꯩꯈꯣꯏ ꯃꯌꯥꯝꯁꯤꯗ ꯂꯣꯏꯅꯃꯛꯇꯨ ꯆꯦꯟꯕ ꯉꯝꯗ꯭ꯔꯕ ꯑꯣꯏꯁꯨ ꯈꯔ ꯃꯈꯩꯗꯤ ꯆꯦꯟꯅꯅꯕ ꯑꯩꯈꯣꯏ ꯄꯨꯟꯅ ꯍꯣꯠꯅꯃꯤꯟꯅꯁꯤ꯫ ꯑꯍꯜ ꯂꯃꯟꯁꯤꯡꯅꯁꯨ ꯑꯉꯥꯡꯁꯤꯡꯗ ꯄꯥꯎꯇꯥꯛ ꯄꯤꯕꯤꯌꯨ, ꯃꯗꯨꯒꯤ ꯋꯥꯈꯜꯗꯨ ꯆꯦꯟꯅꯕ ꯍꯣꯠꯅꯕꯤꯌꯨ ꯍꯥꯏꯔꯒ ꯑꯩ ꯃꯌꯥꯝ ꯄꯨꯝꯅꯃꯛꯄꯨ ꯑꯔꯣꯏꯕ ꯑꯣꯏꯅ ꯈꯨꯔꯨꯝꯖꯔꯤ꯫ ꯊꯥꯒꯠꯆꯔꯤ ꯏꯀꯥꯏ ꯈꯨꯝꯅꯖꯔꯤꯕ ꯑꯣꯖꯥ, ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯁꯉꯥꯏ ꯑꯦꯛꯁꯄ꯭ꯔꯦꯁ ꯃꯅꯤꯄꯨꯔꯤ ꯑꯦꯗꯤꯁꯟꯒꯤ ꯑꯦꯗꯤꯇꯔ ꯑꯣꯏꯕꯤꯔꯤꯕ ꯑꯣꯖꯥ ꯈꯣꯒꯦꯟꯗ꯭ꯔ ꯈꯣꯝꯗ꯭ꯔꯥꯝ, ꯉꯁꯤꯒꯤ ꯊꯧꯔꯝ ꯑꯁꯤꯒꯤ ꯃꯅꯨꯡ ꯆꯟꯅ ꯋꯥꯐꯝ ꯈꯔ ꯊꯝꯕꯤꯔꯝꯕ ꯑꯁꯤꯒꯤꯗꯃꯛ ꯍꯥꯏꯅꯤꯡꯉꯥꯏ ꯂꯩꯇꯅ ꯊꯥꯒꯠꯆꯔꯤ꯫ ꯃꯈꯥ ꯇꯥꯔꯛꯄꯗ ꯋꯥꯔꯣꯜ ꯊꯝꯕꯤꯅꯕ ꯀꯧꯁꯤꯟꯖꯒꯦ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯏꯝꯄꯦꯛ ꯇꯤꯚꯤꯒꯤ ꯆꯤꯐ ꯑꯦꯗꯤꯇꯔꯁꯨ ꯑꯣꯏꯕꯤꯔꯤꯕ, ꯃꯤꯡ ꯑꯣꯏꯅ ꯍꯟꯒꯠꯆꯔꯕꯗ ꯑꯣꯖꯥ ꯌꯨꯝꯅꯥꯝ ꯔꯨꯄꯆꯟꯗ꯭ꯔꯕꯨ ꯉꯁꯤꯒꯤ ꯊꯧꯔꯝ ꯑꯁꯤꯒꯤ ꯑꯣꯏꯕ ꯋꯥꯐꯝ ꯈꯔ ꯊꯝꯕꯤꯅꯕ ꯅꯤꯡꯁꯤꯡꯖꯔꯤ꯫ ꯄꯨꯡ 1꯫ Honorable Chief Guest, Guest of Honor, Special Invitees, ꯐꯪꯁꯟꯁꯤꯒꯤ president ꯑꯃꯁꯨꯡ ꯂꯦꯡꯕꯤꯔꯤꯕ ꯑꯍꯜ ꯂꯃꯟ, ꯏꯄꯥ ꯏꯄꯨ, ꯏꯃꯥ ꯏꯕꯦꯟ, ꯁꯥꯇ꯭ꯔ ꯁꯥꯇ꯭ꯔꯤ ꯄꯨꯝꯅꯃꯛ ꯅꯣꯜꯂꯨꯛꯆꯔꯤ꯫ ꯉꯁꯤ Justice Committee on Anglo Manipur Warꯅ ꯑꯩꯈꯣꯏ ꯃꯔꯤ ꯃꯉꯥ ꯀꯧꯈꯠꯄꯤꯗꯅ ꯏꯀꯥꯏ ꯈꯨꯝꯅꯕꯤꯕ ꯌꯥꯝ ꯊꯥꯒꯠꯆꯔꯤ꯫ ꯑꯍꯥꯟꯕꯗ ꯑꯩꯈꯣꯏꯅ ꯇꯧꯖꯔꯤꯕ ꯊꯕꯛ ꯈꯔꯁꯤ ꯔꯤꯀꯣꯛꯅꯥꯏꯖ ꯇꯧꯕꯤꯕ, ꯑꯩꯈꯣꯏꯗꯁꯨ ꯑꯗꯨꯝ ꯈꯔ ꯏꯟꯀꯔꯦꯖꯤꯡ ꯑꯣꯏ ꯍꯥꯏꯇꯥꯔꯦ꯫ But more importantly, Justice Committee on Anglo Manipur Warꯅ ꯇꯧꯔꯤꯕ ꯊꯕꯛꯁꯤ ꯑꯩꯈꯣꯏ ꯃꯌꯥꯝ ꯚꯥꯞ ꯇꯥꯃꯤꯟꯅꯕ ꯑꯃꯗꯤ ꯆꯪꯕ꯫ ꯑꯗꯣ ꯉꯁꯤꯁꯤ ꯃꯅꯤꯄꯨꯔꯁꯤ ꯀ꯭ꯔꯣꯁ ꯔꯣꯗ ꯍꯥꯏꯒꯗ꯭ꯔꯥ, ꯍꯥꯏꯗꯤ ꯂꯝꯕꯤ ꯑꯃ ꯁꯨꯝ ꯂꯥꯛꯄ ꯃꯇꯝꯗ ꯀꯔꯣꯝꯗ ꯆꯠꯀꯗꯒꯦ ꯍꯥꯏꯅ ꯈꯪꯗꯕ ꯂꯝꯕꯤ, ꯑꯩꯈꯣꯏꯒꯤ ꯑꯐꯥꯡꯕ ꯑꯃ ꯂꯥꯛꯄ, ꯑꯗꯨꯒꯨꯝꯕ ꯖꯒꯥ ꯑꯃꯗ ꯑꯩꯈꯣꯏꯁꯦ ꯉꯁꯤ ꯂꯩꯔꯤ꯫ ꯁꯤꯅ ꯑꯍꯥꯟꯕꯁꯨ ꯅꯠꯇꯦ, ꯃꯃꯥꯡꯗꯁꯨ ꯂꯩꯈ꯭ꯔꯦ꯫ ꯁꯤ ꯄꯨꯝꯅꯃꯛꯁꯤ ꯉꯁꯤ ꯑꯩꯈꯣꯏꯅ ꯊꯦꯡꯅꯔꯤꯁꯤꯗꯤ ꯑꯅꯧꯕ ꯃꯈꯣꯟꯒꯤ ꯂꯥꯂꯣꯡ ꯑꯃꯁꯨ ꯊꯦꯡꯅꯔꯦ ꯍꯥꯏꯇꯥꯔꯦ꯫ ꯑꯩꯈꯣꯏ ꯃꯤꯗꯤꯌꯥꯗꯁꯨ ꯊꯦꯡꯅꯩ, ꯑꯗꯨꯒ ꯄ꯭ꯔꯖꯥ ꯃꯤꯌꯥꯝ ꯄꯨꯝꯅꯃꯛꯁꯨ ꯑꯩꯈꯣꯏ ꯊꯦꯡꯅꯩ ꯍꯥꯏꯇꯥꯔꯦ꯫ ꯑꯩꯈꯣꯏꯒꯤ ꯑꯥꯏꯗꯦꯟꯇꯤꯇꯤꯒꯤ ꯄꯣꯂꯤꯇꯤꯛꯁ, ꯑꯥꯏꯗꯦꯟꯇꯤꯇꯤꯒꯤ ꯄꯣꯂꯤꯇꯤꯛꯁꯁꯤ ꯂꯥꯛꯄ ꯃꯇꯝꯗ ꯉꯁꯤꯁꯤ ꯑꯩꯈꯣꯏ ꯈꯛꯀꯤ ꯅꯠꯇꯦ, ꯑꯦꯟꯇꯥꯌꯔ ꯃꯥꯂꯦꯝꯁꯤꯗ ꯍꯤꯁꯇ꯭ꯔꯤꯒꯤ ꯏꯝꯄꯣꯔꯇꯦꯟꯁ ꯑꯃꯈꯛ ꯌꯥꯝ ꯂꯥꯛꯄ꯫ ꯑꯗꯨꯅ ꯑꯩꯈꯣꯏꯅ ꯑꯦꯡꯒ꯭ꯂꯣ ꯃꯅꯤꯄꯨꯔ ꯋꯥꯔ 1891ꯒꯤ ꯄꯣꯠꯁꯤ ꯄꯨꯊꯣꯛꯑꯒ ꯖꯁꯇꯤꯁ ꯑꯅ ꯃꯃꯥꯡꯗ ꯍꯥꯞꯄꯒ ꯑꯩꯈꯣꯏꯅ ꯉꯁꯤ ꯋꯥꯈꯜꯂꯣꯟ ꯑꯃ ꯑꯩꯈꯣꯏꯒꯤ ꯃꯔꯛꯇ ꯈꯪꯃꯤꯟꯅꯅꯕ ꯁꯥꯒꯠꯂꯛꯄꯁꯤꯗ ꯑꯩꯈꯣꯏꯗ ꯌꯥꯝ ꯏꯝꯄꯣꯔꯇꯦꯟ ꯑꯣꯏꯔꯤꯁꯤ ꯉꯁꯥꯏ ꯑꯩꯒꯤ ꯃꯥꯡꯗ ꯈꯣꯒꯦꯟꯅ ꯉꯥꯡꯉꯝꯕ ꯇꯝꯃꯛꯏꯕ ꯍꯤꯁꯇ꯭ꯔꯤꯁꯤꯒ, ꯑꯗꯨꯒ ꯉꯁꯤ ꯑꯩꯈꯣꯏ ꯃꯥꯡꯗ ꯆꯪꯁꯤꯜꯂꯛꯄ ꯀꯥꯟꯗ ꯑꯩꯈꯣꯏꯕꯨ ꯃꯇꯦꯡ ꯄꯥꯡꯒꯗꯧꯕ ꯍꯤꯁꯇ꯭ꯔꯤ꯫ ꯑꯗꯨꯅ ꯉꯁꯤ ꯍꯤꯁꯇ꯭ꯔꯤꯁꯤ ꯑꯩꯈꯣꯏ ꯀ꯭ꯂꯥꯁꯔꯨꯝꯗ ꯇꯝꯕ ꯍꯤꯁꯇ꯭ꯔꯤꯁꯤ ꯅꯠꯇꯕ, ꯇꯣꯉꯥꯟ ꯇꯣꯉꯥꯟꯕ ꯃꯑꯣꯡꯗ, ꯇꯣꯉꯥꯟ ꯇꯣꯉꯥꯟꯕ ꯐꯨꯔꯨꯞꯅ ꯃꯁꯥ ꯃꯁꯥꯒꯤ ꯑꯥꯏꯗꯦꯟꯇꯤꯇꯤꯁꯤ ꯑꯦꯖꯔꯠ ꯇꯧꯅ ꯍꯣꯠꯅꯕꯗ ꯍꯤꯁꯇ꯭ꯔꯤ ꯃꯌꯥꯝ ꯑꯃ ꯁꯥꯒꯠꯂꯛꯑꯦꯕ꯫ ꯑꯗꯣ ꯉꯁꯤ ꯃꯅꯤꯄꯨꯔꯒꯤ ꯃꯔꯨꯑꯣꯏꯅ ꯃꯦꯖꯔ ꯀꯝꯃ꯭ꯌꯨꯅꯤꯇꯤꯅꯤ ꯍꯥꯏꯕ ꯃꯩꯇꯩ ꯑꯩꯈꯣꯏꯒꯤ ꯍꯤꯁꯇ꯭ꯔꯤ, ꯑꯗꯨꯗꯒꯤ ꯑꯃꯨꯛ ꯈꯔ ꯂꯥꯔꯖꯔ ꯀꯨꯌꯣꯝꯗ ꯃꯅꯤꯄꯨꯔꯃꯛꯀꯤ ꯍꯤꯁꯇ꯭ꯔꯤꯁꯤ ꯑꯩꯈꯣꯏ ꯉꯁꯤꯃꯛ ꯑꯩꯈꯣꯏ ꯃꯁꯦꯟꯗ ꯃꯁꯤ ꯀ꯭ꯂꯦꯔꯤꯇꯤ ꯑꯃ ꯂꯩꯇꯕ, ꯇꯣꯉꯥꯟ ꯇꯣꯉꯥꯟꯕ ꯃꯑꯣꯡꯗ ꯆꯤꯡꯕꯒꯤ ꯃꯑꯣꯡ ꯑꯃ ꯂꯩꯔꯤꯑꯕ꯫ ꯁ꯭ꯋꯥꯏ ꯃꯇꯥꯡꯁꯤꯗ Justice Committee on Anglo Manipur Warꯅꯁꯨ ꯑꯆꯧꯕ ꯀꯟꯇ꯭ꯔꯤꯕ꯭ꯌꯨꯁꯟ ꯑꯃ ꯇꯧꯕ ꯌꯥꯕꯒꯤ ꯐꯤꯗꯥ ꯑꯃꯗꯤ ꯊꯣꯔꯛꯇꯕ ꯅꯠꯇꯦꯕ꯫ ꯀꯩꯒꯤꯅꯣ ꯍꯥꯏꯕꯗ, ꯃꯅꯤꯄꯨꯔꯗ ꯊꯣꯛꯈꯤꯕ ꯑꯦꯡꯒ꯭ꯂꯣ ꯃꯅꯤꯄꯨꯔ ꯋꯥꯔꯁꯤꯒꯤ ꯍꯤꯁꯇ꯭ꯔꯤꯁꯦ ꯊꯤꯒꯠꯄ ꯃꯇꯝꯗ ꯃꯅꯤꯄꯨꯔꯒꯤ ꯍꯤꯁꯇ꯭ꯔꯤꯒꯤ ꯇꯣꯉꯥꯟ ꯇꯣꯉꯥꯟꯕ ꯕ꯭ꯔꯥꯟꯆꯦꯁ ꯃꯌꯥꯝꯁꯨ ꯊꯣꯔꯛꯀꯅꯦꯕ꯫ ꯑꯗꯣ ꯉꯁꯤ ꯃꯇꯝ ꯑꯃꯗꯤ ꯑꯩꯈꯣꯏ ꯃꯅꯤꯄꯨꯔꯒꯤ ꯍꯤꯁꯇ꯭ꯔꯤ ꯊꯤꯅ ꯍꯣꯠꯅꯕꯗ ꯑꯩꯈꯣꯏꯒꯤ ꯃꯤꯗꯤꯌꯥꯒꯤ ꯁꯥꯏꯠꯇꯒꯤ ꯂꯧꯔꯛꯄ ꯊꯧꯗꯥꯡ ꯑꯃ ꯍꯥꯏꯖꯕ ꯇꯥꯔꯒꯗꯤ, ꯃꯇꯝ ꯑꯃ ꯍꯧꯖꯤꯛꯇꯤ ꯎꯈꯤꯗ꯭ꯔꯦ, ꯄ꯭ꯔꯖꯥꯇꯟꯇ꯭ꯔ ꯍꯥꯏꯗꯅ ꯈꯕꯔ ꯑꯃꯈꯛ ꯂꯩꯔꯝꯃꯦ꯫ ꯃꯗꯨꯒꯤ ꯏꯗꯤꯇꯔ ꯖꯣꯏꯀꯨꯃꯥꯔ ꯂꯥꯏꯁ꯭ꯔꯝꯂꯥ, ꯖꯣꯏꯆꯟꯗ꯭ꯔ, ꯃꯍꯥꯛꯅ ꯂꯟꯗꯟꯗ ꯆꯠꯂꯒ ꯂꯟꯗꯟꯒꯤ ꯃ꯭ꯌꯨꯖꯤꯌꯝꯗꯒꯤ ꯃꯥꯏꯀ꯭ꯔꯣꯐꯤꯜꯝ ꯑꯅ ꯀꯦꯃꯦꯔꯥꯗ ꯃꯆꯥꯁꯤ ꯅꯝꯃꯒ ꯃꯅꯤꯄꯨꯔꯒꯤ ꯂꯩꯕ ꯑꯥꯔꯀꯥꯏꯚ ꯃꯌꯥꯝꯁꯤ ꯄꯣꯔꯛꯑꯀꯥꯟꯗ ꯃꯅꯤꯄꯨꯔꯁꯤꯗ ꯑꯩꯈꯣꯏꯁꯤ ꯀꯃꯥꯏꯅ ꯇꯧꯗꯅ ꯑꯩꯈꯣꯏꯒꯤ ꯂꯥꯟ ꯃꯌꯥꯝꯁꯤ ꯊꯦꯡꯅꯔꯛꯈꯤꯒꯦ ꯍꯥꯏꯕꯗꯨꯒꯤ ꯔꯤꯁꯣꯔꯁꯦꯁ ꯈꯔ ꯄꯤꯔꯝꯈꯤ꯫ ꯑꯗꯒꯤ ꯑꯃꯨꯛ ꯑꯩꯈꯣꯏꯒꯤ ꯃꯇꯝ ꯑꯃ ꯑꯩꯈꯣꯏꯒꯤ ꯃꯔꯖꯔ ꯑꯦꯒ꯭ꯔꯤꯃꯦꯟꯒꯤ ꯃꯇꯥꯡꯗ ꯂꯩꯔꯝꯃꯤꯕ ꯗꯣꯀꯨꯃꯦꯟ ꯃꯌꯥꯝ ꯊꯝꯕ ꯅꯤꯡꯊꯧ ꯈꯣꯡꯖꯝꯒꯤ ꯑꯩꯈꯣꯏ ꯄꯥꯕꯨꯡ ꯈꯦꯜꯆꯟꯗ꯭ꯔ, ꯃꯈꯣꯏꯁꯤ ꯑꯩꯈꯣꯏꯒꯤ ꯔꯤꯄꯣꯖꯤꯇꯔꯤ ꯑꯣꯏꯅ ꯇꯧꯔꯒ ꯑꯩꯈꯣꯏ ꯍꯤꯁꯇ꯭ꯔꯤꯁꯦ ꯑꯌꯥꯝꯕ ꯁꯥꯒꯠꯂꯛꯀꯗꯧꯕ꯫ ꯁꯤꯒꯤ ꯃꯇꯨꯡꯗ ꯑꯩꯈꯣꯏꯒꯤ ꯂꯩꯀꯥꯏ ꯂꯩꯀꯥꯏꯗ ꯂꯩꯕ ꯑꯣꯔꯦꯜ ꯇ꯭ꯔꯦꯗꯤꯁꯟ ꯃꯌꯥꯝꯒꯤ ꯑꯃꯁꯨ ꯑꯗꯨꯝ ꯌꯥꯎꯕꯤꯕ꯫ ꯁꯤꯅ ꯃꯄꯨꯡ ꯑꯣꯏꯅ ꯑꯩꯈꯣꯏꯒꯤ ꯃꯅꯤꯄꯨꯔꯒꯤ ꯍꯤꯁꯇ꯭ꯔꯤꯁꯤ ꯑꯣꯏꯌꯦꯕ꯫ ꯑꯗꯨꯕꯨ ꯉꯁꯤꯗꯤ ꯏꯟꯇꯔꯅꯦꯠꯀꯤ ꯃꯇꯝꯁꯤꯗ, ꯑꯥꯔꯇꯤꯐꯤꯁꯤꯌꯦꯜ ꯏꯟꯇꯦꯂꯤꯖꯦꯟꯁꯀꯤ ꯃꯇꯝꯁꯤꯗ ꯑꯩꯈꯣꯏꯗ ꯂꯩꯔꯝꯃꯤꯕ ꯔꯤꯄꯣꯖꯤꯇꯔꯤꯁꯤ ꯉꯁꯤꯗꯤ ꯈꯪꯆꯥꯎ ꯆꯥꯎꯊꯣꯔꯛꯑꯦꯕ꯫ ꯑꯩꯈꯣꯏꯅ ꯆꯨꯝꯃꯤ ꯍꯥꯏꯅ ꯈꯜꯂꯤꯕ ꯅꯠꯇ꯭ꯔꯒ ꯂꯥꯜꯂꯤ ꯍꯥꯏꯅ ꯈꯜꯂꯤꯕ ꯄꯨꯝꯅꯃꯛꯁꯤ ꯑꯃꯨꯛꯀ ꯍꯟꯅ ꯑꯩꯈꯣꯏꯁꯤ ꯔꯤꯚꯤꯖꯤꯠ ꯇꯧꯕ ꯌꯥꯕ ꯍꯧꯖꯤꯛꯇꯤ ꯔꯨꯝ ꯌꯥꯝ ꯊꯣꯔꯛꯈ꯭ꯔꯦꯕ꯫ ꯑꯗꯨꯅ ꯑꯩꯈꯣꯏꯅ ꯁꯨꯝ ꯍꯧꯖꯤꯛ ꯑꯥꯔꯇꯤꯐꯤꯁꯤꯌꯦꯜꯒꯤ ꯃꯇꯝꯁꯤꯗ ꯑꯥꯔꯇꯤꯐꯤꯁꯤꯌꯦꯜ ꯏꯟꯇꯦꯂꯤꯖꯦꯟꯁꯁꯦ ꯁꯤꯖꯤꯟꯅꯔꯒ ꯃꯅꯤꯄꯨꯔꯗ, ꯃꯅꯤꯄꯨꯔꯒ ꯃꯔꯤ ꯂꯩꯅꯕ ꯀꯣꯂꯣꯅꯤ, ꯄꯣꯁ ꯄ꯭ꯔꯤ ꯀꯣꯂꯣꯅꯤꯌꯦꯜ ꯄꯤꯔꯤꯌꯠꯇ ꯀꯔꯤ ꯀꯔꯤ ꯊꯣꯛꯈꯤꯒꯦ, ꯀꯗꯥꯏ ꯀꯗꯥꯏꯗ ꯂꯩꯒꯦ ꯀꯥꯏꯅ ꯊꯤꯕ ꯃꯇꯝꯗ, ꯑꯩꯈꯣꯏꯅ ꯑꯍꯥꯟꯕ ꯃꯇꯝꯗ ꯈꯜꯂꯝꯃꯤꯁꯦ ꯕ꯭ꯔꯤꯇꯤꯁꯅ ꯄꯨꯈꯤ ꯃꯌꯥꯝꯁꯦ ꯕ꯭ꯔꯤꯇꯤꯁ ꯂꯥꯏꯕ꯭ꯔꯦꯔꯤ, ꯕ꯭ꯔꯤꯇꯤꯁ ꯃ꯭ꯌꯨꯖꯤꯌꯝ ꯀꯥꯏꯅ꯫ ꯑꯗꯨꯗꯒꯤ ꯍꯦꯟꯇꯣꯛꯑꯒ ꯌꯥꯝ ꯂꯩꯔꯝꯈ꯭ꯔꯦꯕ꯫ ꯑꯗꯨꯅ ꯌꯥꯝ ꯂꯩꯔꯝꯕꯁꯦ ꯑꯩꯅ ꯊꯤꯕꯗ ꯍꯧꯖꯤꯛꯇꯤ AIꯁꯤꯁꯨ ꯃꯈꯟ ꯃꯈꯟ ꯃꯈꯟꯒꯤ AI ꯂꯩ꯫ ꯔꯤꯁꯔꯁ ꯑꯣꯔꯤꯌꯦꯟꯇꯦꯠ ꯑꯣꯏꯕ, ꯌꯥꯝꯅ ꯗꯦꯞꯇ ꯆꯪꯕ, ꯃꯅꯨꯡꯗꯒꯤ ꯍꯣꯠꯇꯣꯔꯛꯄ ꯉꯝꯕ AIꯒ ꯂꯩꯔꯤꯑꯕ꯫ ꯑꯗꯨꯗ ꯑꯩꯅ ꯁꯨꯝ ꯍꯪꯕꯗ, ꯃꯅꯤꯄꯨꯔꯒꯤ ꯃꯇꯥꯡꯗ ꯇꯣꯉꯥꯟ ꯇꯣꯉꯥꯟꯕ ꯂꯩꯕꯥꯛꯁꯤꯡꯗ ꯀꯔꯝꯕ ꯃꯈꯜꯒꯤ ꯂꯥꯏꯔꯤꯛꯁꯤꯡꯅ ꯂꯩꯔꯤꯅ ꯊꯤꯕ ꯃꯇꯝꯁꯤꯗ ꯂꯩꯔꯝꯃꯤꯁꯦ ꯌꯥꯝꯈ꯭ꯔꯦꯕ꯫ ꯃꯅꯤꯄꯨꯔ ꯄꯟꯕ ꯈꯛꯀꯤ ꯔꯤꯁꯣꯔꯁꯦꯁ ꯌꯦꯡꯀꯥꯟꯗ ꯃꯣꯏꯅ ꯍꯥꯏꯔꯛ ꯃꯇꯝꯗ 14 ꯀꯤꯂꯣꯃꯤꯇꯔꯃꯨꯛ ꯁꯥꯡꯕ ꯚꯣꯂꯨꯝ ꯃꯌꯥꯝ ꯑꯃ ꯂꯩ ꯍꯥꯏꯌꯦꯕ, ꯇꯣꯉꯥꯟ ꯇꯣꯉꯥꯟ ꯇꯣꯉꯥꯟꯕ ꯖꯒꯥꯗ꯫ AIꯅ ꯍꯣꯠꯇꯣꯔꯒ ꯄꯤꯔꯛꯏꯅꯤꯀꯣ꯫ ꯀꯤꯂꯣꯃꯤꯇꯔ 14ꯃꯨꯛ ꯁꯥꯡꯕ ꯂꯥꯏꯔꯤꯛ ꯃꯌꯥꯝꯁꯦ ꯄꯩꯁꯜꯂꯒ ꯊꯝꯕꯗ ꯃꯅꯤꯄꯨꯔꯒꯤ ꯚꯣꯂꯨꯝ ꯌꯥꯎꯕ ꯂꯩ ꯍꯥꯏꯌꯦꯕ꯫ ꯑꯗꯨꯗ ꯂꯩꯔꯤꯕꯁꯦ ꯁꯨꯝ ꯊꯤꯗꯣꯛꯀꯥꯟꯗ, The National Archive, Government of UK Government Departmentꯁꯤꯗ, war ꯑꯣꯐꯤꯁꯁꯤꯗ, 1891ꯒꯤ world war 2 cabinet, ꯁꯤꯒꯤ ꯂꯣꯏꯅꯃꯛ ꯆꯦ ꯃꯌꯥꯝꯁꯤ ꯂꯩꯌꯦꯕ꯫ ꯁꯨꯃꯥꯏꯅ ꯇꯧꯗꯅ Imperial War Museum, 20th century conflict ꯃꯌꯥꯝ ꯃꯅꯤꯄꯨꯔ ꯌꯥꯎꯕ, SOS special collection ꯑꯅ ꯁꯥꯎꯠ ꯑꯦꯁꯤꯌꯥꯒꯤ ꯁ꯭ꯄꯦꯁꯦꯜ ꯑꯣꯐꯤꯁꯇ, ꯒꯨꯔꯈꯥ ꯃ꯭ꯌꯨꯖꯤꯌꯝ ꯑꯅ ꯒꯨꯔꯈꯥ ꯔꯦꯖꯤꯃꯦꯟꯠꯀꯤ ꯃꯗꯨꯗ ꯃꯅꯤꯄꯨꯔꯒꯤ ꯃꯇꯥꯡꯗ ꯏꯕ ꯃꯌꯥꯝ, ꯀꯦꯗꯕꯔꯤꯖ ꯔꯤꯁꯔꯆ ꯂꯥꯏꯕ꯭ꯔꯦꯔꯤ ꯍꯥꯏꯗꯅ ꯃꯤꯁꯅꯔꯤꯁꯤꯡꯅ ꯁꯤꯗ ꯈ꯭ꯔꯤꯁꯇꯥꯟ ꯁꯟꯗꯣꯛꯄ ꯃꯌꯥꯝꯁꯤꯅ ꯃꯅꯤꯄꯨꯔꯗ ꯂꯧꯈꯤꯕ, ꯏꯈꯤꯕ ꯃꯌꯥꯝ, ꯂꯥꯏꯔꯤꯛ ꯃꯣꯏꯅ ꯈꯪꯖꯕ ꯃꯌꯥꯝ, Royal Botanical Garden, Kew, Pitt Rivers Museum, ꯑꯩꯈꯣꯏꯅ ꯌꯥꯝꯅ ꯇꯣꯏꯅ ꯔꯦꯐꯔ ꯇꯧꯕ ꯖꯒꯥꯅꯤ ꯄꯤꯠꯁ ꯔꯤꯚꯔ ꯃ꯭ꯌꯨꯖꯤꯌꯝꯁꯦ꯫ ꯑꯩꯈꯣꯏ ꯃꯩꯇꯩ ꯃꯆꯥ ꯏꯪꯂꯟꯗ ꯂꯩꯕ ꯕꯤꯁ꯭ꯋꯖꯤꯠ ꯍꯣꯏ ꯃꯣꯏ ꯂꯩ, ꯃꯣꯏ ꯉꯥꯏꯍꯥꯛꯇ ꯇꯧꯔꯒ ꯊꯤꯕ ꯌꯥꯕ꯫ National Army Museum, Royal Asiaticꯁꯦ ꯁꯤꯗ ꯅꯠꯇꯦ, USꯇꯁꯨ ꯌꯥꯝ ꯂꯩꯔꯤꯑꯕ꯫ ꯅꯥꯎ, ꯀ꯭ꯋꯦꯁꯟ ꯂꯥꯛꯏꯕ ꯄꯣꯠꯇꯤ, ꯁꯤꯒꯨꯝꯕ ꯃꯌꯥꯝꯁꯤ ꯆꯪꯉꯒ ꯁꯨꯝ ꯊꯤꯕ ꯃꯇꯝꯗ ꯑꯩꯈꯣꯏꯅ ꯑꯦꯛꯆꯨꯋꯦꯜ ꯔꯤꯄꯣꯔꯇꯤꯡ ꯃꯌꯥꯝ ꯑꯃ ꯊꯦꯡꯅꯩꯌꯦꯕ꯫ ꯁꯤꯒꯤ ꯔꯤꯄꯣꯔꯇꯤꯡꯁꯤ ꯆꯨꯝꯕ ꯑꯣꯏꯔꯝꯕ ꯌꯥꯏ, ꯂꯥꯟꯕ ꯑꯣꯏꯔꯝꯕ ꯌꯥꯏ꯫ ꯑꯩꯈꯣꯏꯅ ꯀꯟꯇꯦꯁ ꯇꯧꯅꯤꯡꯕꯁꯨ ꯂꯩꯅꯤ, ꯑꯩꯈꯣꯏꯅ ꯆꯨꯝꯃꯤ ꯍꯥꯏꯔꯤꯕꯁꯤ ꯃꯤꯅ ꯀꯟꯇꯦꯁ ꯇꯧꯅꯤꯡꯕꯁꯨ ꯂꯩꯗꯣꯏꯅꯦꯕ꯫ ꯑꯗꯨꯅ ꯑꯩꯅ ꯁꯨꯝ ꯊꯤꯕ ꯃꯇꯝꯗ, ꯒ꯭ꯔꯥꯝꯅ ꯇꯥꯃꯨꯗꯒꯤ ꯄꯂꯦꯜ ꯂꯧꯁꯤꯜꯂꯒ ꯂꯥꯛꯄ ꯁꯤꯒꯤ ꯖꯒꯥꯁꯤ ꯂꯧꯁꯤꯟꯕꯒꯤꯁꯤ, ꯒ꯭ꯔꯥꯝꯅ ꯂꯤꯕ ꯋꯥꯔꯤꯁꯤ ꯂꯣꯏꯅꯃꯛ ꯆꯨꯝꯃꯝꯒꯅꯤ ꯍꯥꯏꯕ ꯂꯩꯇꯦ꯫ ꯃꯥ ꯍꯦꯔꯣ ꯑꯣꯏꯅꯅꯕ ꯃꯥꯒꯤ ꯄꯣꯠ ꯈꯔ ꯍꯦꯟꯅ ꯍꯥꯞꯆꯤꯜꯂꯝꯕ ꯌꯥꯏ꯫ ꯃꯁꯤꯒꯁꯦ ꯁ꯭ꯇꯦꯞ ꯕꯥꯏ ꯁ꯭ꯇꯦꯞ ꯂꯤꯕ ꯗꯣꯀꯨꯃꯦꯟ ꯊꯦꯡꯅꯩꯌꯦꯕ꯫ ꯃꯥꯅ ꯍꯦꯛ ꯂꯥꯛꯄꯗ ꯑꯍꯥꯟꯕ ꯃꯉꯣꯟꯗ ꯅꯣꯡꯃꯩ ꯀꯥꯞꯄꯛꯄꯁꯦ ꯂꯣꯛꯆꯥꯎꯗ ꯆꯤꯟ ꯀꯥꯡꯕꯨꯅ ꯀꯥꯞꯄꯛꯑꯦ ꯍꯥꯏꯕ, ꯀꯨꯀꯤ ꯀꯥꯡꯕꯨꯅ꯫ ꯑꯗꯨꯅ ꯍꯟꯗꯛꯁꯦ ꯑꯩꯈꯣꯏ ꯁꯣꯁꯤꯌꯦꯜ ꯃꯤꯗꯤꯌꯥꯗ ꯃꯅꯤꯄꯨꯔꯒꯤ ꯃꯇꯥꯡꯁꯤꯗ ꯐꯨꯔꯨꯞ ꯑꯃꯒ ꯑꯩꯈꯣꯏꯒ ꯃꯨꯛꯅꯕꯁꯤꯗ, ꯌꯨꯇ꯭ꯌꯨꯕꯇ ꯀꯩꯒ ꯊꯥꯒꯠꯅꯕꯁꯤꯗ, ꯃꯔꯩ ꯌꯦꯠꯅꯕꯗ, ꯑꯩꯈꯣꯏ ꯀꯨꯀꯤ ꯑꯩꯈꯣꯏ ꯂꯩꯔꯝꯗ꯭ꯔꯒꯗꯤ ꯃꯅꯤꯄꯨꯔꯁꯤ ꯅꯍꯥꯟꯅ ꯊꯨꯅ ꯇꯨꯝꯃꯝꯃꯗꯧꯅꯤ ꯀꯥꯏꯅ꯫ ꯏꯔꯪꯗ ꯃꯈꯣꯏꯅ ꯀꯁꯥꯔꯒꯤ ꯀꯥꯡꯕꯨ ꯂꯥꯛꯄ ꯀꯥꯡꯕꯨꯗꯨ ꯊꯣꯡꯗꯨ ꯊꯥꯗꯠꯂꯒ ꯕ꯭ꯔꯤꯇꯤꯁꯀꯤ ꯑꯦꯗꯚꯥꯟꯁ ꯃꯇꯝ ꯈꯔ ꯁ꯭ꯇꯣꯞ ꯇꯧꯏ꯫ ꯇꯥꯃꯨꯗꯒꯤ ꯂꯥꯛꯄꯗꯨ ꯃꯈꯣꯏꯅ ꯁ꯭ꯇꯣꯞ ꯇꯧꯏ ꯀꯥꯏꯅ ꯃꯣꯏꯅ ꯀ꯭ꯂꯦꯝ ꯇꯧꯔꯛꯄꯗ, ꯕ꯭ꯔꯤꯇꯤꯁꯀꯤ ꯁꯥꯏꯠꯇꯒꯤ ꯄꯣꯠꯇꯨ ꯑꯩꯈꯣꯏꯅ ꯄꯨꯊꯣꯛꯄ ꯃꯇꯝꯗ ꯃꯣꯏꯁꯨ ꯇꯨꯃꯤꯟ ꯂꯩꯌꯦꯕ꯫ "ꯑꯣ, ꯅꯣꯏꯅ ꯊꯤꯡꯉꯝꯃꯤꯁꯦ ꯁꯤ ꯑꯣꯏꯔꯕꯣꯏꯔꯦꯅ"꯫ ꯂꯣꯛꯆꯥꯎꯒꯤꯗ ꯇꯧꯔꯤꯁꯤ, ꯒ꯭ꯔꯥꯝꯅ ꯏꯔꯝꯃꯤꯁꯤ, ꯃꯈꯣꯏꯅ ꯂꯣꯛꯆꯥꯎꯁꯤ ꯌꯧꯁꯤꯜꯂꯛꯄ ꯃꯇꯝꯗ ꯈꯨꯟ ꯑꯃꯈꯛ ꯂꯩ ꯃꯊꯛꯇ, ꯀꯨꯀꯤ ꯀꯥꯡꯕꯨꯒꯤꯅꯤ, ꯃꯗꯨꯗꯒꯤ ꯑꯩꯈꯣꯏꯒꯤ ꯅꯣꯡꯃꯩ ꯑꯅꯤ ꯑꯍꯨꯝꯂꯛ ꯀꯥꯞꯄꯛꯏ꯫ ꯑꯗꯣ ꯑꯩꯈꯣꯏꯅ ꯀꯥꯞꯀꯥꯟꯗ ꯃꯣꯏꯁꯦ ꯍꯧꯒꯠꯂ ꯆꯦꯟꯈ꯭ꯔꯦ꯫ ꯑꯩꯅ, "ꯁꯤꯔꯥ ꯅꯣꯏꯅ ꯃꯅꯤꯄꯨꯔ ꯉꯥꯛꯑꯝꯃꯤꯁꯦꯅ?" ꯑꯩꯅ ꯍꯪꯕꯅꯦ꯫ "ꯅꯣꯏ ꯀꯨꯀꯤꯁꯤꯡꯅ ꯃꯅꯤꯄꯨꯔ ꯉꯥꯛꯄꯗ ꯌꯥꯎꯏ, ꯑꯗꯨ ꯁꯤꯔꯥ ꯅꯣꯏ ꯉꯥꯛꯑꯝꯃꯤꯁꯦꯅ?" ꯃꯣꯏꯅ ꯅꯣꯡꯃꯩ ꯑꯅꯤ ꯑꯍꯨꯝ ꯀꯥꯞꯄ ꯃꯇꯝꯗ ꯃꯣꯏꯁꯦ ꯆꯦꯟꯈ꯭ꯔꯦ꯫ ꯀꯥꯞꯄꯝꯕꯁꯨ ꯌꯥꯝ ꯀꯥꯞꯄꯝꯕ ꯅꯠꯇꯦ꯫ ꯑꯗꯨꯗꯒꯤ ꯍꯧꯒꯠꯂꯒ ꯄꯂꯦꯟ ꯂꯧꯁꯤꯟꯈꯤꯕ꯫ ꯄꯂꯦꯟꯗꯒꯤ ꯂꯧꯁꯤꯜꯂꯀꯥꯟꯗ ꯁꯤꯒꯤ ꯖꯒꯥꯁꯤꯗ ꯑꯩꯈꯣꯏꯒꯤ ꯍꯟꯈꯤꯅꯕ ꯃꯅꯤꯄꯨꯔꯒꯤ ꯇ꯭ꯔꯨꯞꯅ ꯃꯉꯣꯟꯗ, "ꯅꯪ ꯃꯈꯥ ꯇꯥꯅ ꯆꯪꯉꯛꯑꯅꯨ, ꯒ꯭ꯔꯥꯝ, ꯅꯪ ꯍꯟꯈ꯭ꯔꯣ" ꯍꯥꯏꯗꯅ ꯀꯃꯥꯏꯅ ꯍꯥꯏꯔꯛꯏ? ꯑꯗꯨ ꯃꯥꯒꯤ ꯄꯣꯏꯟꯠ ꯑꯣꯐ ꯚ꯭ꯌꯨꯅꯤ, ꯃꯥꯅ ꯏꯖꯕꯅꯤ, ꯒ꯭ꯔꯥꯝꯅ ꯏꯔꯝꯕꯅꯤ꯫ ꯁꯨꯃꯥꯏꯅ ꯇꯧꯗꯅ ꯑꯍꯤꯡ ꯅꯣꯡꯌꯥꯏꯁꯤꯗ ꯊꯥꯕꯜꯒꯤ ꯃꯉꯥꯜꯁꯤꯗ ꯐꯤ ꯑꯉꯧꯕ ꯑꯃ ꯍꯥꯏꯔꯛꯑꯦ ꯍꯥꯏ꯫ ꯁ꯭ꯋꯥꯏꯗ ꯐꯤ ꯑꯉꯧꯕ ꯍꯥꯏꯔꯛꯄꯁꯤꯗ ꯃꯍꯥꯛꯅ ꯀꯥꯞꯄ ꯂꯦꯞꯄꯣꯅ ꯇꯧꯔꯀꯥꯟꯗ ꯃꯤꯗꯨ ꯆꯪꯍꯜꯂꯛꯑꯀꯥꯟꯗ ꯒꯣꯔꯈꯥꯒꯤ ꯃꯩꯇꯩ ꯂꯥꯟꯃꯤꯁꯤꯡꯅ ꯐꯥꯔꯒ ꯊꯝꯕ ꯒꯣꯔꯈꯥꯒꯤ ꯁꯤꯄꯣꯏ ꯑꯃꯅꯤ ꯍꯥꯏ꯫ ꯁꯤꯄꯣꯏꯗꯨꯗ ꯍꯧꯖꯤꯛꯀꯤ ꯑꯩꯈꯣꯏꯒꯤ ꯃꯩꯇꯩꯒꯤ ꯂꯥꯟꯃꯤꯁꯤꯡꯅ ꯍꯥꯏꯔꯛꯏꯁꯤ, "ꯅꯈꯣꯏ ꯇꯥꯃꯨ ꯇꯥꯅ ꯍꯟꯈ꯭ꯔꯣ, ꯅꯠꯇ꯭ꯔꯒꯗꯤ ꯅꯣꯏ ꯁꯣꯏꯅ ꯁꯤꯔꯅꯤ꯫ ꯅꯈꯣꯏꯒꯤ ꯑꯩꯈꯣꯏꯅ ꯐꯥꯗꯅ ꯊꯝꯃꯤꯕ", ꯃꯥꯅ ꯍꯥꯏ, ꯕꯥꯕꯨ ꯍꯥꯏ, ꯕꯥꯕꯨ ꯍꯥꯏꯁꯦ ꯕꯦꯡꯒꯣꯂꯤꯁꯤꯡꯗꯨꯅꯤ꯫ ꯑꯁꯤꯗ ꯏꯝꯐꯥꯜꯗ ꯀꯪꯂꯥꯗ ꯑꯪꯀ ꯍꯣꯠꯇꯅ ꯂꯩꯕ, ꯔꯦꯀꯣꯔꯠ ꯇꯧꯕ ꯃꯌꯥꯝ, ꯃꯈꯣꯏꯒꯤ ꯑꯦꯗꯃꯤꯅꯤꯁꯇ꯭ꯔꯦꯇꯤꯞ ꯁꯦꯛꯁꯟꯗ ꯂꯩꯕ ꯕꯥꯕꯨꯁꯤꯡ ꯑꯃꯁꯨꯡ ꯅꯈꯣꯏꯒꯤ ꯒꯣꯔꯈꯥꯁꯤ, ꯒꯣꯔꯈꯥ ꯑꯩꯈꯣꯏꯅ ꯐꯥꯅ ꯊꯝꯃꯤ ꯃꯌꯥꯝꯁꯦ ꯑꯩꯈꯣꯏ ꯀꯁꯥꯔꯣꯝꯗ ꯃꯇꯨ ꯅꯥꯝꯃ ꯇꯦꯛꯍꯟꯗꯅ ꯑꯩꯈꯣꯏ ꯊꯥꯗꯣꯛꯄꯤꯔꯛꯀꯦ ꯍꯥꯏꯗꯅ ꯍꯧꯖꯤꯛ ꯒꯣꯔꯈꯥꯁꯤꯅ ꯋꯥꯏꯠ ꯐ꯭ꯂꯦꯒ ꯑꯃ ꯇꯧꯔꯒ ꯆꯠꯂꯨꯀꯥꯟꯗ, ꯍꯥꯏꯔꯨꯀꯥꯟꯗ ꯒ꯭ꯔꯥꯝꯅ ꯃꯗꯨ ꯌꯥꯔꯣꯏ, ꯅꯈꯣꯏ ꯑꯩꯈꯣꯏ ꯍꯟꯈ꯭ꯔꯣ ꯍꯥꯏꯇꯥꯔꯒꯗꯤ, ꯑꯦꯠꯂꯤꯁ ꯑꯩꯒꯤ ꯒꯣꯔꯈꯥꯒꯤ ꯂꯥꯟꯃꯤꯁꯤꯡꯗꯨꯗꯤ ꯄꯤꯔꯛꯑꯣ, ꯕꯥꯕꯨꯁꯤꯡꯗꯨꯗꯤ ꯅꯪ ꯊꯥꯗꯣꯛꯄꯤꯈ꯭ꯔꯣ ꯀꯥꯏꯅ ꯌꯥꯝ ꯀꯨꯞꯅ ꯏꯔꯝꯃꯤ ꯍꯥꯏꯕ ꯋꯥꯅꯤ ꯑꯩꯅ ꯇꯥꯛꯅꯤꯡꯉꯤꯁꯦ꯫ ꯁꯨꯃꯥꯏꯅ ꯇꯧꯗꯅ ꯁꯤꯗ ꯑꯩꯈꯣꯏꯅ AIꯁꯤꯗ ꯗꯤꯞ ꯁꯔꯆ ꯑꯅ ꯇꯧꯔꯀꯥꯟꯁꯤꯗ ꯂꯣꯏ ꯊꯤꯍꯟ ꯀꯥꯟꯗ ꯀꯗꯥꯏꯗ ꯀꯔꯤ ꯂꯩꯔꯤ, ꯀꯔꯝꯕ ꯄꯦꯄꯔ ꯏꯟ ꯒꯦꯖꯦꯠꯀꯤ ꯃꯑꯣꯡꯗ ꯐꯣꯔꯝ ꯇꯧꯕ, ꯁꯤꯒꯁꯦ ꯂꯣꯏ ꯊꯣꯔꯛꯑꯦꯕ꯫ ꯑꯩꯈꯣꯏꯒꯤ ꯐꯥꯔꯁ ꯀꯟꯁꯇꯤꯇ꯭ꯌꯨꯁꯟꯁꯦ ꯃꯁꯤ ꯂꯩꯔꯤꯉꯩꯗ ꯖꯣꯅꯣꯁꯇꯣꯟ ꯁ꯭ꯀꯨꯜꯗ ꯇꯤꯌꯥꯟꯈꯝꯅ ꯐꯝꯃꯒ, ꯇꯤꯌꯥꯟꯈꯝꯅ ꯁ꯭ꯄꯤꯀꯔ ꯑꯣꯏꯔꯒ ꯄꯥꯡꯊꯣꯛꯈꯤꯕ ꯑꯩꯈꯣꯏꯒꯤ ꯑꯦꯁꯦꯝꯕ꯭ꯂꯤꯒꯗꯣ, ꯑꯗꯨꯒꯁꯤ ꯃꯆꯥ ꯈꯥꯏꯅ ꯁꯤꯅ ꯄꯨꯊꯣꯔꯛꯑꯦꯕ꯫ ꯁꯤꯗ ꯀꯅꯥꯅ ꯀꯔꯤ ꯈꯟꯅꯈꯤ, ꯀꯔꯝꯕ ꯅꯨꯃꯤꯠꯇ ꯀꯔꯤ ꯈꯟꯅꯈꯤ, ꯀꯩꯅꯣꯗ ꯑꯍꯥꯟꯕ ꯑꯩꯈꯣꯏꯁꯦ ꯀꯟꯁꯇꯤꯇ꯭ꯌꯨꯁꯟ ꯇꯧꯀꯥꯟꯁꯤꯗ ꯑꯩꯈꯣꯏꯒꯤ ꯑꯦꯁꯦꯝꯕ꯭ꯂꯤ ꯂꯩꯇꯦꯕ꯫ ꯑꯗꯣ ꯖꯣꯟꯁꯇꯣꯟ ꯁ꯭ꯀꯨꯜꯁꯤꯗ ꯂꯥꯏꯔꯤꯛꯁꯨ ꯇꯝꯕ, ꯅꯥꯀꯟ ꯑꯃꯗꯅ ꯃꯣꯏꯅ ꯑꯦꯁꯦꯝꯕ꯭ꯂꯤ ꯁꯥꯔꯒ ꯐꯝꯈꯤꯕ꯫ ꯏꯔꯥꯕꯣꯠ ꯂꯥꯛꯇꯕꯒꯤ, ꯏꯔꯥꯕꯣꯠꯁꯦ ꯊꯥ 6 ꯂꯥꯛꯇꯕꯒꯤ ꯗꯤꯁꯀ꯭ꯋꯥꯂꯤꯐꯤꯀꯦꯁꯟ ꯇꯧꯈꯤꯕꯒꯤ, ꯑꯗꯒꯤ ꯃꯩꯇꯩ ꯃꯌꯦꯛꯁꯤ ꯃꯩꯇꯩꯔꯣꯟꯗ ꯑꯩꯈꯣꯏꯒꯤ ꯄ꯭ꯔꯣꯁꯤꯗꯤꯡꯁꯤ ꯏꯁꯤ ꯀꯥꯏꯅꯁꯦ ꯍꯧꯔꯛꯄꯁꯤ ꯕꯣꯕ ꯀꯊꯤꯡꯅ ꯍꯧꯔꯛꯄꯅꯤ ꯀꯥꯏꯅ, ꯕꯣꯕ ꯀꯊꯤꯡꯅ ꯍꯧꯔꯛꯑꯀꯥꯟꯗ ꯑꯇꯩ ꯃꯩꯇꯩ MLAꯁꯤꯡꯅ ꯁꯞꯄꯣꯔꯠ ꯇꯧꯔꯛꯄ, ꯑꯗꯨꯗ ꯇꯤꯌꯥꯟꯈꯝꯅ ꯑꯦꯁ ꯃꯁꯤ ꯅꯨꯡꯉꯥꯏꯔꯣꯏ ꯀꯥꯏꯅ ꯍꯥꯏꯈꯤꯕ, ꯑꯗꯒꯤ ꯑꯅꯤꯃꯛ ꯏꯈꯤꯕ, ꯁꯤꯒꯨꯝꯕꯒꯁꯦ ꯌꯥꯝ ꯀꯨꯞꯅ ꯑꯩꯈꯣꯏ ꯑꯥꯔꯀꯥꯏꯚ ꯃꯌꯥꯝꯁꯤꯗ ꯐꯖꯅ ꯂꯩꯔꯤꯑꯕ꯫ ꯑꯩꯈꯣꯏ ꯃꯗꯨ ꯃꯌꯥꯝꯗꯨ ꯉꯁꯤꯒꯤ ꯍꯤꯁꯇ꯭ꯔꯤ ꯅꯩꯅꯔꯤ ꯀꯥꯡꯕꯨꯁꯤꯅ ꯉꯁꯤꯗꯤ, ꯍꯣꯏ, ꯃꯇꯝ ꯑꯃ ꯑꯩꯈꯣꯏ ꯐꯪꯉꯝꯗꯕ ꯌꯥꯏꯑꯕ꯫ ꯉꯁꯤꯗꯤ ꯃꯁꯤ ꯃꯌꯥꯝꯁꯤ ꯂꯧꯈꯠꯂꯒ ꯑꯩꯈꯣꯏꯒꯤ ꯍꯤꯁꯇ꯭ꯔꯤꯁꯤ ꯐꯖꯅ ꯃꯃꯥꯏ ꯆꯨꯝꯕ ꯑꯃꯗꯤ ꯆꯪꯉꯦꯕ꯫ ꯑꯗꯨꯒ ꯃꯁꯤꯗ ꯋꯥꯎꯔꯤ ꯋꯥꯎꯔꯤ ꯑꯃꯅ ꯑꯃ ꯍꯥꯏ, ꯑꯃꯅ ꯑꯃ ꯍꯥꯏ ꯍꯥꯏꯔꯒ ꯑꯩꯈꯣꯏꯁꯤ ꯇꯣꯉꯥꯟ ꯇꯣꯉꯥꯟꯅ ꯃꯥꯒꯤ ꯃꯥꯒꯤ ꯑꯣꯏꯕ ꯃꯑꯣꯡꯗ ꯊꯕꯛ ꯇꯧꯅꯔꯤꯁꯤ ꯑꯆꯨꯝꯕ ꯑꯃꯈꯛꯇꯨ ꯈꯪꯕ ꯇꯥꯔꯒꯗꯤ, ꯑꯆꯨꯝꯕ ꯑꯃꯈꯛꯇꯨ ꯂꯩꯕ ꯇꯥꯔꯒꯗꯤ ꯀꯔꯤꯒꯤꯗꯃꯛꯇ ꯑꯩꯈꯣꯏ ꯇꯣꯉꯥꯟ ꯇꯥꯗꯣꯏꯅꯣ ꯍꯥꯏꯕ ꯀꯣꯏꯁꯟ ꯂꯥꯛꯀꯅꯦꯕ꯫ ꯑꯗꯨꯅ ꯑꯩꯈꯣꯏꯅ ꯍꯧꯖꯤꯛꯇꯤ ꯁꯥꯏꯟꯇꯤꯐꯤꯀꯦꯜꯂꯤ ꯑꯩꯉꯣꯟꯗ ꯁꯝꯇꯥꯏꯝ ꯑꯦꯖ ꯑꯦ ꯈꯕꯔꯃꯦꯟ ꯑꯣꯏꯅ ꯃꯅꯤꯄꯨꯔꯒꯤ ꯃꯇꯥꯡꯗ, ꯃꯩꯇꯩꯒꯤ ꯃꯇꯥꯡꯗ ꯌꯥꯝꯅ ꯊꯤꯖꯤꯟꯕ, ꯌꯥꯝꯅ ꯑꯩꯈꯣꯏꯒꯤ ꯀꯩꯅꯣ ꯇꯧꯕ, ꯊꯥꯖꯖꯕ ꯀꯥꯡꯕꯨꯅ ꯂꯥꯛꯑꯒ, ꯃꯅꯤꯄꯨꯔꯁꯦ, ꯃꯩꯇꯩꯁꯦ ꯁꯤꯅꯤ, ꯑꯩꯈꯣꯏꯗꯤ ꯁꯤꯗꯒꯤ ꯃꯤ ꯍꯧꯈꯤꯕ ꯈꯣꯠꯈꯤꯕ, ꯁꯤꯗꯒꯤ ꯑꯩꯈꯣꯏ ꯐꯥꯔꯁ ꯀꯩꯅꯣꯁꯦ ꯁꯤꯗꯒꯤ ꯍꯧꯈꯤꯕꯅꯤ ꯀꯥꯏꯅ ꯑꯩꯈꯣꯏꯒꯤ ꯏꯁꯥꯒꯤ ꯑꯥꯏꯗꯦꯟꯇꯤꯇꯤꯗ ꯌꯥꯝꯅ ꯄ꯭ꯔꯥꯏꯗ ꯑꯃꯒ ꯂꯩꯅꯅ ꯂꯥꯛꯄ ꯀꯥꯡꯕꯨꯁꯤꯡꯗ ꯃꯈꯣꯏꯒꯤ ꯄ꯭ꯔꯥꯏꯗꯇꯨ ꯍꯥꯠꯄꯗꯤ ꯅꯠꯇꯕꯗ ꯑꯩꯅ ꯀ꯭ꯋꯦꯁꯆꯟ ꯑꯃꯈꯛꯇꯤ ꯍꯪꯖꯩꯌꯦꯕ꯫ ꯑꯩꯈꯣꯏ ꯃꯩꯇꯩ ꯀꯗꯥꯏꯗꯒꯤ ꯍꯧꯔꯛꯏ ꯍꯥꯏꯕ ꯊꯤꯕꯁꯤꯗ ꯑꯩꯒꯤ ꯑꯣꯔꯒꯅꯥꯏꯖꯦꯁꯟꯁꯦ, ꯑꯩꯒꯤ ꯏꯅꯔꯖꯤꯁꯦ ꯂꯨꯄꯥ ꯀꯌꯥꯗꯤ ꯑꯩꯈꯣꯏ ꯊꯥꯗꯈ꯭ꯔꯒꯦꯕ? ꯂꯥꯈ, ꯀꯔꯣꯔ ꯀꯌꯥ ꯊꯥꯗꯈ꯭ꯔꯒꯦꯕ? ꯋꯦꯔꯦꯁ ꯍꯧꯖꯤꯛ ꯁꯥꯏꯟꯇꯤꯐꯤꯀꯦꯜꯂꯤ ꯑꯩꯈꯣꯏ ꯃꯩꯇꯩ ꯈꯛꯀꯤ ꯋꯥ ꯅꯠꯇꯕꯗ ꯌꯨꯅꯤꯚꯔꯁꯦꯜꯂꯤ, ꯒ꯭ꯂꯣꯕꯜꯂꯤ ꯍꯧꯖꯤꯛꯁꯤ ꯃꯤ ꯖꯥꯠ ꯈꯨꯗꯤꯡꯒꯤ ꯏꯁꯦ ꯂꯧꯔꯀꯥꯟꯗ ꯃꯤꯑꯣꯏꯕ ꯑꯩꯈꯣꯏꯁꯦ ꯀꯗꯥꯏꯗꯒꯤ ꯍꯧꯔꯛꯄꯅꯣ ꯀꯥꯏꯁꯤ ꯖꯦꯅꯣꯝ ꯃꯦꯄꯤꯡ ꯑꯅ ꯇꯧꯗꯅ ꯂꯨꯄꯥ ꯀꯔꯣꯔ ꯀꯔꯣꯔ ꯀꯔꯣꯔꯗ ꯊꯥꯗꯔꯒ ꯉꯁꯤꯗꯤ ꯑꯩꯁꯤ ꯀꯗꯥꯏꯗꯒꯤ ꯍꯧꯔꯛꯄꯅꯣꯁꯦ ꯂꯨꯄꯥ 10,000 ꯈꯛ ꯇꯤꯡꯊꯣꯛꯑꯒ ꯏꯔꯥꯏ ꯂꯥꯏꯅ ꯈꯪꯕ ꯌꯥꯔꯕ ꯃꯇꯝꯅꯤ ꯍꯥꯏꯔꯤꯕ꯫ ꯑꯩꯅ ꯍꯥꯏꯖꯅꯤꯡꯉꯤꯅ, ꯑꯩꯈꯣꯏꯅ ꯉꯁꯤ ꯂꯥꯟꯅ ꯁꯦꯔꯥꯟꯅ ꯑꯩꯈꯣꯏꯒꯤ ꯍꯤꯁꯇ꯭ꯔꯤꯁꯤ ꯀ꯭ꯂꯥꯁꯔꯨꯝꯗ ꯇꯥꯛꯄꯤꯔꯦ, ꯁꯦꯔꯥꯟꯅꯅ ꯄꯨꯔꯨꯔꯦ ꯍꯥꯏꯗꯅ ꯍꯥꯏꯔꯤꯕ ꯑꯩꯈꯣꯏꯁꯤꯅ ꯑꯩꯈꯣꯏꯒꯤ ꯍꯤꯁꯇ꯭ꯔꯤ ꯑꯆꯨꯝꯕꯁꯦ ꯀꯔꯤꯅꯣ ꯍꯥꯏꯅ ꯑꯉꯥꯡ ꯃꯌꯥꯝꯁꯤꯅ ꯍꯪꯉꯛꯄ ꯃꯇꯝꯗ ꯑꯩꯈꯣꯏꯒꯤ ꯍꯤꯁꯇ꯭ꯔꯤꯁꯤ ꯑꯆꯨꯝꯕꯁꯦ ꯁꯤꯅꯤ ꯍꯥꯏꯅ ꯄꯨꯊꯣꯛꯄꯗ ꯃꯈꯣꯏꯗ ꯁꯤꯅ ꯆꯨꯝꯃꯤꯕ꯭ꯔꯥ, ꯁꯤꯅ ꯆꯨꯝꯃꯤꯕ꯭ꯔꯥ ꯍꯥꯏꯕꯒꯤ ꯀꯟꯐ꯭ꯌꯨꯖꯟꯗꯨ ꯊꯣꯛꯇꯅ ꯂꯩꯕ ꯇꯥꯔꯒꯗꯤ ꯑꯩꯈꯣꯏ ꯇꯨꯡꯒꯤ ꯍꯧꯔꯛꯏꯕ ꯑꯉꯥꯡꯁꯤꯡꯁꯦ ꯉꯁꯤ ꯀꯟꯐ꯭ꯌꯨꯖꯟ ꯑꯗꯨꯝ ꯂꯩꯅꯦꯕ꯫ ꯉꯁꯤ ꯑꯩꯈꯣꯏꯁꯦ ꯃꯤꯇꯩ ꯍꯥꯏꯔꯤꯕ꯭ꯔꯥ ꯅꯠꯇ꯭ꯔꯒ ꯃꯩꯇꯩ ꯍꯥꯏꯔꯤꯕ꯭ꯔꯥ ꯍꯥꯏꯕꯁꯤꯗ ꯑꯩꯈꯣꯏ ꯀꯟꯐ꯭ꯌꯨꯖꯟ ꯂꯩꯔꯤꯑꯕ꯫ ꯑꯩꯈꯣꯏ ꯐꯝꯃꯤꯟꯅꯔꯒ ꯑꯩꯈꯣꯏꯁꯦ ꯃꯤꯇꯩꯅꯤꯀꯣ ꯅꯠꯇ꯭ꯔꯒ ꯃꯩꯇꯩꯅꯤꯀꯣ ꯅꯠꯇ꯭ꯔꯒ ꯑꯅꯤꯃꯛꯁꯤ ꯆꯨꯝꯃꯦ ꯍꯥꯏꯅ ꯂꯧ ꯇꯥꯔꯒꯁꯨ ꯑꯅꯤꯃꯛꯁꯤ ꯌꯥꯅꯔꯀꯥꯟꯗ ꯀꯗꯥꯏꯗꯅꯣꯃ ꯂꯦꯞꯄ ꯑꯃ ꯆꯪꯉꯤꯑꯕ꯫ ꯅꯠꯇ꯭ꯔꯒꯗꯤ ꯑꯩꯈꯣꯏꯁꯤ, ꯑꯩꯈꯣꯏꯅꯕꯨꯗꯤ ꯌꯥꯝ ꯆꯝꯅ ꯑꯩꯈꯣꯏ ꯃꯤꯇꯩ ꯀꯧꯔꯁꯨ ꯌꯥꯏ, ꯃꯩꯇꯩ ꯀꯧꯔꯁꯨ ꯌꯥꯏ ꯍꯥꯏꯕ꯫ ꯀꯅꯥꯒꯨꯝꯕ ꯃꯄꯥꯟꯒꯤ ꯃꯤ ꯑꯃꯒ ꯏꯟꯇꯔꯦꯛ ꯇꯧꯕ ꯃꯇꯝꯗ ꯑꯩꯅ ꯃꯤꯇꯩꯅ ꯏꯕ, ꯊꯪꯅꯕꯗꯨꯅ ꯃꯩꯇꯩꯅ ꯏꯔꯀꯥꯟꯗ ꯑꯃꯗꯨꯒꯤꯗꯣ, "ꯅꯣꯏꯁꯦ ꯀꯩꯅꯣ, ꯅꯪꯁꯦ ꯕꯅꯥꯟ ꯂꯥꯜꯂ ꯃꯥꯜꯂꯦꯅ" ꯍꯥꯏꯗꯣꯏꯅꯤ꯫ ꯑꯗꯣ ꯃꯕꯥꯅꯤ ꯌꯦꯠꯅꯗꯣꯏꯅꯤ꯫ ꯃꯄꯥꯟꯒꯤ ꯃꯌꯥꯡ ꯑꯃꯅ ꯀꯝꯄ꯭ꯌꯨꯇꯔ ꯑꯦꯟꯇ꯭ꯔꯤ ꯇꯧꯀꯥꯟꯗ ꯑꯩ ꯃꯤꯡꯁꯦ ꯄꯤꯁꯟꯀꯥꯟꯗ ꯌꯨꯝꯅꯥꯝ ꯔꯨꯄꯆꯟꯗ꯭ꯔ ꯃꯩꯇꯩꯑꯅ ꯍꯥꯏꯔꯁꯤ꯫ ꯑꯗꯩ ꯍꯦꯛ ꯊꯪꯅꯕꯗ ꯑꯩꯅ ꯈꯣꯒꯦꯟ ꯈꯣꯡꯗ꯭ꯔꯥꯝ ꯃꯤꯇꯩꯑꯅ ꯍꯥꯏꯔꯁꯤ꯫ ꯅꯪꯒꯤ ꯃꯤꯇꯩꯁꯤꯅ ꯆꯨꯝꯃꯤꯔꯥ, ꯃꯥꯏ ꯃꯩꯇꯩꯁꯤꯅ ꯆꯨꯝꯃꯤꯔꯥ ꯍꯪꯉꯛꯀꯗꯣꯏꯅꯤ ꯃꯤꯗꯤ꯫ ꯑꯩꯈꯣꯏ ꯃꯔꯛꯇꯕꯨꯗꯤ ꯃꯤꯇꯩ ꯃꯩꯇꯩ ꯍꯥꯏꯁꯦ ꯀꯩꯁꯨ ꯀꯥꯏꯗꯦ, ꯑꯃꯅ ꯑꯃ ꯆꯞ ꯃꯥꯟꯅꯩꯅ ꯍꯥꯏꯕ꯫ ꯕꯠ ꯑꯦꯛꯁꯇꯔꯅꯦꯜ ꯊꯔꯠ ꯄꯥꯔꯇꯤ ꯑꯃꯒ ꯏꯟꯇꯔꯦꯛ ꯇꯧꯔꯛꯄ ꯃꯇꯝꯗꯗꯤ ꯀꯟꯐ꯭ꯌꯨꯖꯟ ꯑꯣꯏꯗꯣꯏꯅꯦꯕ꯫ ꯑꯗꯨꯅ ꯑꯩꯈꯣꯏꯅ ꯑꯩꯈꯣꯏꯒꯤ ꯍꯤꯁꯇ꯭ꯔꯤꯗ ꯀ꯭ꯂꯦꯔꯤꯇꯤ ꯑꯃ ꯄꯨꯔꯛꯀꯦ ꯍꯥꯏ ꯇꯥꯔꯒꯗꯤ, ꯉꯁꯤ ꯑꯩꯈꯣꯏꯗ ꯄꯤꯔꯤꯕ ꯉꯁꯤꯒꯤ ꯃꯣꯕꯥꯏꯜꯁꯦ ꯌꯥꯝ ꯄꯥꯋꯔꯐꯨꯜ ꯑꯣꯏꯔꯕꯅꯤ꯫ ꯁꯤꯗ ꯉꯥꯏꯍꯥꯛꯇꯪ ꯊꯤꯕ ꯃꯇꯝꯗ Parallel.ai ꯀꯥꯏꯅ ꯇꯣꯉꯥꯟ ꯇꯣꯉꯥꯟꯕ ꯂꯨꯄꯥ ꯀꯔꯣꯔ ꯀꯔꯣꯔ ꯆꯪꯉ ꯁꯥꯔꯛꯄ AI ꯇꯨꯜꯁꯤꯡꯁꯦ ꯂꯦꯝꯅ ꯉꯁꯤ ꯑꯩꯈꯣꯏ ꯁꯤꯖꯤꯟꯅꯕ ꯌꯥꯔꯤ꯫ ꯁꯤ ꯃꯌꯥꯝꯁꯦ ꯁꯤꯖꯤꯟꯅꯔꯀꯥꯟꯗ ꯑꯩꯈꯣꯏꯒꯤ ꯑꯆꯨꯝꯕ ꯍꯤꯁꯇ꯭ꯔꯤꯁꯦ ꯊꯤꯗꯣꯛꯄ꯫ ꯑꯗꯨꯒ ꯁꯤꯗ ꯌꯨꯝꯐꯝ ꯑꯣꯏꯔꯀꯥꯟꯗꯅꯤ ꯉꯁꯤ ꯖꯁꯇꯤꯁ ꯑꯅ ꯃꯃꯥꯡꯗ ꯌꯥꯎꯔꯤꯕ ꯋꯥꯍꯩꯁꯦ꯫ ꯀꯔꯤꯒꯨꯝꯕ UKꯅ ꯑꯩꯈꯣꯏꯗ, ꯕ꯭ꯔꯤꯇꯤꯁꯅ ꯑꯩꯈꯣꯏꯗ ꯑꯔꯥꯟꯕ ꯈꯣꯡꯐꯝ ꯑꯃ ꯆꯠꯂꯒ ꯑꯩꯈꯣꯏꯗ ꯑꯩꯈꯣꯏꯒꯤ ꯃꯨꯟꯈꯤꯕ ꯄꯣꯠ ꯃꯌꯥꯝ ꯑꯗꯣ ꯑꯩꯈꯣꯏꯅ ꯀꯔꯤꯒꯨꯝꯕ ꯄ꯭ꯔꯨꯞ ꯇꯧꯕ ꯉꯝ ꯇꯥꯔꯒꯗꯤ, ꯏꯚꯟ ꯑꯩꯈꯣꯏꯅ ꯇꯧꯅꯤꯡꯕ ꯇꯧꯅꯤꯡꯗꯕ, ꯂꯩꯕ ꯂꯩꯇꯕ, ꯃꯤꯅ ꯉꯝꯗ꯭ꯔꯕꯅꯤꯅ ꯑꯩꯈꯣꯏ ꯉꯝꯃꯣꯏ ꯀꯥꯏꯅ ꯈꯜꯂꯒ ꯇꯧꯗꯕꯗꯨꯅ ꯇꯣꯉꯥꯟꯕ ꯑꯃꯅꯤ꯫ ꯔꯤꯄꯦꯇ꯭ꯔꯤꯌꯦꯠ ꯇꯧꯕ ꯍꯥꯏꯗꯅ ꯍꯧꯖꯤꯛ ꯅꯥꯒꯥꯂꯦꯟꯗꯒꯤ ꯂꯧꯈꯤꯕ, ꯇꯣꯉꯥꯟ ꯇꯣꯉꯥꯟꯕ ꯑꯐ꯭ꯔꯤꯀꯥꯟ ꯀꯟꯇ꯭ꯔꯤꯗꯒꯤ ꯂꯧꯈꯤꯕ ꯄꯣꯠ ꯃꯌꯥꯝ, ꯕ꯭ꯔꯤꯇꯤꯁꯀꯤ ꯃ꯭ꯌꯨꯖꯤꯌꯝꯗ ꯂꯩꯕ ꯃꯌꯥꯝꯁꯦ ꯍꯜꯍꯜꯂꯛꯏꯑꯕ꯫ ꯃꯥ ꯃꯥꯒꯤ ꯌꯨꯝꯗ ꯕ꯭ꯔꯤꯇꯤꯁꯀꯤ ꯃ꯭ꯌꯨꯖꯤꯌꯝꯗꯒꯤ ꯅꯈꯣꯏꯅ ꯑꯩꯈꯣꯏꯒꯤ ꯅꯥꯒꯥꯂꯦꯟꯗꯒꯤ ꯂꯧꯈꯤꯕ ꯁꯤ ꯄꯣꯠꯁꯦ ꯄꯨꯔꯛꯑꯣ, ꯍꯜꯂꯛꯑꯣ ꯍꯥꯏꯗꯅ ꯄꯣꯠꯁꯦ ꯍꯜꯍꯜꯂꯛꯏꯑꯕ꯫ ꯑꯗꯨꯃꯥꯏꯅ ꯇꯧꯗꯅ ꯇꯣꯉꯥꯟ ꯇꯣꯉꯥꯟꯕ ꯃꯣꯏꯅ ꯀꯣꯂꯣꯅꯤ ꯂꯩꯔꯝꯕ ꯀꯣꯂꯣꯅꯤꯁꯤꯡꯁꯤꯗꯒꯤ ꯅꯣꯏꯅ ꯑꯩꯈꯣꯏꯗꯒꯤ ꯄꯨꯈꯤꯕ ꯄꯣꯠ, ꯅꯣꯏꯅ ꯑꯩꯈꯣꯏꯗꯒꯤ ꯄꯨꯈꯤꯕ ꯄꯣꯠ, ꯁꯅꯥ, ꯂꯨꯄꯥ, ꯀꯣꯟ ꯂꯤꯛ ꯃꯌꯥꯝꯁꯦ ꯍꯜꯍꯜꯂꯛꯅꯕ ꯄ꯭ꯔꯣꯕ꯭ꯂꯦꯝ ꯑꯃ ꯂꯩꯔꯤꯑꯕ꯫ ꯁꯤ ꯖꯁꯇꯤꯁꯅꯦꯕ꯫ ꯀꯩꯅꯣ, ꯃꯣꯏꯅ ꯍꯨꯔꯥꯟꯈꯤꯕ ꯄꯣꯠꯇꯨ ꯃꯄꯨꯗ, ꯔꯥꯏꯠꯐꯨꯜ ꯃꯄꯨꯗ ꯍꯜꯂꯛꯄ ꯍꯥꯏꯕꯁꯤ ꯖꯁꯇꯤꯁꯅꯦꯕ꯫ ꯑꯗꯣ ꯔꯥꯏꯠꯐꯨꯜ ꯃꯄꯨ ꯑꯩꯈꯣꯏꯗ ꯖꯁꯇꯤꯐꯥꯏ ꯇꯧꯔꯒ ꯍꯜꯍꯜꯂꯛꯀꯦ ꯍꯥꯏꯕ ꯇꯥꯔꯒꯗꯤ ꯑꯩꯈꯣꯏꯒꯤ ꯍꯤꯁꯇ꯭ꯔꯤꯁꯤꯗ ꯀ꯭ꯂꯦꯔꯤꯇꯤ ꯑꯃ ꯂꯩꯕ ꯇꯥꯏꯌꯦꯕ꯫ ꯅꯈꯣꯏ ꯕ꯭ꯔꯤꯇꯤꯁꯅ ꯑꯩꯈꯣꯏ ꯆꯍꯤ ꯑꯁꯨꯛ ꯄꯥꯜꯂꯝꯕ ꯃꯇꯝꯗ ꯑꯩꯈꯣꯏꯗꯒꯤ ꯂꯧꯈꯤꯕ ꯄꯣꯠ ꯃꯌꯥꯝ ꯑꯁꯦ ꯃꯁꯤꯅꯤ ꯍꯥꯏꯕꯁꯦ ꯑꯩꯈꯣꯏꯒꯤ ꯍꯤꯁꯇ꯭ꯔꯤꯁꯤꯅ ꯑꯩꯈꯣꯏ ꯄ꯭ꯔꯨꯐ ꯇꯧꯕ ꯑꯃ ꯆꯪꯉꯦꯕ꯫ ꯑꯗꯨꯒꯤ ꯄ꯭ꯔꯨꯐꯇꯨꯗꯤ ꯑꯩꯈꯣꯏ ꯈꯛꯇ ꯌꯥꯅꯔꯒ ꯌꯥꯔꯣꯏꯕ꯫ ꯏꯟꯇꯔꯅꯦꯁꯅꯦꯜ ꯐꯣꯔꯝ ꯑꯃꯗ ꯊꯣꯔꯛꯀꯥꯟꯗ, "ꯃꯩꯇꯩꯁꯤꯡꯅ ꯍꯥꯏꯔꯤꯁꯤ ꯆꯨꯝꯃꯤꯍꯦ, ꯕ꯭ꯔꯤꯇꯤꯁ ꯅꯣꯏ ꯄꯤꯐꯝ ꯊꯣꯛꯏꯍꯦ" ꯍꯥꯏꯕ ꯄꯣꯠꯁꯦ ꯂꯥꯛꯀꯗꯣꯏꯅꯦꯕ꯫ ꯑꯗꯨꯅ ꯇꯥꯏꯋꯥꯟꯗ ꯖꯄꯥꯟꯅ ꯇꯧꯔꯝꯕ ꯃꯌꯥꯝꯒꯤ ꯔꯤꯄꯦꯇ꯭ꯔꯤꯌꯦꯁꯟ ꯐꯪꯕ ꯃꯌꯥꯝ ꯋꯥꯔꯤ ꯂꯩꯔꯦ ꯍꯧꯖꯤꯛ꯫ ꯗꯤꯀꯣꯂꯣꯅꯥꯏꯖ ꯇꯧꯔ ꯃꯇꯨꯡꯗꯗꯤ ꯉꯁꯤ ꯗꯤꯀꯣꯂꯣꯅꯥꯏꯖ ꯄꯤꯔꯤꯌꯗꯅꯤ꯫ ꯃꯁꯤꯗ ꯑꯩꯈꯣꯏꯅ ꯑꯩꯈꯣꯏꯒꯤ ꯍꯛ ꯇꯥꯟꯕꯗꯣ ꯉꯁꯤ ꯉꯝꯖꯗꯕꯒꯤ ꯋꯥꯗꯨꯅ ꯇꯣꯉꯥꯟꯕ ꯑꯃꯅꯦꯕ꯫ ꯑꯗꯨꯕꯨ ꯍꯛ ꯇꯥꯟꯗ꯭ꯔꯤꯉꯩ ꯃꯃꯥꯡꯗ ꯍꯛ ꯇꯥꯟꯅꯅꯕꯒꯤ ꯐꯥꯎꯟꯗꯦꯁꯟꯗꯤ ꯀꯔꯤꯅ ꯑꯣꯏꯒꯅꯤ ꯍꯥꯏꯕꯗ ꯑꯆꯨꯝꯕ ꯍꯤꯁꯇ꯭ꯔꯤ ꯑꯃꯅ ꯑꯣꯏꯒꯗꯣꯔꯤꯕꯅꯦꯕ꯫ ꯑꯗꯨꯅ Justice Committee for Anglo Committeeꯒꯤ ꯃꯥꯒꯤ ꯊꯕꯛ ꯑꯁꯤ ꯊꯧꯒꯠꯄ ꯑꯣꯏꯅ ꯑꯩꯈꯣꯏꯅ ꯍꯥꯏꯖꯅꯤꯡꯉꯤꯁꯤ, ꯃꯈꯥ ꯇꯥꯅ ꯆꯠꯊꯕꯤꯌꯨ, ꯊꯤꯕ ꯂꯦꯞꯄꯤꯒꯅꯨ꯫ ꯍꯤꯁꯇ꯭ꯔꯤ ꯑꯁꯤ ꯃꯤ ꯑꯃꯅ ꯍꯥꯏꯔꯝꯕꯗꯨ ꯉꯁꯤ ꯑꯩꯅ ꯆꯨꯝꯃꯕꯣꯏ ꯅꯤꯡꯉꯒ ꯍꯤꯁꯇ꯭ꯔꯤꯅꯦꯅ ꯁꯨꯝ ꯍꯣꯏ ꯍꯣꯏꯅ ꯏꯆꯥ ꯏꯁꯨꯗ ꯇꯥꯛꯄꯒꯤ ꯋꯥꯅꯤ꯫ ꯑꯅꯧꯕ ꯏꯟꯐꯣꯔꯃꯦꯁꯟ ꯑꯃ ꯂꯥꯛꯑꯀꯥꯟꯗ ꯃꯁꯤꯗꯤ ꯆꯨꯝꯗꯦꯍꯦ, ꯅꯪ ꯍꯌꯦꯡꯗꯤ ꯃꯗꯨ ꯀꯥꯎꯊꯣꯛꯑꯣꯅ ꯍꯥꯏꯒꯗꯣꯔꯤꯕꯅꯤ꯫ ꯑꯗꯨꯃꯛꯅꯤ ꯉꯁꯤ ꯏꯟꯗꯤꯌꯥꯒꯤ BJPꯅ ꯏꯟꯗꯤꯌꯥꯒꯤ ꯀꯟꯇꯦꯛꯁꯇ ꯇꯧꯔꯤꯕꯁꯦ꯫ ꯑꯗꯨꯃꯥꯏꯅ ꯇꯧꯗꯅ ꯑꯩꯈꯣꯏꯁꯨ ꯑꯩꯈꯣꯏꯒꯤ ꯍꯤꯁꯇ꯭ꯔꯤꯁꯦ, ꯉꯁꯤ ꯑꯩꯈꯣꯏꯅ ꯄꯥꯔꯤꯕ ꯍꯤꯁꯇ꯭ꯔꯤ, ꯑꯩꯈꯣꯏꯅ ꯅꯩꯅꯔꯤꯕ ꯍꯤꯁꯇ꯭ꯔꯤ, ꯑꯩꯈꯣꯏꯅ ꯎꯔꯤ ꯃꯌꯥꯝꯁꯦ, ꯑꯩꯈꯣꯏ ꯈꯛꯇꯪ ꯉꯥꯡꯅꯔꯤꯕꯁꯤꯅ ꯆꯨꯝꯃꯕ꯭ꯔꯥ, ꯑꯣꯔ ꯑꯇꯣꯞꯄ ꯁꯤꯗ ꯂꯩꯔꯦꯍꯦꯅ ꯍꯥꯏꯕ ꯌꯥꯕ ꯀꯔꯤ ꯀꯔꯤ ꯂꯩꯔꯤꯒꯦ ꯍꯥꯏꯗꯣ, ꯑꯗꯣ ꯑꯩꯈꯣꯏ ꯃꯌꯥꯝ ꯄꯨꯟꯅ ꯑꯩꯈꯣꯏ ꯃꯤꯗꯤꯌꯥꯒꯤ ꯁꯥꯏꯠꯇꯩꯁꯨ ꯄꯥꯡꯕ ꯃꯇꯦꯡ ꯑꯗꯨꯝ ꯄꯥꯡꯖꯒꯦ, ꯖꯁꯇꯤꯁ ꯀꯃꯤꯇꯤꯒꯤ ꯁꯥꯏꯠꯇꯩꯁꯨ ꯊꯤꯒꯠꯄꯤꯌꯨ꯫ ꯑꯗꯨꯒ ꯖꯁꯇꯤꯁ ꯐꯪꯍꯟꯒꯦ ꯍꯥꯏꯕ ꯇꯥꯔꯒꯗꯤ ꯍꯤꯁꯇꯣꯔꯤꯀꯦꯜꯂꯤ ꯑꯩꯈꯣꯏ ꯑꯆꯨꯝꯕ ꯐꯥꯎꯟꯗꯦꯁꯟ ꯑꯃꯗ ꯂꯦꯞꯄ ꯇꯥꯕ꯫ ꯋꯥꯐꯝ ꯈꯔꯁꯤ ꯍꯥꯏꯖꯔꯒ ꯖꯁꯇꯤꯁ ꯀꯃꯤꯇꯤꯕꯨ ꯑꯃꯨꯛꯀ ꯍꯟꯅ ꯊꯥꯒꯠꯆꯔꯤ ꯍꯥꯏꯇꯥꯔꯦ꯫ Thank you very much. ꯊꯥꯒꯠꯆꯔꯤ ꯑꯣꯖꯥ꯫ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯏꯝꯄꯦꯛ TVꯒꯤ ꯆꯤꯐ ꯑꯦꯗꯤꯇꯔꯁꯨ ꯑꯣꯏꯕꯤꯔꯤꯕ, ꯏꯀꯥꯏ ꯈꯨꯝꯅꯖꯔꯤꯕ ꯃꯤꯡ ꯑꯣꯏꯅ ꯍꯪꯒꯠꯆꯔꯕꯗ ꯑꯣꯖꯥ ꯌꯨꯝꯅꯥꯝ ꯔꯨꯄꯆꯟꯗ꯭ꯔ, ꯉꯁꯤꯒꯤ ꯊꯧꯔꯝ ꯑꯁꯤꯗ ꯐꯖꯔꯕ ꯋꯥꯐꯝ ꯈꯔ ꯊꯝꯕꯤꯔꯝꯕ ꯑꯁꯤꯒꯤꯗꯃꯛ ꯍꯥꯏꯅꯤꯡꯉꯥꯏ ꯂꯩꯇꯅ ꯊꯥꯒꯠꯆꯔꯤ꯫ ꯃꯈꯥ ꯇꯥꯔꯛꯄ ꯑꯣꯏꯅ ꯀꯧꯁꯤꯟꯖꯒꯦ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯁꯣꯁꯦꯜ ꯑꯦꯛꯇꯤꯚꯤꯁ, ꯃꯤꯡ ꯑꯣꯏꯅ ꯍꯪꯒꯠꯆꯔꯕꯗ ꯏꯀꯥꯏ ꯈꯨꯝꯅꯖꯔꯤꯕ ꯃꯤꯁꯇꯔ ꯋꯨꯡꯅꯥꯎꯁꯪ ꯑꯁꯪꯀ ꯁꯥꯔ, ꯉꯁꯤꯒꯤ ꯊꯧꯔꯝ ꯑꯁꯤꯗ ꯑꯗꯣꯝꯒꯤ ꯑꯣꯏꯕ ꯋꯥꯐꯝ ꯈꯔ ꯊꯝꯕꯤꯔꯝꯅꯕ ꯀꯧꯁꯤꯟꯖꯔꯤ꯫ ꯃꯇꯝꯁꯦ ꯌꯥꯝꯅ ꯆꯠꯈ꯭ꯔꯕ ꯃꯥꯜꯂꯦ꯫ ꯑꯩ ꯄꯣꯏꯟ ꯑꯃ ꯑꯅꯤꯈꯛ ꯊꯝꯂꯒ ꯑꯩ ꯑꯗꯨꯝ ꯇꯦꯟꯁꯤꯟꯖꯔꯒꯦ꯫ ꯉꯁꯤꯒꯤ ꯁꯤꯒꯨꯝꯕ ꯌꯥꯝꯅ ꯆꯤꯡꯂꯦꯡꯕ ꯄ꯭ꯔꯣꯒ꯭ꯔꯥꯝ ꯑꯁꯤꯗ ꯑꯩꯈꯣꯏꯒꯤ ꯗꯥꯏꯁꯇ ꯐꯝꯕꯤꯔꯤꯕ ꯃꯤꯡ ꯑꯣꯏꯅ ꯄꯟꯖꯕꯗ ꯉꯁꯤꯒꯤ ꯆꯤꯐ ꯒꯦꯁ, ꯑꯩꯈꯣꯏ ꯌꯥꯝꯅ ꯅꯨꯡꯁꯤꯅ ꯂꯨꯅ ꯇꯤꯟꯅꯕ ꯑꯗꯨꯒꯨꯝꯕ ꯃꯤꯁꯛ ꯑꯃꯅꯤ꯫ ꯑꯗꯨꯒ ꯁꯤꯒꯤ ꯖꯁꯇꯤꯁ ꯑꯁꯤꯒꯤ ꯆꯤꯌꯔꯃꯦꯟ ꯑꯣꯖꯥ ꯖꯣꯏꯆꯟꯗ꯭ꯔ, ꯑꯗꯨꯒ ꯑꯩꯈꯣꯏꯒꯤ ꯗꯣꯛꯇꯔ ꯔꯥꯖꯤꯕ ꯀꯨꯃꯥꯔ, ꯑꯗꯨꯒ ꯑꯣꯖꯥ ꯁꯒꯣꯜꯁꯦꯝ ꯏꯃꯧ ꯁꯤꯡ, ꯑꯗꯨꯒ ꯑꯩ ꯏꯌꯥꯝꯕ ꯋꯥꯈꯦꯝꯆꯥ ꯁꯝꯖꯥꯏ, ꯑꯗꯨꯒ ꯑꯣꯖꯥ ꯈꯣꯒꯦꯟꯗ꯭ꯔꯣ, ꯑꯗꯨꯒ ꯑꯣꯖꯥ ꯌꯨꯅꯝ, ꯄꯨꯝꯅꯃꯛ ꯑꯩꯈꯣꯏ ꯅꯨꯡꯁꯤ ꯆꯥꯟꯅꯅ ꯏꯃꯨꯡꯒꯨꯝꯅ ꯆꯍꯤ ꯀꯌꯥꯗꯒꯤ ꯑꯩꯈꯣꯏ ꯇꯤꯟꯅꯔꯒ ꯁꯨꯃꯥꯏꯅ ꯊꯕꯛ ꯇꯧꯔꯛꯄꯅꯤ꯫ ꯉꯁꯤ ꯁꯨꯃꯥꯏꯅ ꯁꯤꯒꯨꯝꯕ ꯌꯥꯝꯅ ꯃꯔꯨ ꯑꯣꯏꯕ ꯄ꯭ꯔꯣꯒ꯭ꯔꯥꯝ ꯑꯃꯗ ꯄꯨꯟꯅ ꯑꯩꯈꯣꯏ ꯑꯃꯨꯛ ꯄꯨꯟꯕ ꯍꯥꯏꯕꯁꯦ ꯌꯥꯝꯅ ꯆꯥꯎꯊꯣꯛꯅꯤꯡꯉꯥꯏꯅꯤ꯫ ꯑꯗꯨꯒ ꯑꯩꯈꯣꯏꯒꯤ ꯂꯦꯡꯁꯤꯟꯕꯤꯔꯤꯕ ꯑꯍꯜ ꯂꯃꯟꯁꯤꯡ ꯄꯨꯝꯅꯃꯛꯄꯨ ꯑꯃꯨꯛ ꯏꯀꯥꯏ ꯈꯨꯝꯅꯕ ꯎꯠꯆꯕꯅꯤ꯫ ꯍꯧꯖꯤꯛꯁꯦ ꯃꯅꯤꯄꯨꯔꯁꯦ ꯆꯍꯤ 3 ꯐꯥꯔꯛꯈ꯭ꯔꯦ꯫ ꯃꯌꯥꯝ ꯋꯥꯗꯅ ꯇꯨꯝꯐꯝ ꯆꯥꯐꯝ ꯀꯩꯅꯣ ꯇꯧꯗꯗꯅ ꯑꯩꯈꯣꯏꯁꯨ ꯇꯁꯦꯡꯅ ꯋꯥꯔꯦ꯫ ꯁꯨꯃꯥꯏꯅ ꯃꯃꯥꯡꯗꯗꯤ ꯃꯩꯇꯩꯒ ꯀꯨꯀꯤ ꯈꯛꯇꯅꯦ ꯀꯥ ꯍꯥꯏꯅ ꯇꯧꯔꯝꯕ ꯃꯌꯥꯝ ꯑꯩꯈꯣꯏꯅꯁꯨ ꯆꯦꯡ ꯆꯣꯡꯕ ꯌꯥꯕ ꯆꯣꯡꯉꯦ꯫ ꯍꯟꯗꯛꯇꯤ ꯑꯩꯈꯣꯏꯒꯤ ꯂꯝꯗ, ꯑꯩꯈꯣꯏꯒꯤ ꯖꯥꯇꯤꯗ ꯌꯧꯁꯤꯜꯂꯛꯄ ꯀꯥꯟꯗꯗꯤ ꯇꯨꯝꯐꯝ ꯆꯥꯐꯝꯁꯨ ꯈꯪꯗ꯭ꯔꯦ꯫ ꯍꯧꯖꯤꯛ ꯑꯩꯁꯨ ꯑꯔꯥꯞꯄ ꯆꯤꯡꯗꯒꯤ ꯂꯥꯛꯄꯅꯤ꯫ ꯅꯨꯡꯗꯥꯡ ꯇꯨꯝꯕ ꯌꯥꯗ꯭ꯔꯦ꯫ ꯑꯌꯨꯛ ꯆꯠꯂꯦ, ꯑꯍꯤꯡ ꯍꯜꯂꯦ, ꯑꯗꯨꯒꯤ ꯑꯅꯥꯕꯒꯤ, ꯁꯣꯛꯄꯒꯤ, ꯈꯣꯠꯄꯒꯤ, ꯃꯗꯨꯒꯤ, ꯃꯗꯥꯒꯤ ꯍꯞꯇꯥ ꯑꯃ ꯑꯅꯤꯁꯦ ꯐꯖꯅ ꯇꯨꯝꯕ ꯆꯥꯕ ꯈꯪꯗ꯭ꯔꯕꯅꯤ꯫ ꯑꯗꯣ ꯍꯧꯖꯤꯛ ꯑꯩꯁꯨ ꯌꯥꯝꯅ ꯇꯁꯦꯡꯅ ꯊꯃꯣꯏꯗꯗꯤ, ꯄꯨꯛꯅꯤꯡꯗꯗꯤ ꯋꯥꯔꯕꯅꯤ꯫ ꯑꯗ ꯁꯨꯃꯥꯏꯅ ꯃꯇꯝ ꯄꯨꯊꯣꯛꯄꯁꯤꯁꯨ ꯉꯝꯗ꯭ꯔꯕꯅꯤ꯫ ꯑꯗꯨꯅ ꯗꯤꯁꯀꯁꯟꯗꯁꯨ ꯑꯃ ꯌꯥꯎꯕ ꯉꯝꯗ꯭ꯔꯕ ꯍꯥꯏꯕ ꯇꯥꯔꯦ꯫ ꯑꯗꯣ ꯑꯩꯅ ꯄꯣꯏꯟꯠ ꯊꯝꯖꯅꯤꯡꯕꯗꯤ, ꯉꯁꯤ ꯁꯨꯃꯥꯏꯅ Justice Committee on Anglo-Manipuri War 1891, ꯁꯨꯃꯥꯏꯅ ꯖꯁꯇꯤꯁ ꯑꯃ ꯃꯅꯤꯄꯨꯔꯗ, ꯑꯗꯨꯒ ꯑꯩꯈꯣꯏ ꯁꯣꯁꯥꯏꯇꯤꯗ ꯊꯝꯅꯤꯡꯉꯥꯏꯒꯤꯗꯃꯛꯇ ꯀꯃꯤꯇꯤ ꯑꯁꯤ ꯂꯤꯡꯈꯠꯂꯒ ꯆꯠꯊꯔꯤꯕꯁꯦ ꯑꯩꯈꯣꯏ ꯃꯌꯥꯝꯅ ꯁꯄꯣꯔꯠ ꯇꯧꯔꯒ ꯑꯩꯈꯣꯏ ꯃꯥꯏ ꯄꯥꯛꯅꯤꯡꯉꯥꯏ ꯍꯣꯠꯅꯃꯤꯟꯅꯁꯤ꯫ ꯆꯤꯡꯗ ꯑꯣꯏꯕ ꯌꯥꯏ, ꯇꯝꯗ ꯑꯣꯏꯕ ꯌꯥꯏ, ꯃꯅꯤꯄꯨꯔꯗ ꯑꯩꯈꯣꯏ ꯖꯁꯇꯤꯁ ꯂꯩꯇ꯭ꯔꯤ ꯐꯥꯎꯕꯗꯤ ꯀꯩꯗꯧꯉꯩꯗꯁꯨ ꯑꯩꯈꯣꯏ ꯅꯨꯡꯁꯤꯅꯕ ꯀꯩꯗꯧꯉꯩꯗꯁꯨ ꯄꯨꯔꯛꯄ ꯉꯝꯃꯣꯏ꯫ ꯉꯁꯤ ꯑꯩꯈꯣꯏꯒꯤ ꯑꯁꯦꯡꯕ ꯍꯥꯏꯔꯗꯤ ꯑꯩꯈꯣꯏꯗ ꯈꯔ ꯂꯥꯞꯅ ꯂꯥꯞꯅ ꯂꯩꯅꯈꯤꯕ, ꯋꯥꯈꯜ ꯂꯥꯞꯅ ꯊꯣꯛꯈꯤꯕ ꯍꯥꯏꯁꯦ ꯖꯁꯇꯤꯁ ꯂꯩꯇꯕ, ꯄꯨꯔꯛꯄ ꯉꯝꯗꯕ, ꯄꯤꯕ ꯉꯝꯗꯕꯗꯒꯤꯗꯤꯁꯨ ꯃꯁꯤꯅꯁꯨ ꯔꯨꯠ ꯀꯣꯁ ꯑꯃ ꯑꯣꯏ꯫ ꯍꯣꯏ, ꯀꯔꯞꯁꯟꯗꯒꯤ ꯑꯇꯣꯞꯄꯗꯒꯤꯁꯨ ꯑꯣꯏꯒꯅꯤ, ꯑꯗꯨꯕꯨ ꯃꯦꯟ ꯑꯣꯏꯅ ꯑꯩꯈꯣꯏꯗ ꯊꯣꯛꯄ ꯃꯌꯥꯝꯁꯦ ꯖꯁꯇꯤꯁ ꯑꯁꯦ ꯑꯩꯈꯣꯏꯅ ꯊꯝꯕ ꯉꯝꯗꯕ, ꯄꯤꯕ ꯉꯝꯗꯕ, ꯄꯤꯕ ꯉꯝꯕ ꯇꯥꯔꯁꯨ ꯆꯍꯤ ꯃꯌꯥꯝ ꯐꯅ ꯌꯥꯝꯅ ꯆꯪꯕ ꯀꯥꯟꯗ ꯑꯩꯈꯣꯏꯒꯤ ꯃꯔꯛꯇ ꯃꯗꯨꯅ ꯀꯔꯤ ꯍꯥꯏꯁꯤꯔꯥ, ꯍꯥꯔꯃꯣꯅꯤ, ꯗꯤꯁꯌꯨꯅꯤꯇꯤ, ꯗꯤꯁꯏꯟꯇꯤꯒ꯭ꯔꯦꯠ ꯃꯌꯥꯝꯁꯤꯒꯤ ꯄꯨꯔꯛꯄꯗꯒꯤ ꯖꯁꯇꯤꯁ ꯐꯪꯅꯤꯡꯉꯥꯏꯗꯃꯛꯇ ꯀꯥꯡꯂꯨꯞ ꯈꯨꯗꯤꯡꯃꯛꯀꯤ ꯃꯥꯒꯤ ꯃꯥꯒꯤ ꯑꯦꯁꯄꯥꯏꯔꯦꯁꯟꯁꯦ ꯑꯃ ꯑꯩꯈꯣꯏꯁꯦ ꯂꯥꯛꯈꯤꯕꯗꯒꯤ ꯉꯁꯤ ꯃꯅꯤꯄꯨꯔꯗ ꯊꯣꯛꯂꯤꯕ ꯃꯌꯥꯝꯁꯦ ꯑꯩꯈꯣꯏ ꯊꯦꯡꯅꯔꯤꯕꯅꯤ꯫ ꯑꯗꯨꯅ ꯑꯩꯅ ꯊꯝꯖꯅꯤꯡꯕꯗꯤ, ꯑꯩꯈꯣꯏ ꯖꯁꯇꯤꯁꯀꯤꯗꯃꯛꯇ ꯀꯟꯅ ꯃꯌꯥꯝ ꯆꯪꯃꯤꯟꯅꯔꯒ ꯊꯕꯛ ꯇꯧꯕ ꯍꯥꯏꯕꯁꯦ, ꯑꯗꯨꯒ ꯍꯤꯁꯇ꯭ꯔꯤꯁꯤꯗ ꯈꯪꯂꯒ ꯑꯩꯈꯣꯏ ꯂꯤꯗꯔ ꯑꯣꯏꯕ, ꯑꯣꯐꯤꯁꯔ ꯑꯣꯏꯕ, ꯂꯤꯗꯔ ꯃꯌꯥꯝꯒꯤ ꯑꯣꯏꯕ ꯍꯥꯏꯕꯁꯦ ꯑꯩꯈꯣꯏ ꯇꯉꯥꯏ ꯐꯗꯦ꯫ ꯍꯤꯁꯇ꯭ꯔꯤ ꯈꯪꯗꯗꯅ ꯑꯗꯨꯝ ꯇꯣꯂꯣꯞ ꯆꯥꯕꯅꯦ, ꯑꯣꯐꯤꯁꯔ ꯑꯣꯏꯕꯅꯦ, ꯑꯩ ꯂꯩꯕꯥꯛꯀꯤ ꯁꯦꯕꯥ ꯇꯧꯕꯅꯤ ꯍꯥꯏꯗꯅ ꯃꯥꯒꯤ ꯏꯃꯨꯡꯒꯤ, ꯂꯩꯀꯥꯏꯒꯤ, ꯑꯩꯒꯤ ꯏꯃꯨꯡꯒꯤ ꯅꯨꯡꯉꯥꯏꯅꯤ, ꯍꯔꯥꯎꯅꯤꯡꯉꯥꯏ, ꯊꯥꯛꯅꯤꯡꯉꯥꯏ, ꯃꯗꯨꯒꯤ ꯑꯩꯒꯤ ꯃꯤ ꯑꯃ ꯑꯣꯏꯕꯒꯤ ꯃꯇꯤꯛ ꯆꯥꯕꯗꯨꯗꯤ ꯑꯣꯏꯖꯔꯦ꯫ ꯑꯗꯨꯕꯨ ꯃꯌꯥꯝꯒꯤ ꯑꯣꯏꯅ ꯍꯤꯁꯇ꯭ꯔꯤ ꯇꯁꯦꯡꯅ ꯈꯪꯂꯒ ꯂꯩꯕꯥꯛꯀꯤꯗꯃꯛꯇ ꯀꯠꯊꯣꯛꯂꯒ ꯊꯃꯣꯏ ꯁꯦꯡꯅ ꯊꯕꯛ ꯇꯧꯕ ꯍꯥꯏꯁꯤꯗꯤ ꯏꯔꯝꯗꯝꯗ ꯍꯧꯖꯤꯛꯁꯦ ꯃꯤꯁꯤ ꯌꯥꯝꯅ ꯇꯥꯡꯂꯛꯈ꯭ꯔꯦꯕ꯫ ꯂꯩꯇꯕꯗꯤ ꯅꯠꯇꯦ, ꯂꯩ, ꯌꯥꯎꯋꯦ, ꯑꯗꯨꯕꯨ ꯑꯌꯥꯝꯕꯅ ꯑꯣꯏꯔꯛꯇꯔꯦꯕ꯫ ꯃꯗꯨ ꯑꯩꯈꯣꯏꯒꯤ ꯆꯠꯊꯔꯤꯕ ꯇ꯭ꯔꯦꯟ, ꯂꯝꯆꯠ ꯁꯥꯖꯠ, ꯑꯩꯈꯣꯏꯅ ꯆꯠꯊꯔꯤꯕ ꯄꯨꯝꯅꯃꯛꯁꯦ ꯏꯄꯥ ꯏꯄꯨꯒꯤ ꯂꯝꯆꯠ ꯁꯥꯖꯠꯇ ꯆꯠꯂꯒ ꯍꯤꯁꯇ꯭ꯔꯤꯗꯨ ꯈꯪꯂꯒ ꯑꯩꯈꯣꯏ ꯃꯌꯥꯝꯒꯤꯗꯃꯛꯇ, ꯂꯩꯕꯥꯛ ꯑꯁꯤꯒꯤꯗꯃꯛꯇ ꯁꯦꯕꯥ ꯇꯧꯔꯤꯕ꯭ꯔꯥ ꯇꯧꯗ꯭ꯔꯤꯕ꯭ꯔꯥ ꯍꯥꯏꯕꯁꯦ ꯃꯁꯥ ꯃꯁꯥꯅ ꯍꯧꯖꯤꯛꯇꯤ ꯑꯩꯈꯣꯏꯅ ꯈꯟꯕ ꯗꯔꯀꯥꯔ ꯂꯩ꯫ ꯑꯗꯨꯅ ꯊꯣꯔꯛꯀꯗꯧꯔꯤꯕ ꯅꯍꯥꯔꯣꯟꯁꯤꯡ, ꯏꯆꯥ ꯏꯁꯨꯁꯤꯡ, ꯁꯥꯇ꯭ꯔꯤ ꯁꯥꯇ꯭ꯔ ꯃꯌꯥꯝꯅ ꯐꯖꯅ ꯑꯩꯈꯣꯏꯒꯤ ꯍꯤꯁꯇ꯭ꯔꯤꯁꯤ ꯈꯪꯂꯀꯥꯟꯗ, ꯐꯖꯅ ꯆꯨꯝꯅ ꯆꯠꯄ ꯍꯤꯡꯕ ꯀꯥꯟꯗ, ꯑꯐꯕ ꯂꯩꯕꯥꯛ ꯑꯃ, ꯁꯣꯁꯥꯏꯇꯤꯁꯨ ꯑꯩꯈꯣꯏ ꯉꯝꯂꯛꯀꯅꯦꯕ꯫ ꯐꯠꯇꯕ ꯂꯣꯝꯗ ꯑꯌꯥꯝꯕ ꯆꯠꯄꯗꯒꯤ ꯑꯩꯈꯣꯏꯁꯦ ꯀꯥꯏꯔꯛꯄꯅꯦꯕ꯫ ꯃꯁꯤ ꯑꯌꯥꯝꯕꯅ ꯀꯥꯎꯊꯣꯛꯑꯦꯕ꯫ ꯑꯗꯨꯅ ꯏꯄꯥ ꯏꯄꯨꯒꯤ ꯃꯇꯝꯗꯗꯤ ꯆꯠꯅꯂꯣꯝ ꯀꯥꯟꯅꯂꯣꯝ ꯐꯖꯅ ꯆꯠꯄꯗꯒꯤ ꯌꯥꯝꯅ ꯅꯨꯡꯁꯤꯅ ꯊꯛꯁꯤ ꯈꯥꯁꯤ ꯂꯩꯅ ꯆꯤꯡꯃꯤ ꯇꯝꯃꯤ, ꯅꯥꯒꯥ, ꯃꯩꯇꯩ, ꯇꯥꯡꯈꯨꯜ ꯍꯥꯏꯔꯤꯕ ꯏꯆꯤꯟ ꯏꯅꯥꯎꯅꯤ ꯍꯥꯏꯕꯁꯦ, ꯇꯥꯡꯈꯨꯜꯒ ꯃꯩꯇꯩꯒ ꯏꯆꯤꯟ ꯏꯅꯥꯎꯅꯤ ꯍꯥꯏꯕꯁꯦ ꯆꯠꯅꯂꯣꯡ ꯀꯥꯟꯅꯂꯣꯡ ꯄꯨꯝꯅꯃꯛꯇꯒꯤ ꯊꯛꯁꯤ ꯈꯥꯁꯤꯗꯒꯤ ꯑꯩꯈꯣꯏꯁꯦ ꯃꯗꯨꯗ ꯂꯩꯕ ꯊꯝꯕ ꯉꯝꯂꯛꯄꯅꯦꯕ꯫ ꯉꯁꯤꯒꯤ ꯃꯇꯝꯗꯗꯤ ꯊꯛꯆ ꯆꯥꯖꯜꯂꯒ ꯑꯣꯏꯗꯕ ꯄꯥꯗꯕ ꯉꯥꯡꯗꯅ ꯁꯛꯇꯅ ꯁꯨꯝ ꯇꯧꯅꯤꯡꯕ, ꯃꯥꯒꯤ ꯇꯧꯅꯤꯡꯕ ꯇꯧꯔꯛꯄ ꯃꯌꯥꯝꯁꯦ ꯑꯩꯈꯣꯏ ꯊꯦꯡꯅꯔꯛꯈ꯭ꯔꯦꯕ꯫ ꯃꯁꯤ ꯇꯧꯗꯕꯅ ꯐꯩ꯫ ꯑꯗꯨꯅ ꯑꯩꯅ ꯊꯝꯖꯅꯤꯡꯕꯗꯤ ꯏꯄꯥ ꯏꯄꯨ ꯃꯇꯝꯗ ꯑꯗꯨꯒꯨꯝꯕ ꯃꯣꯔꯦꯜ ꯀꯦꯔꯦꯛꯇꯔ ꯃꯌꯥꯝꯁꯦ ꯑꯩꯈꯣꯏꯅ ꯃꯗꯨꯅ ꯑꯩꯈꯣꯏꯗ ꯕꯣꯟ, ꯂꯚ, ꯌꯨꯅꯤꯇꯤ ꯍꯥꯏꯕꯒꯤ ꯕꯣꯟ ꯑꯃ ꯊꯝꯃꯦ ꯍꯥꯏꯕ꯫ ꯑꯗꯨꯁꯨ ꯑꯩꯈꯣꯏ ꯈꯪꯕ ꯆꯪꯉꯤ꯫ ꯑꯗꯨꯅ ꯃꯌꯥꯝꯒꯤ ꯂꯤꯗꯔ ꯑꯣꯏꯒꯦꯅ ꯊꯣꯔꯛꯂꯤꯕ ꯑꯣꯏꯔꯤꯕ ꯄꯨꯝꯅꯃꯛꯁꯤꯅ ꯃꯁꯤꯒꯤ ꯆꯠꯅꯂꯣꯟ ꯀꯥꯟꯅꯂꯣꯟꯁꯦ ꯅꯤꯡꯊꯤꯅ ꯐꯖꯅ ꯈꯪꯂꯀꯥꯟꯗ ꯄ꯭ꯔꯖꯥꯒꯤ ꯁꯦꯕꯥ ꯇꯧꯕꯤꯔꯗꯤ ꯑꯗꯨꯅ ꯍꯦꯟꯅ ꯑꯩꯈꯣꯏꯗ ꯑꯐꯕ ꯂꯥꯛꯀꯅꯤ꯫ ꯑꯗꯨꯒ ꯏꯄꯥ ꯏꯄꯨ ꯃꯇꯝꯗꯗꯤ ꯌꯥꯝꯅ ꯊꯃꯣꯏ ꯁꯦꯡꯅ ꯀꯠꯊꯣꯛꯂꯒ ꯄꯦꯇ꯭ꯔꯣꯇꯤꯛ ꯑꯣꯏꯅ ꯊꯕꯛꯁꯤ ꯇꯧꯕꯗꯒꯤ ꯃꯅꯤꯄꯨꯔꯗ ꯌꯥꯝ ꯐꯖꯕ ꯁꯅꯥ ꯂꯩꯕꯥꯛꯀ ꯍꯥꯏꯕꯁꯦ ꯃꯗꯨ ꯃꯤꯊꯣꯟꯗꯨ ꯃꯗꯨꯗꯒꯤꯅꯤ ꯍꯥꯏꯕ꯫ ꯉꯁꯤꯗꯤ ꯄꯦꯇ꯭ꯔꯣꯇꯤꯛ ꯑꯣꯏꯗꯗꯅ ꯉꯁꯤꯒꯤ ꯂꯤꯗꯔ ꯑꯌꯥꯝꯕꯁꯦ CSO ꯑꯣꯏꯒꯦꯔꯥ, ꯑꯣꯐꯤꯁꯔ ꯑꯣꯏꯒꯦꯔꯥ, ꯑꯗꯥ ꯑꯣꯏꯒꯦꯔꯥ, ꯏꯂꯦꯛꯇꯦꯗꯀꯤ ꯑꯣꯏꯒꯦꯔꯥ, ꯃꯌꯥꯝꯒꯤ ꯁꯥꯁꯣꯟ ꯄꯥꯏꯕꯗ ꯌꯥꯎꯒꯦꯔꯥ ꯌꯥꯎꯔꯣꯏ, ꯑꯩꯈꯣꯏꯅ ꯈꯔ ꯎꯕ ꯈꯪꯕꯗ ꯃꯤꯠꯅ ꯎꯔꯛꯄꯗꯒꯤ ꯍꯥꯏꯔꯛꯄꯅꯦꯀꯣ꯫ ꯄꯦꯇ꯭ꯔꯣꯇꯤꯛ ꯅꯠꯇꯅ ꯁꯨꯝ ꯀꯔꯤ ꯍꯥꯏꯁꯤꯔꯥ, ꯄꯩꯁꯥ ꯇ꯭ꯔꯤꯛ ꯑꯣꯏꯅ, ꯃꯅꯤ ꯇ꯭ꯔꯤꯛ ꯑꯣꯏꯅ ꯑꯣꯏꯈ꯭ꯔꯦꯕ꯫ ꯃꯗꯨꯗꯒꯤꯅꯤ ꯉꯁꯤ ꯑꯩꯈꯣꯏꯗꯀꯣ꯫ ꯑꯗꯨꯅ ꯑꯩꯈꯣꯏ ꯄꯦꯇ꯭ꯔꯣꯇꯤꯛ ꯑꯣꯏꯕ ꯋꯥꯈꯜꯗ ꯊꯝꯁꯤ꯫ ꯃꯅꯤꯄꯨꯔꯒꯤ ꯉꯁꯥꯏ ꯁꯤꯒꯤ ꯑꯪꯒ꯭ꯂꯣ ꯋꯥꯔ 1891ꯗ ꯃꯥꯔꯇꯤꯌꯔꯁ ꯏꯄꯥ ꯏꯄꯨꯁꯤꯡꯅ, ꯐ꯭ꯔꯤꯗꯝ ꯐꯥꯏꯇꯔꯁꯤꯡꯅ ꯀꯔꯤꯃꯠꯇ ꯂꯩꯇꯔ ꯇꯥꯔꯁꯨ ꯀꯠꯊꯣꯛꯂꯒ ꯑꯩꯈꯣꯏꯒꯤ ꯍꯤꯟꯖꯝ ꯏꯔꯥꯕꯣꯠꯀꯤ ꯋꯥꯔꯤ, ꯊꯪꯒꯥꯜ ꯖꯦꯅꯦꯔꯦꯜꯒꯤ ꯃꯌꯥꯝ ꯑꯩꯈꯣꯏꯒꯤ ꯃꯥꯔꯇꯤꯌꯔꯁ ꯀꯠꯊꯣꯛꯈꯤꯕ ꯃꯌꯥꯝꯒꯤ ꯍꯤꯁꯇ꯭ꯔꯤꯗꯨ ꯄꯥꯕꯤꯌꯣꯕ꯫ ꯄꯥꯕ ꯀꯥꯟꯗ ꯃꯣꯏꯅ ꯂꯩꯕꯥꯛꯀꯤꯗꯃꯛꯇ, ꯃꯅꯤꯄꯨꯔꯒꯤꯗꯃꯛꯇ ꯀꯔꯝ ꯍꯥꯏꯅ ꯁꯔꯚꯤꯁ ꯄꯤꯔꯝꯃꯦ, ꯀꯔꯝ ꯍꯥꯏꯅ ꯋꯥ ꯉꯥꯡꯂꯝꯃꯦ, ꯀꯔꯝ ꯍꯥꯏꯅ ꯃꯤꯁꯤꯡꯕꯨ ꯂꯤꯗ ꯇꯧꯔꯝꯃꯦ ꯍꯥꯏꯕꯁꯦ ꯉꯁꯤ ꯑꯩꯈꯣꯏ ꯂꯩꯕꯥꯛ ꯅꯨꯡꯁꯤꯕꯗꯤ ꯁꯥꯕ, ꯂꯥꯏꯔꯤꯛ ꯑꯈꯪ ꯑꯍꯩꯕꯗꯤ ꯌꯥꯝꯅ ꯊꯣꯔꯛꯄ, ꯑꯗꯨꯕꯨ ꯃꯗꯨꯒꯤ ꯆꯠꯅꯂꯣꯟ ꯀꯥꯟꯅꯂꯣꯟꯗꯒꯗꯤ ꯌꯥꯝꯅ ꯂꯥꯞꯅ ꯑꯩꯈꯣꯏꯁꯦ ꯆꯠꯈ꯭ꯔꯕ ꯀꯨꯝꯅ ꯎꯏꯌꯦꯕ꯫ ꯑꯩꯗꯤ ꯃꯁꯤ ꯌꯥꯝꯅ ꯆꯦꯛꯁꯤꯟꯅꯤꯡꯉꯦ꯫ ꯑꯗꯨꯅ ꯉꯁꯤ ꯑꯩꯈꯣꯏ ꯀꯔꯤꯁꯨ ꯂꯩꯇꯦ, ꯁꯦꯟ ꯄꯥꯏꯗꯦ, ꯑꯩ ꯒꯥꯔꯤ ꯑꯐꯕ ꯊꯧꯕ ꯉꯝꯗꯦ, ꯏꯆꯥ ꯏꯁꯨ ꯑꯉꯥꯡꯁꯤꯡꯗ ꯑꯩ ꯅꯨꯡꯉꯥꯏꯍꯟꯕ ꯉꯝꯖꯗꯦ, ꯑꯗꯨꯕꯨ ꯂꯩꯕꯥꯛꯀꯤꯗꯃꯛꯇ ꯑꯩꯈꯣꯏ ꯁꯦꯡꯗꯕ ꯀꯛꯇꯕ ꯌꯥꯗꯦꯅ ꯑꯩꯈꯣꯏ ꯆꯦꯡ ꯆꯣꯡꯂꯒ ꯑꯗꯨꯝ ꯂꯥꯛꯂꯤꯕꯁꯤꯅꯤ ꯀꯣ, ꯂꯥꯛꯂꯤꯕꯁꯤꯅꯤ꯫ ꯑꯗꯨꯕꯨ ꯑꯩꯒꯤ ꯃꯔꯨꯞꯁꯤꯡ ꯀꯌꯥ IAS, IPS officer, director ꯑꯣꯏꯕ, ꯑꯗꯨꯒꯤ ꯑꯣꯏꯕ ꯊꯤꯈꯥ ꯇꯧꯔꯒ ꯀ꯭ꯔꯣꯔꯄꯇꯤ ꯑꯣꯏꯔꯒ ꯗꯦꯜꯂꯤꯗ ꯀꯗꯥꯏꯗ ꯐ꯭ꯂꯦꯠ ꯂꯩꯔꯒ ꯑꯩꯈꯣꯏꯒꯨꯝꯕꯁꯤꯗ ꯑꯄꯪꯕ ꯁꯛꯑꯦꯕ, ꯄꯩꯁꯥ ꯄꯥꯏꯗꯕꯒꯤ꯫ ꯑꯗꯨꯕꯨ ꯇꯁꯦꯡꯅ ꯂꯩꯕꯥꯛ ꯀꯅꯥꯅ ꯅꯨꯡꯁꯤꯒꯦ ꯍꯥꯏꯅ ꯏꯁꯦ ꯂꯧꯊꯣꯛꯂꯒ ꯌꯦꯡꯕ ꯀꯥꯟꯗꯗꯤ ꯇꯦꯁ ꯇꯧꯕꯗ ꯑꯗꯨꯝ ꯈꯪꯂꯛꯀꯅꯦꯕꯀꯣ, ꯄ꯭ꯔꯖꯥꯅ ꯈꯪꯂꯛꯄꯁꯤꯅꯤ꯫ ꯑꯗꯨꯅ ꯑꯩꯅ ꯍꯥꯏꯕꯗꯤ ꯉꯁꯤ ꯊꯣꯛꯂꯛꯂꯤꯕ ꯃꯌꯥꯝ ꯑꯗꯨꯒ ꯂꯤꯗꯔ ꯃꯌꯥꯝ ꯑꯩꯈꯣꯏ ꯄꯨꯟꯁꯟꯅꯔꯒ ꯑꯩꯈꯣꯏ ꯏꯔꯝꯗꯝꯁꯤꯒꯤꯗꯃꯛ ꯊꯃꯣꯏ ꯁꯦꯡꯅ ꯊꯕꯛ ꯇꯧꯁꯤ꯫ ꯃꯗꯨꯗ ꯖꯁꯇꯤꯁꯇꯨ ꯂꯥꯛꯀꯅꯤ, ꯑꯩꯈꯣꯏꯒꯤ ꯑꯅꯤꯡꯕ ꯑꯄꯥꯝꯕ ꯄꯨꯝꯅꯃꯛꯁꯨ ꯊꯨꯡꯕꯅꯤ, ꯃꯥꯏ ꯄꯥꯛꯄ ꯉꯝꯒꯅꯤ꯫ ꯗꯣꯛꯇꯔ ꯊꯥꯕꯂꯤ ꯑꯩꯈꯣꯏ ꯃꯌꯥꯝ ꯎꯈ꯭ꯔꯨꯜꯗꯁꯨ ꯆꯠꯇꯅ, ꯑꯩꯈꯣꯏ ꯀꯗꯥꯏ ꯀꯗꯥꯏ ꯆꯠꯇꯅ ꯇꯧꯔꯝꯕ ꯃꯌꯥꯝ ꯏꯔꯥꯡꯁꯤꯅꯅꯦ꯫ ꯑꯗꯨꯕꯨ ꯑꯩꯈꯣꯏꯅ ꯇꯧꯔꯤꯕ ꯈꯣꯡꯊꯥꯡ ꯃꯌꯥꯝꯗꯨ ꯇꯞꯅ ꯇꯞꯅ ꯃꯍꯩ ꯌꯥꯜꯂꯛꯑꯦ꯫ ꯑꯩꯉꯣꯟꯗꯁꯨ ꯌꯥꯝꯅ ꯁ꯭ꯇ꯭ꯔꯒꯜ ꯑꯣꯏꯔꯝꯃꯤ꯫ ꯍꯧꯖꯤꯛꯇꯤ, ꯑꯗꯣ ꯍꯧꯖꯤꯛ ꯅꯥꯒꯥꯒ ꯃꯩꯇꯩ ꯃꯅꯤꯄꯨꯔꯗ ꯂꯩꯃꯤꯟꯅꯔꯤꯕ ꯑꯩꯈꯣꯏꯁꯦ ꯄꯨꯟꯗꯕ ꯌꯥꯗꯦ ꯍꯥꯏꯗꯅ ꯅꯥꯒꯥ ꯏꯆꯤꯜ ꯏꯅꯥꯎ ꯃꯌꯥꯝ ꯇꯥꯟꯅꯔꯒ ꯑꯩꯈꯣꯏ ꯃꯃꯥꯡ ꯆꯪꯁꯤꯟꯈ꯭ꯔꯦ꯫ ꯅꯦꯇꯤꯚ ꯄꯤꯄꯜꯁ ꯀꯃꯤꯇꯤ ꯃꯅꯤꯄꯨꯔ ꯍꯥꯏꯅ ꯑꯩꯈꯣꯏ ꯄꯨꯟꯅ ꯆꯠꯃꯤꯟꯅꯁꯤ ꯍꯥꯏꯕꯒꯤ ꯑꯩꯈꯣꯏ ꯍꯣꯝꯋꯥꯔꯛ ꯇꯧꯔꯒ ꯑꯌꯥꯝꯕ ꯅꯥꯒꯥꯁꯤꯡ ꯁꯄꯣꯔꯠ ꯇꯧꯔꯒ ꯏꯟꯗꯣꯔꯁ ꯇꯧꯈ꯭ꯔꯦ꯫ ꯂꯣꯏꯅ ꯑꯍꯟꯁꯤꯡꯅꯁꯨ ꯌꯥꯕꯤꯔꯦ, ꯍꯧꯖꯤꯛ ꯃꯩꯇꯩꯁꯤꯡꯁꯨ ꯂꯣꯏꯅ ꯌꯥꯕꯤꯔꯛꯂꯦ꯫ ꯃꯔꯝ ꯃꯔꯝ ꯂꯥꯔꯒ ꯑꯩꯈꯣꯏ ꯅꯥꯒꯥꯒ ꯃꯩꯇꯩ ꯄꯨꯟꯅ ꯆꯠꯃꯤꯟꯅꯕ ꯌꯥꯕꯒꯤ, ꯂꯦꯞꯃꯤꯟꯅꯕ ꯌꯥꯕꯒꯤ ꯅꯦꯇꯤꯚ ꯄꯤꯄꯜꯁ ꯀꯃꯤꯇꯤ ꯃꯅꯤꯄꯨꯔ ꯍꯥꯏꯅ ꯑꯩꯈꯣꯏ ꯏꯀꯨꯏ ꯀꯨꯏꯗꯗꯅ ꯑꯩꯈꯣꯏ ꯂꯣꯟꯆ ꯇꯧꯔꯅꯤ, ꯗꯤꯀ꯭ꯂꯥꯔ ꯇꯧꯔꯒ ꯑꯩꯈꯣꯏ ꯃꯅꯤꯄꯨꯔꯁꯤꯗ ꯐꯖꯅ ꯑꯅꯧꯕ ꯃꯅꯤꯄꯨꯔ ꯑꯃ ꯁꯦꯝꯒꯠꯄ, ꯄꯣꯂꯤꯁꯤ ꯁꯦꯝꯃꯤꯟꯅꯕ, ꯆꯠꯃꯤꯟꯅꯕ ꯌꯥꯕꯗ ꯄ꯭ꯂꯦꯠꯐꯣꯔꯝ ꯑꯃ ꯀ꯭ꯔꯤꯌꯦꯠ ꯇꯧꯔꯁꯦ ꯍꯥꯏꯅ ꯃꯗꯨꯒꯤ ꯀꯣꯏꯆꯠ ꯆꯠꯇꯅ ꯃꯣꯕꯤꯂꯥꯏꯁ ꯇꯧꯗꯅ ꯑꯩꯈꯣꯏ ꯊꯕꯛ ꯇꯧꯔꯤ꯫ ꯃꯌꯥꯝꯅꯁꯨ ꯁꯄꯣꯔꯠ ꯇꯧꯕꯤꯌꯨ꯫ ꯑꯗꯨꯅ ꯉꯁꯤ ꯁꯤꯒꯨꯝꯕ ꯖꯁꯇꯤꯁ ꯀꯃꯤꯇꯤꯁꯦ ꯑꯩꯈꯣꯏꯅ ꯂꯥꯛꯀꯗꯕ ꯃꯇꯝꯗꯁꯨ ꯆꯤꯡꯇꯝ ꯄꯨꯝꯅꯃꯛꯅ ꯁꯄꯣꯔꯠ ꯇꯧꯕꯤꯔꯦ ꯍꯥꯏꯔꯒ ꯏꯔꯝꯗꯝ ꯃꯅꯤꯄꯨꯔꯁꯦ ꯏꯄꯥ ꯏꯄꯨꯅ ꯆꯠꯂꯝꯕ ꯆꯠꯅꯂꯣꯡ ꯀꯥꯅꯂꯣꯡ, ꯃꯣꯏꯒꯤ ꯗꯤꯗꯤꯀꯦꯠ ꯇꯧꯕ ꯄꯦꯇ꯭ꯔꯣꯇꯤꯛ ꯑꯣꯏꯕ ꯃꯗꯨꯒꯤ ꯀꯟꯁꯦꯞ ꯋꯥꯈꯜꯂꯣꯟꯗ ꯑꯩꯈꯣꯏ ꯄꯨꯝꯅꯃꯛꯁꯨ ꯏꯀꯥꯏ ꯈꯨꯝꯅꯔꯒ ꯑꯗꯨꯃꯥꯏꯅ ꯊꯕꯛ ꯇꯧꯁꯦ, ꯍꯤꯡꯃꯤꯟꯅꯁꯤ꯫ ꯑꯣꯐꯤꯁꯔ ꯑꯣꯏꯒꯦꯔꯥ, MLA ꯑꯣꯏꯒꯦꯔꯥ, CM ꯑꯣꯏꯒꯦꯔꯥ, ꯃꯟꯇ꯭ꯔꯤ ꯑꯣꯏꯒꯦꯔꯥ, ꯑꯦꯅꯤꯕꯣꯗꯤ ꯑꯣꯏꯒꯦꯔꯥ, ꯑꯩꯈꯣꯏ ꯏꯄꯥ ꯏꯄꯨꯅ ꯊꯝꯕꯤꯔꯝꯕ ꯆꯠꯅꯂꯣꯡ ꯀꯥꯅꯂꯣꯡ ꯑꯗꯨꯗ ꯏꯀꯥꯏ ꯈꯨꯝꯅꯔꯒ ꯏꯔꯝꯗꯝꯅꯤ, ꯑꯩ ꯑꯃꯠꯇꯅꯤ, ꯆꯤꯡꯃꯤ ꯇꯝꯃꯤ ꯑꯃꯠꯇꯅꯤ ꯍꯥꯏꯕꯒꯤ ꯋꯥꯈꯜꯂꯣꯟꯗ ꯑꯩꯈꯣꯏꯅ ꯂꯦꯞꯄ ꯊꯕꯛ ꯇꯧꯕ ꯀꯥꯟꯗ ꯁꯣꯏꯗꯅ ꯃꯅꯤꯄꯨꯔꯁꯦ ꯈ꯭ꯋꯥꯏꯗꯒꯤ ꯅꯣꯔꯠ ꯏꯁꯇ, ꯏꯟꯗꯤꯌꯥꯗ ꯑꯩꯈꯣꯏ ꯑꯉꯛꯄ ꯂꯩꯕꯥꯛ ꯑꯃ ꯑꯗꯨꯝ ꯑꯣꯏꯒꯅꯤ ꯍꯥꯏꯕꯁꯦ ꯃꯌꯥꯝꯗ ꯊꯝꯖꯔꯒ, ꯃꯗꯨ ꯑꯣꯏꯅꯅꯤꯡꯉꯥꯏ, ꯑꯣꯏꯕ ꯉꯝꯅꯤꯡꯉꯥꯏ ꯃꯌꯥꯝ ꯍꯣꯠꯅꯃꯤꯟꯅꯁꯦ ꯍꯥꯏꯕꯁꯦ ꯋꯥꯍꯩ ꯈꯔ ꯊꯝꯖꯔꯒ ꯃꯌꯥꯝꯗꯒꯤ ꯑꯩ ꯕꯤꯗꯥꯏ ꯂꯧꯖꯔꯤ꯫ Thank you. ꯊꯥꯒꯠꯆꯔꯤ ꯑꯣꯖꯥ, ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯁꯣꯁꯤꯌꯦꯜ ꯑꯦꯛꯇꯤꯚꯤꯁ ꯃꯤꯁꯇꯔ ꯋꯨꯡꯅꯥꯎꯁꯨꯡ ꯑꯁꯔ ꯀꯁꯔ, ꯉꯁꯥꯏꯒꯤ ꯊꯧꯔꯝ ꯑꯁꯤꯗ ꯐꯖꯔꯕ ꯃꯔꯤꯛ ꯆꯨꯝꯕ ꯋꯥꯐꯝ ꯀꯌꯥ ꯄꯨꯈꯠꯄꯤꯔꯝꯕꯁꯤꯒꯤꯗꯃꯛ꯫ ꯍꯧꯖꯤꯛ ꯊꯧꯔꯝ ꯑꯁꯤꯒꯤ ꯃꯈꯥ ꯇꯥꯔꯛꯄ ꯑꯣꯏꯅ ꯋꯥꯔꯣꯜ ꯄꯤꯕꯤꯅꯕꯒꯤꯗꯃꯛ ꯀꯧꯁꯤꯟꯖꯒꯦ ꯉꯁꯤꯒꯤ ꯊꯧꯔꯝ ꯑꯁꯤꯒꯤ ꯆꯤꯐ ꯒꯦꯁꯀꯤ ꯐꯝꯐꯝ ꯂꯥꯝꯗ ꯂꯦꯡꯁꯤꯟꯕꯤꯔꯤꯕ ꯕꯥꯕꯤꯅꯥ ꯒ꯭ꯔꯨꯞꯀꯤ ꯃꯦꯅꯦꯖꯤꯡ ꯗꯤꯔꯦꯛꯇꯔ ꯑꯃꯗꯤ ꯆꯤꯌꯔꯃꯦꯟꯒꯤ ꯐꯝ ꯄꯥꯏꯕꯤꯔꯤꯕ ꯏꯀꯥꯏ ꯈꯨꯝꯅꯖꯔꯤꯕ ꯃꯤꯡ ꯑꯣꯏꯅ ꯍꯪꯒꯠꯆꯔꯕꯗ ꯗꯣꯛꯇꯔ ꯊꯥꯡꯖꯝ ꯗꯕꯂꯤ ꯑꯣꯖꯥꯕꯨ ꯉꯁꯤꯒꯤ ꯊꯧꯔꯝ ꯑꯁꯤꯒꯤ ꯑꯣꯏꯕ ꯋꯥꯐꯝ ꯈꯔ ꯊꯝꯕꯤꯅꯕ ꯀꯧꯁꯤꯟꯖꯔꯤ꯫ ꯇꯤꯟꯕꯤꯔꯤꯕ ꯃꯌꯥꯝ ꯄꯨꯝꯅꯃꯛꯄꯨ ꯈꯨꯔꯨꯝꯖꯔꯤ꯫ ꯑꯩꯈꯣꯏ ꯔꯨꯄꯆꯟꯗ꯭ꯔꯒ ꯑꯁꯥꯡꯀ ꯁꯥꯔꯒ ꯉꯥꯡꯈ꯭ꯔꯕ ꯃꯇꯨꯡꯗ ꯉꯥꯡꯕ ꯃꯤꯁꯤ ꯑꯋꯥꯕꯅꯤ ꯍꯥꯏꯇꯥꯔꯦ꯫ ꯑꯗꯨꯛꯀꯤ ꯃꯇꯤꯛ ꯐꯖꯅ ꯉꯥꯡꯕ ꯁ꯭ꯄꯤꯀꯔ ꯉꯥꯛꯇꯅꯤ ꯃꯣꯏ ꯑꯅꯤꯃꯛ꯫ ꯌꯥꯝ ꯐꯖꯅ ꯉꯥꯡꯈ꯭ꯔꯕ ꯃꯇꯨꯡꯗ ꯐꯖꯅ ꯉꯥꯡꯗꯕ ꯑꯩꯈꯣꯏꯒꯨꯝꯕꯅ ꯑꯃꯨꯛ ꯏꯜꯂꯛꯄꯁꯤꯗꯩꯗ ꯃꯌꯥꯝꯗ ꯈꯔ ꯈꯨꯗꯣꯡꯆꯥꯗꯕ ꯊꯦꯡꯅꯕꯤꯕ ꯌꯥꯏ꯫ ꯑꯗꯨ ꯉꯁꯤꯒꯤ ꯁꯤꯒꯨꯝꯕ ꯌꯥꯝ ꯃꯔꯨ ꯑꯣꯏꯕ Justice Committee on Anglo-Manipuri War 1891ꯒꯤ ꯑꯩꯈꯣꯏꯒꯤ ꯀꯃꯦꯃꯣꯔꯦꯁꯟ ꯄ꯭ꯔꯣꯒ꯭ꯔꯥꯝ ꯍꯥꯏꯇꯥꯔꯦ, ꯅꯤꯡꯁꯤꯡꯕꯒꯤ ꯈꯣꯡꯖꯣꯝ ꯂꯥꯟꯒꯤ ꯁꯤꯗꯩꯗ ꯑꯩꯈꯣꯏ ꯅꯤꯡꯁꯤꯡꯕꯒꯤ ꯑꯗꯨꯒꯨꯝꯕ ꯐꯪꯁꯟ ꯑꯃ ꯁꯤꯟꯕꯤꯔꯤꯕ, ꯂꯣꯏꯅꯅ ꯁꯛꯅꯥꯏꯔꯕ ꯖꯔꯅꯦꯂꯤꯁꯁꯤꯡꯗ ꯑꯦꯋꯥꯔꯗ ꯌꯦꯟꯊꯣꯛꯄꯤꯕꯒꯤ ꯁꯤꯒꯨꯝꯕ ꯄ꯭ꯔꯣꯒ꯭ꯔꯥꯝꯁꯤꯗꯩꯗ ꯑꯩꯍꯥꯛꯄꯨ ꯁꯔꯨꯛ ꯌꯥꯖꯅꯕꯒꯤ ꯇꯥꯟꯖꯥ ꯄꯤꯕꯤꯕꯒꯤꯗꯃꯛꯇ ꯑꯩꯈꯣꯏꯒꯤ ꯁꯤꯟꯕꯤꯔꯤꯕ ꯖꯁꯇꯤꯁ ꯀꯃꯤꯇꯤꯕꯨ ꯍꯟꯅ ꯍꯟꯅ ꯊꯥꯒꯠꯆꯔꯤ꯫ ꯅꯣꯡꯃ ꯑꯩꯈꯣꯏꯒꯤ ꯀꯃꯤꯇꯤꯒꯤ ꯆꯤꯌꯔꯃꯦꯟ ꯖꯣꯏꯆꯟꯗ꯭ꯔꯅ ꯑꯩꯉꯣꯟꯗ ꯐꯣꯟ ꯇꯧꯔꯛꯏ, ꯁꯤꯒꯤ ꯐꯪꯁꯟꯁꯤꯒ ꯃꯔꯤ ꯂꯩꯅꯅ ꯆꯤꯐ ꯒꯦꯁ ꯑꯣꯏꯅꯅꯕ꯫ ꯑꯩ ꯑꯍꯥꯟꯕꯗ ꯑꯩ ꯔꯤꯐ꯭ꯌꯨꯁ ꯇꯧꯖꯩ꯫ ꯑꯩꯅ ꯁꯤꯒꯤ ꯐꯪꯁꯟꯁꯤꯒ ꯑꯩꯅ ꯆꯤꯐ ꯒꯦꯁ ꯑꯣꯏꯗꯣꯔꯤꯁꯤꯒ ꯆꯥꯟꯅꯗꯦ꯫ ꯁꯤꯗꯤ ꯈꯔ ꯄꯣꯂꯤꯇꯤꯀꯦꯜꯂꯤ ꯈꯔ ꯁꯝꯅꯕ ꯄꯣꯂꯤꯇꯤꯁꯤꯌꯟꯁꯀꯨꯝꯕ ꯅꯠꯇ꯭ꯔꯒꯅ ꯑꯩꯈꯣꯏꯒꯤ ꯁꯣꯁꯤꯌꯦꯜ ꯑꯦꯛꯇꯤꯚꯤꯁ ꯍꯥꯏꯇꯥꯔꯦ, ꯑꯁꯥꯡꯀ ꯁꯥꯔ ꯍꯣꯏꯁꯦ ꯆꯞ ꯆꯥꯕꯅꯦ ꯁꯤꯒꯨꯝꯕꯩꯗꯤ꯫ ꯑꯗꯨꯅ ꯆꯥꯟꯅꯔꯣꯏꯗ꯭ꯔꯥ, ꯑꯩꯗꯤ ꯌꯥꯔꯗꯤ ꯑꯩꯁꯤ ꯂꯧꯊꯣꯛꯄꯤꯌꯣꯅ ꯑꯩ ꯍꯥꯏꯖꯈꯤꯕꯅꯤ꯫ ꯑꯗꯨ ꯄꯔꯁꯅꯦꯜꯂꯤ ꯑꯃꯨꯛ ꯂꯥꯛꯑꯦ ꯖꯣꯏꯆꯟꯗ꯭ꯔꯅ, ꯌꯥꯎꯗꯕ ꯌꯥꯗꯦ, ꯑꯗꯨꯒ ꯆꯤꯐ ꯒꯦꯁꯁꯨ ꯑꯣꯏꯗꯧꯅꯦꯅ ꯍꯥꯏꯔꯦ꯫ ꯑꯗꯨ ꯑꯩ ꯆꯦꯟꯗꯅ ꯍꯣꯠꯅꯖꯕꯅꯤ, ꯑꯗꯨ ꯌꯥꯈꯤꯗ꯭ꯔꯦ ꯑꯗꯨꯝ꯫ ꯑꯗꯨꯅ ꯉꯁꯤꯗꯤ ꯑꯩ ꯃꯌꯥꯝꯒꯤ ꯃꯃꯥꯡꯗ ꯂꯦꯞꯆꯕꯒꯤ ꯇꯥꯟꯖꯥ ꯐꯪꯖꯔꯦ꯫ ꯑꯗꯣ ꯉꯁꯤꯒꯤ ꯗꯥꯏꯁꯇ ꯂꯦꯡꯁꯤꯟꯕꯤꯔꯤꯕ ꯐꯪꯁꯟ ꯑꯁꯤꯒꯤ ꯄ꯭ꯔꯁꯤꯗꯦꯟꯠ ꯑꯣꯏꯅ ꯐꯝꯕꯤꯔꯤꯕ ꯁ꯭ꯔꯤ ꯖꯣꯏꯆꯟꯗ꯭ꯔ ꯀꯣꯟꯊꯧꯖꯝ, ꯑꯩꯈꯣꯏ ꯀꯃꯦꯃꯣꯔꯦꯁꯟ ꯄ꯭ꯔꯣꯒ꯭ꯔꯥꯝꯁꯤꯒꯤ ꯖꯁꯇꯤꯁ ꯀꯃꯤꯇꯤꯒꯤ ꯆꯤꯌꯔꯃꯦꯟꯁꯨ ꯑꯣꯏꯕꯤꯔꯤꯕꯅꯤ꯫ ꯑꯗꯨꯒ ꯁ꯭ꯄꯦꯁꯦꯜ ꯒꯦꯁ ꯑꯣꯏꯅ ꯂꯦꯡꯁꯤꯟꯕꯤꯔꯤꯕ ꯗꯣꯛꯇꯔ ꯔꯥꯖꯤꯕ ꯀꯨꯃꯥꯔ ꯅꯥꯔꯦꯡꯕꯝ, ꯑꯗꯨꯒ ꯑꯦꯋꯥꯔꯗꯤ ꯑꯣꯏꯅ ꯖꯔꯅꯦꯂꯤꯁ ꯃꯔꯛꯇꯒꯤ ꯁꯒꯣꯜꯁꯦꯝ ꯏꯃꯣ, ꯋꯥꯡꯈꯦꯝꯆꯥ ꯁꯝꯖꯥꯏ, ꯑꯆꯤꯟꯕ ꯑꯃꯗ ꯃꯥ ꯆꯠꯄꯤꯈ꯭ꯔꯦ, ꯑꯗꯨꯒ ꯈꯣꯒꯦꯟꯗ꯭ꯔ ꯈꯣꯟꯗ꯭ꯔꯥꯝ, ꯌꯨꯝꯅꯥꯝ ꯔꯨꯄꯆꯟꯗ꯭ꯔ, ꯑꯗꯨꯒ ꯁꯣꯁꯦꯜ ꯋꯥꯔꯀꯔ, ꯁꯣꯁꯦꯜ ꯑꯦꯛꯇꯤꯚꯤꯁ ꯑꯁꯥꯡ ꯀꯁꯥꯔ, ꯗꯥꯏꯁꯇ ꯂꯦꯡꯁꯤꯟꯕꯤꯔꯤꯕ ꯃꯌꯥꯝ ꯄꯨꯝꯅꯃꯛꯄꯨ ꯏꯀꯥꯏ ꯈꯨꯝꯅꯕ ꯎꯠꯆꯔꯤ꯫ ꯑꯗꯨ ꯃꯥꯡꯗ ꯂꯦꯡꯁꯤꯟꯕꯤꯔꯤꯕ ꯂꯝꯗꯝꯁꯤꯒꯤ ꯑꯍꯜ ꯂꯃꯟꯁꯤꯡ, ꯏꯃꯥ ꯏꯕꯦꯟ, ꯏꯆꯦ ꯏꯆꯟ, ꯏꯆꯤꯟ ꯏꯅꯥꯎ, ꯁꯥꯇ꯭ꯔ ꯁꯥꯇ꯭ꯔꯤꯁꯤꯡ, ꯃꯦꯗꯤꯌꯥꯒꯤ ꯏꯆꯤꯟ ꯏꯅꯥꯎꯁꯤꯡ, ꯂꯥꯏꯚ ꯇꯦꯂꯤꯀꯥꯁꯁꯨ ꯇꯧꯕꯤꯔꯤ, ꯃꯌꯥꯝ ꯄꯨꯝꯅꯃꯛꯄꯨ ꯍꯟꯅ ꯍꯟꯅ ꯈꯨꯔꯨꯝꯖꯔꯤ, ꯑꯗꯨꯒ ꯏꯀꯥꯏ ꯈꯨꯝꯅꯕ ꯎꯠꯆꯔꯤ꯫ ꯁꯤꯒꯤ ꯐꯪꯁꯟꯁꯤ ꯍꯥꯟꯅꯒꯤ ꯉꯥꯡꯕꯤꯔꯝꯕ ꯁ꯭ꯄꯤꯀꯔꯁꯤꯡꯅ ꯃꯔꯤꯛ ꯆꯨꯝꯅ ꯊꯝꯕꯤꯈ꯭ꯔꯦ꯫ ꯁꯤꯒꯤ ꯃꯔꯝ ꯀꯔꯤꯒꯤꯗꯃꯛꯇ ꯉꯁꯤꯒꯤ ꯐꯪꯁꯟꯁꯤ ꯁꯤꯟꯕꯤꯔꯤꯕꯅꯣ ꯍꯥꯏꯕꯗꯨ ꯏꯁꯝ ꯁꯝꯕ, ꯏꯇꯦꯟ ꯇꯦꯟꯕ ꯄꯣꯏꯟꯠꯇ ꯍꯥꯏꯔꯒꯗꯤ, ꯈꯣꯡꯖꯣꯝ ꯂꯥꯟꯁꯤ ꯑꯩꯈꯣꯏꯒꯤ ꯁ꯭ꯇꯦꯠꯀꯤ ꯑꯣꯏꯅ, ꯃꯅꯤꯄꯨꯔꯒꯤ ꯑꯣꯏꯅ ꯈ꯭ꯋꯥꯏꯗꯒꯤ ꯃꯔꯨꯑꯣꯏꯕ ꯑꯗꯨꯒꯨꯝꯕ ꯊꯧꯗꯣꯛ ꯑꯃꯅꯤ꯫ ꯃꯁꯤ ꯑꯩꯈꯣꯏꯅ ꯃꯇꯝ ꯆꯨꯞꯄꯗ ꯅꯤꯡꯁꯤꯡꯕ ꯆꯪꯉꯤ ꯍꯥꯏꯕꯁꯤꯅꯤ꯫ ꯑꯗꯨꯒ ꯈꯣꯡꯖꯣꯝ ꯂꯥꯟꯁꯤꯗꯩꯗ ꯃꯅꯤꯄꯨꯔꯁꯤ ꯃꯄꯥꯡꯒꯜ ꯂꯩꯈ꯭ꯔꯕ, ꯄ꯭ꯔꯤꯊꯤꯕꯤꯗ ꯅꯨꯃꯤꯠ ꯇꯥꯗ꯭ꯔꯕ ꯑꯗꯨꯒꯨꯝꯕ ꯕ꯭ꯔꯤꯇꯤꯁꯀꯤ ꯀꯥꯡꯕꯨꯗꯨꯒ ꯊꯦꯡꯒꯥꯏꯅꯔꯒ ꯂꯥꯟ ꯁꯣꯛꯅꯒꯅꯤ ꯍꯥꯏꯅ ꯂꯥꯟꯊꯦꯡꯅꯈꯤꯕꯗꯨ, ꯑꯗꯨꯒꯤ ꯊꯧꯅꯥꯗꯨꯅꯤ ꯑꯩꯈꯣꯏꯅ ꯍꯦꯟꯅ ꯅꯤꯡꯁꯤꯡꯒꯗꯧꯕꯁꯤ꯫ ꯃꯌꯦꯛꯀꯤꯗꯤ ꯂꯥꯟ ꯁꯨꯡꯁꯣꯛ ꯁꯣꯛꯅꯗꯅ ꯑꯗꯨꯝ ꯁꯔꯦꯟꯗꯔ ꯇꯧꯕ ꯐꯥꯎꯁꯨ ꯑꯗꯨꯝ ꯌꯥꯕꯖꯥꯠꯅꯦꯕ꯫ ꯀꯩꯅꯣꯗ, ꯃꯈꯣꯏꯒ ꯑꯩꯈꯣꯏꯒ ꯁꯥꯟꯅꯗꯧꯔꯤꯕ, ꯁꯤꯒꯨꯝꯕ ꯊꯦꯡꯅꯗꯧꯔꯤꯕ ꯂꯥꯟꯁꯦ ꯑꯩꯈꯣꯏ ꯃꯥꯏ ꯄꯥꯛꯀꯗꯧꯕ ꯃꯥꯟꯗꯦ, ꯇꯣꯛꯑꯁꯤ ꯍꯥꯏꯅ ꯑꯗꯨꯝ ꯁꯔꯦꯟꯗꯔ ꯇꯧꯔꯁꯨ ꯌꯥꯏꯑꯕ꯫ ꯑꯗꯨ ꯑꯩꯈꯣꯏꯒꯤ ꯏꯄꯥ ꯏꯄꯨꯁꯤꯡꯗꯨꯅ ꯁꯔꯦꯟꯗꯔ ꯇꯧꯈꯤꯗꯦ, ꯂꯥꯟ ꯊꯦꯡꯅꯈꯤ, ꯊꯋꯥꯏ ꯀꯌꯥ ꯑꯃ ꯊꯋꯥꯏ ꯊꯥꯗꯨꯅ, ꯊꯋꯥꯏꯅ ꯄꯣꯟꯊꯥ ꯑꯣꯏꯗꯨꯅ ꯑꯩꯈꯣꯏꯒꯤ ꯂꯝꯗꯝꯁꯤꯕꯨ ꯀꯟꯅꯅꯕ ꯍꯣꯠꯅꯕꯤꯔꯝꯃꯤ꯫ ꯁꯤꯃꯁꯨ ꯑꯩꯈꯣꯏꯅ ꯅꯤꯡꯁꯤꯡꯕ ꯑꯃ ꯆꯪꯕ꯫ ꯑꯗꯨꯒ ꯁꯤꯗ ꯅꯠꯇꯅ ꯍꯧꯖꯤꯛꯀꯤ ꯃꯤꯔꯣꯟ, ꯂꯥꯛꯀꯗꯧꯔꯤꯕ ꯃꯤꯔꯣꯟꯁꯤꯡꯅꯁꯨ ꯁꯤꯒꯤ ꯂꯥꯟꯁꯤꯒꯤ ꯃꯇꯥꯡꯗ ꯃꯔꯤꯛ ꯆꯨꯝꯅ ꯈꯪꯖꯤꯟꯕꯤꯔꯒ ꯂꯝꯗꯝꯁꯤꯕꯨ ꯅꯨꯡꯁꯤꯕꯤꯕ, ꯂꯩꯕꯥꯛꯁꯤꯕꯨ ꯅꯨꯡꯁꯤꯕꯤꯕ, ꯇꯨꯡꯒꯤ ꯂꯥꯛꯀꯗꯧꯔꯤꯕ ꯖꯦꯅꯦꯔꯦꯁꯟꯕꯨ ꯀꯟꯅꯅꯕ ꯍꯣꯠꯅꯕꯁꯤꯗꯁꯨ ꯑꯩꯈꯣꯏꯒꯤ ꯊꯧꯗꯥꯡ ꯂꯣꯏꯅꯕ ꯂꯩ ꯍꯥꯏꯕꯁꯤꯒꯤ ꯋꯥꯍꯩ ꯈꯔꯁꯤꯒ ꯑꯩꯈꯣꯏ ꯑꯃꯨꯛꯇꯪ ꯐꯖꯅ ꯅꯤꯡꯁꯤꯡꯃꯤꯟꯅꯔꯁꯤ꯫ ꯁꯤꯗꯒꯤ ꯍꯦꯟꯅ ꯑꯁꯥꯡꯕ ꯃꯔꯤꯛ ꯆꯨꯝꯕ ꯄꯣꯏꯟꯠꯁꯤꯡꯗꯨꯗꯤ ꯍꯥꯟꯅꯒꯤ ꯁ꯭ꯄꯤꯀꯔꯁꯤꯡꯅ ꯍꯥꯏꯕꯤꯈ꯭ꯔꯦ꯫ ꯑꯅꯤꯁꯨꯕꯗ ꯌꯥꯝꯅ ꯃꯔꯨꯑꯣꯏꯕ ꯀꯩꯅꯣ ꯑꯃ ꯍꯥꯏꯇꯥꯔꯦ, ꯄꯥꯔꯠ ꯑꯃ ꯍꯥꯏꯇꯥꯔꯦ ꯉꯁꯤꯒꯤ ꯐꯪꯁꯟꯁꯤꯒꯤ꯫ ꯑꯗꯨꯗꯤ ꯖꯔꯅꯦꯂꯤꯁꯁꯤꯡ ꯑꯦꯋꯥꯔꯗ ꯄꯤꯗꯅ ꯏꯀꯥꯏ ꯈꯨꯝꯅꯕ ꯎꯠꯄꯤꯈꯤꯕꯁꯤꯅꯤ꯫ ꯁꯤꯅ ꯍꯦꯟꯅ ꯑꯆꯧꯕ ꯑꯗꯨꯒꯨꯝꯕ ꯉꯁꯤꯒꯤ ꯐꯪꯁꯟꯁꯤꯒꯤ ꯁꯔꯨꯛ ꯑꯃꯅꯦꯅ ꯑꯗꯨꯃꯥꯏꯅ ꯂꯧꯖꯩ꯫ ꯖꯔꯅꯦꯂꯤꯁꯁꯤꯡꯁꯤ ꯑꯩꯈꯣꯏꯒꯤ ꯁꯃꯥꯖꯗ ꯑꯩꯈꯣꯏꯒꯤ ꯃꯔꯛꯇ ꯈ꯭ꯋꯥꯏꯗꯒꯤ ꯃꯔꯨꯑꯣꯏꯕꯁꯤꯡꯒꯤ ꯃꯅꯨꯡꯗ ꯆꯤꯡꯉꯤ꯫ ꯖꯔꯅꯦꯂꯤꯁ ꯌꯥꯎꯗꯅ ꯑꯩꯈꯣꯏ ꯍꯧꯖꯤꯛꯀꯤ ꯃꯇꯝꯗ ꯑꯩꯈꯣꯏ ꯍꯤꯡꯕ ꯉꯝꯗꯧ ꯃꯥꯟꯗ꯭ꯔꯦ꯫ ꯑꯌꯨꯛ ꯑꯃ ꯌꯥꯍꯧꯔꯛꯄꯗ ꯈꯕꯔ ꯑꯃ ꯄꯥꯍꯧꯗ꯭ꯔꯗꯤ ꯅꯣꯡꯃꯗꯨꯃ ꯏꯟꯀꯝꯄ꯭ꯂꯤꯠ ꯑꯣꯏꯕꯗꯧꯅ ꯑꯩꯈꯣꯏ ꯐꯤꯜ ꯇꯧꯏ꯫ ꯑꯗꯨꯒ ꯑꯌꯨꯛꯇ ꯅꯨꯡꯊꯤꯟꯗ ꯔꯦꯗꯤꯑꯣꯒꯤ ꯀꯔꯤꯒꯤ ꯄꯥꯎ ꯇꯥꯗꯅ ꯀꯔꯤ ꯀꯔꯤ ꯊꯧꯗꯣꯛ ꯋꯥꯊꯣꯛ ꯂꯩꯈ꯭ꯔꯒꯦꯅ ꯇꯥꯕꯁꯦ, ꯁꯤꯁꯨ ꯑꯩꯈꯣꯏ ꯄꯨꯝꯅꯃꯛꯀꯤ ꯍꯩꯅꯕꯤ ꯑꯣꯏꯅ ꯂꯩꯔꯦ꯫ ꯑꯗꯨꯕꯨ ꯍꯧꯔꯛꯂꯤꯕ ꯅ꯭ꯌꯨ ꯖꯦꯅꯦꯔꯦꯁꯟꯗꯗꯤ ꯄ꯭ꯔꯤꯟꯠ ꯈꯕꯔ, ꯄ꯭ꯔꯤꯟꯠ ꯃꯦꯗꯤꯌꯥꯁꯤ ꯀꯌꯥ ꯀꯟꯅ ꯄꯥꯗ꯭ꯔꯦ꯫ ꯑꯗꯨꯒ ꯔꯦꯗꯤꯑꯣꯒꯁꯨ ꯀꯌꯥ ꯇꯥꯗꯦ ꯃꯣꯏꯁꯦ꯫ ꯑꯌꯥꯝꯕ ꯃꯣꯕꯥꯏꯜꯗ ꯀꯔꯤꯗ ꯁꯣꯁꯤꯌꯦꯜ ꯃꯦꯗꯤꯌꯥꯗ ꯐꯪꯕ ꯄꯥꯎꯗꯨꯅ ꯃꯣꯏꯒꯤ ꯑꯌꯥꯝꯕ ꯏ-ꯄꯥꯎ ꯂꯧꯐꯝ ꯑꯣꯏꯅ ꯇꯧꯏ꯫ ꯑꯗꯨꯕꯨ ꯁꯣꯔꯁ ꯈꯦꯠꯅꯖꯔꯁꯨ ꯏꯔꯣꯏ ꯂꯣꯏꯕꯗꯗꯤ ꯏ-ꯄꯥꯎ ꯂꯧꯕꯗꯨꯅꯤ ꯃꯔꯨ ꯑꯣꯏꯔꯤꯕꯗꯤ꯫ ꯑꯗꯨꯒ ꯑꯩꯅ ꯍꯥꯏꯖꯅꯤꯡꯕꯗꯤ, ꯉꯁꯥꯏ ꯑꯩꯅ ꯍꯥꯟꯅꯁꯨ ꯄꯟꯖꯈꯤꯕ, ꯖꯔꯅꯦꯂꯤꯁꯁꯤꯡꯁꯤ ꯑꯩꯈꯣꯏꯒꯤ ꯈꯨꯟꯅꯥꯏꯗ ꯌꯥꯝꯅ ꯑꯆꯧꯕ ꯊꯧꯗꯥꯡ ꯂꯧꯕ ꯑꯗꯨꯒꯨꯝꯕ ꯀꯥꯡꯕꯨ ꯑꯃꯅꯤ꯫ ꯖꯔꯅꯦꯂꯤꯁ ꯌꯥꯎꯗꯅ ꯑꯩꯈꯣꯏ ꯍꯧꯖꯤꯛꯀꯤ ꯃꯇꯝꯗ ꯃꯃꯥꯡꯗ ꯆꯪꯁꯤꯟꯕ ꯉꯝꯒꯗꯧ ꯃꯥꯟꯗꯦ꯫ ꯆꯨꯝꯅꯒꯤ ꯏ-ꯄꯥꯎ ꯄꯤꯕꯗ ꯅꯠꯇꯅ ꯖꯔꯅꯦꯂꯤꯁꯅ ꯂꯧꯔꯤꯕ ꯊꯧꯗꯥꯡꯁꯤꯡꯒꯤ ꯃꯅꯨꯡꯗ ꯑꯩꯈꯣꯏꯅ ꯄꯟꯕ ꯌꯥꯕꯁꯤ, ꯑꯩꯈꯣꯏꯒꯤ ꯁꯔꯀꯥꯔ ꯁꯦꯝꯃꯤꯕ, ꯑꯩꯈꯣꯏꯒꯤ ꯔꯨꯜ ꯁꯦꯝꯃꯤꯕ, ꯅꯤꯌꯣꯝ ꯁꯦꯝꯃꯤꯕ, ꯂꯝ ꯑꯃꯒꯤ ꯆꯥꯎꯈꯠ ꯊꯧꯔꯥꯡꯒꯤ ꯃꯇꯥꯡꯗ ꯆꯪꯁꯤꯜꯂꯤꯕ ꯃꯌꯥꯝꯁꯤꯒ ꯈꯨꯟꯅꯥꯏꯒ ꯑꯅꯤꯒꯤ ꯁꯝꯅꯕꯁꯤ ꯃꯦꯗꯤꯌꯥꯒꯤ ꯏꯆꯤꯟ ꯏꯅꯥꯎꯁꯤꯡꯅ ꯑꯣꯏ꯫ ꯄ꯭ꯔꯤꯟꯠ ꯃꯦꯗꯤꯌꯥ ꯑꯣꯏꯕ ꯌꯥꯏ, ꯏꯂꯦꯛꯇ꯭ꯔꯣꯅꯤꯛ ꯃꯦꯗꯤꯌꯥ ꯑꯣꯏꯕ ꯌꯥꯏ꯫ ꯁꯤꯗꯩꯗ ꯄꯥꯎꯃꯤꯁꯤꯡꯒꯤ ꯑꯆꯧꯕ ꯊꯧꯗꯥꯡ ꯂꯩ꯫ ꯑꯗꯨꯒ ꯂꯣꯏꯅ ꯂꯣꯏꯅꯅ ꯑꯇꯣꯞꯄ ꯑꯦꯔꯤꯌꯥ ꯀꯌꯥ ꯑꯃ, ꯑꯩꯈꯣꯏꯒꯤ ꯚꯣꯏꯁ ꯑꯣꯐ the voiceless ꯍꯥꯏꯇꯥꯔꯦ, ꯑꯩꯈꯣꯏ ꯗꯥꯏꯔꯦꯛꯂꯤ ꯊꯣꯛꯂꯛꯇꯅ ꯂꯥꯎ ꯈꯣꯡꯕꯗꯤ ꯉꯝꯗꯕ, ꯃꯤꯉꯣꯟꯗꯗꯤ ꯈꯪꯍꯟꯅꯤꯡꯕ ꯑꯗꯨꯒꯨꯝꯕ ꯃꯤꯁꯛ ꯃꯌꯥꯝ ꯑꯃꯁꯨ ꯂꯩꯔꯤ, ꯚꯣꯏꯁꯂꯦꯁ ꯑꯣꯏꯕ꯫ ꯁꯤꯒꯤ ꯃꯍꯨꯠ ꯁꯤꯟꯕꯤꯔꯒ ꯃꯦꯗꯤꯌꯥꯁꯤꯅꯁꯨ ꯑꯩꯈꯣꯏꯒꯤ ꯃꯗꯨꯒꯤ ꯚꯣꯏꯁꯇꯨ ꯇꯥꯕꯤꯒꯗꯧꯕ ꯃꯐꯝꯗꯨꯗ ꯆꯪꯗꯅ ꯃꯦꯗꯤꯌꯥꯅ ꯄꯥꯎꯁꯤ ꯑꯗꯨꯝ ꯌꯧꯍꯟꯕꯤ꯫ ꯑꯗꯨꯅ ꯃꯇꯝ ꯄꯨꯝꯕꯗ ꯃꯦꯗꯤꯌꯥꯁꯤ ꯑꯩꯈꯣꯏꯒ ꯊꯥꯗꯣꯛꯅꯕ ꯌꯥꯗ꯭ꯔꯕ ꯑꯗꯨꯒꯨꯝꯕ ꯀꯥꯡꯕꯨ ꯑꯃꯅꯦꯅ ꯑꯗꯨꯃꯥꯏꯅ ꯑꯩ ꯑꯗꯨꯝ ꯊꯝꯖꯒꯦ꯫ ꯑꯗꯣ ꯉꯁꯤ ꯁꯤꯒꯨꯝꯕ ꯌꯥꯝꯅ ꯃꯔꯨ ꯑꯣꯏꯕ ꯈꯣꯡꯖꯣꯝꯒꯤ ꯂꯥꯟꯒ ꯃꯔꯤ ꯂꯩꯅꯕ, ꯂꯩꯕꯥꯛ ꯅꯤꯡꯕꯒ ꯃꯔꯤ ꯂꯩꯅꯕ ꯁꯤꯒꯨꯝꯕ ꯅꯨꯃꯤꯠꯁꯤꯗꯩꯗ ꯖꯔꯅꯦꯂꯤꯁ ꯃꯔꯨ ꯑꯣꯏꯅ ꯁꯛꯅꯥꯏꯔꯕ ꯖꯔꯅꯦꯂꯤꯁ ꯑꯅ ꯑꯗꯨꯃꯥꯏꯅ ꯍꯥꯏꯖꯒꯦ꯫ ꯃꯈꯣꯏ ꯃꯔꯤꯕꯨ ꯉꯁꯤ ꯏꯀꯥꯏ ꯈꯨꯝꯅꯕ ꯎꯠꯄꯤꯈꯤꯕ, ꯑꯦꯋꯥꯔꯗ ꯄꯤꯗꯨꯅ ꯃꯌꯥꯝꯒꯤ ꯃꯃꯥꯡꯗ ꯂꯦꯝꯖꯅꯤꯡꯉꯥꯏ ꯑꯣꯏꯕ ꯃꯑꯣꯡꯗ ꯑꯩꯈꯣꯏꯒꯤ ꯀꯩꯅꯣꯁꯤ, ꯑꯩꯈꯣꯏꯒꯤ ꯁꯥꯔꯇꯤꯐꯤꯀꯦꯠ ꯁꯤꯟꯅꯕꯤꯗꯨꯅ, ꯑꯗꯒꯤ ꯄ꯭ꯔꯥꯏꯖ ꯃꯅꯤ ꯄꯤꯕꯤꯗꯨꯅ ꯇꯧꯕꯤꯈꯤꯕꯁꯤꯗꯃꯛꯇ ꯉꯁꯤꯒꯤ ꯁꯤꯟꯕꯤꯔꯤꯕ ꯑꯩꯈꯣꯏꯒꯤ ꯖꯁꯇꯤꯁ ꯀꯃꯤꯇꯤꯕꯨ ꯑꯩꯍꯥꯛ ꯏꯁꯥꯃꯛꯀꯤ ꯃꯥꯏꯀꯩꯗꯒꯤ ꯑꯃꯨꯛꯀꯁꯨ ꯍꯟꯅ ꯍꯟꯅ ꯊꯥꯒꯠꯆꯔꯤ꯫ ꯇꯨꯡꯗꯁꯨ ꯁꯤꯒꯨꯝꯕ ꯄ꯭ꯔꯣꯒ꯭ꯔꯥꯝꯁꯤ ꯃꯈꯥ ꯇꯥꯅ ꯁꯤꯟꯕꯤꯌꯨ꯫ ꯑꯩꯈꯣꯏ ꯇꯨꯡꯗꯁꯨ ꯑꯗꯨꯝ ꯌꯥꯎꯕ ꯉꯝꯖꯔꯒꯗꯤ ꯑꯩꯈꯣꯏ ꯑꯗꯨꯒꯤ ꯇꯥꯟꯖꯥꯗꯨ ꯄꯤꯕꯤꯌꯨ ꯍꯥꯏꯅ ꯑꯩ ꯑꯃꯨꯛꯀꯁꯨ ꯃꯌꯥꯝꯒꯤ ꯃꯐꯝꯗ, ꯃꯔꯨꯑꯣꯏꯅ ꯁꯤꯟꯕꯤꯔꯤꯕꯁꯤꯡꯒꯤ ꯃꯐꯝꯗ ꯑꯩꯅ ꯍꯥꯏꯖꯅꯤꯡꯉꯤ꯫ ꯑꯗꯨꯒ ꯂꯣꯏꯁꯤꯜꯂꯛꯄꯗ, ꯉꯁꯤꯒꯤ ꯊꯧꯔꯝꯁꯤ ꯁꯤꯟꯕꯗ ꯈꯤꯇꯪ ꯃꯇꯦꯡ ꯑꯣꯏꯅꯕ ꯑꯩꯒꯤ ꯃꯥꯏꯀꯩꯗꯒꯤ, ꯑꯌꯥꯝꯕ ꯁꯦꯟꯐꯝꯗꯤ ꯅꯠꯇꯦ, ꯂꯨꯄꯥ 25,000 ꯈꯛꯇꯪ ꯁꯤꯟꯕꯤꯔꯤꯕꯁꯤꯡꯒꯤ ꯃꯐꯝꯗ ꯑꯩ ꯁꯤꯟꯅꯖꯒꯦ꯫ ꯋꯥꯍꯩ ꯈꯔꯁꯤꯒ ꯃꯌꯥꯝ ꯄꯨꯝꯅꯃꯛꯄꯨ ꯑꯃꯨꯛꯀꯁꯨ ꯍꯟꯅ ꯈꯣꯏꯔꯝꯖꯔꯤ, ꯊꯥꯒꯠꯆꯔꯤ꯫ ꯊꯥꯒꯠꯆꯔꯤ꯫ ꯏꯀꯥꯏ ꯈꯨꯝꯅꯖꯔꯤꯕ ꯑꯣꯖꯥ, ꯃꯤꯡ ꯑꯣꯏꯅ ꯍꯪꯒꯠꯆꯔꯕꯗ ꯗꯣꯛꯇꯔ ꯊꯥꯡꯖꯝ ꯗꯕꯂꯤ, ꯉꯁꯤꯒꯤ ꯊꯧꯔꯝ ꯑꯁꯤꯗ ꯃꯔꯤꯛ ꯆꯨꯝꯕ ꯋꯥꯐꯝ ꯀꯌꯥ ꯊꯝꯕꯤꯔꯝꯕ ꯑꯁꯤꯒꯤꯗꯃꯛ꯫ ꯍꯧꯖꯤꯛ ꯂꯣꯏꯁꯤꯜꯂꯛꯄꯗ ꯉꯁꯤꯒꯤ ꯊꯧꯔꯝ ꯑꯁꯤꯒꯤ ꯑꯔꯣꯏꯕ ꯑꯣꯏꯅ ꯋꯥꯔꯣꯜ ꯄꯤꯕꯤꯅꯕꯒꯤꯗꯃꯛ ꯀꯧꯈꯠꯆꯒꯦ ꯉꯁꯤꯒꯤ ꯊꯧꯔꯝ ꯑꯁꯤꯒꯤ ꯄ꯭ꯔꯁꯤꯗꯦꯟꯠꯀꯤ ꯐꯝꯐꯝ ꯂꯥꯡꯗ ꯂꯦꯡꯁꯤꯟꯕꯤꯔꯤꯕ, ꯖꯁꯇꯤꯁ ꯀꯃꯤꯇꯤꯒꯤ ꯆꯤꯌꯔꯃꯦꯟꯒꯤ ꯐꯝꯁꯨ ꯄꯥꯏꯕꯤꯔꯤꯕ, ꯉꯁꯤꯒꯤ ꯊꯧꯔꯝ ꯑꯁꯤꯒꯤ ꯊꯧꯕꯨꯁꯨ ꯑꯣꯏꯕꯤꯔꯤꯕ, ꯃꯤꯡ ꯑꯣꯏꯅ ꯍꯪꯒꯠꯆꯔꯕꯗ ꯁ꯭ꯔꯤ ꯖꯣꯏꯆꯟꯗ꯭ꯔ ꯀꯣꯟꯊꯧꯖꯝꯕꯨ ꯉꯁꯤꯒꯤ ꯊꯧꯔꯝ ꯑꯁꯤꯒꯤ ꯑꯣꯏꯕ ꯋꯥꯔꯣꯜ ꯊꯝꯕꯤꯅꯕ ꯀꯧꯁꯤꯟꯖꯔꯤ꯫ ꯑꯍꯥꯟꯕꯃꯛꯇꯗ ꯉꯁꯤꯒꯤ ꯇꯤꯟꯕꯤꯔꯤꯕ ꯈ꯭ꯋꯥꯏ ꯇꯔꯥꯕꯨ ꯏꯀꯣꯛ ꯅꯣꯟꯅ ꯈꯨꯔꯨꯝꯖꯔꯤ꯫ Justice Committee on Anglo-Manipur War 1891 Martyrs and the Freedom Fighter of Kangleipak Manipur ꯑꯃꯗꯤ FEMC Khongjom ꯕꯖꯥꯔ ꯄꯨꯟꯅ ꯁꯤꯟꯃꯤꯟꯅꯗꯨꯅ ꯄꯥꯡꯊꯣꯛꯂꯤꯕ ꯉꯁꯤꯒꯤ ꯑꯁꯤꯒꯨꯝꯂꯕ Commemoration of Khongjom Lanpham by paying floral tribute to martyrs, freedom fighters, unsung heroes of the Anglo-Manipur War 1891 ꯑꯃꯗꯤ ꯉꯁꯤꯒꯤ Journalist Award for their service in e-Pau and Intellectual ꯍꯥꯏꯕ ꯊꯧꯔꯝꯁꯤꯗ ꯉꯁꯤꯒꯤ ꯗꯥꯏꯁꯇ ꯂꯦꯡꯈꯠꯄꯤꯔꯤꯕ, ꯉꯁꯤꯒꯤ ꯆꯤꯐ ꯒꯦꯁꯀꯤ ꯐꯝꯐꯝꯗ ꯂꯦꯡꯁꯤꯟꯕꯤꯔꯤꯕ ꯃꯤꯡ ꯑꯣꯏꯅ ꯄꯟꯖꯔꯕꯗ, Doctor Thangjam Tapali, Chairman and Managing Director of the Babina Group, ꯏꯌꯥꯝꯕꯕꯨꯁꯨ ꯏꯀꯥꯏ ꯈꯨꯝꯅꯕꯒ ꯂꯣꯏꯅꯅ ꯏꯀꯣꯛ ꯅꯣꯟꯅ ꯈꯨꯔꯨꯝꯖꯔꯤ꯫ Doctor Rajikumar Narengbam, descendant of Narengba Poila, ꯑꯣꯖꯥꯕꯨꯁꯨ ꯏꯀꯥꯏ ꯈꯨꯝꯅꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯁꯒꯣꯜꯁꯦꯝ ꯏꯃꯣ ꯁꯤꯡ, Editor, People's Chronicle English Edition, ꯑꯣꯖꯥꯕꯨꯁꯨ ꯏꯀꯥꯏ ꯈꯨꯝꯅꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯋꯥꯡꯈꯦꯝꯆꯥ ꯁꯟꯖꯥꯏ, ꯆꯤꯐ ꯑꯦꯗꯤꯇꯔ, ꯀꯪꯂꯩꯄꯥꯛꯀꯤ ꯃꯩꯔꯥ, ꯏꯌꯥꯝꯕꯕꯨꯁꯨ ꯏꯀꯥꯏ ꯈꯨꯝꯅꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯈꯣꯒꯦꯟꯗ꯭ꯔꯣ ꯈꯣꯝꯗ꯭ꯔꯥꯝ, ꯑꯦꯗꯤꯇꯔ, ꯁꯉꯥꯏ ꯑꯦꯛꯁꯄ꯭ꯔꯦꯁ ꯃꯅꯤꯄꯨꯔ ꯑꯦꯗꯤꯁꯟ, ꯑꯣꯖꯥꯕꯨꯁꯨ ꯏꯀꯥꯏ ꯈꯨꯝꯅꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯌꯨꯝꯅꯥꯝ ꯔꯨꯄꯆꯟꯗ꯭ꯔ, ꯆꯤꯐ ꯑꯦꯗꯤꯇꯔ, ꯏꯝꯄꯦꯛ TV, ꯏꯌꯥꯝꯕꯕꯨꯁꯨ ꯏꯀꯥꯏ ꯈꯨꯝꯅꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯑꯁꯪ ꯀꯁꯥꯔ, ꯁꯣꯁꯤꯌꯦꯜ ꯑꯦꯛꯇꯤꯚꯤꯁ, ꯃꯔꯨꯞꯄꯨꯁꯨ ꯏꯀꯥꯏ ꯈꯨꯝꯅꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯂꯣꯏꯅꯅ ꯉꯁꯤꯒꯤ ꯑꯁꯤꯒꯨꯝꯂꯕ ꯄ꯭ꯔꯣꯒ꯭ꯔꯥꯝꯁꯤꯗ ꯂꯦꯡꯕꯤꯔꯛꯂꯤꯕ ꯗꯤꯁꯦꯟꯗꯦꯟꯒꯤ ꯑꯍꯜ ꯂꯃꯟ, ꯏꯄꯥ ꯏꯃꯥ, ꯑꯣꯖꯥꯁꯤꯡ ꯑꯃꯗꯤ ꯂꯩꯀꯥꯏ ꯑꯁꯤꯒꯤ ꯅꯨꯡꯁꯤꯖꯔꯕ ꯀ꯭ꯂꯕꯀꯤ ꯃꯦꯝꯕꯔꯁꯤꯡ, ꯃꯩꯔꯥ ꯄꯥꯏꯕꯤꯒꯤ ꯃꯦꯝꯕꯔꯁꯤꯡ ꯑꯃꯗꯤ ꯂꯝꯗꯝ ꯑꯁꯤꯒꯤ ꯂꯣꯟꯅꯕꯗ ꯂꯩꯕ ꯁ꯭ꯀꯨꯜꯁꯤꯡꯒꯤ ꯁꯥꯇ꯭ꯔꯁꯤꯡ, ꯂꯣꯏꯅꯅ ꯃꯦꯗꯤꯌꯥꯒꯤ ꯏꯆꯤꯜ ꯏꯅꯥꯎ ꯄꯨꯟꯅ ꯁꯨꯞꯆꯟꯖꯔꯒ ꯏꯀꯥꯏ ꯈꯨꯝꯅꯕꯒ ꯂꯣꯏꯅꯅ ꯏꯀꯣꯛ ꯅꯣꯟꯅ ꯈꯨꯔꯨꯝꯖꯔꯤ꯫ Justice Committee on Anglo Manipur Warꯅ ꯀꯔꯤꯒꯤꯗꯃꯛꯇ ꯏꯄꯥ ꯏꯄꯨꯒꯤ ꯈꯣꯡꯒꯨꯜ ꯂꯤꯔꯤꯕꯅꯣ? ꯏꯄꯥ ꯏꯄꯨꯅ ꯋꯥꯅ ꯁꯥꯒꯠꯂꯝꯕ ꯃꯅꯤꯄꯨꯔꯁꯦ ꯑꯩꯈꯣꯏ ꯃꯆꯥ ꯃꯁꯨ ꯑꯣꯏꯕ ꯑꯩꯈꯣꯏꯅ ꯀꯔꯝꯅ ꯀꯃꯥꯏ ꯇꯧꯅ ꯁꯥꯒꯠꯂꯝꯃꯤ ꯏꯔꯝꯗꯝꯁꯦ ꯍꯥꯏꯕꯁꯦ ꯑꯩꯈꯣꯏ ꯃꯨꯟꯅ ꯊꯤꯖꯤꯟꯗꯕ ꯌꯥꯗꯦ ꯍꯥꯏꯅ ꯈꯜꯂ ꯃꯇꯨꯡꯗ, ꯏꯄꯥ ꯏꯄꯨꯁꯤꯡꯁꯦ ꯍꯩ ꯂꯩ ꯀꯠꯄ, ꯑꯋꯥꯡꯕ ꯊꯥꯛꯇ ꯏꯀꯥꯏ ꯈꯨꯝꯅꯕ ꯎꯠꯄ ꯑꯃꯗꯤ ꯀꯣꯛ ꯅꯣꯟꯕꯒꯤ ꯊꯧꯔꯝ ꯑꯁꯦ ꯖꯁꯇꯤꯁ ꯀꯃꯤꯇꯤꯅ ꯄꯥꯡꯊꯣꯛꯆꯕꯅꯤ꯫ ꯖꯁꯇꯤꯁ ꯀꯃꯤꯇꯤꯅ ꯉꯁꯤꯒꯤ 1891 ꯑꯦꯡꯒ꯭ꯂꯣ ꯃꯅꯤꯄꯨꯔ ꯋꯥꯔꯒꯤ ꯀꯂꯝ ꯑꯍꯨꯝꯗꯩ ꯆꯪꯂꯛꯏꯕ ꯂꯥꯟꯐꯝꯁꯤꯡ ꯁꯦꯝꯒꯠꯅꯅꯕꯒꯤꯗꯃꯛꯇ ꯃꯔꯤ ꯂꯩꯅꯕꯁꯤꯡꯗ ꯑꯩꯈꯣꯏ ꯇꯛꯁꯤꯟꯗꯨꯅ ꯂꯥꯛꯏ꯫ ꯑꯩꯈꯣꯏ ꯍꯧꯖꯤꯛ ꯍꯧꯖꯤꯛ ꯃꯐꯝ ꯈꯔꯗ ꯁꯦꯝꯒꯠꯂꯤ, ꯏꯅꯛ ꯅꯛꯅ ꯊꯧꯕꯥꯜ ꯑꯊꯣꯛꯄꯝꯒꯤ ꯂꯥꯟꯐꯝ ꯁꯦꯝꯒꯠꯂꯤ꯫ ꯇꯣꯡꯖꯩ ꯃꯔꯤꯟꯒꯤ ꯁꯤꯜꯆꯔ ꯀꯂꯝꯒꯤ ꯍꯥꯏꯔꯤꯕ ꯂꯥꯟꯐꯝ ꯑꯁꯤꯁꯨ ꯁꯦꯝꯒꯠꯅꯅꯕꯒꯤꯗꯃꯛꯇ ꯃꯔꯤ ꯂꯩꯅꯕꯁꯤꯡꯗ ꯑꯩꯈꯣꯏ ꯇꯦꯟꯅꯅ ꯇꯥꯛꯅꯗꯅ ꯑꯩꯈꯣꯏ ꯊꯕꯛ ꯊꯧꯔꯝ ꯃꯌꯥꯝ ꯑꯃ ꯂꯣꯏꯁꯤꯜꯂꯦ ꯍꯥꯏꯕ ꯋꯥꯐꯝ ꯑꯗꯨ ꯊꯝꯖꯒꯦ꯫ ꯑꯗꯨꯒ ꯀꯣꯍꯤꯃꯥ ꯀꯂꯝꯒꯤꯁꯨ ꯑꯩꯈꯣꯏ ꯃꯔꯤ ꯂꯩꯅꯕ ꯑꯣꯊꯣꯔꯤꯇꯤꯗ ꯍꯥꯏꯔꯒ ꯁꯦꯝꯒꯠꯄ ꯍꯧꯈ꯭ꯔꯦ ꯍꯥꯏꯕꯗꯨ ꯃꯤꯌꯥꯝꯗ ꯊꯝꯖꯒꯦ꯫ ꯍꯥꯏꯔꯤꯕ ꯑꯗꯨꯒꯨꯝꯂꯕ ꯏꯄꯥ ꯏꯄꯨꯁꯤꯡꯁꯦ ꯍꯥꯟꯅ ꯃꯁꯛ ꯈꯪꯉꯝꯗ꯭ꯔꯕ ꯃꯇꯝ ꯑꯃꯒꯤ ꯑꯣꯚꯔꯑꯣꯜ ꯆꯤꯐ ꯀꯃꯥꯟꯗꯔ ꯑꯣꯏꯔꯝꯕ ꯏꯅꯤꯡꯊꯧ ꯀꯨꯂꯆꯟꯗ꯭ꯔ꯫ ꯉꯁꯤ ꯑꯩꯈꯣꯏꯅ ꯍꯥꯏꯔꯤꯕ ꯏꯅꯤꯡꯊꯧ ꯀꯨꯂꯆꯟꯗ꯭ꯔꯁꯦ ꯃꯇꯝ ꯑꯗꯨꯗ ꯀꯪꯂꯥꯁꯦ ꯃꯅꯤꯄꯨꯔꯒꯤ ꯀꯦꯄꯤꯇꯦꯜ ꯑꯣꯏꯔꯝꯃꯤ꯫ ꯀꯦꯄꯤꯇꯦꯜꯗꯨꯗ ꯏꯅꯤꯡꯊꯧ ꯀꯨꯂꯆꯟꯗ꯭ꯔꯒꯤ ꯃꯨꯔꯇꯤ ꯌꯨꯡꯗꯕ ꯌꯥꯗꯦ ꯍꯥꯏꯅ ꯃꯃꯥꯡꯒꯤ ꯂꯩꯉꯥꯛꯇ ꯍꯥꯏꯅꯈꯤꯕ ꯂꯩ꯫ ꯍꯥꯏꯔꯤꯕ ꯃꯨꯔꯇꯤ ꯑꯗꯣ ꯁꯥꯕ ꯂꯣꯏꯔꯦ, ꯌꯨꯡꯅꯅꯕꯒꯤꯗꯃꯛꯇ ꯁꯨꯡꯁꯣꯏ ꯁꯣꯏꯗꯅ ꯌꯨꯡꯉꯒꯅꯤ ꯍꯥꯏꯕ ꯋꯥꯐꯝ ꯑꯗꯨꯁꯨ ꯉꯁꯤꯒꯤ ꯃꯤꯐꯝ ꯑꯁꯤꯗ ꯊꯝꯖꯒꯦ꯫ ꯂꯣꯏꯅꯅ ꯉꯁꯤ ꯐꯥꯎꯕꯗ ꯖꯁꯇꯤꯁ ꯀꯃꯤꯇꯤꯒꯤ ꯑꯦꯛꯁꯄꯔꯠ ꯇꯤꯝꯅ ꯀꯣꯏꯅ ꯆꯠꯇꯨꯅ ꯊꯤꯖꯤꯜꯂꯨꯕꯗ ꯐꯪꯂꯛꯄ ꯃꯦꯇꯔꯤꯌꯦꯜꯁꯤꯡ ꯑꯩꯈꯣꯏ ꯀꯝꯕꯥꯏꯟ ꯇꯧꯅꯅꯕꯒꯤꯗꯃꯛꯇ ꯑꯩꯈꯣꯏ ꯁꯦꯝ ꯁꯥꯔꯒ ꯂꯩ꯫ ꯍꯥꯏꯔꯤꯕꯁꯤꯡꯁꯦ ꯀꯝꯕꯥꯏꯟ ꯇꯧꯔꯕ ꯃꯇꯨꯡꯗ ꯑꯩꯈꯣꯏꯒꯤ ꯃꯅꯤꯄꯨꯔꯗ ꯂꯩꯔꯤꯕ ꯑꯗꯨꯒꯨꯝꯂꯕ ꯁ꯭ꯀꯨꯜ ꯀꯣꯂꯦꯖꯗ ꯃꯈꯣꯏꯒꯤ ꯑꯣꯏꯕ ꯁꯦꯂꯦꯕꯁꯇ ꯍꯥꯞꯅꯅꯕꯒꯤꯗꯃꯛꯇ ꯍꯥꯏꯔꯤꯕ ꯑꯗꯨꯒꯨꯝꯂꯕ ꯑꯩꯈꯣꯏꯅ ꯀꯂꯦꯛꯁꯟ ꯇꯧꯔꯤꯕꯁꯤꯡ ꯑꯗꯣ ꯃꯗꯨ ꯈꯣꯝꯖꯤꯜꯂꯒ ꯑꯩꯈꯣꯏ ꯁꯦꯂꯦꯕꯁꯇ ꯍꯥꯞꯄꯒꯗꯤ ꯏꯆꯥ ꯏꯁꯨꯁꯤꯡ ꯑꯗꯨꯅ ꯏꯃꯥ ꯂꯩꯕꯥꯛ ꯅꯨꯡꯁꯤꯕꯒꯤ ꯋꯥꯈꯜ ꯆꯦꯜꯂꯛꯀꯅꯤ ꯑꯃꯗꯤ ꯏꯄꯥ ꯏꯄꯨꯁꯤꯡ ꯑꯗꯨꯕꯨ ꯍꯩ ꯂꯩ ꯀꯠꯄ, ꯑꯋꯥꯡꯕ ꯊꯥꯛꯇ ꯏꯀꯥꯏ ꯈꯨꯝꯅꯕ ꯎꯠꯀꯅꯤ ꯍꯥꯏꯕꯒꯤ ꯋꯥꯈꯜꯂꯣꯟꯗ ꯑꯩꯈꯣꯏꯅ ꯍꯥꯏꯔꯤꯕ ꯋꯥꯐꯝ ꯑꯁꯦ ꯑꯩꯈꯣꯏ ꯃꯔꯤ ꯂꯩꯅꯕ ꯍꯧꯖꯤꯛ ꯍꯧꯖꯤꯛ ꯆꯤꯐ ꯃꯤꯅꯤꯁꯇꯔ ꯑꯣꯏꯔꯤꯕꯗꯁꯨ ꯑꯩꯈꯣꯏꯅ ꯋꯥꯐꯝ ꯑꯁꯤ ꯊꯝꯈꯤꯕ ꯂꯩ ꯍꯥꯏꯕꯗꯨ ꯊꯝꯖꯒꯦ꯫ ꯑꯩꯈꯣꯏꯅ ꯉꯁꯤ ꯐꯥꯎꯕꯗ ꯑꯩꯈꯣꯏꯅ ꯉꯁꯤ ꯄꯥꯡꯊꯣꯛꯏꯕ ꯃꯐꯝ ꯑꯁꯦ ꯇꯨꯃꯨ ꯀꯂꯝꯗꯒꯤ ꯆꯪꯂꯛꯄꯗ ꯈ꯭ꯋꯥꯏꯗꯒꯤ ꯆꯥꯎꯕ ꯂꯥꯟꯐꯝ ꯑꯣꯏꯔꯤꯕ ꯇꯦꯡꯒꯣꯜ ꯂꯝꯄꯥꯛ ꯍꯥꯏꯔꯤꯕ ꯃꯐꯝ ꯑꯗꯨꯅꯤ꯫ ꯇꯦꯡꯒꯣꯜ ꯂꯝꯄꯥꯛ ꯍꯥꯏꯔꯤꯕ ꯃꯐꯝ ꯑꯁꯤꯗꯩꯁꯤꯗ ꯑꯩꯈꯣꯏꯒꯤ ꯑꯗꯨꯒꯨꯝꯂꯕ ꯄꯥꯎꯅꯥ, ꯑꯗꯨꯒꯨꯝꯂꯕ ꯑꯩꯈꯣꯏꯒꯤ ꯏꯄꯥ ꯏꯄꯨ ꯃꯌꯥꯝ ꯑꯃ, ꯃꯁꯛ ꯈꯪꯍꯧꯕ ꯈꯪꯍꯧꯗꯕ ꯃꯌꯥꯝ ꯑꯃ ꯍꯥꯏꯔꯤꯕꯁꯤꯗ ꯇꯨꯈꯤ꯫ ꯍꯥꯏꯔꯤꯕ ꯃꯐꯝ ꯑꯁꯤꯗ ꯇꯨꯈꯤꯕꯅ ꯃꯔꯝ ꯑꯣꯏꯔꯒ ꯃꯐꯝ ꯑꯁꯤꯒꯤ ꯇꯦꯡꯒꯣꯜ ꯂꯝꯄꯥꯛ ꯑꯁꯦ ꯑꯩꯈꯣꯏꯅ ꯁꯦꯝꯒꯠ ꯁꯥꯒꯠꯄ ꯇꯉꯥꯏ ꯐꯗꯦ꯫ ꯏꯄꯥ ꯏꯄꯨꯁꯤꯡꯒꯤ ꯃꯐꯝꯗ ꯍꯩ ꯂꯩ ꯀꯠꯅꯅꯕꯒꯤꯗꯃꯛꯇ ꯑꯩꯈꯣꯏ ꯊꯕꯛ ꯊꯧꯔꯝ ꯇꯧꯕꯁꯦ ꯃꯈꯥ ꯇꯥꯅ ꯑꯩꯈꯣꯏ ꯆꯥꯎꯅ ꯄꯥꯡꯊꯣꯛꯄ ꯇꯉꯥꯏ ꯐꯗꯦ ꯍꯥꯏꯕ ꯋꯥꯐꯝ ꯑꯗꯨ ꯉꯁꯤꯒꯤ ꯃꯤꯐꯝ ꯑꯁꯤꯗ ꯊꯝꯖꯒꯦ꯫ ꯑꯩꯈꯣꯏꯅ ꯉꯁꯤ ꯐꯥꯎꯕꯗ Justice Committee on Anglo Manipur Warꯅ ꯑꯩꯈꯣꯏ ꯃꯅꯤꯄꯨꯔꯒꯤ ꯑꯗꯨꯒꯨꯝꯂꯕ 1891ꯒꯤ ꯂꯥꯟꯐꯝ ꯈꯨꯗꯤꯡꯃꯛ ꯆꯠꯇꯨꯅ ꯑꯩꯈꯣꯏꯒꯤ ꯄ꯭ꯔꯣꯒ꯭ꯔꯥꯝ ꯇꯧꯏ꯫ ꯑꯩꯈꯣꯏ ꯆꯍꯤ ꯑꯃꯗ ꯄ꯭ꯔꯣꯒ꯭ꯔꯥꯝ 17, 18 ꯑꯩꯈꯣꯏ ꯄꯥꯡꯊꯣꯛꯏ꯫ ꯍꯥꯏꯔꯤꯕ ꯄ꯭ꯔꯣꯒ꯭ꯔꯥꯝꯁꯤꯡꯁꯦ ꯑꯩꯈꯣꯏ ꯄꯨꯔꯒ ꯆꯠꯂꯤ꯫ ꯍꯥꯏꯔꯤꯕ ꯄ꯭ꯔꯣꯒ꯭ꯔꯥꯝꯁꯤꯡꯁꯦ ꯑꯩꯈꯣꯏꯅ ꯄꯥꯡꯊꯣꯛꯄ ꯃꯇꯝꯗ ꯑꯩꯈꯣꯏ ꯍꯥꯏꯔꯤꯕ ꯃꯐꯝ ꯃꯐꯝꯗꯨꯒꯤ ꯂꯩꯀꯥꯏꯗꯨꯒꯤ ꯅꯠꯇ꯭ꯔꯒ ꯗꯤꯁꯦꯟꯗꯦꯟꯗꯨꯒꯤ ꯇ꯭ꯔꯁ ꯍꯥꯏꯔꯤꯕꯁꯤꯡ ꯄꯨꯟꯁꯤꯜꯂꯒ ꯑꯩꯈꯣꯏ ꯉꯁꯤ ꯐꯥꯎꯕꯗ ꯄꯥꯡꯊꯣꯛꯏ ꯍꯥꯏꯕꯗꯨ ꯃꯤꯌꯥꯝꯗ ꯊꯝꯖꯒꯦ꯫ ꯑꯩꯈꯣꯏꯅ ꯄꯥꯡꯊꯣꯛꯆꯔꯤꯕ ꯑꯁꯦ ꯑꯩꯈꯣꯏ ꯃꯅꯤꯄꯨꯔꯗ ꯂꯩꯔꯕ ꯑꯗꯨꯒꯨꯝꯕ ꯐꯨꯔꯨꯞ ꯈꯨꯗꯤꯡꯃꯛ, ꯍꯥꯏꯕꯗꯤ ꯑꯩꯈꯣꯏ ꯃꯅꯤꯄꯨꯔꯗ ꯇꯥꯡꯈꯨꯜ ꯂꯩꯒꯅꯤ, ꯃꯩꯇꯩ ꯄꯥꯡꯒꯜ ꯂꯩꯒꯅꯤ, ꯃꯅꯤꯄꯨꯔꯗ ꯃꯔꯤꯡ ꯂꯩꯒꯅꯤ, ꯃꯅꯤꯄꯨꯔꯗ ꯂꯩꯔꯤꯕ ꯂꯥꯟꯗꯨꯗ ꯌꯥꯎꯔꯤꯕ ꯃꯤꯄꯨꯝ ꯈꯨꯗꯤꯡꯃꯛ ꯑꯩꯈꯣꯏ ꯄꯨꯟꯅ ꯑꯃꯠꯇ ꯑꯣꯏꯅ ꯄꯥꯡꯊꯣꯛꯑꯒ ꯉꯁꯤ ꯐꯥꯎꯕꯗ ꯆꯠꯂꯤ ꯍꯥꯏꯕꯗꯨ ꯉꯁꯤꯒꯤ ꯃꯤꯐꯝ ꯑꯁꯤꯗ ꯊꯝꯖꯒꯦ꯫ ꯍꯥꯏꯔꯤꯕ ꯄ꯭ꯔꯣꯒ꯭ꯔꯥꯝ ꯑꯁꯦ ꯀꯔꯤꯒꯤꯗꯃꯛꯇ ꯑꯩꯈꯣꯏꯅ ꯄꯥꯡꯊꯣꯛꯂꯤꯕꯅꯣ? ꯑꯩꯈꯣꯏ ꯏꯄꯥ ꯏꯄꯨꯁꯤꯡ ꯑꯗꯨꯅ ꯃꯤꯈꯥ ꯄꯣꯟꯕ ꯄꯥꯝꯗꯕ, ꯑꯩꯈꯣꯏ ꯄꯣꯛꯑꯒꯗꯤ ꯅꯣꯡꯃꯗꯤ ꯁꯣꯏꯗꯅ ꯁꯤꯒꯅꯤ, ꯁꯤꯕ ꯇꯥꯔꯒꯗꯤ ꯅꯤꯡꯇꯝꯅ ꯍꯤꯡꯒꯗꯕꯅꯤ ꯍꯥꯏꯕ ꯋꯥꯈꯜꯂꯣꯟ ꯑꯗꯣ ꯑꯩꯈꯣꯏꯒꯤ ꯏꯄꯥ ꯏꯄꯨꯁꯤꯡꯅ ꯄꯤꯔꯝꯃꯦꯕ꯫ ꯍꯥꯏꯔꯤꯕ ꯋꯥꯐꯝ ꯑꯗꯣ ꯑꯩꯈꯣꯏ ꯄꯨꯔꯒ ꯆꯠꯂꯒ ꯉꯁꯤ ꯐꯥꯎꯕꯗ ꯑꯩꯈꯣꯏ ꯃꯐꯝ ꯈꯨꯗꯤꯡꯃꯛꯇ ꯄ꯭ꯔꯣꯒ꯭ꯔꯥꯝ ꯄꯥꯡꯊꯣꯛꯏ ꯍꯥꯏꯕꯗꯣ ꯉꯁꯤꯒꯤ ꯃꯤꯐꯝ ꯑꯁꯤ ꯊꯝꯖꯒꯦ꯫ ꯀꯔꯤꯒꯤꯗꯃꯛꯇ ꯑꯩꯈꯣꯏꯒꯤ ꯇꯦꯡꯒꯣꯜ ꯂꯝꯄꯥꯛꯀꯤ ꯂꯥꯟꯐꯝꯗ ꯍꯩ ꯂꯩ ꯀꯠꯄ ꯅꯨꯃꯤꯠꯁꯤꯗ ꯑꯩꯈꯣꯏꯒꯤ ꯏ-ꯄꯥꯎꯒꯤ ꯂꯝꯗ ꯊꯕꯛ ꯇꯧꯔꯤꯕꯁꯤꯡꯗ ꯑꯩꯈꯣꯏꯅ ꯑꯦꯋꯥꯔꯗ ꯄꯤꯔꯤꯕꯅꯣ ꯍꯥꯏꯕꯗꯨ ꯑꯩ ꯃꯤꯌꯥꯝꯗ ꯊꯝꯖꯒꯦ꯫ ꯏ-ꯄꯥꯎꯗ ꯇꯧꯔꯤꯕ ꯊꯕꯛꯁꯤꯡ ꯑꯁꯦ ꯑꯩꯈꯣꯏ ꯉꯁꯤ ꯐꯥꯎꯕꯗ ꯑꯗꯨꯒꯨꯝꯂꯕ ꯃꯤꯌꯥꯝꯒꯤ ꯃꯤꯠ ꯅꯥꯀꯣꯡ ꯑꯣꯏꯍꯜꯂꯤꯕ ꯏ-ꯄꯥꯎ ꯄꯨꯊꯣꯛꯏꯕ ꯃꯤꯁꯤꯡ ꯑꯁꯦ ꯃꯈꯣꯏꯅ ꯂꯧꯔꯤꯕ ꯊꯧꯗꯥꯡ, ꯑꯩꯈꯣꯏ ꯉꯁꯤ ꯑꯌꯨꯛꯇꯒꯤꯅ ꯅꯨꯃꯤꯠ ꯇꯥꯕ ꯐꯥꯎꯕ ꯊꯣꯛꯂꯤꯕ ꯋꯥꯊꯣꯛ ꯃꯌꯥꯝ ꯑꯁꯤꯒꯤ ꯆꯦꯟ ꯆꯣꯡꯉꯤꯕ, ꯃꯈꯣꯏꯅ ꯍꯣꯠꯅꯔꯤꯕ ꯁꯤꯕ ꯆꯪꯕꯒꯤ ꯂꯪꯗꯥꯏꯒꯤ ꯋꯥꯡꯃꯗ ꯃꯈꯣꯏꯅ ꯇꯧꯔꯤꯕꯁꯤꯡ ꯑꯁꯤꯕꯨ ꯏꯀꯥꯏ ꯈꯨꯝꯅ ꯎꯠꯄꯅꯦꯕ꯫ ꯍꯥꯏꯔꯤꯕ ꯑꯗꯨꯒꯨꯝꯂꯕ ꯏ-ꯄꯥꯎꯒꯤ ꯂꯝꯗ ꯂꯩꯕꯤꯔꯤꯕ ꯑꯩꯈꯣꯏꯒꯤ ꯑꯣꯖꯥꯁꯤꯡ, ꯑꯩꯈꯣꯏꯒꯤ ꯑꯗꯨꯒꯨꯝꯂꯕ ꯏꯌꯥꯝꯕꯁꯤꯡ, ꯑꯗꯨꯒꯨꯝꯂꯕ ꯏꯅꯥꯎꯁꯤꯡꯅ ꯍꯣꯠꯅꯔꯤꯕꯁꯤꯡ ꯑꯁꯦ ꯑꯩꯈꯣꯏ ꯈꯪꯉꯦꯕ꯫ ꯃꯈꯣꯏꯅ ꯉꯁꯤ ꯇꯧꯔꯤꯕ ꯊꯕꯛꯁꯤꯡ ꯑꯁꯦ ꯏꯃꯥ ꯂꯩꯕꯥꯛ ꯏꯔꯝꯗꯝꯒꯤꯗꯃꯛꯇꯅꯦꯕ꯫ ꯑꯗꯨ ꯑꯣꯏꯕ ꯇꯥꯔꯒꯗꯤ ꯍꯥꯏꯔꯤꯕ ꯑꯗꯨꯒꯨꯝꯂꯕ ꯏ-ꯄꯥꯎꯒꯤ ꯂꯝꯗ ꯊꯕꯛ ꯇꯧꯔꯤꯕ ꯑꯗꯨꯒꯨꯝꯂꯕ ꯑꯣꯖꯥꯁꯤꯡ, ꯏꯌꯥꯝꯕ ꯑꯃꯗꯤ ꯏꯅꯥꯎꯁꯤꯡ ꯑꯗꯣ ꯑꯩꯈꯣꯏꯅ ꯕꯦꯕꯥꯔ ꯇꯧꯐꯝ ꯊꯣꯛꯏ꯫ ꯃꯈꯣꯏꯗ ꯖꯁꯇꯤꯁ ꯀꯃꯤꯇꯤꯅ ꯑꯉꯝꯕ ꯃꯇꯦꯡ ꯇꯧꯖꯔꯒ ꯑꯩꯈꯣꯏꯒꯤ ꯀꯦꯁ ꯑꯦꯋꯥꯔꯗ ꯑꯃꯗꯤ ꯁꯥꯔꯇꯤꯐꯤꯀꯦꯠ ꯑꯦꯋꯥꯔꯗ ꯑꯁꯦ ꯄꯤꯖꯕꯅꯤ ꯍꯥꯏꯕꯗꯣ ꯉꯁꯤꯒꯤ ꯃꯤꯐꯝ ꯑꯁꯤꯗ ꯊꯝꯖꯒꯦ꯫ ꯑꯗꯨꯒ ꯑꯩꯈꯣꯏ ꯁꯣꯁꯦꯜ ꯑꯦꯛꯇꯤꯚꯤꯁ, ꯃꯤꯌꯥꯝꯒꯤ ꯊꯕꯛ ꯇꯧꯕ ꯍꯥꯏꯇꯥꯔꯦ, ꯑꯩꯈꯣꯏꯒꯤ ꯑꯣꯖꯥ ꯑꯁꯪ ꯀꯁꯥꯔ꯫ ꯑꯣꯖꯥꯒꯤ ꯑꯁꯪ ꯀꯁꯥꯔꯅ ꯉꯁꯤ ꯑꯌꯨꯛꯇꯒꯤꯅ ꯅꯨꯃꯤꯗꯥꯡ ꯐꯥꯎꯕꯗ ꯃꯤꯌꯥꯝꯒꯤꯗꯃꯛꯇ ꯆꯦꯟ ꯆꯣꯡꯅ ꯍꯣꯠꯅꯩ꯫ ꯂꯩꯕꯥꯛꯁꯤꯒꯤ ꯊꯕꯛ ꯇꯧꯔꯤꯕ ꯈꯨꯗꯤꯡꯃꯛꯅ ꯑꯌꯨꯛꯇꯒꯤꯅ ꯅꯨꯃꯤꯗꯥꯡ ꯐꯥꯎꯕꯗ ꯆꯦꯟ ꯆꯣꯡꯉꯒ ꯍꯣꯠꯅꯩ꯫ ꯀꯔꯤꯒꯤꯅꯣ ꯍꯥꯏꯕ ꯃꯇꯝꯗ, ꯑꯩꯈꯣꯏꯒꯤ ꯐꯪꯐꯝ ꯊꯣꯛꯄ ꯔꯥꯏꯠꯁꯤꯡꯁꯦ ꯃꯠꯄ, ꯔꯥꯏꯠꯁꯤꯡ ꯃꯠꯂꯤꯕꯁꯤꯡꯁꯦ ꯃꯗꯨ ꯃꯠꯄ ꯌꯥꯔꯣꯏ ꯍꯥꯏꯕꯅꯦꯕ꯫ ꯁꯤꯚꯤꯜ ꯁꯣꯁꯥꯏꯇꯤ ꯑꯣꯔꯒꯅꯥꯏꯖꯦꯁꯟꯅ, ꯁꯣꯁꯦꯜ ꯑꯦꯛꯇꯤꯚꯤꯁꯅ ꯂꯥꯎꯔꯤꯕꯁꯤꯡꯁꯦ, ꯐꯪꯐꯝ ꯊꯣꯛꯄ ꯔꯥꯏꯠꯁꯤꯡꯁꯦ ꯃꯗꯨ ꯐꯪꯍꯜꯂꯨ ꯍꯥꯏꯕꯁꯦ ꯑꯩꯈꯣꯏꯒꯤ ꯃꯔꯤ ꯂꯩꯅꯕ ꯑꯣꯊꯣꯔꯤꯇꯤꯁꯤꯡꯗ ꯃꯗꯨ ꯃꯨꯚ ꯇꯧꯕ, ꯑꯗꯨꯒꯤ ꯃꯊꯛꯇ ꯏꯔꯝꯗꯝ ꯑꯁꯤꯗꯩꯁꯤꯗ ꯆꯠꯂꯤꯕ ꯑꯗꯨꯒꯨꯝꯂꯕ ꯂꯝꯕꯤ ꯑꯁꯦ ꯆꯨꯝꯅ ꯄꯨꯅꯅꯕꯒꯤꯗꯃꯛꯇ ꯑꯌꯨꯛꯇꯒꯤꯅ ꯅꯨꯃꯤꯗꯥꯡ ꯐꯥꯎꯕꯗ ꯍꯣꯠꯅꯔꯤꯕꯁꯤꯡ ꯑꯁꯤꯕꯨ ꯏꯀꯥꯏ ꯈꯨꯝꯅꯕ ꯎꯠꯄ ꯑꯣꯏꯅ ꯑꯩꯈꯣꯏ ꯑꯗꯨꯒꯨꯝꯂꯕ ꯃꯤꯌꯥꯝꯒꯤ ꯊꯕꯛ ꯇꯧꯔꯤꯕ ꯁꯣꯁꯦꯜ ꯑꯦꯛꯇꯤꯚꯤꯁꯁꯤꯡꯗ ꯑꯩꯈꯣꯏꯅ ꯈꯟꯒꯠꯂꯒ ꯍꯥꯏꯔꯤꯕ ꯀꯦꯁ ꯑꯦꯋꯥꯔꯗ ꯑꯃꯗꯤ ꯁꯥꯔꯇꯤꯐꯤꯀꯦꯠ ꯑꯦꯋꯥꯔꯗ ꯑꯁꯤ ꯄꯤꯖꯕꯅꯤ ꯍꯥꯏꯕꯗꯣ ꯉꯁꯤꯒꯤ ꯃꯤꯐꯝ ꯑꯁꯤꯗ ꯊꯝꯖꯒꯦ꯫ ꯑꯩꯈꯣꯏ ꯃꯅꯤꯄꯨꯔꯗ ꯉꯁꯤꯗꯤ ꯃꯩ ꯆꯥꯛꯑꯦ꯫ ꯃꯩ ꯆꯥꯛꯏꯕꯁꯦ, ꯃꯩꯁꯦ ꯀꯃꯥꯏꯅ ꯇꯧꯅ ꯀꯟꯒꯅꯤ ꯍꯥꯏꯕꯁꯨ ꯑꯩꯈꯣꯏ ꯈꯟꯅꯗꯕ ꯌꯥꯔꯣꯏ꯫ ꯃꯔꯝꯗꯤ ꯀꯔꯤꯒꯤꯅꯣ? ꯉꯁꯤ ꯂꯥꯟ ꯃꯅꯨꯡꯁꯤꯗ ꯑꯩꯈꯣꯏ ꯏꯄꯥ ꯏꯄꯨꯗ ꯍꯩ ꯂꯩ ꯀꯠꯂꯤꯕꯁꯦ ꯏꯄꯥ ꯏꯄꯨꯗꯨꯅ ꯍꯥꯏꯔꯝꯕ ꯃꯦꯁꯦꯖꯇꯨꯅꯦꯕ꯫ ꯍꯤꯡꯕ ꯃꯇꯝꯗ ꯃꯇꯤꯡ ꯂꯩꯅ ꯍꯤꯡꯒꯗꯕꯅꯤ꯫ ꯑꯩꯒꯤ ꯂꯩꯕꯥꯛꯇꯤ ꯑꯩꯅ ꯉꯥꯛꯀꯗꯕꯅꯤ꯫ ꯀꯩꯗꯧꯕꯒꯤ ꯑꯩꯒꯤ ꯂꯩꯕꯥꯛꯄꯨ ꯃꯤꯅ ꯉꯥꯛꯍꯟꯗꯣꯏꯅꯣ ꯍꯥꯏꯕ ꯋꯥꯈꯜꯂꯣꯟꯗꯨꯅꯤ꯫ ꯄꯣꯛꯂꯕꯗꯤ ꯅꯣꯡꯃꯗꯤ ꯁꯣꯏꯗꯅ ꯁꯤꯒꯅꯤ, ꯍꯤꯡꯉꯩ ꯃꯇꯝꯗ ꯅꯤꯡꯇꯝꯅ ꯍꯤꯡꯒꯗꯕꯅꯤ ꯍꯥꯏꯕ ꯑꯗꯨꯒꯤ ꯈꯣꯜꯂꯥꯎꯒꯤ ꯃꯇꯨꯡ ꯏꯟꯅ ꯍꯥꯏꯔꯤꯕ ꯏꯄꯥ ꯏꯄꯨꯁꯤꯡ ꯑꯗꯨꯗ ꯑꯋꯥꯡꯕ ꯊꯥꯛꯇ ꯍꯩ ꯂꯩ ꯀꯠꯄ, ꯃꯈꯣꯏꯕꯨ ꯏꯀꯥꯏ ꯈꯨꯝꯅꯕ ꯎꯠꯄ ꯑꯁꯦ ꯑꯩꯈꯣꯏꯒꯤ ꯏꯊꯧꯅꯤ꯫ ꯃꯔꯝ ꯑꯗꯨꯅ ꯉꯁꯤ ꯏꯔꯥꯡ ꯃꯅꯨꯡ ꯑꯣꯏꯔꯒꯁꯨ ꯇꯧꯗꯕ ꯌꯥꯗ꯭ꯔꯕ ꯀꯦꯂꯦꯟꯗꯔ ꯄ꯭ꯔꯣꯒ꯭ꯔꯥꯝ ꯑꯃ ꯑꯣꯏꯕꯅ ꯖꯁꯇꯤꯁ ꯀꯃꯤꯇꯤꯅ ꯍꯥꯏꯔꯤꯕ ꯊꯕꯛ ꯑꯁꯤ ꯄꯥꯡꯊꯣꯛꯆꯕꯅꯤ ꯍꯥꯏꯕꯗꯣ ꯉꯁꯤ ꯂꯩꯕꯥꯛ ꯃꯤꯌꯥꯝꯗ ꯊꯝꯖꯒꯦ꯫ ꯉꯁꯤꯁꯦ ꯑꯩꯈꯣꯏꯒꯤ ꯃꯃꯥꯡꯗ ꯄꯤꯈꯤꯕ ꯑꯩꯈꯣꯏꯒꯤ ꯇꯣꯀꯔꯁꯤꯡꯅ, ꯗꯥꯏꯁ ꯃꯦꯝꯕꯔꯁꯤꯡꯅ ꯑꯩꯈꯣꯏꯅ ꯄꯤꯔꯤꯕ ꯃꯌꯥꯝꯗꯣ ꯖꯁꯇꯤꯁ ꯀꯃꯤꯇꯤꯅ ꯑꯩꯈꯣꯏ ꯃꯨꯟꯅ ꯇꯥꯁꯟꯖꯔꯒ ꯏꯔꯝꯗꯝ ꯑꯁꯤꯒꯤ ꯊꯕꯛ ꯊꯧꯔꯝ ꯈꯨꯗꯤꯡꯃꯛ ꯑꯩꯈꯣꯏ ꯌꯥꯔꯤꯈꯩ ꯄꯨꯛꯆꯦꯜ ꯁꯦꯡꯅ ꯇꯧꯕ ꯉꯝꯕ ꯑꯣꯏꯖꯒꯦ ꯍꯥꯏꯕꯗꯨ ꯉꯁꯤꯒꯤ ꯋꯥꯉꯥꯡꯂꯣꯏꯁꯤꯡꯅ ꯄꯤꯔꯤꯕꯁꯤꯡ ꯑꯗꯣ ꯑꯩꯈꯣꯏ ꯅꯣꯠ ꯇꯧꯁꯟꯖꯔꯦ ꯍꯥꯏꯕꯗꯣ ꯃꯤꯌꯥꯝꯗ ꯊꯝꯖꯒꯦ꯫ ꯑꯗꯨꯒ ꯂꯩꯔꯤꯕ ꯂꯩꯕꯥꯛꯀꯤ ꯁꯤꯆꯨꯋꯦꯁꯟ ꯑꯁꯤꯗ ꯑꯩ ꯂꯩꯕꯥꯛꯀꯤ ꯑꯣꯏꯕ ꯋꯥꯐꯝ ꯈꯔ ꯊꯝꯖꯒꯦ ꯃꯤꯌꯥꯝꯗ꯫ ꯏꯟꯗꯤꯌꯥ ꯒꯣꯔꯃꯦꯟꯅ, ꯏꯟꯗꯤꯌꯥ ꯂꯩꯉꯥꯛꯅ ꯃꯅꯤꯄꯨꯔꯒꯤ ꯏꯟꯗꯤꯖꯤꯅꯁ ꯄꯤꯄꯜꯁꯤꯡꯁꯦ ꯃꯨꯊꯠꯄ ꯄꯥꯝꯕ꯭ꯔꯥ ꯅꯠꯇ꯭ꯔꯒ ꯄꯥꯝꯗꯕ꯭ꯔꯥ ꯍꯥꯏꯕꯗꯣ ꯏꯔꯝꯗꯝ ꯑꯁꯤꯒꯤ ꯃꯤꯍꯨꯠ ꯑꯣꯏꯔꯤꯕꯁꯤꯡꯅ ꯂꯩꯕꯥꯛ ꯃꯤꯌꯥꯝꯗ ꯁꯦꯡꯗꯣꯛꯀꯗꯕꯅꯤ ꯍꯥꯏꯕ ꯋꯥꯐꯝ ꯑꯁꯤꯅꯤ꯫ ꯃꯔꯝꯗꯤ ꯀꯔꯤꯒꯤꯅꯣ ꯍꯥꯏꯕ ꯃꯇꯝꯗ, ꯏꯟꯗꯤꯌꯥꯒꯤ ꯃꯤꯠꯌꯦꯡꯁꯦ, ꯑꯩꯈꯣꯏꯁꯦ ꯏꯟꯗꯤꯌꯥꯒꯤ ꯁꯤꯇꯤꯖꯟ ꯅꯠꯇ꯭ꯔꯕ꯭ꯔꯥ? ꯉꯁꯤ ꯐꯥꯎꯕꯗ ꯏꯟꯗꯤꯌꯥꯅ ꯌꯦꯡꯉꯤꯕ ꯃꯤꯠꯌꯦꯡꯁꯦ ꯑꯩꯈꯣꯏ ꯇꯁꯦꯡꯅ ꯌꯥꯝꯅ ꯇꯥꯕꯗ, ꯎꯕꯗ ꯌꯥꯝꯅ ꯅꯨꯡꯉꯥꯏꯇꯦ꯫ ꯅꯥꯀꯜ ꯑꯃꯗꯅ ꯑꯃ ꯇꯝꯁꯟ, ꯅꯥꯀꯜ ꯑꯃꯗꯅ ꯑꯃ ꯇꯝꯁꯟ, ꯃꯅꯤꯄꯨꯔꯗ ꯂꯩꯔꯤꯕ ꯀꯝꯃꯨꯅꯤꯇꯤꯁꯤꯡ ꯑꯁꯦ ꯈꯠꯅꯍꯟꯅꯅꯕ ꯃꯈꯣꯏꯒꯤ ꯗꯤꯚꯥꯏꯠ ꯑꯦꯟ ꯔꯨꯜ ꯄꯣꯂꯤꯁꯤꯅ ꯉꯁꯤ ꯏꯔꯝꯗꯝ ꯑꯁꯦ ꯀꯥꯡꯈꯣꯡ ꯆꯥꯏꯕꯅꯤ ꯍꯥꯏꯕ ꯋꯥꯐꯝ ꯑꯗꯨꯅꯤ꯫ ꯏꯔꯝꯗꯝ ꯑꯁꯤꯗꯩꯁꯤꯗ ꯊꯣꯛꯏꯕ ꯊꯧꯗꯣꯛ ꯋꯥꯊꯣꯛꯁꯤꯡ ꯑꯁꯦ ꯃꯁꯤ ꯏꯟꯗꯤꯌꯥꯒꯤ ꯈꯨꯠꯁꯤꯟꯅ ꯇꯧꯍꯟꯕꯅꯤ꯫ ꯑꯗꯨ ꯑꯣꯏꯕ ꯇꯥꯔꯒꯗꯤ ꯑꯩꯈꯣꯏ ꯉꯁꯤ ꯐꯥꯎꯕꯗ ꯏꯟꯗꯤꯌꯥꯅ ꯌꯦꯡꯂꯤꯕ ꯃꯤꯠꯌꯦꯡꯁꯦ ꯑꯩꯈꯣꯏ ꯉꯁꯤꯒꯤ ꯃꯤꯌꯥꯝꯒꯤ ꯃꯤꯍꯨꯠ ꯑꯣꯏꯔꯤꯕꯁꯤꯡꯅ ꯃꯁꯤ ꯀꯔꯤ ꯃꯔꯝꯒꯤꯗꯃꯛꯇ ꯏꯟꯗꯤꯌꯥꯅ ꯃꯅꯤꯄꯨꯔꯁꯦ ꯏꯟꯗꯤꯌꯥꯒꯤ ꯑꯣꯏꯕ ꯁ꯭ꯇꯦꯠ ꯅꯠꯇ꯭ꯔꯕ꯭ꯔꯥ? ꯏꯟꯗꯤꯌꯥꯒꯤ ꯁꯤꯇꯤꯖꯟ ꯅꯠꯇꯕ꯭ꯔꯥ? ꯀꯔꯤꯒꯤꯗꯃꯛꯇ ꯃꯅꯤꯄꯨꯔꯗ ꯑꯗꯨ ꯌꯥꯝꯅ ꯇꯥꯊꯤ ꯇꯥꯑꯣꯏꯅ ꯌꯦꯡꯉꯤꯕꯁꯦ ꯃꯔꯝꯗꯤ ꯀꯔꯤꯒꯤꯅꯣ ꯁꯤꯗ? ꯇꯥꯊꯤ ꯇꯥꯑꯣꯏꯅ ꯌꯦꯡꯉꯤꯕ ꯃꯔꯝꯗꯣ ꯃꯗꯨ ꯂꯝꯗꯝꯁꯤꯒꯤ ꯑꯗꯨꯒꯨꯝꯂꯕ ꯏꯔꯝꯗꯝ ꯑꯁꯤꯒꯤ ꯃꯤꯌꯥꯝꯒꯤ ꯃꯤꯍꯨꯠ ꯑꯣꯏꯔꯤꯕꯁꯤꯡꯅ ꯂꯩꯕꯥꯛ ꯃꯤꯌꯥꯝꯗ ꯁꯦꯡꯗꯣꯛꯐꯝ ꯊꯣꯛꯏ ꯁꯤꯅꯤ꯫ ꯃꯁꯤ ꯁꯦꯡꯗꯣꯛꯇꯕ ꯌꯥꯔꯣꯏ꯫ ꯃꯔꯝꯗꯤ ꯀꯔꯤꯒꯤꯅꯣ ꯍꯥꯏꯕ ꯃꯇꯝꯗ ꯂꯩꯕꯥꯛ ꯃꯤꯌꯥꯝꯁꯦ, ꯃꯤꯌꯥꯝꯅ ꯃꯤꯍꯨꯠꯁꯤꯡꯁꯦ ꯃꯤꯌꯥꯝꯒꯤ ꯄꯥꯈꯣꯜꯂꯣꯏꯅꯤ꯫ ꯃꯤꯌꯥꯝꯅ ꯃꯈꯣꯏꯕꯨ ꯚꯣꯠ ꯄꯤꯔ ꯀꯥꯈꯤꯕꯅꯤ꯫ ꯃꯤꯌꯥꯝꯅ ꯀꯞꯄ ꯂꯥꯎꯕ ꯈꯣꯡꯕ ꯇꯧꯔꯤꯕꯁꯦ ꯃꯈꯣꯏ ꯇꯥꯐꯝ ꯊꯣꯛꯏ, ꯎꯐꯝ ꯊꯣꯛꯏ, ꯈꯟꯐꯝ ꯊꯣꯛꯏ꯫ ꯑꯗꯨ ꯑꯣꯏꯕ ꯇꯥꯔꯒꯗꯤ ꯃꯈꯣꯏꯒꯤ ꯃꯊꯧ ꯃꯁꯛ ꯈꯪꯅ ꯃꯤꯌꯥꯝꯒꯤ ꯃꯤꯍꯨꯠ ꯑꯣꯏꯔꯒꯗꯤ ꯃꯤꯌꯥꯝꯒꯤ ꯃꯤꯍꯨꯠꯀꯤ ꯑꯥꯔꯊ ꯊꯣꯛꯅ ꯃꯈꯣꯏ ꯊꯕꯛ ꯇꯧ ꯍꯥꯏꯕꯗꯣ ꯉꯁꯤꯒꯤ ꯃꯤꯐꯝ ꯑꯁꯤꯗ ꯊꯝꯖꯒꯦ꯫ ꯐꯔꯦ, ꯏꯟꯗꯤꯌꯥꯅ ꯉꯁꯤ ꯐꯥꯎꯕꯗ ꯃꯅꯤꯄꯨꯔꯗ ꯇꯧꯔꯤꯕ ꯊꯕꯛꯁꯤꯡꯁꯦ ꯑꯩꯈꯣꯏ ꯀꯨꯞꯅ ꯌꯦꯡꯁꯤ꯫ ꯑꯩꯈꯣꯏ ꯃꯇꯝ ꯑꯃꯗ ꯃꯅꯤꯡ ꯇꯝꯕ ꯂꯩꯕꯥꯛ ꯑꯃ ꯑꯣꯏꯔꯝꯃꯤ꯫ ꯑꯩꯈꯣꯏ ꯏꯟꯗꯤꯌꯥꯗ ꯃꯔꯖꯔ ꯇꯧꯏ꯫ ꯃꯔꯖꯔ ꯇꯧꯔꯕ ꯃꯇꯨꯡꯗ ꯄꯥꯔꯁꯤ ꯁ꯭ꯇꯦꯠ ꯑꯣꯏꯅ ꯊꯝꯃꯤ꯫ ꯏꯟꯗꯤꯌꯥꯒꯤ ꯃꯤꯠꯌꯦꯡ ꯑꯩꯈꯣꯏ ꯌꯦꯡꯁꯤ꯫ ꯁ꯭ꯇꯦꯠꯍꯨꯗ ꯐꯪꯉꯦ, Armed Force Special Power Act 1958 ꯆꯠꯅꯍꯜꯂꯦ꯫ ꯃꯤ ꯃꯌꯥꯝ ꯑꯃ ꯍꯥꯠꯇꯣꯛꯑꯦ꯫ ꯅꯍꯥꯔꯣꯟ ꯃꯨꯊꯠꯅꯕꯅꯤ ꯍꯥꯏꯕꯒꯤ ꯋꯥꯈꯜꯂꯣꯟꯗ ꯌꯨꯝꯐꯝ ꯑꯣꯏꯔꯒ ꯃꯤꯁꯤ ꯃꯤꯅꯥ ꯃꯌꯥꯝ ꯑꯃ ꯊꯣꯛꯈ꯭ꯔꯦ꯫ ꯐꯦꯛ ꯏꯟꯀꯥꯎꯟꯇꯔꯗ ꯃꯤ 1500ꯒꯤ ꯃꯊꯛꯇ ꯍꯥꯠꯈ꯭ꯔꯦ꯫ ꯃꯅꯤꯄꯨꯔꯗ ꯂꯨꯈ꯭ꯔꯥꯕꯤ ꯃꯔꯥꯡ ꯀꯥꯏꯅ ꯂꯩꯍꯧꯔꯦ꯫ ꯁꯤꯒꯤ ꯃꯈꯥ ꯇꯥꯔꯛꯄꯗ ꯑꯩꯈꯣꯏ ꯑꯗꯨꯒꯨꯝꯂꯕ ꯏꯟꯗꯤꯌꯥꯒꯤ ꯄꯣꯂꯤꯁꯤ ꯉꯁꯤ ꯐꯥꯎꯕ ꯃꯅꯤꯄꯨꯔ ꯊꯨꯒꯥꯏꯅꯕ ꯍꯣꯠꯅꯕ ꯂꯦꯞꯇ꯭ꯔꯤ ꯍꯥꯏꯕ ꯋꯥꯐꯝ ꯑꯗꯨꯅꯤ꯫ ꯉꯁꯤ ꯑꯗꯨꯒꯨꯝꯂꯕ ꯁꯨ, ꯁꯁꯄꯦꯟꯁꯟ ꯑꯣꯐ ꯑꯣꯄꯔꯦꯁꯟ, ꯐꯣꯔꯦꯅꯔꯁꯤꯡꯒ ꯁꯨ ꯇꯧꯁꯤꯜꯂꯒ ꯃꯅꯤꯄꯨꯔꯒꯤ ꯏꯟꯗꯤꯖꯤꯅꯁ ꯄꯤꯄꯜꯁꯤꯡꯗ ꯍꯥꯠꯄ ꯇꯨꯞꯄ ꯂꯦꯞꯇ꯭ꯔꯤ, ꯌꯨꯝ ꯃꯩ ꯊꯥꯕ ꯂꯦꯞꯇ꯭ꯔꯤ꯫ ꯉꯁꯤꯁꯨ ꯃꯁꯤꯒꯤ ꯏꯔꯥꯡꯅ ꯃꯔꯝ ꯑꯣꯏꯔꯒ ꯕꯖꯥꯔꯗ ꯄꯨꯡꯂꯥꯡ ꯂꯥꯡꯉꯤ꯫ ꯉꯁꯤ ꯊꯣꯛꯏꯕ, ꯉꯁꯤ ꯇꯧꯔꯤꯕ ꯊꯕꯛ ꯑꯁꯦ ꯀꯔꯤꯒꯨꯝꯕ ꯏꯔꯥꯡ ꯂꯩꯔꯝꯗ꯭ꯔꯒꯗꯤ ꯃꯤ ꯆꯣꯟꯅ ꯇꯤꯟꯒꯗꯕ ꯅꯨꯃꯤꯠ ꯑꯁꯤꯗ ꯃꯤ ꯆꯣꯟꯗ꯭ꯔꯤꯕꯒꯤ ꯃꯔꯝꯁꯨ ꯍꯥꯏꯔꯤꯕ ꯊꯕꯛꯁꯤꯅ ꯃꯔꯝ ꯑꯃ ꯑꯣꯏ ꯍꯥꯏꯕꯗꯣ ꯉꯁꯤꯒꯤ ꯃꯤꯐꯝ ꯑꯁꯤꯗ ꯊꯝꯖꯒꯦ꯫ ꯑꯩꯈꯣꯏ ꯏꯔꯝꯗꯝꯁꯦ ꯑꯩꯈꯣꯏ ꯏꯟꯗꯤꯌꯥꯒꯤ ꯁꯤꯇꯤꯖꯟꯅꯤ꯫ ꯉꯁꯤ ꯐꯥꯎꯕꯗ ꯃꯅꯤꯄꯨꯔꯒꯤ ꯏꯟꯗꯤꯖꯤꯅꯁ ꯄꯤꯄꯜꯅ ꯏꯟꯗꯤꯌꯥꯒꯤ ꯃꯥꯡꯅꯅꯕ ꯀꯔꯤ ꯇꯧꯈ꯭ꯔꯒꯦ ꯁꯤꯅꯤ꯫ ꯏꯟꯗꯤꯌꯥꯕꯨ ꯃꯁꯛ ꯇꯥꯛꯄꯗ ꯁ꯭ꯄꯣꯔꯠꯁꯅ, ꯀꯜꯆꯔꯅ ꯏꯟꯗꯤꯌꯥꯕꯨ ꯃꯁꯛ ꯇꯥꯛꯄꯗ ꯃꯅꯤꯄꯨꯔꯅ ꯑꯆꯧꯕ ꯊꯧꯗꯥꯡ ꯂꯧꯏ꯫ ꯃꯁꯤ ꯏꯟꯗꯤꯌꯥꯒꯤ ꯑꯗꯨꯒꯨꯝꯂꯕ ꯂꯤꯗꯔꯁꯤꯡꯅ ꯈꯪꯐꯝ ꯊꯣꯛꯏ ꯁꯤꯅꯤ꯫ ꯑꯗꯨꯒ ꯃꯅꯤꯄꯨꯔꯗ ꯍꯟꯖꯟ ꯍꯟꯖꯟꯅ ꯉꯁꯤ ꯐꯥꯎꯕ ꯃꯅꯤꯄꯨꯔꯒꯤ ꯑꯄꯨꯟꯕꯒꯤ ꯁꯛꯇꯝ ꯊꯨꯒꯥꯏꯅꯅꯕ ꯀꯥꯡꯂꯨꯞ ꯑꯃꯗꯅ ꯑꯃ ꯍꯥꯏꯖꯟ, ꯀꯥꯡꯂꯨꯞ ꯑꯃꯗꯅ ꯑꯃ ꯍꯥꯏꯖꯜꯂꯒ ꯃꯈꯣꯏꯒꯤ ꯗꯤꯚꯥꯏꯠ ꯑꯦꯟ ꯔꯨꯜ ꯄꯣꯂꯤꯁꯤꯅ ꯃꯔꯝ ꯑꯣꯏꯔꯒ ꯏꯟꯗꯤꯌꯥꯅ ꯃꯅꯤꯄꯨꯔꯕꯨ ꯉꯁꯤ ꯐꯥꯎꯕ ꯊꯨꯒꯥꯏꯅꯕ ꯇꯧꯕ ꯂꯦꯞꯇ꯭ꯔꯤ ꯍꯥꯏꯕ ꯋꯥꯐꯝ ꯑꯗꯨꯅꯤ꯫ ꯑꯗꯨ ꯑꯣꯏꯕ ꯇꯥꯔꯒꯗꯤ ꯃꯅꯤꯄꯨꯔꯗ ꯂꯩꯔꯤꯕ ꯏꯟꯗꯤꯖꯤꯅꯁ ꯄꯤꯄꯜꯁꯤꯡ, ꯃꯤꯌꯥꯝꯒꯤ ꯃꯤꯍꯨꯠ ꯑꯣꯏꯔꯤꯕꯁꯤꯡꯅ ꯋꯥꯈꯜ ꯈꯟꯕ, ꯀꯣꯛ ꯁꯨꯛꯆꯤꯟꯅꯕ ꯃꯇꯝ ꯌꯧꯔꯦ ꯁꯤꯅꯤ꯫ ꯃꯗꯨ ꯃꯐꯝ ꯃꯇꯝ ꯆꯥꯅ ꯋꯥꯈꯜ ꯈꯜꯍꯧꯗ꯭ꯔꯕ, ꯀꯣꯛ ꯆꯨꯁꯤꯟꯅꯍꯧꯗ꯭ꯔꯒꯗꯤ ꯑꯩꯈꯣꯏ ꯏꯔꯝꯗꯝꯁꯦ ꯁꯣꯏꯗꯅ ꯀꯥꯡꯈꯣꯡ ꯆꯥꯏꯒꯅꯤ꯫ ꯏꯄꯥ ꯏꯄꯨꯅ ꯌꯥꯝꯅ ꯋꯥꯅ ꯁꯦꯝꯂꯝꯕ ꯏꯔꯝꯗꯝꯁꯦ ꯃꯁꯤ ꯀꯥꯏꯗꯅꯕꯒꯤꯗꯃꯛꯇ ꯑꯩꯈꯣꯏꯒꯤ ꯑꯣꯏꯕ ꯐꯤꯔꯦꯞ ꯂꯧꯐꯝ ꯊꯣꯛꯏ ꯁꯤꯅꯤ꯫ ꯑꯩꯈꯣꯏꯒꯤ ꯐꯤꯔꯦꯞꯇꯤ ꯀꯔꯤꯅꯣ ꯍꯥꯏꯕ ꯃꯇꯝꯗ, ꯑꯩꯒꯤ ꯂꯩꯕꯥꯛꯇꯤ ꯏꯁꯥ ꯉꯥꯛꯆꯒꯗꯕꯅꯤ꯫ ꯑꯩꯒꯤ ꯂꯩꯕꯥꯛ ꯉꯥꯛꯄ ꯃꯇꯝꯗ ꯑꯩꯅ ꯉꯥꯛꯇꯅ ꯃꯤ ꯑꯇꯣꯞꯄꯅ ꯉꯥꯛꯑꯒꯗꯤ ꯑꯩꯈꯣꯏꯒꯤ ꯏꯔꯝꯗꯝꯁꯤ ꯀꯥꯡꯈꯣꯡ ꯆꯥꯏꯒꯅꯤ ꯍꯥꯏꯕ ꯋꯥꯐꯝ ꯑꯗꯨꯅꯤ꯫ ꯑꯗꯨ ꯑꯣꯏꯕ ꯇꯥꯔꯒꯗꯤ ꯉꯁꯤ ꯃꯤꯌꯥꯝꯒꯤ ꯃꯤꯍꯨꯠ ꯑꯣꯏꯕꯁꯤꯡꯅ ꯃꯇꯤꯡ ꯂꯩꯅ ꯊꯕꯛ ꯇꯧꯒꯗꯕꯅꯤ꯫ ꯏꯔꯝꯗꯝ ꯑꯁꯤꯗꯩꯁꯤꯗ ꯑꯗꯨꯒꯨꯝꯂꯕ ꯅꯦꯁꯅꯦꯜ ꯄꯣꯂꯤꯇꯤꯀꯦꯜ ꯄꯥꯔꯇꯤꯁꯤꯡꯒꯤ ꯃꯈꯣꯏꯒꯤ ꯆꯤꯐꯀꯤ, ꯃꯈꯣꯏꯒꯤ ꯑꯣꯊꯣꯔꯤꯇꯤꯒꯤ, ꯃꯈꯣꯏꯒꯤ ꯑꯦꯗꯚꯥꯏꯁ ꯃꯇꯨꯡ ꯏꯟꯅ ꯊꯕꯛ ꯇꯧꯔꯒꯗꯤ ꯏꯔꯝꯗꯝꯁꯦ ꯀꯥꯡꯈꯣꯡ ꯆꯥꯏꯕ ꯇꯥꯕꯅꯤ꯫ ꯅꯈꯣꯏꯅ ꯍꯥꯏꯔꯤꯕꯗꯣ ꯃꯅꯤꯄꯨꯔꯁꯦ ꯆꯍꯤ 5000ꯒꯤ ꯄꯨꯋꯥꯔꯤ ꯂꯩꯕ, ꯃꯅꯤꯄꯨꯔꯗ ꯀꯝꯃꯨꯅꯤꯇꯤ ꯀꯌꯥꯅ ꯈꯨꯟꯗꯥꯕ ꯏꯔꯝꯗꯝꯅꯤ ꯅꯈꯣꯏꯅ ꯍꯥꯏꯕꯁꯦ ꯑꯩꯈꯣꯏ ꯌꯥꯕ ꯉꯝꯃꯣꯏ ꯍꯥꯏꯕꯁꯦ ꯃꯤꯌꯥꯝꯒꯤ ꯃꯤꯍꯨꯠ ꯑꯣꯏꯔꯤꯕꯁꯤꯡꯅ ꯍꯥꯏꯐꯝ ꯊꯣꯛꯑꯦꯕ꯫ ꯑꯗꯨ ꯍꯥꯏꯕ ꯑꯣꯏꯕ ꯉꯝꯃꯣꯏꯗꯕ ꯑꯣꯏꯔꯒꯗꯤ ꯃꯤꯌꯥꯝꯒꯤ ꯃꯤꯍꯨꯠ ꯑꯣꯏꯕꯤꯔꯅꯣꯕ꯫ ꯀꯔꯤꯒꯤꯗꯃꯛꯇ ꯃꯤꯌꯥꯝꯒꯤ ꯃꯤꯍꯨꯠ ꯑꯣꯏꯕꯤꯔꯤꯅꯣꯕ? ꯂꯩꯕꯥꯛ ꯀꯥꯡꯈꯣꯡ ꯆꯥꯏꯅꯅꯕ, ꯃꯍꯥꯛꯀꯤ ꯃꯔꯅꯥꯏꯒꯤꯗꯃꯛꯇ, ꯃꯍꯥꯛꯀꯤ ꯏꯃꯨꯡ ꯃꯅꯨꯡꯒꯤꯗꯃꯛꯇ, ꯃꯍꯥꯛꯀꯤ ꯄꯣꯂꯤꯇꯤꯀꯦꯜ ꯄꯥꯔꯇꯤꯒꯤꯗꯃꯛꯇ ꯃꯍꯥꯛꯅ ꯚꯣꯠ ꯂꯦꯞꯀꯗꯕ, ꯃꯤꯌꯥꯝꯒꯤ ꯃꯤꯍꯨꯠ ꯑꯣꯏꯒꯗꯕ ꯑꯣꯏꯔꯒꯗꯤ ꯃꯗꯨ ꯃꯁꯥꯅ ꯈꯪꯅ ꯍꯟꯇꯣꯛꯄ ꯐꯩꯌꯦꯕ, ꯅꯠꯇ꯭ꯔꯒꯗꯤ ꯃꯅꯤꯄꯨꯔ ꯀꯥꯡꯈꯣꯡ ꯆꯥꯏꯒꯅꯦꯕ꯫ ꯃꯔꯝ ꯑꯗꯨꯅ ꯏꯔꯝꯗꯝꯁꯤꯗ ꯊꯣꯛꯂꯤꯕ ꯋꯥꯊꯣꯛ ꯃꯌꯥꯝꯁꯦ ꯀꯗꯥꯏꯗꯒꯤ ꯍꯧꯔꯛꯏꯅꯣ ꯍꯥꯏꯕ ꯃꯇꯝꯗ, ꯏꯔꯝꯗꯝ ꯑꯁꯤꯗꯩꯁꯤꯗ ꯑꯩꯈꯣꯏ ꯅꯨꯡꯁꯤ ꯆꯥꯟꯅꯅ ꯂꯩꯔꯤꯕ ꯑꯩꯈꯣꯏꯒꯤ ꯑꯗꯨꯒꯨꯝꯂꯕ ꯀꯝꯃꯨꯅꯤꯇꯤ ꯃꯌꯥꯝꯁꯤꯗꯩꯁꯤꯗ ꯏꯟꯗꯤꯌꯥꯒꯤ ꯗꯤꯚꯥꯏꯠ ꯑꯦꯟ ꯔꯨꯜ ꯄꯣꯂꯤꯁꯤꯅ ꯑꯃꯗ ꯑꯃꯨꯛ ꯍꯨ ꯀꯥꯝꯖꯟ, ꯑꯃꯗ ꯑꯃꯨꯛ ꯍꯨ ꯀꯥꯝꯖꯟ, ꯑꯩꯈꯣꯏ ꯈꯥꯡꯕꯗ ꯋꯥꯔꯦ ꯍꯥꯏꯕ ꯋꯥꯐꯝ ꯑꯗꯨꯅꯤ꯫ ꯑꯩꯈꯣꯏ ꯆꯥꯎꯈꯠꯄ ꯊꯤꯡꯅꯅꯕꯅꯤ꯫ ꯀꯅꯥꯒꯨꯝꯕ ꯀꯝꯃꯨꯅꯤꯇꯤ ꯈꯔꯅ ꯃꯥꯒꯤ ꯀꯝꯃꯨꯅꯤꯇꯤ ꯈꯛꯀꯤ ꯋꯥꯈꯜꯗ ꯌꯨꯝꯐꯝ ꯑꯣꯏꯔꯒ ꯊꯕꯛ ꯇꯧꯕꯁꯤ ꯇꯣꯛꯁꯤ꯫ ꯑꯄꯨꯟꯕ ꯃꯅꯤꯄꯨꯔ ꯑꯃꯒꯤ ꯋꯥꯈꯜꯂꯣꯟꯗ ꯊꯕꯛ ꯇꯧꯁꯤ꯫ ꯃꯅꯤꯄꯨꯔꯁꯦ ꯏꯄꯥ ꯏꯄꯨꯅ ꯃꯅꯤꯄꯨꯔꯗ ꯂꯩꯔꯤꯕ ꯀꯝꯃꯨꯅꯤꯇꯤ ꯃꯌꯥꯝꯁꯦ ꯄꯨꯟꯅ ꯅꯨꯡꯉꯥꯏꯅ ꯍꯤꯡꯉꯝꯕ ꯂꯩꯕꯥꯛꯅꯤ꯫ ꯑꯗꯨꯅ ꯑꯩꯈꯣꯏꯅ ꯋꯥ ꯉꯥꯡꯕ ꯃꯇꯝꯗ ꯍꯥꯏ, ꯃꯅꯤꯄꯨꯔꯁꯦ ꯑꯩꯈꯣꯏꯒꯤ ꯐꯖꯕ ꯂꯩꯀꯣꯜ ꯑꯃꯒ ꯄꯥꯡꯈꯛꯅꯤ ꯍꯥꯏꯔ꯫ ꯂꯩꯀꯣꯜꯁꯤꯗ ꯂꯩ ꯃꯆꯜ ꯁꯨꯅ ꯁꯥꯠꯄ ꯑꯗꯨꯒꯨꯝꯂꯕ ꯂꯩꯀꯣꯜꯅꯤ ꯍꯥꯏꯕ ꯋꯥꯐꯝ ꯑꯗꯨꯅꯤ꯫ ꯑꯗꯨꯅ ꯂꯩꯀꯣꯜꯁꯤꯗ ꯁꯥꯠꯂꯤꯕ ꯂꯩꯁꯤꯡ ꯑꯁꯦ ꯃꯔꯨ ꯄꯥꯟꯗꯨꯅ ꯃꯁꯤ ꯑꯩꯈꯣꯏ ꯃꯇꯤꯡ ꯂꯩꯕ ꯂꯩꯀꯣꯜ ꯑꯗꯨꯝ ꯑꯣꯏꯍꯟꯕ ꯑꯩꯈꯣꯏ ꯍꯣꯠꯅꯕ ꯇꯉꯥꯏ ꯐꯗꯦ ꯍꯥꯏꯕꯗꯨ ꯉꯁꯤꯒꯤ ꯃꯤꯐꯝ ꯑꯁꯤꯗ ꯊꯝꯖꯒꯦ꯫ ꯑꯔꯣꯏꯕ ꯑꯣꯏꯅ ꯊꯝꯖꯅꯤꯡꯕꯁꯦ, ꯏꯔꯝꯗꯝ ꯏꯃꯥ ꯂꯩꯕꯥꯛꯀꯤꯗꯃꯛꯇ ꯑꯩꯈꯣꯏ ꯄꯨꯟꯅ ꯊꯕꯛ ꯇꯧꯁꯤ꯫ ꯑꯩꯈꯣꯏ ꯑꯄꯨꯟꯕꯅ ꯄꯥꯡꯒꯜꯅꯤ꯫ ꯃꯆꯦꯠ ꯇꯥꯕꯒꯤ ꯊꯕꯛ ꯇꯧꯒꯨꯝꯁꯤ꯫ ꯑꯗꯨꯒꯨꯝꯅ ꯀꯅꯥꯒꯨꯝꯕ ꯈꯔꯅ ꯃꯆꯦꯠ ꯇꯥꯅꯕ ꯍꯣꯠꯅꯔꯛꯂꯒꯗꯤ, ꯍꯥꯏꯔꯤꯕ ꯃꯆꯦꯠ ꯇꯥꯅ ꯍꯣꯠꯅꯔꯛꯂꯤꯕ ꯑꯗꯨꯒꯨꯝꯂꯕ ꯀꯝꯃꯨꯅꯤꯇꯤ ꯅꯠꯇ꯭ꯔꯒ ꯃꯤꯑꯣꯏ ꯑꯗꯨꯕꯨ ꯑꯩꯈꯣꯏ ꯄꯔꯥ ꯇꯝꯕꯤꯕ ꯍꯥꯏꯕꯁꯦ ꯑꯩꯈꯣꯏ ꯃꯤꯌꯥꯝꯒꯤ ꯁ꯭ꯇꯦꯟ ꯑꯣꯏꯁꯤ ꯍꯥꯏꯕ ꯋꯥꯐꯝ ꯑꯗꯣ ꯉꯁꯤꯒꯤ ꯃꯤꯐꯝ ꯑꯁꯤꯗ ꯊꯝꯖꯒꯦ꯫ ꯖꯁꯇꯤꯁ ꯀꯃꯤꯇꯤꯅ ꯉꯁꯤ ꯐꯥꯎꯕꯗ ꯏꯔꯝꯗꯝ ꯏꯃꯥ ꯂꯩꯕꯥꯛꯀꯤꯗꯃꯛꯇ ꯇꯧꯔꯤꯕ ꯊꯕꯛꯁꯤꯡ ꯑꯁꯦ ꯁꯣꯏꯈꯤꯕ, ꯂꯥꯟꯈꯤꯕ, ꯀꯥꯏꯈꯤꯕ ꯌꯥꯎꯔꯒꯁꯨ ꯃꯗꯨ ꯖꯁꯇꯤꯁ ꯀꯃꯤꯇꯤꯒꯤ ꯑꯣꯐꯤꯁꯇ ꯂꯥꯛꯄꯤꯔꯒ ꯅꯈꯣꯏꯅ ꯃꯤꯌꯥꯝꯗꯒꯤ ꯁꯨꯃꯥꯏꯅ ꯇꯧꯅ ꯀꯂꯦꯛꯁꯟ ꯇꯧꯔꯤꯕ, ꯅꯈꯣꯏꯒꯤ ꯔꯤꯁꯔꯁ ꯇꯤꯝꯅ ꯍꯣꯠꯅꯔꯤꯕ ꯑꯁꯦ, ꯃꯁꯤꯒꯤ ꯄꯣꯏꯟꯠꯁꯤꯃ ꯍꯥꯞꯆꯟꯅꯤꯡꯉꯤ꯫ ꯅꯈꯣꯏꯒꯤ ꯅꯨꯡ ꯌꯨꯡꯒꯗꯕ ꯃꯐꯝ ꯑꯁꯤꯗ ꯑꯩꯈꯣꯏ ꯁꯨꯃꯥꯏꯅ ꯇꯧꯅ ꯇꯧꯅꯤꯡꯉꯤ꯫ ꯋꯥꯈꯜ ꯂꯧꯁꯤꯡ ꯄꯤꯕ, ꯃꯅꯤꯄꯨꯔꯒꯤ ꯍꯤꯁꯇꯣꯔꯤꯌꯥꯟ ꯃꯌꯥꯝꯅ ꯄꯤꯔꯛꯄ ꯋꯥꯈꯜꯂꯣꯟ ꯈꯨꯗꯤꯡꯃꯛ ꯑꯩꯈꯣꯏ ꯉꯥꯏꯔꯤ ꯍꯥꯏꯕ ꯋꯥꯐꯝ ꯑꯗꯨꯅꯤ꯫ ꯃꯔꯝ ꯑꯗꯨꯅ ꯏꯔꯝꯗꯝ ꯏꯃꯥ ꯂꯩꯕꯥꯛꯀꯤꯗꯃꯛꯇ ꯃꯇꯝ ꯂꯩꯕ ꯈꯤꯕꯤꯛꯇ ꯖꯁꯇꯤꯁ ꯀꯃꯤꯇꯤꯅ ꯊꯕꯛ ꯇꯧꯒꯅꯤ, ꯏꯄꯥ ꯏꯄꯨꯒꯤ ꯈꯣꯡꯒꯨꯜ ꯂꯤꯒꯅꯤ, ꯏꯄꯥ ꯏꯄꯨꯁꯤꯡꯒꯤ ꯑꯗꯨꯒꯨꯝꯂꯕ ꯍꯩ ꯂꯩ ꯀꯟꯅꯅꯕꯒꯤ ꯃꯐꯝ ꯈꯨꯗꯤꯡꯃꯛ ꯁꯦꯝꯒꯠ ꯁꯥꯒꯠꯀꯅꯤ꯫ ꯍꯥꯏꯔꯤꯕ ꯊꯕꯛ ꯊꯧꯔꯝ ꯈꯨꯗꯤꯡꯃꯛ ꯑꯁꯤꯗ ꯃꯔꯤ ꯂꯩꯅꯕ ꯑꯣꯊꯣꯔꯤꯇꯤꯁꯤꯡꯗ ꯇꯛꯅꯒꯅꯤ꯫ ꯂꯣꯏꯅꯅ ꯏꯄꯥ ꯏꯄꯨꯁꯤꯡꯒꯤ ꯑꯗꯨꯒꯨꯝꯂꯕ ꯑꯩꯈꯣꯏꯅ ꯐꯪꯉꯛꯄ ꯃꯦꯇꯔꯤꯌꯦꯜ ꯈꯨꯗꯤꯡꯃꯛ ꯃꯤꯌꯥꯝꯗ ꯈꯪꯍꯜꯂꯕ ꯃꯇꯨꯡꯗ ꯁ꯭ꯀꯨꯜꯒꯤ ꯁꯦꯂꯦꯕꯁ ꯑꯃꯗꯤ ꯀꯣꯂꯦꯖꯀꯤ ꯁꯦꯂꯦꯕꯁꯇ ꯍꯥꯞꯄꯒ ꯑꯩꯈꯣꯏꯒꯤ ꯃꯆꯥ ꯃꯁꯨ ꯑꯣꯏꯕ ꯑꯩꯈꯣꯏꯅ ꯃꯄꯥ ꯃꯄꯨꯒꯤꯗꯃꯛꯇ ꯇꯧꯐꯝ ꯊꯣꯛꯄ ꯊꯕꯛ ꯇꯧꯒꯅꯤ ꯍꯥꯏꯕ ꯋꯥꯈꯜꯂꯣꯟ ꯑꯁꯤ ꯊꯝꯖꯔꯒ ꯑꯩ ꯃꯇꯥꯡ ꯑꯁꯤ ꯇꯦꯟꯁꯤꯟꯖꯒꯦ꯫ ꯄꯨꯝꯅꯃꯛꯄꯨ ꯑꯃꯨꯛꯀ ꯍꯟꯅ ꯏꯀꯥꯏ ꯈꯨꯝꯅꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯊꯥꯒꯠꯆꯔꯤ ꯉꯁꯤꯒꯤ ꯊꯧꯔꯝ ꯑꯁꯤꯒꯤ ꯊꯧꯔꯝ ꯊꯧꯕꯨ ꯑꯣꯏꯕꯤꯔꯤꯕ ꯖꯁꯇꯤꯁ ꯀꯃꯤꯇꯤꯒꯤꯁꯨ ꯆꯤꯌꯔꯃꯦꯟꯒꯤ ꯐꯝ ꯄꯥꯏꯕꯤꯔꯤꯕ ꯃꯤꯡ ꯑꯣꯏꯅ ꯍꯪꯒꯠꯆꯔꯕꯗ ꯑꯣꯖꯥ ꯁ꯭ꯔꯤ ꯖꯣꯏꯆꯟꯗ꯭ꯔ ꯀꯣꯟꯊꯧꯖꯝ, ꯉꯁꯤꯒꯤ ꯊꯧꯔꯝ ꯑꯁꯤꯗ ꯃꯔꯤꯛ ꯆꯨꯝꯂꯕ ꯋꯥꯐꯝ ꯀꯌꯥ ꯊꯝꯕꯤꯔꯝꯕ ꯑꯁꯤꯒꯤꯗꯃꯛ ꯍꯥꯏꯅꯤꯡꯉꯥꯏ ꯂꯩꯇꯅ ꯊꯥꯒꯠꯆꯔꯤ꯫ ꯍꯧꯖꯤꯛ ꯊꯧꯔꯝ ꯑꯁꯤꯒꯤ ꯂꯣꯏꯁꯤꯜꯂꯛꯄ ꯑꯁꯤꯗꯤ ꯊꯧꯔꯝ ꯑꯁꯤꯒꯤ ꯚꯣꯠ ꯑꯣꯐ thanks ꯄꯤꯕꯤꯅꯕ ꯀꯧꯁꯤꯟꯖꯒꯦ justice ꯀꯃꯤꯇꯤꯒꯤ research and ꯗꯣꯀꯨꯃꯦꯟꯇꯦꯁꯟꯒꯤ ꯀꯣ-ꯀꯟꯚꯤꯅꯔ ꯑꯣꯏꯕꯤꯔꯤꯕ ꯃꯤꯡ ꯑꯣꯏꯅ ꯍꯪꯒꯠꯆꯔꯕꯗ ꯑꯣꯖꯥ ꯁꯅꯁꯝ ꯔꯅꯕꯤꯔ, ꯉꯁꯤꯒꯤ ꯊꯧꯔꯝ ꯑꯁꯤꯒꯤ ꯚꯣꯠ ꯑꯣꯐ thanks ꯄꯤꯕꯤꯅꯕ ꯀꯧꯁꯤꯟꯖꯔꯤ꯫ ꯉꯁꯤ Justice Committee on Anglo-Manipur War 1891, Martyrs and the Freedom Fighters of Kangleipak, Manipur ꯑꯃꯗꯤ FPMC Khongjom ꯕꯖꯥꯔ ꯑꯅꯤꯅ ꯈꯨꯠꯁꯝꯅꯖꯔꯒ ꯁꯤꯟꯖꯔꯤꯕ The Commemoration of Khongjom Lanpham by paying floral tribute to martyrs, freedom fighters and the unsung heroes of the Anglo-Manipur War 1891 and the Journalist Award for their service in E-Pau and the Intellectual ꯍꯥꯏꯕ ꯊꯧꯔꯝ ꯑꯁꯤꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯍꯪꯒꯠꯆꯔꯕꯗ ꯗꯥꯛꯇꯔ ꯊꯥꯡꯖꯝ ꯙꯕꯂꯤ, Chairman and the Managing Director of Babina Group, ꯏꯁꯥꯒꯤ ꯑꯆꯤꯟꯕ ꯀꯌꯥ ꯀꯥꯏꯊꯣꯛꯄꯤꯔꯒ ꯑꯁꯤꯒꯨꯝꯕ ꯂꯩꯕꯥꯛꯀꯤ ꯊꯧꯔꯝ ꯑꯁꯤꯗ ꯁꯔꯨꯛ ꯌꯥꯕꯒꯤꯗꯃꯛꯇ ꯊꯥꯒꯠꯆꯔꯤ꯫ ꯃꯊꯪꯗ ꯄ꯭ꯔꯁꯤꯗꯦꯟꯒꯤ ꯐꯝꯐꯝ ꯂꯥꯡꯗ ꯂꯦꯡꯁꯤꯟꯕꯤꯔꯤꯕ ꯑꯩꯈꯣꯏꯕꯨ ꯂꯝꯖꯤꯡ ꯂꯝꯇꯥꯛꯄꯤꯔꯤꯕ ꯑꯩꯈꯣꯏꯒꯤ ꯏꯌꯥꯝꯕ ꯖꯣꯏꯆꯟꯗ꯭ꯔ ꯀꯣꯟꯊꯧꯖꯝ, ꯆꯤꯌꯔꯃꯦꯟ ꯖꯁꯇꯤꯁ ꯀꯃꯤꯇꯤ, ꯊꯥꯒꯠꯄ ꯐꯣꯡꯗꯣꯛꯆꯔꯤ꯫ ꯃꯊꯪꯗ ꯁ꯭ꯄꯦꯁꯦꯜ ꯒꯦꯁ ꯑꯣꯏꯅ ꯂꯦꯡꯁꯤꯟꯕꯤꯔꯤꯕ ꯏꯀꯥꯏ ꯈꯨꯝꯅꯖꯔꯤꯕ ꯗꯥꯛꯇꯔ ꯔꯥꯖꯤꯕ ꯀꯨꯃꯥꯔ ꯅꯥꯔꯦꯡꯕꯝ, ꯗꯤꯁꯦꯟꯗꯦꯟ ꯑꯣꯐ ꯅꯥꯔꯦꯡꯕ ꯄꯣꯏꯂꯥ, ꯊꯥꯒꯠꯄ ꯐꯣꯡꯗꯣꯛꯆꯔꯤ꯫ ꯂꯩꯕꯥꯛꯀꯤ ꯊꯧꯒꯥꯏ ꯄꯨꯕꯤꯕ ꯍꯧꯖꯤꯛ ꯍꯧꯖꯤꯛ ꯑꯩꯈꯣꯏꯒꯤ ꯆꯤꯜꯂꯕ ꯃꯇꯝ ꯀꯌꯥ ꯀꯥꯏꯊꯣꯛꯄꯤꯔꯒ ꯑꯁꯤꯒꯨꯝꯕ ꯊꯧꯔꯝ ꯑꯁꯤꯕꯨ ꯁꯔꯨꯛ ꯌꯥꯕꯤꯕꯒꯤꯗꯃꯛꯇ ꯊꯥꯒꯠꯆꯔꯤ ꯖꯁꯇꯤꯁ ꯀꯃꯤꯇꯤꯒꯤ ꯃꯥꯏꯀꯩꯗꯒꯤ꯫ ꯃꯊꯪꯗ ꯒꯦꯁ ꯑꯣꯐ ꯑꯣꯅꯔ ꯑꯣꯏꯅ ꯂꯦꯡꯁꯤꯟꯕꯤꯔꯤꯕ ꯁꯒꯣꯜꯁꯦꯝ ꯏꯃꯣ ꯁꯤꯡ, Editor, People's Chronicle, English Medium, ꯊꯥꯒꯠꯆꯔꯤ꯫ ꯃꯊꯪꯗ ꯋꯥꯡꯈꯦꯝꯆꯥ ꯁꯝꯖꯥꯏ, ꯒꯦꯁ ꯑꯣꯐ ꯑꯣꯅꯔ ꯑꯣꯏꯅ ꯂꯦꯡꯁꯤꯟꯕꯤꯔꯝꯕ, ꯆꯤꯐ ꯏꯗꯤꯇꯔ, ꯀꯪꯂꯩꯄꯥꯛꯀꯤ ꯃꯩꯔꯥ, ꯉꯥꯏꯍꯥꯛꯇꯪꯒꯤ ꯃꯃꯥꯡꯗ ꯆꯠꯄꯤꯈꯤꯕ, ꯊꯥꯒꯠꯆꯔꯤ꯫ ꯃꯊꯪꯗ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯈꯣꯒꯦꯟꯗ꯭ꯔ ꯈꯣꯝꯗ꯭ꯔꯥꯝ, ꯏꯗꯤꯇꯔ, ꯁꯉꯥꯏ ꯑꯦꯛꯁꯄ꯭ꯔꯦꯁ, ꯃꯅꯤꯄꯨꯔꯤ ꯏꯗꯤꯁꯟ, ꯊꯥꯒꯠꯆꯔꯤ꯫ ꯌꯨꯝꯅꯥꯝ ꯔꯨꯄꯆꯟꯗ꯭ꯔ, Chief Editor, Impact TV, guest of ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯑꯣꯖꯥꯕꯨꯁꯨ ꯊꯥꯒꯠꯆꯔꯤ꯫ ꯑꯗꯨꯒ ꯃꯤꯁꯇꯔ ꯋꯨꯅꯥꯎꯁꯥꯡ ꯑꯁꯥꯡ ꯀꯁꯥꯔ, ꯒꯦꯁ ꯑꯣꯐ ꯑꯣꯅꯔ ꯑꯣꯏꯅ ꯂꯦꯡꯁꯤꯟꯕꯤꯕ ꯁꯣꯁꯤꯌꯦꯜ ꯑꯦꯛꯇꯤꯚꯤꯁ ꯏꯌꯥꯝꯕꯕꯨꯁꯨ ꯊꯥꯒꯠꯄ ꯐꯣꯡꯗꯣꯛꯆꯔꯤ꯫ ꯉꯥꯏꯍꯥꯛꯇꯪꯒꯤ ꯃꯃꯥꯡꯗ ꯍꯧꯖꯤꯛ ꯆꯠꯄꯤꯈ꯭ꯔꯦ꯫ ꯑꯗꯨꯒ ꯃꯥꯡꯗ ꯂꯦꯡꯁꯤꯟꯕꯤꯔꯤꯕ ꯑꯩꯈꯣꯏꯒꯤ ꯑꯍꯜ ꯂꯃꯟꯁꯤꯡ, ꯂꯥꯏ ꯒꯨꯔꯨ, ꯑꯗꯒꯤ ꯂꯥꯟꯗ ꯊꯋꯥꯏ ꯀꯠꯈ꯭ꯔꯕ ꯑꯊꯧꯕꯁꯤꯡꯒꯤ ꯏꯃꯨꯡ ꯃꯅꯨꯡ, ꯃꯆꯥ ꯃꯁꯨꯁꯤꯡ, ꯑꯗꯨꯒ ꯃꯃꯥꯡꯗ ꯂꯦꯡꯁꯤꯟꯕꯤꯔꯤꯕ ꯃꯔꯨꯞ ꯃꯄꯥꯡꯁꯤꯡ, ꯏꯆꯤꯜ ꯏꯅꯥꯎꯁꯤꯡ, ꯑꯗꯨꯒ ꯇꯣꯉꯥꯟ ꯇꯣꯉꯥꯟꯕ ꯁ꯭ꯀꯨꯜꯁꯤꯡꯗꯒꯤ ꯂꯦꯡꯕꯤꯔꯛꯄ ꯑꯣꯖꯥꯁꯤꯡ, ꯃꯍꯩꯔꯣꯏꯁꯤꯡ, ꯃꯦꯗꯤꯌꯥ ꯄꯥꯔꯁꯟꯁꯤꯡ, ꯁꯥꯎꯟ ꯑꯃꯗꯤ ꯑꯩꯈꯣꯏ ꯇꯦꯟ ꯍꯥꯎꯁꯀꯤ ꯏꯆꯤꯜ ꯏꯅꯥꯎꯁꯤꯡ, ꯉꯁꯤꯒꯤ ꯊꯧꯔꯝ ꯑꯁꯤ ꯁꯣꯏꯗ ꯉꯥꯝꯗꯅꯕ ꯉꯁꯥꯏꯗꯒꯤ ꯍꯣꯠꯅꯕꯤꯕꯒꯤꯗꯃꯛꯇ ꯖꯁꯇꯤꯁ ꯀꯃꯤꯇꯤꯒꯤ ꯃꯥꯏꯀꯩꯗꯒꯤ ꯍꯟꯅ ꯍꯟꯅ ꯊꯥꯒꯠꯄ ꯐꯣꯡꯗꯣꯛꯆꯔꯤ꯫ ꯃꯇꯥꯡꯁꯤꯗ ꯚꯣꯠ ꯑꯣꯐ thanks ꯇꯦꯟꯁꯤꯟꯖꯔꯤ꯫ ꯄꯨꯝꯅꯃꯛꯄꯨ ꯈꯨꯔꯨꯝꯖꯔꯤ꯫